mayambu ikoknona khurumjari ngasisu mayamgi ngahak pothanabagidamakta Manipuri horror story amamuk puduna lakchari horror story asigi maming Mongfam hairiba wari asi hingliba amati laikhidraba kanagumbi amattaga mari lenajati wakhalna sakatcharaga tabiriba singi ngahak pothanabagidamakta semjaba warini haujik mayamda khudol tamjari Manipuri horror story Mongfam Sahardagi yamna tamna manung khara hanjanna leiba khungang amagi warini hairiba khungang asida yamna haiba amaibi amatta leiramdi maram aduna atopa khulsingda leiba amaiba singda chatchatuna layengba amati layok tilokpa matamda atopa khungang singda chatuna lai khoiromba laithau tinthau tawbuna kayama tawrami adubu haujikti lekai aduda nonga tamkhalakliba amaiba chaurel haiba ama thorakpadagi lekai aduda tawba lai tin woknaba ana layengki thabaksingda mahakna khara tawduna layengba lai tin tainaba kaya ama tawba haurakhi chaurel sahi yankhai hensanlaklaba miyai challaba miyoini aduga amaromda hariba khungang ngasi lai tinbu kaya thajanadaba khungang ama oina tawi maramaduna amaibi mahai ase tamnadabani adubu lekai aduta laitin ki oiba thodo watho misi mina thoroklabati amaiba thiba koichen chenei lai thajade hairiba makhoi sing adugi marakta lai thajaba laibu ningjaba kharati adumak yauribani hairiba khungang asida nongmadi chaubi koba nupi ama sirami hairiba numit asidasu atopa lekai amada lairang koba nupi ama su sirami Siriba makhoi anigi marakta chaubina khara ahal loire aduga mahakna sibagi matamsu mahakna khara halami chaubi ki haksangna poloiba haurakpa matamda lerang amuk sirakpani matawasomna chaubi do mahaki haksang adupu mathau mangam pakthokuna poloiba haurai somda nakal amadana lairangi asiba yum aduda makhoi mi kaya lakramdi maramdi somda chaubi ki poloinanabagi mi sing makhoi khara abati chatkhibana maram moiraga somda lairangi yumdadi makhoi kaya laklamde adubu chaubi ki poloiba yauriba naha amati ahan sing ado lairang sire laitre haibadi makhoi su khanglammi matam aduda chaubi ki poloiba yauriba naha sing amati ahan sing aduna Thapak ase hek loibaga leirangbusu amuk poloirasi haiduna wa tanarami maruda makhoi ahan kharadi hojik torogumsi thorom mase loirakpada phanayamna thenjin khragani aduna leirangidi hayeng nongalaga oina phajana tawrasi haiduna hainarakli masidagi makhoi khara amana asibabu ahing lelaga thamba haunati maramaduna aikhoina leirangi haksang adupu somda hojik poloiriba chaubi ki masa se hek tumbaga poloinanaba tausi hainari karigumbada asoi angam jarok tanabagidamagta lekai aduta kabak hairiba amaiba chauren jahanduna poloiba do ngasigi numita ahing thengraba su thengna poloisi haiduna hainarakli asomna hainarakli ba wafa maduda thengraba su thengna ahing nungai oirabasu amaiba chaurelga punna lai khoiramduna asiba masado poloirasi haiba aduda oina yanari masidagi makhoi kharana chaubi ado poloiduna mathong mangam pangthoknaba yamna kanna honari masigi matung nakal kharadana makhoi nupa masa sing amadi naha sing ado phamduna chaubi gi hakchang tumba ngairi chaubi gi hakchang tumba hek loibaga somda lairangi amuk poloinanabagi bak sem sagadoribani asumna ngaiduna leiriba makhoi singado yusu khara thaknari asum tawduna chaubisu puloiba loisilakle asumna chaubi ki haksang loisinduna puloiba loisilakpada matamsu khara thengjinkhre masidagi chaubi ki haksang tumduna puloiba loirabadina amaiba chaurelna mangthong thinganaba tawrakpada ahal lamana amaiba chaurel bu khamlami ibungo amaiba chaurel sumdausi lekai asida hojik su siduna leiriba ibi ama leirangji masu hojikmak poloirasi haiduna aikhoi warep nare aduna thinglaba su thengna mahaksi poloirasi mahak poloiba loiraga mangthong thingba do punna thinglo aikhoi thinglaba su thengna thoram mase loidri phawbu mafam masida leirage
ꯑꯗꯨꯒ ꯑꯣꯖꯥ ꯏꯕꯨꯡꯉꯣ ꯆꯥꯎꯔꯦꯟꯁꯨ ꯃꯐꯝ ꯑꯁꯤꯗ ꯊꯧꯔꯝ ꯂꯣꯏꯗ꯭ꯔꯤ ꯐꯥꯎꯕꯗꯤ ꯋꯥꯔꯁꯨ ꯋꯥꯅ ꯂꯩꯕꯤꯕ ꯇꯥꯔꯦ꯫ ꯑꯁꯨꯝꯅ ꯍꯥꯏꯔꯛꯄ ꯑꯗꯨꯗ ꯑꯃꯥꯏꯕ ꯆꯥꯎꯔꯦꯜꯁꯨ ꯇꯝꯈꯠꯂꯛꯇꯕ ꯉꯥꯏꯔꯤꯕ ꯑꯣꯏꯕꯅꯤꯅ ꯀꯔꯤꯁꯨ ꯈꯪꯗꯕꯅꯤꯅ ꯍꯣꯏ ꯍꯥꯏꯗꯨꯅ ꯌꯥꯔꯤ꯫ ꯑꯁꯨꯝꯅ ꯌꯥꯅꯔꯕ ꯃꯇꯨꯡꯗꯒꯤꯗꯤ ꯍꯧꯖꯤꯛ ꯆꯧꯕꯤ ꯄꯣꯠꯂꯣꯏꯕꯗ ꯁꯤꯖꯤꯟꯅꯔꯤꯕ ꯃꯥꯏꯀꯩ ꯃꯔꯤꯗ ꯌꯨꯡꯂꯤꯕ ꯆꯟꯗꯋꯥꯁꯤꯡꯗꯣ ꯃꯈꯣꯏ ꯅꯍꯥ ꯈꯔꯅ ꯇꯧꯗꯨꯅ ꯐꯨꯛꯇꯣꯛꯇꯨꯅ ꯂꯪꯊꯣꯛꯈ꯭ꯔꯦ꯫ ꯑꯗꯨꯒ ꯃꯪ ꯑꯗꯨꯗ ꯆꯧꯕꯤ ꯄꯣꯠꯂꯣꯏꯕ ꯌꯥꯎꯔꯤꯕ ꯅꯍꯥ ꯑꯍꯟ ꯈꯨꯗꯤꯡꯃꯛ ꯂꯩꯔꯥꯡꯒꯤ ꯌꯨꯝꯗ ꯑꯣꯏꯅ ꯂꯥꯛꯂꯦ꯫ ꯆꯧꯕꯤ ꯄꯣꯠꯂꯣꯏꯕꯗ ꯌꯥꯎꯔꯤꯕ ꯑꯍꯟꯁꯤꯡ ꯑꯃꯗꯤ ꯅꯍꯥꯁꯤꯡ ꯑꯗꯨꯅ ꯆꯧꯕꯤꯕꯨ ꯄꯣꯠꯂꯣꯏꯕ ꯂꯣꯏꯔꯕ ꯃꯇꯨꯡꯗ ꯃꯪꯊꯣꯡ ꯊꯤꯡꯂꯝꯗꯅ ꯃꯈꯣꯏ ꯃꯌꯥꯝ ꯍꯧꯅꯗꯨꯅ ꯂꯩꯔꯥꯡꯒꯤ ꯃꯌꯨꯝꯗ ꯆꯠꯈꯤꯕ ꯑꯗꯨꯗ ꯁꯣꯝꯗ ꯆꯧꯕꯤꯒꯤ ꯊꯋꯥꯏ ꯃꯤꯔꯦꯜ ꯑꯗꯨꯗꯤ ꯂꯩꯔꯝꯂꯦꯟꯗ ꯆꯪꯕ ꯌꯥꯗꯗꯨꯅ ꯀꯞꯇꯨꯅ ꯃꯪ ꯑꯗꯨꯗ ꯂꯩꯍꯧꯔꯦ꯫ ꯁꯣꯝꯗ ꯆꯧꯕꯤꯅ ꯃꯪ ꯑꯗꯨꯒꯤ ꯑꯀꯣꯏꯕꯗ ꯀꯞꯇꯨꯅ ꯀꯣꯏꯆꯦꯟ ꯆꯦꯟꯗꯨꯅ ꯂꯥꯎꯔꯤꯕ ꯑꯗꯣ ꯆꯠꯈ꯭ꯔꯤꯕ ꯃꯈꯣꯏꯁꯤꯡ ꯑꯗꯨꯅꯗꯤ ꯀꯔꯤꯃꯠꯇ ꯇꯥꯕ ꯅꯠꯇꯦ, ꯎꯕ ꯅꯠꯇꯦ꯫ ꯁꯣꯝꯗ ꯆꯧꯕꯤ ꯄꯣꯠꯂꯣꯏꯕ ꯌꯥꯎꯔꯤꯕ ꯅꯍꯥꯁꯤꯡ ꯑꯍꯟꯁꯤꯡ ꯃꯈꯣꯏ ꯄꯨꯝꯅꯃꯛ ꯑꯗꯣ ꯂꯩꯔꯥꯡꯒꯤ ꯃꯌꯨꯝ ꯌꯧꯔꯦ꯫ ꯃꯁꯤꯗꯒꯤ ꯑꯍꯜ ꯑꯃꯅ ꯂꯩꯔꯥꯡꯒꯤ ꯌꯨꯝꯒꯤ ꯃꯤ ꯑꯃ ꯀꯧꯊꯣꯛꯇꯨꯅ ꯂꯩꯔꯥꯡ ꯑꯗꯨ ꯍꯧꯖꯤꯛ ꯄꯣꯠꯂꯣꯏꯅꯅꯕ ꯁꯦꯝ ꯁꯥꯅꯅꯕꯒꯤ ꯇꯧꯔꯣ ꯍꯥꯏꯗꯨꯅ ꯃꯌꯥꯝ ꯇꯧꯗꯨꯅ ꯁꯦꯝ ꯁꯥꯕ ꯍꯧꯔꯛꯂꯦ꯫ ꯂꯩꯔꯥꯡꯒꯤ ꯌꯨꯝꯗ ꯍꯧꯖꯤꯛ ꯂꯩꯔꯝꯂꯤꯕꯁꯤ ꯂꯩꯔꯥꯡꯒꯤ ꯃꯆꯥꯅꯨꯄꯥ ꯑꯃꯗꯤ ꯃꯃꯧ ꯅꯨꯄꯤ ꯃꯈꯣꯏꯗꯅꯤ꯫ ꯅꯥꯀꯜ ꯑꯃꯔꯣꯝꯗ ꯂꯩꯔꯥꯡꯒꯤ ꯃꯆꯥꯅꯨꯄꯥ ꯑꯁꯦ ꯂꯨꯍꯣꯡꯕ ꯀꯨꯏꯗ꯭ꯔꯤꯕꯅꯤ, ꯃꯃꯧ ꯅꯨꯄꯤꯁꯨ ꯂꯥꯛꯄ ꯀꯨꯏꯗ꯭ꯔꯤꯕꯅꯤ꯫ ꯂꯩꯔꯥꯡꯒꯤ ꯃꯥꯒꯤ ꯃꯄꯨꯔꯣꯏꯕꯗꯤ ꯂꯥꯡꯐꯩ ꯆꯠꯄꯗ ꯂꯥꯏ ꯑꯣꯛꯅꯗꯨꯅ ꯂꯩꯈꯤꯗꯕ ꯀꯨꯏꯔꯕꯅꯤ꯫ ꯃꯁꯤꯗꯒꯤ ꯍꯧꯖꯤꯛꯇꯤ ꯊꯋꯥꯏ ꯌꯥꯎꯗ꯭ꯔꯕ ꯂꯩꯔꯥꯡꯒꯤ ꯍꯛꯆꯥꯡ ꯑꯗꯣ ꯃꯥꯡꯒꯣꯜꯗ ꯊꯥꯡꯇꯣꯛꯂꯦ ꯑꯗꯨꯒ ꯀꯨꯗ ꯍꯥꯞꯆꯤꯟꯗꯨꯅ ꯆꯧꯕꯤ ꯄꯣꯠꯂꯣꯏꯕꯗ ꯌꯥꯎꯔꯤꯕ ꯃꯤꯑꯣꯏꯁꯤꯡ ꯑꯗꯨꯅ ꯇꯧꯗꯨꯅ ꯂꯩꯔꯥꯡꯒꯤ ꯑꯁꯤꯕ ꯍꯛꯆꯥꯡ ꯑꯗꯨꯕꯨ ꯃꯪꯗ ꯄꯣꯠꯂꯣꯏꯅꯅꯕꯒꯤꯗꯃꯛꯇ ꯄꯨꯔꯛꯂꯦ꯫ ꯑꯁꯨꯝꯅ ꯂꯥꯛꯄꯅ ꯍꯧꯖꯤꯛꯇꯤ ꯃꯣꯡꯐꯝ ꯌꯧꯔꯦ꯫ ꯍꯧꯖꯤꯛꯇꯤ ꯊꯋꯥꯏ ꯌꯥꯎꯗ꯭ꯔꯕ ꯂꯩꯔꯥꯡꯒꯤ ꯍꯛꯆꯥꯡ ꯄꯣꯂꯥꯡ ꯑꯗꯣ ꯄꯣꯠꯂꯣꯏꯅꯕꯒꯤꯗꯃꯛꯇ ꯁꯦꯝ ꯁꯥꯕ ꯍꯧꯔꯛꯂꯦ꯫ ꯁꯤꯡꯒꯪ ꯀꯌꯥ ꯄꯩꯁꯜꯂꯦ ꯑꯗꯨꯒ ꯅꯧꯅ ꯑꯃꯨꯛ ꯆꯟꯗꯋꯥ ꯌꯨꯡꯈꯠꯇꯨꯅ ꯄꯣꯠꯂꯣꯏꯅꯅꯕꯒꯤꯗꯃꯛ ꯁꯦꯝ ꯁꯥꯔꯛꯂꯤ꯫ ꯑꯁꯨꯝꯅ ꯇꯧꯔꯛꯄꯗ ꯈꯪꯍꯧꯗꯅ ꯇꯔꯨ ꯃꯇꯤꯌꯥ ꯃꯊꯛꯇ ꯉꯥꯜꯂꯝꯕ ꯊꯥꯖ ꯃꯍꯥꯛꯇꯨ ꯑꯃꯨꯕ ꯂꯩꯆꯤꯟꯅ ꯈꯥꯟꯖꯤꯟꯗꯨꯅ ꯃꯐꯝ ꯑꯗꯣ ꯅꯣꯡ ꯃꯪꯁꯤꯜꯂꯛꯂꯦ꯫ ꯑꯗꯨꯝꯅ ꯇꯧꯔꯛꯄ ꯑꯗꯨꯗ ꯂꯩꯔꯥꯡꯒꯤ ꯄꯣꯠꯂꯣꯏꯕ ꯌꯥꯎꯅꯕꯒꯤꯗꯃꯛꯇ ꯂꯩꯔꯤꯕ ꯃꯈꯣꯏꯁꯤꯡ ꯑꯗꯣ ꯃꯁꯥꯗ ꯀꯔꯤꯒꯨꯝꯕ ꯑꯀꯤ ꯇꯨꯖꯨꯡꯕ ꯈꯔꯗꯤ ꯐꯥꯎꯕ ꯍꯧꯔꯛꯂꯦ꯫ ꯃꯁꯤꯗꯒꯤ ꯃꯈꯣꯏꯅ ꯄꯔꯞ ꯁꯤꯜ ꯂꯥꯡꯗꯨꯅ ꯂꯩꯔꯥꯡꯕꯨ ꯄꯣꯠꯂꯣꯏꯕ ꯍꯧꯔꯛꯏ꯫ ꯃꯇꯝꯗꯨ ꯐꯅꯌꯥꯝꯅ ꯊꯦꯡꯂꯕꯅꯤ, ꯅꯨꯃꯤꯗꯥꯡꯒꯤ ꯄꯨꯡ 10 ꯍꯦꯟꯖꯜꯂꯛꯂꯦ, 11 ꯇꯥꯁꯤꯜꯂꯛꯂꯕꯅꯤ꯫ ꯃꯇꯝ ꯑꯗꯨꯗ ꯃꯈꯣꯏ ꯑꯍꯟ ꯈꯔ ꯑꯃꯗꯤ ꯃꯌꯨꯝꯗ ꯍꯟꯅꯈ꯭ꯔꯕꯅꯤ꯫ ꯍꯧꯖꯤꯛꯇꯤ ꯃꯐꯝ ꯑꯗꯨꯗ ꯂꯩꯔꯥꯡꯒꯤ ꯄꯣꯠꯂꯣꯏꯅꯅꯕꯒꯤꯗꯃꯛꯇ ꯃꯈꯣꯏ ꯃꯤꯑꯣꯏ 10 ꯉꯥꯏꯍꯧꯔꯦ꯫ ꯃꯁꯤꯗꯒꯤ ꯃꯈꯣꯏꯁꯤꯡ ꯑꯗꯨꯅ ꯀꯤꯕ ꯑꯗꯨꯈꯔ ꯐꯅꯕꯅꯤ ꯍꯥꯏꯗꯨꯅ ꯌꯨ ꯌꯥꯝꯅ ꯊꯛꯆꯤꯟꯈꯤ꯫ ꯑꯗꯨꯝꯅ ꯌꯨ ꯀꯥ ꯍꯦꯟꯅ ꯊꯛꯄꯗꯒꯤ ꯃꯈꯣꯏ ꯀꯤꯕꯗꯤ ꯐꯥꯎꯔꯝꯗꯦ꯫ ꯃꯁꯤꯒꯤ ꯃꯇꯨꯡ ꯉꯥꯏꯍꯥꯛ ꯑꯁꯨꯝ ꯂꯩꯔꯝꯕꯗꯒꯤꯗꯤ ꯅꯣꯡꯊꯛꯇ ꯃꯪꯂꯝꯕ ꯅꯣꯡ ꯑꯗꯣ ꯇꯥꯔꯝꯗꯥꯏꯒꯤ ꯈꯥꯛꯄ ꯂꯥꯎꯕ ꯀꯌꯥ ꯍꯧꯔꯛꯂꯦ꯫ ꯃꯁꯤꯗꯒꯤ ꯏꯈꯪ ꯈꯪꯍꯧꯗꯅ ꯅꯣꯡꯁꯨ ꯍꯩꯊꯔꯛꯂꯦ꯫ ꯑꯗꯨꯝꯅ ꯅꯣꯡꯅ ꯃꯤꯠ ꯃꯥꯏ ꯄꯥꯡꯕ ꯉꯝꯗꯕ ꯃꯈꯩ ꯍꯩꯊꯔꯛꯄ ꯑꯗꯨꯗ ꯂꯩꯔꯥꯡꯕꯨ ꯄꯣꯠꯂꯣꯏꯕ ꯌꯥꯎꯔꯤꯕ ꯃꯈꯣꯏ 10 ꯑꯗꯣ ꯌꯨꯝꯗ ꯍꯟꯅꯅꯕ ꯁꯦꯝ ꯁꯥꯔꯛꯏ꯫ ꯑꯗꯨꯕꯨ ꯁꯣꯝꯗ ꯅꯥꯀꯟ ꯑꯃꯗꯅ ꯂꯩꯔꯥꯡꯒꯤ ꯍꯛꯆꯥꯡ ꯑꯗꯣ ꯃꯩꯅ ꯇꯨꯝꯅ ꯆꯥꯛꯇ꯭ꯔꯤꯕꯅꯤ꯫ ꯑꯗꯨꯒꯨꯝꯂꯕ ꯃꯇꯝ ꯑꯗꯨꯗ ꯅꯣꯡ ꯇꯥꯁꯤꯜꯂꯛꯂꯕꯅꯤꯅ ꯍꯧꯖꯤꯛꯇꯤ ꯁꯤꯡ ꯑꯗꯨꯁꯨ ꯆꯣꯠꯂꯦ, ꯃꯔꯝ ꯑꯗꯨꯅ ꯂꯩꯔꯥꯡꯒꯤ ꯃꯊꯛꯇ ꯆꯥꯛꯂꯤꯕ ꯃꯩ ꯑꯗꯨꯁꯨ ꯃꯨꯠꯈ꯭ꯔꯦ꯫ ꯃꯇꯝ ꯑꯗꯨꯗ ꯂꯩꯔꯥꯡꯒꯤ ꯄꯣꯠꯂꯣꯏꯕ ꯌꯥꯎꯔꯤꯕ ꯃꯈꯣꯏꯁꯤꯡ ꯑꯗꯨꯅ ꯂꯩꯔꯥꯡꯒꯤ ꯃꯁꯥ ꯑꯗꯣ ꯑꯁꯨꯛ ꯀꯟꯅ ꯀꯨꯏꯅ ꯃꯩ ꯆꯥꯛꯂꯛꯂꯕꯅꯤꯅ ꯁꯣꯏꯗꯅ ꯇꯨꯝꯂꯝꯂꯒꯅꯤ, ꯃꯔꯝ ꯑꯗꯨꯅ ꯃꯨꯠꯀꯦ ꯍꯥꯏꯔꯁꯨ ꯃꯨꯠꯆꯈ꯭ꯔꯁꯅꯨ ꯍꯥꯏꯗꯨꯅ ꯃꯌꯨꯝꯗ ꯆꯠꯈꯤꯅꯅꯕ ꯑꯃꯥꯏꯕ ꯆꯥꯎꯔꯦꯜꯗ ꯃꯪꯊꯣꯡ ꯊꯤꯡꯅꯅꯕ ꯍꯥꯏꯔꯝꯂꯒ ꯃꯈꯣꯏ ꯆꯠꯅꯅꯕ ꯇꯧꯔꯛꯏ꯫ ꯇꯁꯦꯡꯕꯗꯤ ꯃꯈꯣꯏ ꯌꯨ ꯉꯥꯎꯃꯟꯈꯤꯕꯅ ꯀꯔꯤꯅꯣ ꯀꯅꯥꯅꯣ ꯒ꯭ꯌꯥꯟ ꯇꯥꯁꯤꯜꯂꯛꯇ꯭ꯔꯕꯅꯤ꯫ ꯃꯁꯤꯗꯒꯤ ꯑꯃꯥꯏꯕ ꯆꯥꯎꯔꯦꯜꯁꯨ ꯀꯌꯥꯒ ꯍꯩꯇꯕꯅꯤ, ꯌꯨꯒ ꯐꯖꯅ ꯉꯥꯎꯁꯟꯕꯅꯤ꯫ ꯃꯁꯤꯗꯒꯤ ꯃꯍꯥꯛꯅ ꯂꯥꯏꯔꯣꯟꯗꯣ ꯁꯨꯕꯣꯏ ꯁꯨꯗꯕꯣꯏ ꯃꯪꯊꯣꯡ ꯊꯤꯡꯂꯤꯕꯅꯤ ꯍꯥꯏꯗꯨꯅ ꯍꯟꯅ ꯇꯨꯟꯅ ꯌꯦꯡꯗꯅ ꯃꯪꯊꯣꯡ ꯊꯤꯡꯂꯝꯃꯤ꯫ ꯁꯣꯝꯗꯗꯤ ꯑꯁꯤꯕ ꯍꯛꯆꯥꯡ ꯑꯗꯣ ꯃꯩꯅ ꯇꯨꯝꯅ ꯆꯥꯛꯄ ꯅꯠꯇ꯭ꯔꯤ, ꯑꯗꯨꯕꯨ ꯌꯨ ꯉꯥꯎꯃꯟꯈꯤꯕꯅ ꯂꯩꯔꯥꯡ ꯄꯣꯠꯂꯣꯏꯕꯗ ꯌꯥꯎꯔꯤꯕꯁꯤꯡ ꯑꯗꯨꯗꯤ ꯃꯌꯨꯝꯗ ꯍꯟꯅꯈ꯭ꯔꯦ꯫ ꯑꯃꯥꯏꯕ ꯆꯥꯎꯔꯦꯜꯁꯨ ꯌꯨ ꯉꯥꯎꯃꯟꯈꯤꯕꯅ ꯂꯥꯏꯔꯣꯟꯗꯣ ꯆꯨꯝꯕꯣꯏ ꯆꯨꯝꯗꯕꯣꯏ ꯁꯦꯔꯥꯟ ꯇꯨꯔꯥꯟ ꯁꯣꯟꯖꯤꯟꯗꯨꯅ ꯃꯪꯊꯣꯡ ꯑꯗꯨ ꯊꯤꯡꯂꯤꯕꯅꯤ ꯍꯥꯏꯗꯨꯅ ꯊꯤꯡꯂꯤ꯫ ꯃꯔꯝ ꯑꯗꯨꯅ ꯑꯃꯥꯏꯕ ꯆꯥꯎꯔꯦꯜꯅ ꯇꯧꯔꯤꯕꯗꯣ ꯀꯔꯤꯃꯠꯇ ꯀꯥꯟꯅꯈꯤꯗ꯭ꯔꯦ꯫ ꯑꯗꯨꯕꯨ ꯑꯃꯥꯏꯕ ꯆꯥꯎꯔꯦꯜꯗꯤ ꯃꯍꯥꯛꯅ ꯑꯗꯨꯝꯅ ꯇꯧꯈ꯭ꯔꯕꯁꯨ ꯇꯨꯡꯗ ꯀꯔꯤ ꯊꯣꯛꯂꯛꯀꯅꯤ ꯍꯥꯏꯕ ꯇꯁꯦꯡꯅ ꯑꯃꯥꯏꯕ ꯑꯍꯩꯕ ꯑꯃꯗꯤ ꯅꯠꯇꯕꯅꯤꯅ ꯀꯔꯤꯁꯨ ꯈꯪꯕ ꯅꯠꯇꯦ꯫
Masidagi Makhoi Tabak Thoram Punamak Loirabanina Mayum Mayumda Hanarakli Asomna Lerang Poloi by Yauruba Mangkumluba Makhoi Singaduna Yum Jungarakpada Makhoi Makhoi Yumda Loiriba Taubo Hui Singaduna Makhoi He Ubaga Lakna Kongba Amati Kappa Kayama Tauba Horakli Adubu Mangkumuriba Makhoi Singadudi Magi Yumda Karisu Kandana Hui Singaduna Konglibado Karisu Nasungdana Magi Imung the Sangaduna Mana Tokpa Tumnaki Tashingbadi Makhoi yu ngawan kibana karimata gyan tadrabagumbani somda makhoi na poloiramba mongfam aduda kwak ama laktuna ahinga thengba aduda lakna khongli adumna laikai gi mang aduda kwakna lakna khongba aduda ahin nongai athengba aduda yum da loinari ba tawbo hui singadusu kanna kapnarakle masigi matung matamdu phanayamna thengjinkhre ahingi matamdagi khara leitharakle Matam adudadi Laikai Kul Kudimakta Michik Mirau Kol Amata Tana Khidri Chek Mok Launa Khidri Subnagi Lambi Lamkhang the Ladiba Habung Sing Aduda Harona Kong Liba Amati Turel Mapan Sing Pukri Sing the Ladiba Hangoi Singna Goga Gega Kong Liba Adunatana Karigumba Amata Ta Khidri Aduga Kwakna Kongba Amadi Huina Kongba Aduna Achikpa Ahingi Matam Madubu Kihallage Matagum Lakna Kongli Matam Maduda Nongdol Atiasu Nong Kongba Kaklauba Kayama Tauribani Somda Lerangi Haksang Polang Adubu Makhoi Singaduna Mathong Mangam Pajana Pangtokuna Mapung Pana Tumnaba Mai Thadok Lamdabanina Haujikti Lerangi Haksang Polang Aduda Changlamba Thawai Adusu Lairamlenda Changbangamdri Matawasumna Chawbiki Thawai Haksang Adusu Mangthong Pajana Thingdabanina Lairamlen Changbangamdri Aduga Lairangsu Mahaki Haksang Polang Ado Mapung Phana Tumnanaba Mai Thadok Lamba Nattabanina Mahaksu Lairamlenda Changbangamdri Asomna Chawbi Amadi Lairangi Thawai Ado Mangaduki Akoibada Koipai Paiduna Leiri Asomna Thawai Aniduna Mongfam Aduda Koipai Paiduna Leirambadagi Haujikti Mongfam Adudagi Hendoraktuna Laikai Kul Adugi Leirak Kulakta Kaptuna Koichat Chatpa Haurakli Adumna Thawai Anina Leirak Kulakta Koichat Chatlibado Laimit Uba Hui Sing Aduna di Urabanina Makhoi Kiduna Kap Lauduna Kongli Somda Nakal Amadana Lairangi Yumdani Lairangi Yumki Akoiba Aduda Mina Dung Chenba Aduga Kanagumba Nupi Amana Sut Kaptuna Chatpa Amati Mioi Ani Wari Murung Sanaduna Chatpaki Makhol Kayama Taba Haurakle Hai Riba Matamaduda Lairangi Matanupa Pritamdi Mama Lairangna Laikidaba Adugi Thawai Waduna Kaptuna Lairibani Asumna Pritamna Thawai Nungaitana Lairingai Matamaduda Yum Matuki Akoibada Tarak Liba Makhol Sing Ado Mahaksu Tari Masitigi Mahagna Kari Makhol Nune Haiduna Mana Thangatuna Tari Asumna Mahagna Tuminna Leiraga Mahagna Tariba Konjalado Karino Haiduna Yamna Sexina Munna Taringai Kanagumba Amana Yamna Kanba Pot Ama Perek Saikaibagi Makhol Tarakli Makholadu Tabada Pritam Mama Laitabagi Thawai Kharaga Nungai Tabani Aduga Asiba Imung Asidi Khara Tamna Haiba Mahaksu Khangtuna Laibane Aduga Makhol Kayama Tarakpa Adune Pungpa Pasan Kiduna Mahak Asum Kiba Haurakle Pananungsiba Mi Oirabasu Sibu Sikrabati Hekta Ki Haiba Aduni Hazukti Mahakna Mahaki Mamagi Thawai Ado Yumatuda Laktuna Tamnaribra Haiduna Mahak Kibana Loirakle Masidigi Mahagna Mahaki Nupi Tabada Onsinduna Tababu Tapra Kauduna Haudokli Hai Taba Nangbu Taribro Akoigi Yumgi Akulbata Tauriba Makhol Singasibu Nangbu Tabra Haibani Tabro say Tabao Maduda Tabana Tapna Hoi Tai Kari Makhol Sibo Aidian Tongna Kijakre Asumna Tabana Su Tai Haiduna Pritam da Hairi Adumna Tabana Hairak Paduda Pritam Ingangai Tasingna Pritam di Tabado Tungraboi Ningduna Karisu Taram Loi Haino Kalubani Adubu Tabana Mahaksu Tai Haiduna Hairak Paduda di Pritam do Ngaklibani Somda Chawbi Huiki Yumdasu Pritam Hoita Tauriba Adugumna Yum Madugi Akoibata Dung Chenpa
kadrak kadrak pot chaba amati mi murum murum wari sanabagi makhol kaya taribani adubu chawbi gi mapuroiba khambati tariba makhol singado asum tasanduna hoimai amata haidana tuminna leiribani somda nakal amadana haujik matam asuk yamna thenglaba matam masi phawbada chawbi gi leikaida amadi lerangi leikaida leiriba huising amadi sansing ado laimit uduna lai uduna kappa laupa khongpa kaya ama tauri haujik su leptri asumna kapna launaba huina khongbagi makhol kaya ama tana matamde asum haukibana no ngaphum torokle matawasumna no ngaphum torokpadagi lekai khul aduda leiriba naha pakhang masasin adudi walking chinanabagi damakta thungnarakte makhoina walking chengadoriba sisu mang ado phauduna chengadoribani hariba mafam ado phauduna sum chelakpada walking chelakliba singaduna mongfam adugi mapada phingau chetpi sahi miyai challabi nupi ama haiphet uki maruda makhoina asida lebriba sibu kanano ne khanduna asum sangchalakli asumna makhoi singaduna asum sangchalakpadadi phingau chetpi ado mafam aduda mitmangmaktada mangkhre adumna walking chelakliba mayam adugi mitmangmaktada phingau chetpi nupi na khanghaudana mangkhiba aduda walking chelakliba mayam adudi samji khaiduna chendarakle masigi matung haujikti nongsima phung phana ngale somda walking chen khiban hasing aduna gurung chelaklaga magi yumda chenchen darakli asumna chenchen lakpa adutta yahongana haugatpa mama pasing aduna kedongna ba yarobage nakhoina walking chakani haiduna chakraga gurung amuk chelaklibasna kari amuk thengnare haiduna hangnare matamadutta walking chenba chakhiba nahasing aduna makhoina urakpa thingnarakpa singado makoi ki ahal laman singda tamlami masidagi ahal sing aduna hera ngarang makhoi ani punna poloi khiba aduta aduk mathi phongbo oramgani nakhoi su amam mathengta matam kharati chatlukhi thawai sing aduna lairam lenda chatriba phawbati khara adum tawkhini sora loiraga barainu phajakhini da asumna haiduna pakhaliba angang sing ado upamasa sing adubu themjin bikhi somda nakal amadana pritam do tumlam badagi haugalakte aduga mahaksu iduja maithajaduna ngarang mama lairangbu poloi bada yaukhiba mangkau khiba miyoi sing adugi mayubda laktuna ngarang poloi bada kari thaudok thoki kari tawkhibage haiduna hanglakle maruda ahal sing aduna aikhoidi ngantana adum changrakte naha sing kharaga amaiba saurelga kona lehobani makhoida kupa marol haungsu hairakpadagi amaiba saurel amadi ngarang athinga phawba lehoba naha sing adugi manakta hangnanabagi damakta lakle asomna pritamna lakpana saurelgi mayumda oina changrakle asomna pritamna lakpana haujikti saurelgi mayum jowri masidagi pritamna amaiba saurelgi sumangda leptuna amaiba saurelpu kawrakle masidagi amaiba saurelsu sumangda mida kawribadu taraduna mapalangda thorakle asomna mahanga thorakpada pritamna sumangda leptuna leramba aduta pritam nang lakribra ai kari leragain hei kakhalo mangonda aduga nithina wari sasi asomna amaiba saurelna haibadagi pritamsu mangonda kakhalakle aduga phamli matamaduta amaiba saurelna ai kari leragine nangna ayuksida ngantana ai naksida lakliba sibo kari tawrabra hayo asomna hairakpada pritamna oja saurel ngarang khoi imagi poloi baduda kari thaudok thokibage ngarang si aikhoigi yumgi akoibada mina chakpagi makhol amati murum wari sanaba aduga karigumba akanba pot ama prek saiduna saba aduga kira makhol kaya masu tai masibu kamdoriba jatno aduga ngarang di tawbo huisingsu lakna khongi kapsu yamna kapi ahing nongai adudabu kwakna khonbugi makhonsu takhi oja masibu kamai tawba jatno oja masibu kamai tawbono haidana ojada hangge lakcharibani ojadi ngarang akhoi magi poloi badu oja su yawi haiduna likaigi poloi ba yawba ahan singna takpirei aduna oja saurelgi manakta hangduraki haiduna hekta lakcharibani pritamgi wa adu tabada amaiba saurelna hairei hoi sumi ai su yawi
ꯑꯗꯨꯕꯨ ꯄꯤꯇ꯭ꯔꯝ ꯅꯪꯒꯤ ꯏꯃꯥꯒꯤ ꯄꯣꯠꯂꯣꯏꯕ ꯑꯗꯨꯗꯗꯤ ꯀꯔꯤꯁꯨ ꯊꯣꯏꯗꯣꯛꯄ ꯑꯁꯣꯏ ꯑꯔꯥꯟꯗꯤ ꯌꯥꯎꯈꯤꯗꯦꯗ ꯌꯥꯎꯈꯤꯗ꯭ꯔꯕ꯭ꯔꯥꯅ ꯈꯜꯂꯤꯗ ꯑꯩꯕꯣ ꯑꯩꯈꯣꯏꯅ ꯏꯃꯥꯒꯤ ꯍꯛꯆꯥꯡ ꯑꯗꯨꯕꯨ ꯇꯨꯝꯗ꯭ꯔꯤꯕ ꯐꯥꯎꯕ ꯃꯩ ꯑꯗꯨꯝ ꯊꯥꯔꯝꯕꯅꯤ ꯑꯗꯨꯒ ꯃꯊꯧ ꯃꯉꯝ ꯅꯤꯡꯊꯤꯅ ꯄꯥꯡꯊꯣꯛꯄ ꯂꯣꯏꯔꯒ ꯅꯤꯡꯊꯤꯖꯅ ꯃꯥꯡꯊꯣꯡ ꯊꯤꯡꯂꯝꯂꯕ ꯃꯇꯨꯡꯗ ꯑꯩꯈꯣꯏ ꯌꯨꯝꯗ ꯍꯟꯅꯔꯛꯂꯤꯕꯅꯤꯅꯦ ꯑꯃꯥꯏꯕ ꯆꯥꯎꯔꯦꯜꯒꯤ ꯋꯥ ꯑꯗꯨ ꯇꯥꯔꯕꯁꯨ ꯄ꯭ꯔꯤꯇꯝꯗꯤ ꯃꯁꯥꯗ ꯆꯤꯡꯅꯕ ꯑꯃꯗꯤ ꯑꯗꯨꯃꯛ ꯐꯥꯎꯔꯤ ꯃꯗꯨꯗ ꯄ꯭ꯔꯤꯇꯝꯅ ꯐꯔꯦ ꯑꯣꯖꯥ ꯑꯗꯨꯗꯤ ꯑꯩꯒꯤ ꯌꯨꯝꯗ ꯊꯣꯛꯂꯤꯕ ꯊꯧꯗꯣꯛꯁꯤꯡ ꯑꯁꯤ ꯀꯔꯤꯅꯣ ꯍꯥꯏꯕꯗꯨ ꯑꯣꯖꯥꯅ ꯑꯃꯨꯛꯇ ꯌꯦꯡꯕꯤꯌꯨ ꯍꯣꯏ ꯌꯦꯡꯊꯣꯛꯁꯤ ꯉꯥꯏꯗꯅ ꯀꯔꯤꯕꯨ ꯇꯧꯔꯨꯅꯦꯒꯦꯅꯦ ꯂꯩꯃꯥꯡ ꯌꯦꯠꯄ ꯇꯤꯃꯨ ꯂꯥꯏꯃꯨ ꯃꯊꯤ ꯐꯣꯡꯕ ꯑꯗꯨ ꯑꯣꯏꯔꯤꯅꯤ ꯃꯤ ꯂꯩꯇꯕ ꯌꯥꯎꯕ ꯏꯃꯨꯡꯗꯤ ꯑꯗꯨꯝꯅ ꯈꯔꯗꯤ ꯑꯗꯨꯝ ꯃꯊꯤ ꯐꯣꯡꯅꯕꯅꯤ ꯁꯣꯔꯥꯠ ꯍꯩꯔꯥꯠ ꯗꯦꯕ ꯀꯔꯃ ꯂꯣꯏꯈ꯭ꯔꯕ ꯃꯇꯨꯡꯗꯒꯤꯗꯤ ꯇꯞꯅ ꯃꯔꯥꯏ ꯐꯖꯈꯤꯅꯤꯗ ꯑꯗꯨꯕꯨ ꯍꯣꯏ ꯅꯪꯅ ꯆꯠꯂꯒ ꯌꯦꯡꯉꯨꯁꯤ ꯀꯔꯤꯅꯣ ꯍꯥꯏꯕꯗꯨ ꯈꯪꯗꯣꯛꯁꯤ ꯍꯥꯏꯔꯕꯅꯤꯅ ꯆꯠꯄ ꯇꯥꯔꯦꯗꯅ ꯑꯁꯨꯝꯅ ꯍꯥꯏꯅꯗꯨꯅ ꯑꯃꯥꯏꯕ ꯆꯥꯎꯔꯦꯜ ꯑꯃꯗꯤ ꯄ꯭ꯔꯤꯇꯝꯗꯣ ꯄ꯭ꯔꯤꯇꯝꯒꯤ ꯌꯨꯝꯗ ꯂꯥꯛꯃꯤꯟꯅꯔꯤ ꯑꯁꯨꯝꯅ ꯑꯃꯥꯏꯕ ꯆꯥꯎꯔꯦꯜ ꯑꯃꯗꯤ ꯄ꯭ꯔꯤꯇꯝ ꯃꯈꯣꯏ ꯑꯅꯤ ꯑꯁꯨꯝ ꯂꯥꯛꯄꯅ ꯍꯧꯖꯤꯛꯇꯤ ꯄ꯭ꯔꯤꯇꯝꯒꯤ ꯃꯌꯨꯝ ꯌꯧꯔꯛꯂꯦ ꯃꯁꯤꯗꯒꯤ ꯄ꯭ꯔꯤꯇꯝ ꯑꯃꯗꯤ ꯑꯃꯥꯏꯕ ꯆꯥꯎꯔꯦꯜ ꯏꯃꯨꯡꯗ ꯆꯪꯉꯟꯅꯕꯒꯤ ꯃꯈꯣꯏ ꯃꯥꯡꯒꯣꯜꯗ ꯀꯥꯈꯠꯂꯛꯂꯤ ꯑꯗꯨꯒ ꯏꯃꯨꯡꯗ ꯆꯪꯂꯛꯏ ꯑꯁꯨꯝꯅ ꯑꯃꯥꯏꯕ ꯆꯥꯎꯔꯦꯜꯅ ꯌꯨꯝ ꯃꯅꯨꯡ ꯑꯗꯨꯗ ꯆꯪꯉꯟꯅꯕ ꯃꯈꯣꯡ ꯀꯥꯟꯁꯤꯜꯂꯛꯄꯗ ꯃꯁꯥꯗ ꯀꯔꯤꯒꯨꯝꯕ ꯁꯥꯎꯝ ꯑꯃꯗꯤ ꯐꯥꯎꯔꯛꯏ ꯑꯗꯨꯕꯨ ꯆꯥꯎꯔꯦꯜ ꯀꯌꯥ ꯊꯣꯏꯅ ꯍꯩꯕ ꯑꯃꯥꯏꯕ ꯑꯃꯗꯤ ꯅꯠꯇꯕꯅꯤ나 ꯃꯁꯥꯗ ꯐꯥꯎꯔꯛꯂꯤꯕ ꯁꯥꯃꯤꯜ ꯑꯗꯣ ꯀꯔꯤꯁꯨ ꯈꯟꯖꯤꯜꯂꯨꯗꯅ ꯃꯍꯥꯛ ꯏꯃꯨꯡ ꯑꯗꯨꯗ ꯑꯗꯨꯃꯛ ꯄꯔꯞ ꯆꯪꯈꯤ ꯃꯁꯤꯗꯒꯤ ꯃꯍꯥꯛꯅ ꯌꯨꯝ ꯃꯅꯨꯡ ꯑꯗꯨꯒꯤ ꯑꯀꯣꯏꯕꯗꯨ ꯈꯔ ꯉꯥꯏꯍꯥꯛ ꯌꯦꯡꯉꯝꯂꯕ ꯃꯇꯨꯡ ꯏꯃꯨꯡꯗꯒꯤ ꯑꯃꯨꯛ ꯊꯣꯔꯛꯂꯒ ꯃꯥꯡꯒꯣꯜ ꯑꯗꯨꯗ ꯐꯝꯗꯨꯅ ꯌꯨꯝ ꯑꯗꯨꯒꯤ ꯑꯀꯣꯏꯕ ꯑꯗꯨꯕꯨ ꯑꯃꯨꯛ ꯌꯦꯡꯂꯛꯏ ꯃꯁꯤꯗꯒꯤ ꯑꯃꯥꯏꯕ ꯆꯥꯎꯔꯦꯜꯅ ꯃꯍꯥꯛꯅ ꯈꯪꯖ ꯍꯩꯖꯕ ꯂꯥꯏꯔꯣꯟ ꯈꯔ ꯁꯣꯟꯗꯨꯅ ꯌꯨꯝ ꯑꯗꯨꯗ ꯊꯣꯛꯂꯤꯕ ꯊꯧꯗꯣꯛꯁꯤꯡ ꯑꯗꯣ ꯌꯦꯡꯂꯛꯏ ꯑꯁꯨꯝꯅ ꯌꯦꯡꯂꯕ ꯃꯇꯨꯡ ꯃꯍꯥꯛꯅ ꯀꯔꯤꯒꯨꯝꯕ ꯈꯔ ꯈꯪꯂꯗꯨꯅ ꯄ꯭ꯔꯤꯇꯝꯗ ꯋꯥꯁꯤꯟꯗꯨꯅ ꯍꯥꯏꯔꯛꯏ ꯏꯕꯨꯡꯉꯣ ꯄ꯭ꯔꯤꯇꯝ ꯏꯃꯥꯒꯤ ꯊꯋꯥꯏ ꯃꯤꯔꯦꯜ ꯑꯗꯨ ꯍꯧꯖꯤꯛꯁꯨ ꯂꯥꯏꯔꯝꯂꯦꯟꯗ ꯆꯠꯇ꯭ꯔꯤꯅꯦꯍꯩ ꯅꯪꯒꯤ ꯍꯤꯡꯈꯣꯜ ꯅꯨꯡ ꯑꯁꯤꯗ ꯀꯣꯏꯄꯥꯏ ꯄꯥꯏꯗꯨꯅ ꯀꯣꯏꯆꯠ ꯆꯠꯇꯨꯅ ꯂꯩꯔꯦꯅꯦ ꯃꯗꯨꯅꯗꯤ ꯅꯪꯒꯤ ꯌꯨꯝꯗ ꯉꯔꯥꯡ ꯑꯀꯤ ꯑꯈꯪ ꯅꯨꯡꯉꯥꯏꯇꯕ ꯃꯈꯣꯜ ꯀꯌꯥ ꯑꯃ ꯇꯥꯔꯤꯕꯗꯨ ꯑꯃꯥꯏꯕ ꯆꯥꯎꯔꯦꯜꯒꯤ ꯋꯥ ꯑꯗꯨ ꯇꯥꯕꯗ ꯄ꯭ꯔꯤꯇꯝ ꯃꯁꯥꯗꯣ ꯇꯨ ꯆꯨꯡꯈꯤꯕ ꯈꯪꯍꯧꯗꯦ ꯃꯗꯨꯗ ꯄ꯭ꯔꯤꯇꯝꯅ ꯑꯣꯖꯥ ꯑꯗꯨꯗꯤ ꯀꯝꯗꯧꯅꯤ ꯇꯧꯔꯤꯁꯤꯗꯤ ꯑꯩꯈꯣꯏꯗꯤ ꯉꯔꯥꯡ ꯊꯣꯛꯂꯛꯂꯤꯕ ꯊꯧꯗꯣꯛ ꯑꯗꯨꯗꯒꯤ ꯀꯤꯕꯅ ꯂꯣꯏꯔꯕꯅꯤ ꯑꯁꯨꯝꯅ ꯁꯨꯝ ꯇꯧꯔꯛꯂꯕꯗꯤ ꯑꯩꯈꯣꯏꯗꯤ ꯌꯨꯝ ꯑꯁꯤꯗ ꯂꯩꯕ ꯉꯝꯂꯣꯏ ꯀꯝꯗꯧꯅꯤ ꯑꯩꯈꯣꯏꯗꯤ ꯀꯤꯕꯅ ꯂꯣꯏꯔꯦꯅꯦ ꯑꯣꯖꯥ ꯃꯗꯨꯗ ꯑꯃꯥꯏꯕ ꯆꯥꯎꯔꯦꯜꯅ ꯍꯦꯔꯥ ꯀꯔꯤꯁꯨ ꯈꯜꯂꯨꯅꯨꯗ ꯅꯤꯄꯥ ꯃꯥꯟꯗꯦꯗ ꯏꯕꯣ ꯑꯩ ꯂꯩꯔꯤꯕꯁꯤꯗꯤ ꯑꯩꯅ ꯅꯤꯡꯊꯤꯅ ꯂꯩꯇꯥꯏꯅꯗꯨꯅ ꯈꯣꯏꯔꯝꯕꯤꯒꯅꯤꯀꯣ ꯑꯁꯨꯝꯅ ꯋꯥꯔꯤ ꯁꯥꯟꯅꯔꯤꯉꯩ ꯄ꯭ꯔꯤꯇꯝꯒꯤ ꯂꯣꯏꯅꯕꯤ ꯊꯥꯕꯥꯗꯣ ꯏꯃꯨꯡꯗꯒꯤ ꯄꯔꯞ ꯊꯣꯛꯂꯛꯏ ꯑꯗꯨꯒ ꯑꯃꯥꯏꯕ ꯆꯥꯎꯔꯦꯜꯗ ꯑꯣꯖꯥꯅ ꯑꯃꯨꯛꯇ ꯐꯅꯅꯕ ꯌꯦꯡꯕꯤꯗꯕ ꯌꯥꯗꯕꯅꯤ ꯉꯔꯥꯡ ꯇꯧꯔꯛꯂꯤꯕ ꯃꯇꯧ ꯑꯗꯨꯗꯤ ꯑꯣꯟꯊꯣꯛꯅ ꯀꯤꯈ꯭ꯔꯦ ꯏꯃꯥꯅ ꯄꯣꯛꯄꯗꯒꯤ ꯑꯗꯨꯒꯨꯝꯕ ꯑꯃꯨꯛꯇ ꯊꯦꯡꯅꯖꯔꯛꯇ꯭ꯔꯤ ꯑꯗꯨꯅ ꯑꯣꯖꯥꯅ ꯇꯧꯗꯨꯅ ꯐꯅꯅꯕ ꯑꯃꯨꯛꯇ ꯂꯩꯇꯥꯏꯅꯕꯤꯔꯝꯃꯨ ꯉꯔꯥꯡ ꯇꯧꯔꯛꯂꯤꯕ ꯑꯗꯨꯝꯅ ꯁꯨꯝ ꯅꯨꯡꯇꯤꯒꯤ ꯇꯧꯔꯛꯂꯕꯗꯤ ꯑꯩꯈꯣꯏꯗꯤ ꯌꯨꯝ ꯑꯁꯤꯗ ꯂꯩꯕ ꯉꯝꯂꯔꯣꯏ ꯇꯁꯦꯡꯅ ꯍꯥꯏꯔꯕꯗ ꯃꯤꯁꯤ ꯃꯤꯅꯥ ꯌꯥꯎꯕ ꯏꯃꯨꯡꯁꯦ ꯑꯁꯨꯝꯅꯗꯤ ꯇꯧꯅꯩ ꯍꯥꯏꯗꯅ ꯇꯥꯏ ꯑꯗꯨꯕꯨ ꯉꯔꯥꯡꯒꯤ ꯑꯗꯨꯝꯅ ꯇꯧꯕꯗꯨꯗꯤ ꯑꯃꯨꯛꯇ ꯐꯥꯎꯕ ꯇꯥꯗ꯭ꯔꯤ तसेंना हायरबदा ngarangki adudi aikoi soidana thawai mangataba bhongma li oja maiba thabagi wafam adu tabada amaiba saurelna thabada wansinduna hairi ibema sengna hayrabada aisu tamkhallakta ngairiba amaiba manido thoidok hendokna hairubadi natri aduna khara khara haiba sina mayamgi seba aduk tawjariba haibaduni aibu takpi tambiramba tambiriba waja adusu khul asidagi khara chatlaga khul ama ani lalaga leiribanido maramaduna waja aduna khara thapna tamna leikhiba aduna aisu waja adugi manakta tattana chatlaga mahai tamlubasu ngamdri aduk thabak changlakpa matam aduda khara khara chatlaga akhang khangda hangluba adu natana nungtigi chattuna tamlubadi ngamdredo aduna aisu yamna thoina khang haibadi natedo aduna haujikti waja adugi manakta su toina chatrabanina ihai mapung phana tamba ahaiba amaiba ama haibadudi oidribani ne aisi wa adu tabada thaba wa karisu haidana tumbinda leptuna leikhi thabana adumna asa punamak manglaba amagum tumbinda leptuna leikhiba aduda amaiba saurel nungairakta duna asumna hairi
ꯑꯗꯨꯕꯨ ꯀꯔꯤꯁꯨ ꯈꯜꯂꯨꯅꯨ ꯑꯌꯥꯔꯥ ꯑꯩꯁꯨ ꯑꯃꯥꯏꯕ ꯑꯃꯅꯤꯅꯦ ꯑꯩꯅ ꯈꯪꯖ ꯍꯩꯖꯕ ꯄꯨꯝꯅꯃꯛ ꯇꯧꯗꯨꯅ ꯌꯦꯡꯒꯦꯀꯣ ꯑꯗꯨꯒ ꯑꯩꯅ ꯀꯔꯤꯒꯨꯝꯕ ꯍꯩꯇ꯭ꯔꯕꯁꯨ ꯑꯈꯪ ꯑꯍꯩ ꯀꯌꯥ ꯑꯃ ꯑꯩꯅ ꯇꯥꯟꯅꯒꯅꯤ ꯐꯔꯦ ꯍꯧꯖꯤꯛꯀꯤꯗꯤ ꯑꯩꯅ ꯈꯪꯖ ꯍꯩꯖꯕ ꯈꯔ ꯇꯧꯗꯨꯅ ꯃꯄꯨꯡ ꯐꯥꯅ ꯀꯔꯤꯅꯣ ꯀꯞꯇꯧꯕꯅꯣ ꯍꯥꯏꯕꯗꯣ ꯑꯃꯨꯛꯇ ꯌꯦꯡꯈꯤꯒꯦꯀꯣ ꯋꯥ ꯑꯗꯨ ꯇꯥꯕꯗ ꯊꯥꯕ ꯑꯃꯗꯤ ꯄ꯭ꯔꯤꯇꯝꯗꯣ ꯃꯛꯁꯜꯂꯝꯕ ꯃꯥꯏꯊꯣꯡ ꯑꯗꯣ ꯈꯔ ꯉꯥꯟꯊꯣꯛꯆꯗꯨꯅ ꯃꯣꯃꯣꯟ ꯅꯣꯛꯂꯛꯏ ꯃꯇꯝ ꯑꯗꯨꯗ ꯑꯃꯥꯏꯕ ꯆꯥꯎꯔꯦꯜꯅ ꯍꯥꯏꯔꯛꯏ ꯐꯔꯦ ꯐꯔꯦ ꯍꯧꯖꯤꯛꯀꯤꯗꯤ ꯌꯥꯔꯔꯣꯏ ꯍꯣꯔꯦꯟ ꯅꯨꯃꯤꯗꯥꯡ ꯑꯍꯤꯡ ꯑꯊꯦꯡꯕꯗ ꯑꯩ ꯂꯥꯛꯀꯦ ꯑꯗꯨꯒ ꯂꯥꯏ ꯑꯃ ꯈꯣꯏꯔꯝ ꯊꯣꯛꯁꯤ ꯂꯥꯏ ꯈꯣꯏꯔꯝꯕꯗ ꯆꯪꯒꯗꯕ ꯄꯣꯠꯂꯝ ꯆꯩꯔꯝꯁꯤꯡꯗꯣ ꯑꯩ ꯍꯥꯏꯔꯝꯒꯦ ꯑꯇꯩ ꯄꯣꯠꯂꯝꯁꯤꯡ ꯊꯣꯏꯗꯣꯛꯄ ꯆꯪꯉꯣꯏꯗ ꯌꯥꯡꯀꯣꯛ ꯑꯃꯒ ꯊꯥꯡꯒꯣꯜ ꯑꯃꯒ ꯂꯥ ꯂꯥꯇꯣꯟ ꯐꯖꯕ ꯑꯃ ꯑꯃꯗꯤ ꯍꯩꯔꯝ ꯇꯔꯦꯠ ꯂꯩꯔꯝ ꯇꯔꯦꯠ ꯈꯔ ꯆꯪꯒꯅꯤ ꯃꯗꯨꯁꯤꯡ ꯑꯗꯨ ꯂꯥꯡꯂꯝꯂꯣ ꯑꯇꯩꯗꯤ ꯑꯩꯅ ꯄꯣꯔꯛꯄ ꯌꯥꯕ ꯉꯥꯛꯇꯅꯤ ꯑꯩꯅꯁꯨ ꯌꯥꯔꯤꯕ ꯃꯈꯩ ꯄꯣꯔꯛꯂꯒꯦꯀꯣ ꯐꯅꯤ ꯑꯣꯖꯥ ꯃꯥꯏꯕ ꯑꯩ ꯍꯥꯏꯔꯤꯕ ꯄꯣꯠꯂꯝꯁꯤꯡꯗꯨ ꯁꯨꯅꯅꯕ ꯂꯥꯡꯖꯔꯝꯂꯒꯦ ꯐꯔꯦ ꯐꯔꯦ ꯑꯗꯨꯗꯤ ꯑꯩꯁꯨ ꯑꯃꯨꯛ ꯍꯟꯅꯅꯕ ꯇꯧꯔꯒꯦꯅꯦꯀꯣ ꯍꯣꯏ ꯑꯣꯖꯥ ꯑꯩ ꯊꯨꯡꯒꯥꯜ ꯐꯥꯎ ꯊꯤꯟꯗꯣꯛꯀꯦ ꯌꯥꯏ ꯑꯁꯨꯝꯅ ꯍꯥꯏꯅꯗꯨꯅ ꯑꯃꯥꯏꯕ ꯆꯥꯎꯔꯦꯜꯗꯨ ꯄ꯭ꯔꯤꯇꯝꯅ ꯊꯣꯡꯒꯥꯜ ꯐꯥꯎꯕ ꯊꯤꯟꯗꯣꯔꯛꯏ ꯃꯁꯤꯗꯒꯤ ꯑꯃꯥꯏꯕ ꯆꯥꯎꯔꯦꯜꯁꯨ ꯃꯌꯨꯝꯂꯣꯝꯗ ꯆꯠꯈ꯭ꯔꯦ ꯑꯗꯨꯒ ꯄ꯭ꯔꯤꯇꯝꯁꯨ ꯌꯨꯝꯂꯣꯝꯗ ꯆꯪꯉꯛꯈꯤ ꯃꯇꯧ ꯑꯁꯨꯝꯅ ꯄ꯭ꯔꯤꯇꯝꯁꯨ ꯌꯨꯝꯗ ꯆꯪꯂꯛꯂꯕ ꯃꯇꯨꯡ ꯃꯍꯥꯛꯁꯨ ꯍꯣꯔꯦꯟ ꯑꯍꯤꯡ ꯂꯥꯏ ꯈꯣꯏꯔꯝꯅꯅꯕꯒꯤꯗꯃꯛꯇ ꯁꯤꯟ ꯂꯥꯡꯕ ꯍꯧꯈ꯭ꯔꯦ ꯑꯁꯨꯝꯅ ꯑꯃꯥꯏꯕ ꯆꯥꯎꯔꯦꯜꯅ ꯍꯥꯏꯔꯝꯕ ꯄꯣꯠꯂꯝ ꯆꯩꯔꯝ ꯄꯨꯝꯅꯃꯛ ꯁꯤꯟ ꯂꯥꯡꯕ ꯂꯣꯏꯔꯕ ꯃꯇꯨꯡ ꯃꯍꯥꯛꯁꯨ ꯏꯃꯨꯡꯗ ꯆꯪꯗꯨꯅ ꯄꯣꯊꯥꯈ꯭ꯔꯦ ꯁꯣꯝꯗ ꯅꯥꯀꯜ ꯑꯃꯗꯅ ꯑꯃꯥꯏꯕ ꯆꯥꯎꯔꯦꯜꯁꯨ ꯍꯣꯔꯦꯟ ꯑꯍꯤꯡ ꯂꯥꯏ ꯈꯣꯏꯔꯝꯕ ꯆꯠꯄꯗ ꯆꯪꯒꯗꯕ ꯄꯣꯠꯂꯝ ꯆꯩꯔꯝ ꯄꯨꯝꯅꯃꯛ ꯁꯤꯟ ꯂꯥꯡꯗꯨꯅ ꯊꯝꯂꯔꯤ ꯃꯇꯧ ꯑꯁꯨꯝꯅ ꯃꯇꯝ ꯑꯁꯨꯝ ꯍꯧꯈ꯭ꯔꯦ ꯍꯧꯖꯤꯛꯇꯤ ꯅꯨꯃꯤꯠ ꯄꯨꯡꯇꯥ ꯇꯥꯔꯤ ꯑꯍꯤꯡꯒꯤ ꯃꯇꯝ ꯑꯣꯏꯔꯛꯀꯗꯧꯔꯤ ꯃꯇꯝ ꯑꯗꯨꯗ ꯑꯃꯥꯏꯕ ꯆꯥꯎꯔꯦꯜꯗꯣ ꯃꯍꯥꯛꯅ ꯂꯥꯏ ꯈꯣꯏꯔꯝꯕ ꯆꯠꯅꯅꯕꯒꯤꯗꯃꯛ ꯊꯣꯡꯒꯥꯜꯗ ꯊꯣꯔꯛꯏ ꯑꯁꯨꯝꯅ ꯃꯍꯥꯛꯅ ꯊꯣꯡꯒꯥꯜ ꯊꯣꯔꯛꯄꯗ ꯃꯁꯥꯗ ꯀꯔꯤꯒꯨꯝꯕ ꯁꯥꯍꯨꯝ ꯑꯃ ꯐꯥꯎꯕ ꯍꯧꯔꯛꯂꯦ ꯃꯥꯅ ꯆꯠꯂꯤꯕ ꯂꯝꯕꯤ ꯑꯗꯨꯗ ꯌꯥꯝꯅ ꯅꯝꯊꯤꯕ ꯃꯅꯝ ꯑꯃꯗꯤ ꯃꯁꯥꯗ ꯀꯔꯤꯒꯨꯝꯕ ꯏꯍꯩ ꯍꯩꯅꯗꯕ ꯀꯅꯥꯒꯨꯝꯕꯅ ꯃꯉꯣꯟꯗ ꯏꯟꯅꯔꯛꯄ ꯅꯠꯇ꯭ꯔꯒꯅ ꯂꯥꯞꯇꯛꯅ ꯃꯉꯣꯟꯗ ꯂꯣꯟꯅ ꯌꯦꯡꯕꯗꯧꯅ ꯃꯁꯥꯗ ꯐꯥꯎꯔꯛꯈꯤ ꯇꯧꯔꯛꯂꯤꯕꯁꯤꯡ ꯑꯗꯣ ꯑꯃꯥꯏꯕ ꯆꯥꯎꯔꯦꯜꯗꯤ ꯀꯩꯁꯨ ꯊꯣꯏꯗꯣꯛꯅ ꯈꯜꯂꯨꯗꯦ ꯃꯍꯥꯛꯇꯤ ꯑꯃꯥꯏꯕ ꯇꯝꯈꯠꯂꯛꯇ ꯉꯥꯏꯔꯤꯕ ꯀꯌꯥ ꯊꯣꯏꯅ ꯍꯩꯇꯕ ꯑꯣꯏꯕꯅꯤꯅ ꯇꯧꯔꯛꯂꯤꯕ ꯃꯑꯣꯡ ꯑꯗꯣ ꯐꯠꯇꯕ ꯊꯋꯥꯏꯅ ꯃꯉꯣꯟꯗ ꯏꯟꯅꯔꯛꯂꯤꯕꯅꯤ ꯍꯥꯏꯕꯁꯦ ꯃꯍꯥꯛ ꯀꯔꯤꯁꯨ ꯈꯪꯗꯅ ꯃꯍꯥꯛ ꯄ꯭ꯔꯤꯇꯝꯒꯤ ꯌꯨꯝꯗ ꯑꯁꯨꯝ ꯂꯥꯛꯈꯤ ꯑꯁꯨꯝꯅ ꯂꯥꯛꯄꯅ ꯍꯧꯖꯤꯛꯇꯤ ꯄ꯭ꯔꯤꯇꯝꯒꯤ ꯃꯌꯨꯝ ꯌꯧꯔꯤ ꯃꯁꯤꯗꯒꯤ ꯑꯃꯥꯏꯕ ꯆꯥꯎꯔꯦꯜꯅ ꯄ꯭ꯔꯤꯇꯝꯒꯤ ꯁꯨꯃꯥꯡꯗ ꯂꯦꯞꯇꯨꯅ ꯄ꯭ꯔꯤꯇꯝꯕꯨ ꯀꯧꯔꯤ ꯃꯁꯤꯗꯒꯤ ꯄ꯭ꯔꯤꯇꯝꯁꯨ ꯇꯥꯔꯗꯨꯅ ꯃꯍꯥꯛꯀꯤ ꯅꯨꯄꯤ ꯊꯥꯕꯥꯒ ꯄꯨꯟꯅ ꯃꯄꯥꯟꯂꯥꯡꯗ ꯊꯣꯔꯛꯂꯤ ꯑꯗꯨꯒ ꯑꯃꯥꯏꯕ ꯆꯥꯎꯔꯦꯜꯒ ꯋꯥꯔꯤ ꯁꯥꯟꯅꯔꯤ ꯑꯣꯖꯥꯅ ꯃꯇꯝ ꯆꯥꯅ ꯂꯥꯛꯄꯤꯔꯤꯕꯁꯦ ꯑꯩꯈꯣꯏ ꯌꯥꯝꯅ ꯅꯨꯡꯉꯥꯏꯖꯔꯦ ꯑꯩꯈꯣꯏꯗꯤ ꯂꯥꯛꯂꯔꯣꯏꯗ꯭ꯔꯥ ꯍꯥꯏꯗꯅ ꯅꯨꯡꯁꯥ ꯊꯤꯔꯨꯔꯕꯅꯤ ꯑꯗꯨꯗꯤ ꯑꯣꯖꯥ ꯂꯥꯏ ꯈꯨꯔꯨꯝꯕ ꯍꯧꯅꯕ ꯇꯧꯁꯤ ꯉꯁꯥꯏꯗꯒꯤꯅꯤ ꯌꯨꯝꯁꯦ ꯀꯔꯤꯅꯣꯃ ꯇꯧꯕ ꯍꯧꯔꯛꯂꯕꯅꯤ ꯑꯣꯖꯥ ꯑꯩꯁꯨ ꯃꯗꯨ ꯈꯪꯅ ꯂꯥꯛꯂꯤꯕꯅꯤ ꯑꯩꯅ ꯍꯥꯏꯈꯤꯕ ꯋꯥꯗꯕꯨ ꯁꯣꯏ ꯍꯥꯏꯕ꯭ꯔꯣ ꯆꯪꯁꯤ ꯑꯩꯁꯨ ꯂꯥꯏ ꯈꯨꯔꯝꯒꯗꯕ ꯄꯣꯠ ꯆꯩ ꯄꯨꯝꯅꯃꯛ ꯁꯤꯟ ꯂꯥꯡꯗꯨꯅ ꯄꯣꯔꯛꯂꯕꯅꯤ ꯐꯔꯦꯅꯦ ꯑꯣꯖꯥ ꯑꯗꯨꯗꯤ ꯏꯃꯨꯡꯗ ꯆꯪꯅꯕ ꯇꯧꯁꯤ ꯍꯣꯏ ꯑꯁꯨꯝꯅ ꯍꯥꯏꯅꯗꯨꯅ ꯑꯃꯥꯏꯕ ꯆꯥꯎꯔꯦꯜ ꯑꯃꯗꯤ ꯄ꯭ꯔꯤꯇꯝ ꯃꯍꯥꯛꯀꯤ ꯅꯨꯄꯤ ꯊꯥꯕꯥ ꯃꯈꯣꯏ ꯑꯍꯨꯝ ꯄꯨꯟꯅ ꯏꯃꯨꯡꯗ ꯆꯪꯂꯛꯂꯤ ꯑꯁꯨꯝꯅ ꯏꯃꯨꯡꯗ ꯆꯪꯂꯛꯄꯗ ꯑꯃꯥꯏꯕ ꯆꯥꯎꯔꯦꯜꯗ ꯃꯁꯥꯗ ꯁꯥꯍꯨꯝ ꯑꯃ ꯐꯪꯂꯛꯏ ꯃꯇꯝ ꯑꯗꯨꯗ ꯃꯍꯥꯛꯁꯨ ꯋꯥꯈꯜ ꯈꯔ ꯂꯥꯛꯂꯤ ꯃꯗꯨꯗ ꯃꯍꯥꯛꯅ ꯄ꯭ꯔꯤꯇꯝꯗ ꯍꯥꯏꯔꯛꯏ ꯏꯕꯨꯡꯉꯣ ꯄ꯭ꯔꯤꯇꯝ ꯑꯩꯉꯣꯟꯗ ꯀꯔꯤꯒꯨꯝꯕ ꯁꯥꯍꯨꯝ ꯑꯃ ꯐꯪꯉꯤꯅꯦ ꯑꯗꯨꯅ ꯊꯕꯛꯁꯤ ꯈꯔ ꯂꯨꯒꯗꯕ ꯃꯥꯜꯂꯤ ꯈꯔ ꯆꯦꯛꯁꯤꯟꯁꯤꯀꯣ ꯊꯋꯥꯏ ꯃꯥꯡꯕ ꯌꯥꯔꯤꯕ ꯄꯣꯠꯅꯤ ꯑꯁꯨꯝꯅ ꯑꯃꯥꯏꯕ ꯆꯥꯎꯔꯦꯜꯅ ꯍꯥꯏꯔꯛꯄ ꯑꯗꯨꯗ ꯄ꯭ꯔꯤꯇꯝ ꯑꯃꯗꯤ ꯊꯥꯕꯥꯗꯣ ꯌꯥꯝꯅ ꯄꯥꯈꯠꯅ ꯑꯃꯥꯏꯕ ꯆꯥꯎꯔꯦꯜꯗ ꯍꯥꯏꯔꯛꯏ ꯀꯔꯤꯅꯣꯅꯦ ꯑꯣꯖꯥ ꯅꯠꯇꯦ ꯑꯩꯈꯣꯏꯅ ꯀꯔꯤ ꯑꯁꯣꯏꯕ ꯀꯔꯤ ꯑꯔꯥꯟꯕ ꯇꯧꯔꯨꯗꯅ ꯑꯩꯈꯣꯏꯕꯨ ꯑꯁꯨꯛ ꯊꯤꯅ ꯂꯥꯛꯅꯔꯤꯕꯅꯣ ꯀꯤꯍꯟ ꯈꯪꯍꯜꯂꯤꯕꯅꯣ ꯑꯣꯖꯥꯅꯅꯦ ꯎꯄꯥꯏ ꯑꯃ ꯅꯠꯇ꯭ꯔꯒ ꯎꯄꯥꯏ ꯑꯃ ꯇꯧꯗꯨꯅ ꯐꯅꯅꯕ ꯑꯃꯨꯛꯇ ꯂꯩꯇꯥꯏꯅꯕꯤꯔꯝꯃꯨ ꯅꯠꯇ꯭ꯔꯕꯗꯤ ꯑꯩꯈꯣꯏ ꯁꯣꯏꯗꯅ ꯑꯋꯥꯐꯝꯗ ꯇꯥꯔꯕ ꯌꯥꯏ ꯍꯣꯏ ꯈꯟꯅꯁꯤ ꯑꯁꯨꯝꯅ ꯑꯃꯥꯏꯕ ꯆꯥꯎꯔꯦꯜ ꯑꯃꯗꯤ ꯄ꯭ꯔꯤꯇꯝ ꯃꯍꯥꯛꯀꯤ ꯅꯨꯄꯤ ꯊꯥꯕꯥ ꯃꯈꯣꯏ ꯑꯍꯨꯝꯅ ꯋꯥꯔꯤ ꯁꯥꯟꯅꯗꯨꯅ ꯂꯩꯔꯤꯉꯩ ꯈꯪꯍꯧꯗꯅ ꯅꯣꯡ ꯈꯥꯛꯂꯛꯏ ꯃꯇꯝ ꯑꯗꯨꯗ ꯄ꯭ꯔꯤꯇꯝꯅ ꯏꯉꯛ ꯉꯛꯅ ꯑꯣꯖꯥ ꯑꯃꯥꯏꯕ ꯑꯗꯨꯗ ꯍꯥꯏꯔꯛꯏ ꯀꯔꯤꯅꯣꯅꯦ ꯑꯣꯖꯥ ꯑꯩꯈꯣꯏꯅ ꯍꯧꯖꯤꯛꯇ ꯃꯄꯥꯟ ꯊꯣꯛꯂꯛꯄꯗꯗꯤ ꯊꯥꯕꯜꯅ ꯐꯤꯉꯧ ꯐꯧ ꯃꯈꯩ ꯂꯩꯍꯧꯕꯗꯥꯏ ꯑꯗꯨꯒ ꯅꯣꯡ ꯈꯥꯛꯂꯛꯂꯤꯕ ꯑꯁꯤꯅ ꯀꯝꯗꯧꯔꯤꯕ ꯖꯥꯠꯅꯣ ꯑꯣꯖꯥ ꯏꯕꯨꯡꯉꯣ
Karisu tauroita jingnaganu aduk makum matha oibagi tajariba warini ngarang su sungaida nong taidana ko karisu khalunu ai lai khoiram ge na khoi lang kan ko asumna amaiba saurelna pritam amati thabata kiriba do phajin birami aduga mahakna lai khoiram laba matung mahak su mapanda thorakli asumna mahakna mapanda thoraklaba matung da mahana poraklipa potlam chairam khudima do hingolgi na khada thamli masigi matung amaiba saurelna laiwa sonduna lai khoiram na ba torakpada yum adugi yakoibada kanagumba kharana murum wari sadaraga chatpagi makhol tarai aduga magi akoibadasu kanagumba ama leptuna leiba amati lipa chatpagi sawum kaya phangba haurakli tarokliba mawung aduta amaiba saurel mahak kaya thoinaga haitabaga mahak amaiba oijarabasu masada akiba phaurakli adubu mahak chendi thongna amaga loinana mahakna khangja haijariba lairon ado sonduna lai khoirambado hauri asumna amaiba saurelna thawai hakchang jauna mamit wisinduna lai khoiram lakpa aduta tanja aduta kadomdagi no khanghaudana kwakna lakna khongba hauri adumna torokpa aduta lai khoiramduna leiriba amaiba saurelna khangli hojikti thawai ase sawuna mai hori haiba mahaksu khangli maduda amaiba saurel su kina mahana tawriba thabak ado losinna bigitamakta laiwa ado leptana solai asumna tawduna mahana lai losinna ba kanna honarai mahana asumna lai khoiramduna lai losinna ba kanna honarakpa matam maduta kadomdagi no khangdana nupi amana yamna thawai nuwaitana kappagi makhol tarakhi adumna nupi amana kappagi makhol mahaki manak nakna tarakpa aduta chawren mahana solibu lairon do kaukthokri mahak lairon sonba leplei masidagi mahak kirakladuna mathwai tabu hinglabadi haiduna mahak mami pangthorakle aduga pritam hoitasu karimata hairamdana mahak mayum yangwanapa khudup thaduna chenkhri somda yum manung adudana pritam amati thabado amaiba saurelna lai khoiram bibadagi yum masida tawriba thabak singase phakragani haiduna wakhal nungaina leijaribani adubu amaiba saurelna asuk kuiraba matam masi phawgata lai khoiramba loiri haiduna sungchang changlataba aduta pritam masada pakhatpa horakle masidagi pritamna pung yenglubata hojikti punga mata silakadawri masidagi pritamna karinune oja amaiba saurel sibu hojik phawba changlatriba sibu haiduna mamang thongado khajitang tapna hangdoklaga maya kahallaba matungda tuminna sumangnomda yenglai mahakna thongaludagi yenglakpa matamdadi naktha aduda amaiba saurelna thanamba laigi potlam chairam singado thengduna thamlibadudi ui adubu akoiba aduda amaiba saureldi leiba udi masidagi pritamna thongado kharaga hangdoktuna makok ado lithoktuna akoiba aduda koyeng jingi aduga oja amaiba hanasu nasonana kauri adumna kaurabasu karimata khumlaktaba adudagidi pritam kirakladuna thongado gamlauna thingjalli asumna thongadu thinjallamlaga mahak thabaki manakta prap changlakli aduga hai thaba oja amaibadu lehodini aduga lai khoirambagi polam chiram singdi nakthada lehowi oja amaibadubu kadomda chakhrabajalo natraga akhoida tamdariba laidunaga chelaga chakhrabajalo hera moitamasu ngaurabara kaino lainabu amaiba chele haibro laidubu tainani haidana thokiba natro se ibani tholagane amukti yenglusi fatanungdaga amuk tholabadi ibani da loi tainaba tariaba hai ngaiko tabeta thugumsi karinu ma leiba male ocha maibaduna laidu ubodagi mahakna mantra sondra tanakhrabaja karinu ma leidiko aikhona ta thu baibase fatabora pasu yai ngaiko ngak yingkisi asumna pritam amati thabana wari sanadu leiringai yummatugi akoibada leiriba laikai singadu da loinariba hui singado kappa lauba khongba kaya tauba horakli maduda natana yummatugi akoibada mina tungdung chatpagi makholsu taba horakli adumna tawrakpa aduta pritam amati thabado kibuna loiri adubu makhuna tariba makholadudi ngaihaka sum taramlaga tumina amuk laikhre somdana amaiba saureldo mayum jangunaba prap lakli mahakna asum lakpata mahaki matungda kanagumba ama sorot prek inabagi sawum ama phanglai adubu amaiba saurel tungda hanna yengdana masada laitina changmang ngamdana ba lairon ama makhutta solaga nanthajai aduga
mayum yonganaba parap lai asomna mahakna gamgam asum lakpana haujikti mahaki yum phawbadi yaurakle masidigi mahak imungda parap sangi aduga thong ado lonsili mahakna adumna thong lonsinge tawba aduta sumahangda musinmuna kanagumba ama lipna leiribado haiphet uhokki adubu mahak hanna yengudre thong ado adumak lonsalli aduga pona pansilaba matung mahaki kada parap sangatraga phamungda hipli matamatuda mahakna khalli karino ne aingonda ngasi tarukliba sibo aduga khullikai asida tarukliba sina kari mamang thakta asigumba se amukta tarukkiba leiti aina migi poloiba kaya ma yarukle adubu asigumna poloiba imung aduda tamnaba akia khangnang baibasi amukta thingarakri handaki sina mawong amani aphabadi wararoise phare ai hayema ozage manakta chattuna mapung phadriba ihegase mapung phana tamlagi asomna khallaga amaiba saurelda ningaidana phamungaduda dumak tumthakri somda nakal amadana khambado ngarang tawrokkiba adugumna ngasisu tawrokkara haiduna khanduna leiribani asomna khanduna leiringai yummadugi akoiba aduta kanagumbi amana yamna kanna kappagi makhol tarakle makhol adu tabada khamba ngakpaga loinena masada akiba phawrakle masidagi khambana akiba punamak phajillaga mapanda thoktuna yenglukhigi haiduna mahak parap lai matam aduta khambagi machanupa parina khami baba ngaikho makholse karinoma tawi asuk thinba matam masida migi hingkolda changlaga kapkadoriba sibu kanano aduna mase aphaba mandi aduna thokinu baba masi karinoma soidana wairamkani asumna machanupana haibadagi khambasu mapan thokidrei matawasum tawduna laikai asita aki akhang kaya tawba laikai gi huisingna kapal lawba sangonda pulliba sansingna karigumba posak ama ubadagi yamna kanna khongbone singba amadi laikai gi yumsing adudasu dungdung chenba leirak khulakta musin muba kaya koichat chatpa kaya thengnabagi pauna khulleikai ado pungnin nillabani maramaduna khulleikai aduda leiriba mising punamak numitpu takhrabadi yumda mapan kana su thonatri yamna thoina kinadrabasu mapalipal thokpada adumak khamukti chari adubu khul aduda leiba khul aduki yurai chupa ahal sing makhoi khara amadi tawriba sing ado karisu nasungdara lamhang amada yu thaktuna leiri asumna yu thaktuna leiriba ahan sing adugi maraktagi ahal lamana hairi ai ngai khun he ai khoi ki khulleikai asibu handakti yamna tamnari aidana taine ngarang poloi khiba itei ma chaubiga lairang tonga du thu e aidana wa launi ngasai ayuksu walking chatpa ngang singna nongam phum torokpa aduda thengnei haidana mayumda chelaklaga pau tamnei aduna kamdori jano lekai sisu buthokpa horene asumna maimuna mahake yu thakminariba khambaton amati samuda pawadu tamli pawadu tabada lighting kaya thajadaba samuna hairi era hojipu kadaidagi laino laidom tang pharaga aigi phi suhan ge aidna thiribani ne mawalok dabu wani angang jingduna ne mayamda ki handau gi lengna dogi pahai haiba worini thajarunu hajabana manghal laibam laibani ko kanoda ngahan waida khoigi leikaida buthoi thongda dung thilei haidana kanata mapan thongna khidetana matam maduda ikhoigi leisabi macha jingi iyongda tingba phi kaya mangkhi huran ban nungaina ba tawba tongani thaja yaba nati ko samugi wa adu tabada khambatona samo khangde aidi bako thengringai mamringai dane parpar hanjinna ba tawsi aidi kaya hainade adugumbase adunane losinaba tawrasi kandese changarasi asumna hainaduna makhoi ado yu thakpa do loisinna ba tawri asumna tawduna makhoi yu thakpa su loisalli aduga makhoi ahum ado mayum lomda laknari hairiba matamasi asuki matik thengnaba matamni asumna makhoi ahum masum lakpara khambatondi magi yumgi thongal jawri lehaurage haiduna mahakti lehori yumda changhori aduga samu amadi maimu
ꯃꯈꯣꯏ ꯑꯅꯤꯗꯤ ꯑꯁꯨꯝ ꯂꯥꯛꯂꯤ ꯃꯈꯣꯏ ꯑꯅꯤꯅ ꯂꯥꯛꯂꯤꯕꯁꯤꯁꯨ ꯉꯔꯥꯡ ꯄꯣꯠꯂꯣꯏꯈꯤꯕ ꯑꯉꯥꯡꯁꯤꯡ ꯋꯥꯀꯤꯡ ꯆꯠꯄꯗ ꯂꯥꯏ ꯊꯦꯡꯅꯩ ꯍꯥꯏꯔꯤꯕ ꯃꯣꯡꯐꯝ ꯑꯗꯣ ꯂꯥꯟꯗꯨꯅ ꯆꯠꯀꯗꯧꯔꯤꯕꯅꯤ ꯑꯗꯨꯕꯨ ꯃꯈꯣꯏ ꯍꯤꯗꯥꯛ ꯌꯥꯝꯅ ꯀꯥ ꯍꯦꯟꯅ ꯉꯥꯎꯈꯤꯕꯅ ꯀꯔꯤꯁꯨ ꯅꯥꯆꯨꯡꯗꯅ ꯑꯗꯨꯃꯛ ꯃꯪ ꯑꯗꯣ ꯂꯥꯟꯗꯨꯅ ꯆꯠꯅꯅꯕꯒꯤꯗꯃꯛꯇ ꯂꯥꯛꯏ ꯑꯁꯨꯝ ꯂꯥꯛꯄꯅ ꯃꯈꯣꯏ ꯑꯅꯤ ꯃꯪ ꯑꯗꯨꯒꯤ ꯃꯅꯥꯛ ꯌꯧꯁꯤꯜꯂꯛꯂꯤ ꯃꯇꯝ ꯑꯗꯨꯗ ꯃꯪ ꯑꯗꯨꯗꯒꯤ ꯈꯪꯍꯧꯗꯅ ꯀ꯭ꯋꯥꯛ ꯑꯃꯅ ꯌꯥꯝꯅ ꯍꯧꯅ ꯂꯥꯛꯅ ꯈꯣꯡꯂꯛꯏ ꯑꯗꯨꯝꯅ ꯈꯣꯡꯂꯛꯄ ꯑꯗꯨꯗ ꯃꯥꯏꯃꯨꯅ ꯁꯥꯃꯨꯗ ꯍꯥꯏꯔꯛꯏ ꯀꯩꯅꯣꯅꯦ ꯁꯥꯃꯨ ꯑꯁꯨꯌꯥꯝ ꯊꯦꯡꯅ ꯀꯥꯟꯁꯤꯗ ꯃꯪ ꯃꯅꯥꯛꯁꯤꯗ ꯀ꯭ꯋꯥꯛ ꯈꯣꯡꯂꯛꯏꯁꯤꯕꯣ ꯑꯁꯤꯔꯣ ꯃꯌꯥꯝꯅ ꯕꯨꯠ ꯍꯥꯏꯅꯩꯗꯨꯕꯣ ꯑꯦꯔꯥ ꯅꯪꯁꯨ ꯄꯥꯞ ꯐꯔꯗꯅ ꯆꯨꯝꯅ ꯁꯨꯝ ꯈꯣꯡꯖꯕ ꯑꯣꯏꯔꯝꯒꯅꯤ ꯀꯩꯅꯣ ꯀ꯭ꯋꯥꯛꯅ ꯑꯍꯤꯡꯗ ꯈꯣꯡꯉꯗꯤ ꯕꯨꯠꯅꯤ ꯍꯦꯛꯇ ꯍꯥꯏꯅꯕ꯭ꯔꯣ ꯃꯋꯥ ꯂꯧꯗꯦ ꯆꯠꯁꯤꯜꯂꯣ ꯑꯁꯨꯝꯅ ꯃꯈꯣꯏ ꯑꯅꯤꯗꯣ ꯋꯥꯔꯤ ꯁꯥꯟꯅꯗꯨꯅ ꯃꯪ ꯑꯗꯨ ꯂꯥꯟꯅꯅꯕ ꯆꯠꯂꯤ ꯑꯁꯨꯝꯅ ꯆꯠꯄꯗ ꯀꯔꯤ ꯋꯥꯈꯜꯗꯒꯤꯅꯣ ꯈꯪꯗꯦ ꯃꯥꯏꯃꯨꯅ ꯃꯪ ꯑꯗꯨꯒꯤ ꯃꯤ ꯃꯩ ꯊꯥꯐꯝ ꯑꯣꯏꯔꯤꯕ ꯃꯐꯝ ꯑꯗꯨꯗ ꯌꯦꯡꯁꯤꯜꯂꯨꯔꯤ ꯑꯁꯨꯝꯅ ꯃꯥꯏꯃꯨꯅ ꯌꯦꯡꯂꯨꯕ ꯑꯗꯨꯗ ꯃꯪ ꯑꯗꯨꯒꯤ ꯃꯩ ꯊꯥꯐꯝ ꯑꯣꯏꯔꯤꯕ ꯑꯗꯨꯗ ꯀꯅꯥꯒꯨꯝꯕꯤ ꯅꯨꯄꯤ ꯑꯃ ꯃꯈꯣꯏꯗ ꯃꯇꯨꯡ ꯑꯣꯟꯁꯤꯟꯗꯨꯅ ꯐꯝꯗꯨꯅ ꯂꯩꯔꯤꯕꯗꯣ ꯎꯔꯛꯏ ꯃꯗꯨ ꯎꯕꯗ ꯃꯥꯏꯃꯨꯗꯤ ꯍꯨꯃꯥꯡ ꯑꯅꯞꯄꯤ ꯀꯥꯔꯦ ꯃꯁꯥꯗꯣ ꯊꯛ ꯊꯛ ꯅꯤꯛꯄ ꯍꯧꯔꯛꯂꯤ ꯃꯁꯤꯗꯒꯤ ꯃꯍꯥꯛꯅ ꯁꯥꯃꯨꯗ ꯌꯥꯝꯅ ꯀꯤꯅ ꯍꯥꯏꯔꯛꯏ ꯁꯥꯃꯨ ꯌꯦꯡꯉꯨꯇꯨ ꯃꯪ ꯑꯁꯤꯗ ꯀꯅꯥꯒꯨꯝꯕꯤ ꯑꯃ ꯐꯝꯂꯒ ꯂꯩꯔꯦꯃꯤ ꯅꯪꯕꯣ ꯅꯠꯇꯦ ꯅꯪꯕꯨ ꯑꯁꯤꯕꯨ ꯎꯗꯕ꯭ꯔꯃꯤ ꯑꯦꯔꯥ ꯅꯪꯁꯨ ꯊꯦꯡꯖꯤꯜꯂꯀꯥꯟꯁꯤꯗ ꯐꯥꯒꯤ ꯃꯇꯥꯡ ꯆꯥꯗꯦꯀꯣ ꯆꯠꯁꯤꯜꯂꯣ ꯀꯗꯥꯏꯗꯒꯤ ꯕꯨꯠꯅꯣ ꯍꯧꯖꯤꯛꯄꯣ ꯀ꯭ꯋꯥ ꯈꯣꯡꯈꯤꯕꯗꯨ ꯅꯪꯁꯨ ꯅꯁꯥꯁꯦ ꯄꯪꯀꯤ ꯀꯤꯔꯕ ꯀꯩꯅꯣꯝ ꯇꯧꯔꯦ ꯑꯁꯨꯝꯅ ꯍꯥꯏꯔꯒ ꯁꯥꯃꯨꯅ ꯃꯥꯏꯃꯨꯒꯤ ꯃꯈꯨꯠ ꯑꯗꯣ ꯄꯥꯏꯗꯨꯅ ꯆꯤꯡꯒꯦ ꯍꯥꯏꯗꯨꯅ ꯇꯧꯏ ꯑꯗꯨꯒ ꯃꯣꯡꯐꯝ ꯑꯗꯨꯗ ꯃꯍꯥꯛꯁꯨ ꯌꯦꯡꯂꯛꯏ ꯃꯇꯝ ꯑꯗꯨꯗ ꯃꯍꯥꯛꯁꯨ ꯎꯔꯦ ꯃꯣꯡꯐꯝ ꯑꯗꯨꯒꯤ ꯃꯩ ꯊꯥꯐꯝ ꯑꯗꯨꯗ ꯀꯅꯥꯒꯨꯝꯕꯤ ꯅꯨꯄꯤ ꯑꯃ ꯃꯈꯣꯏꯗ ꯃꯇꯨꯡ ꯑꯣꯟꯁꯤꯟꯗꯨꯅ ꯐꯝꯗꯨꯅ ꯂꯩꯔꯤꯕꯗꯣ ꯎꯔꯤ ꯃꯇꯝ ꯑꯗꯨꯗ ꯁꯥꯃꯨꯅ ꯍꯤꯗꯥꯛꯀ ꯉꯥꯎꯕꯅꯤ ꯃꯁꯥꯗ ꯀꯔꯤꯃꯠꯇ ꯑꯀꯤꯕ ꯌꯥꯎꯗꯅ ꯑꯩ ꯀꯅꯥꯅꯣ ꯑꯗꯨꯗ ꯐꯝꯂꯤꯕꯗꯨꯕꯣ ꯅꯠꯇꯦ ꯃꯤꯒꯤ ꯃꯣꯡꯐꯝ ꯑꯗꯨꯗ ꯑꯍꯤꯡ ꯑꯊꯦꯡꯕꯁꯤꯗ ꯐꯝꯂꯤꯕꯁꯤꯕꯨ ꯇꯝꯅꯔꯥꯏ ꯁꯥꯔꯤꯕ꯭ꯔꯣ ꯅꯪ ꯑꯣꯏꯅꯤ ꯂꯩꯀꯥꯏꯁꯤꯗ ꯕꯨꯠ ꯊꯣꯛꯑꯦꯗꯅ ꯍꯥꯏꯅꯔꯤꯕꯁꯤ ꯅꯠꯇꯦ ꯅꯪꯕꯨ ꯁꯤꯅꯤꯡꯉꯕ꯭ꯔꯣ ꯑꯁꯨꯝꯅ ꯁꯥꯃꯨꯅ ꯃꯍꯥꯛꯅ ꯎꯔꯤꯕ ꯅꯨꯄꯤ ꯑꯗꯨꯗ ꯍꯟꯖꯤꯟ ꯂꯥꯎ ꯈꯣꯡꯗꯨꯅ ꯋꯥ ꯀꯌా ꯍꯪꯉꯤ ꯑꯗꯨꯝꯅ ꯁꯥꯃꯨꯅ ꯍꯟꯖꯤꯟ ꯂꯥꯎ ꯈꯣꯡꯗꯨꯅ ꯀꯧꯕ ꯑꯗꯨꯗ ꯃꯈꯣꯏꯗ ꯃꯇꯨꯡ ꯑꯣꯟꯁꯤꯟꯗꯨꯅ ꯐꯝꯂꯤꯕꯤ ꯅꯨꯄꯤ ꯑꯗꯣ ꯁꯥꯃꯨꯅ ꯂꯩꯔꯤꯕ ꯑꯗꯣꯝꯗ ꯃꯃꯥꯏ ꯑꯗꯣ ꯐꯠ ꯂꯩꯁꯤꯜꯂꯛꯂꯤ ꯑꯗꯨꯝꯅ ꯂꯩꯊꯣꯛꯂꯒ ꯌꯦꯡꯂꯛꯄ ꯑꯗꯨꯗ ꯁꯥꯃꯨ ꯑꯃꯗꯤ ꯃꯥꯏꯃꯨ ꯑꯗꯣ ꯀꯤꯕꯅ ꯃꯀ꯭ꯂꯥꯛ ꯅꯤꯛꯈ꯭ꯔꯤ ꯂꯩꯔꯝꯂꯤꯕ ꯅꯨꯄꯤ ꯑꯗꯣ ꯑꯇꯩ ꯀꯅꯥꯁꯨ ꯑꯣꯏꯔꯝꯗ꯭ꯔꯤ ꯂꯩꯔꯥꯡꯒꯤ ꯊꯋꯥꯏ ꯑꯣꯏꯔꯝꯂꯤ ꯃꯗꯨ ꯈꯪꯂꯛꯄꯗ ꯃꯥꯏꯃꯨꯗꯤ ꯃꯀ꯭ꯂꯥꯛ ꯅꯤꯛꯄꯅ ꯂꯣꯏꯔꯤ ꯃꯁꯥꯗꯣ ꯀꯤꯈꯤꯕꯅ ꯀꯔꯤ ꯇꯧꯒꯗꯕꯅꯣ ꯍꯥꯏꯕ ꯈꯪꯗ ꯃꯪ ꯑꯗꯨꯗ ꯐꯝꯂꯤꯕ ꯂꯩꯔꯥꯡꯒꯤ ꯊꯋꯥꯏ ꯑꯗꯨꯗ ꯌꯦꯡꯗꯨꯅ ꯂꯩꯔꯤ ꯃꯇꯝ ꯑꯗꯨꯗ ꯃꯥꯏꯃꯨꯅ ꯏꯇꯥꯎ ꯁꯤꯗꯤ ꯅꯤꯁꯥꯒ ꯂꯣꯏꯅ ꯍꯜꯂꯦ ꯅꯪ ꯂꯩꯍꯧꯔꯣ ꯑꯩ ꯆꯦꯜꯂꯒꯦ ꯏꯇꯥꯎ ꯑꯁꯣꯝꯅ ꯍꯥꯏꯔꯝꯂꯒ ꯃꯥꯏꯃꯨ ꯑꯗꯣ ꯈꯨꯗꯨꯞ ꯊꯥꯗꯨꯅ ꯆꯦꯟꯈ꯭ꯔꯤ ꯃꯗꯨꯗ ꯁꯥꯃꯨꯅ ꯑꯩ ꯉꯥꯏꯈꯣꯅꯦ ꯆꯦꯟꯃꯤꯟꯅꯁꯤꯅꯦ ꯍꯥꯏꯗꯨꯅ ꯂꯥꯎꯔꯒ ꯃꯍꯥꯛꯁꯨ ꯃꯌꯨꯝꯂꯣꯝꯗ ꯆꯦꯜꯂꯛꯂꯤ ꯁꯣꯝꯗ ꯃꯪ ꯑꯗꯨꯗ ꯐꯝꯂꯤꯕ ꯂꯩꯔꯥꯡꯒꯤ ꯊꯋꯥꯏ ꯑꯗꯨꯗꯤ ꯃꯈꯣꯏ ꯑꯅꯤꯅ ꯆꯦꯟꯈꯤꯕ ꯑꯗꯨ ꯌꯦꯡꯗꯨꯅ ꯌꯥꯝꯅ ꯅꯤꯡꯉꯝꯗꯅ ꯀꯞꯇꯨꯅ ꯂꯩꯍꯧꯔꯤ ꯑꯁꯣꯝꯗꯅ ꯁꯥꯃꯨ ꯑꯃꯗꯤ ꯃꯥꯏꯃꯨꯗꯣ ꯃꯥꯒꯤ ꯌꯨꯝꯗ ꯑꯁꯨꯝ ꯆꯦꯟꯅꯔꯛꯂꯤ ꯃꯇꯧ ꯑꯁꯨꯝꯅ ꯆꯦꯜꯂꯛꯄꯅ ꯃꯥꯏꯃꯨꯗꯤ ꯃꯥꯒꯤ ꯃꯌꯨꯝ ꯌꯧꯔꯤ ꯃꯁꯤꯗꯒꯤ ꯃꯍꯥꯛꯅ ꯃꯥꯡꯒꯣꯜꯗ ꯄꯔꯞ ꯀꯥꯈꯠꯂꯒ ꯊꯣꯡ ꯑꯗꯨꯕꯨ ꯗꯪ ꯊꯤꯟꯗꯨꯅ ꯃꯍꯥꯛꯀꯤ ꯅꯨꯄꯤꯕꯨ ꯍꯣꯕꯦ ꯌꯥꯝꯅ ꯀꯤꯅ ꯀꯧꯔꯤ ꯇꯧꯔꯛꯂꯤꯕ ꯃꯑꯣꯡ ꯑꯗꯨꯗ ꯃꯥꯏꯃꯨꯒꯤ ꯅꯨꯄꯤ ꯏꯕꯦꯜꯂꯩ ꯏꯄꯥ ꯄꯥꯈꯠꯅ ꯐꯃꯨꯡꯗꯒꯤ ꯀꯨꯝꯊꯔꯛꯂꯤ ꯑꯗꯨꯒ ꯍꯣ ꯇꯥꯔꯦ ꯀꯩꯗꯧꯕ ꯌꯥꯎꯔꯕꯒꯦ ꯍꯥꯏꯗꯨꯅ ꯃꯍꯥꯛꯁꯨ ꯃꯃꯥꯡ ꯊꯣꯡ ꯇꯝꯅ ꯆꯦꯜꯂꯛꯏ ꯑꯗꯨꯒ ꯊꯣꯡ ꯑꯗꯨ ꯍꯥꯡꯗꯣꯛꯏ ꯃꯇꯝ ꯑꯗꯨꯗ ꯃꯥꯏꯃꯨꯗꯣ ꯁꯣꯔ ꯃꯄꯤ ꯍꯣꯟꯕ ꯃꯈꯩ ꯃꯁꯥꯗꯣ ꯍꯨꯃꯥꯡꯅ ꯄꯨꯡꯂꯨꯞ ꯂꯨꯞꯄ ꯃꯈꯩ ꯊꯛ ꯅꯤꯛꯇꯨꯅ ꯃꯄꯥꯟꯗ ꯂꯦꯞꯇꯨꯅ ꯂꯩꯔꯝꯃꯤ ꯃꯁꯤꯗꯒꯤ ꯈꯪꯍꯧꯗꯅ ꯃꯥꯏꯃꯨꯗꯣ ꯏꯃꯨꯡꯗ ꯐꯠ ꯆꯪꯁꯤꯜꯂꯛꯏ ꯑꯗꯨꯒ ꯊꯣꯡ ꯑꯗꯣ ꯌꯥꯝꯅ ꯈꯨꯠꯂꯩ ꯊꯨꯅ ꯒꯝ ꯂꯥꯎꯅ ꯂꯣꯟꯁꯤꯜꯂꯤ ꯑꯗꯨꯒ ꯃꯍꯥꯛꯀꯤ ꯅꯨꯄꯤ ꯏꯕꯦꯜꯂꯩꯗ ꯌꯦꯡꯂꯒ ꯑꯩ ꯅꯆꯥꯅꯨꯄꯥ ꯍꯜꯂꯛꯈ꯭ꯔꯕ ꯅꯆꯥꯅꯨꯄꯥ ꯍꯜꯂꯛꯈ꯭ꯔꯕ ꯃꯤ ꯂꯩꯍꯧꯔꯦ ꯐꯝꯃꯒ ꯂꯩꯍꯧꯔꯦ ꯀ꯭ꯋꯥꯛ ꯑꯣꯜꯂꯝꯕꯗꯒꯤꯅꯦ ꯃꯤ ꯑꯣꯟꯊꯣꯔꯛꯏꯕꯅꯤ ꯂꯩꯍꯧꯔꯕꯅꯤ ꯀꯔꯤꯅꯣ ꯍꯥꯏꯔꯤꯁꯤꯕꯣ ꯅꯠꯇꯦ ꯀꯅꯥꯅ ꯇꯥꯟꯅꯔꯛꯏꯅꯣꯕ ꯂꯩꯍꯧꯔꯦ ꯍꯥꯏꯁꯤꯅ ꯀꯔꯤꯅꯣ ꯄꯥꯃꯦꯟ ꯑꯃ ꯇꯥꯗꯦꯗ ꯀꯅꯥꯒꯤ ꯀ꯭ꯋꯥꯛꯅꯣ ꯅꯠꯇꯦ ꯅꯨꯃꯤꯗꯥꯡꯁꯤꯗ ꯀ꯭ꯋꯥꯛꯅꯒ ꯇꯥꯟꯅꯔꯛꯏꯕ꯭ꯔꯥ ꯅꯪꯕꯣ ꯃꯁꯤ ꯌꯥꯝ ꯉꯥꯡꯈ꯭ꯔꯦꯗ ꯑꯩꯅ ꯅꯆꯥꯅꯨꯄꯥ ꯍꯜꯂꯛꯂꯕ꯭ꯔꯥ ꯍꯥꯏꯕꯗꯤ ꯈꯨꯝꯗꯦ ꯍꯣ ꯍꯜꯂꯛꯇꯅ ꯉꯁꯥꯏꯅ ꯇꯨꯝꯈ꯭ꯔꯤ ꯑꯗꯨ ꯀꯩꯗꯧꯕꯤꯔꯒꯦ ꯍꯥꯏꯕ ꯑꯩꯒ ꯏꯇꯥꯎ ꯁꯥꯃꯨꯒ ꯈꯨꯟꯒꯤ ꯂꯝꯍꯥꯡꯗ ꯈꯔ ꯄꯥꯏꯔꯁꯤ ꯍꯥꯏꯗꯅ ꯄꯥꯏꯔꯨꯕꯅꯤ ꯍꯜꯂꯛꯄꯗ ꯑꯃꯨꯛ ꯇꯣꯏꯕ ꯅꯍꯥꯟ ꯄꯣꯠꯂꯣꯏꯈꯤꯕ ꯀꯔꯤ ꯃꯃꯤꯡꯗꯨꯕꯣ ꯂꯩꯔꯥꯡꯗꯣ ꯐꯝꯂꯒ ꯂꯩꯔꯝꯃꯤꯕꯅꯤꯅꯦ ꯑꯗꯨꯗꯒꯤ ꯏꯕꯥꯅꯤ ꯁꯝꯖꯤ ꯈꯥꯏꯗꯅ ꯆꯤꯟꯅꯔꯛꯏꯕꯅꯤ
Chadau thongedana se. Haima. Karino harisibo. Aidi onthongna kijareda. Ngasai su anga walking chapasingna thengna yadana tamibani. Adudagi kharaga kiraga leiringasida ati parpap laklaga tamibu pawasibu as aidi thongna kireda. Ai kiraba yadabani. Lekai se kaino ma torkadoribani. Hay nongalaga ne. Karino pawado tana batausi. Hay tumas lao. Lekai se kaino torkadoriko. Ngahan amaiba saurel na mangthong thingbadu ningthina thinghawdabra natragana poloiba yawga singi maraktagi karino karan tawrabra amadi soidna tawramani changasi asumna maimu amadi ibelai wari watai sanaraba matung makoi phamunga chanatuna tumana ba sem sakhri ibelai di mapuroi bana tamliba pawadu tabada masado kibana loirabani masigi matung makoi adumak tumthakri somtana samudo kamdori mahaksu maimuna tawriba adugum thongado dangdang thinduna taha da mahagi nupi manilema bu kauri masidagi manilema su parap thulaktuna thongado bu hangli aduga kari toroba ke haiduna hangi matamadu da samuna ai siram dore lai kidabra haibabu kire ngasidi kari no harisbo nati laitin kaya thajadaba moi papungna lai leire lai thajai ga harisibu kana thingdaragi o lairang thingdari lairang asida kari mangda phamlaga lehorabani hai thong lonjalu ne mama nangbo matawa somna samusu mahana thingdarakpa urakpa khudimak mahaki nupi manileimata tamli masidagi makhoi phamungda sangduna tumna khri matawa somna ahinga duma haukhri mathangi nong ngaphum tarukli adubu mahausadi asumna nong ngaphum tarokpa matamda lekai khul adugi nahasing pakhang masasing nganta hogatuna walking hek chanabani adubu ngasidi kanasu mapanda thongadri walking kanasu chanakidri asumna matamadu haukhiduna haujiti nong mapung phana ngali matamadu da pitamsu yahauraktu na mapanda thorakli masitigi mahangna nagjet tungmang kiruk jingka mahangna ngarang lai khoirambada sizin nakiba amaiba saurenna lai losin biram jaba mahangna su lai khoiramba su horom laba polam cheram kaya thiendu thamlam laba mafam matuta pitam do parap lai aduga maiba aduna chakhairam pa polam cheram singado pulap tasellaga kana udringai yum adugi maning khongbal adu latuna hundokhre masidagi mahak iru phajana sengalu thoklaba matung yamna sauna amaiba sawalgi mayum tamna parap lakle mahana asum lakpada lambi de lehuriba mi singna lipulimpu ngangna bado tarai adubu pritam mayamna lipulimpu ngangna ribado ngahak leptuna tadi mahana chaliba mafam matuda yawna pa parap asum lakli asumna lakpana haujikti pritam do amaiba sawalgi mayum jorokli masidigi mahakna thongalda parap sangnaklaga sumang matonda leptuna mangolom te jingdai asumna mahakna mangolgi thongjaw adu de jingnakpadati thongjaw ado thong londuna leiramle matam adu da pritamna kamdong siri oza maibagi yum sichu thong lolini macha ma masuma nupi ma ngang ma leidana makhoi da hangni haibesu leiti kamdong siri oza dubu maning maya daga leiba jara aibu haifet kauraga yengsira asumna khanduna pritamna yum madigi koibadu da koichat chatuna amaiba chawre leibra haiduna koying adubu leiba uramdi madunatana mahangna amaiba chawrel busu oja chawrel haiduna haifeti kawi adubu kanasu karisu khumlaktri matam madudadi mahangna khanglakli oja chawrel se yum masi hadautuna chakkhre haiba mahak khanglakli masidagi pritam do upai leitraduna mahak sumayum da hankhre somda amaiba chawreldi mana tamliba mahaiya do mahapu takpi tambiriba waja aduda mapung phana tamluraba matung phajana hairaba kanda laklagi khanduna mafam maduta ayung anta mamlingai hogatuna waja adugi manakta chakhrabani maramadunani pritamna yum masida lakko matamda oja chawrelgi yum ado thong londuna leiramlibado asumna pritam do asa kaina mahak yum lomda sum mole lai asumna mahanga lakpada khullai kai adugi machil chatpa ahal lamana pritambu kauduna ngai kho haiduna khamlai maduda pritamna kari hai khura haiduna mamai leisilai maduda halladuna
Ngaikon hi. Ai nangonda wa mata haige haiduna tawribani. Nang lana khanu saunu ko. Ai wangonda wa mata haige ne. Kari wanu khura hekta haibiu. Kari gi saudino. Sauredo khura. Sinida. Ngarang kullasigi thabak suba chitpa makhoi khara. Amamba thengbada halakpada. Moina mangasida nupi ama thengnayadana hai. Nupi du nakhoi gi imani haine. Asomna khullikai adugi machin chatpa tombana hariba wa adu tabada pritamda lawai sam chap jungkhri mahaki mamagi thawai adu laktuna mang adu ta phamduna leirami haiba tabada mahakti kibina loiri mahaki yumda tarukliba sing adu su mamagi thawai adu tarukpa soidana wairamgani haiduna mahakti humangana pi kanglei aduga masada su nungaitabadi phauri masidagi pritamna tombada hangai khura Kana no ngarang aigi magi saktam manba nupi ama thingnare yadan harisibu aingodaga takthok pipa yadabra akaiba kari lebagi khura karigi yadani hairaga loredana to atei kanana teta sigi awangi na noigi tada kari maimu na thingrakpani ne asomna tombana pritamda ngarang maki mama thingrakhiban misak adu Maimuni haiduna masak takpadagi pritamna hoi phare khura adudi ai amuk chacharuki gi hairam laga mahak maimugi yumda laklei masaidagi mahak maimugi mayup yoraduna maimuga wari watai kaya sanakhi asomna maimudo mahanga thingrakpa urakpa khudimak pritamda pau tamduna khanghalli aduni he ibungo aiga itau samugana asum lakpada Nangi ima leirangdo magi thawai hoira male masakso mane khoina ubadagi khoisu yum tamna dum chele hai nangi ima gi mathau mangam pangthoku matamda karigumba asoiba ma leiramgadaba male chithanan thaba pochai leirabasu tawganbani amuktang kari chithanan thaba haibado yengthu aduga aigi taw amaiba chawrelsu khara tamlubadagi hairabani aduna maga somutang tano ngahan polui badasu mahag yawi haigum tawbani aduna maga muktang tano ko hoi tada karigumba soiba kharati leramgataba mali ai sumadu singnaratana amaiba chawralgi manakta ngarang si chatlaga aikhoi gi yumda kauduna lai ama khwairamnanaba sil langkhibani amaiba chawralna su mahana lai ado tainabigi karisu tawroi aduna ahingda layama khwairam si haidana mahak latuna ahingi matam joksalakpa pung tara khara helakpa duaida lai khwairam kibani adumna lai khwairam matung lai khwairam bada sangliba polam chayam singsu mahakna mapanda puthoklaga thoki aduga mahakna lai khwairam gani nakhoi yum manungda dumak lehau haiduna aiga thabagadi munga lehauri aduga amaiba chawrel duna mapanda lai khwairam duna lehaubani adubu Aikhoina chaklak mandi haiduna thongdo khara hangduktuna jengwadadi mahak leiba udi mahakti lai khwairamgani haina thokhraga adumak mayum yumna chingkhramarladana adu ibungo nangbu ayuksida chalaga hangluba yadro adugidi ai ngasai chalaga hangjadurabani adubu ma masa lehauti amaiba charolgi jumdo sololaga lehawi aisu kaidogadabuno khangadana sumlabida lakpada khura ama thenglabadagi mahakna waram punama ingonda hairakle aduga ngarang tada maimu su karigumba sahum khara thengrai aduna mangonda tanaraga hangnaru so hairakpadagi ai tadagi silakchari basini pritamna tamliba pawadu tabada maimudi ngakpana kham thenglei masigi maramdi amaiba sawrenna lai khwairamgani haiduna laklaga lai khwairambada changadaba polam chairam sing mapanda puthoklaba matung mayum yonganaba chenkhiba haibasida mahakti ngakpana loiri adubu pritamda pakhatanaba hairi magisu karigumba khangja haijaba ma leibadagi tawriba oiramgani to asum tawro mahak halak phawbawding ngairasi halakani mane sodana halakhini ko aduna aikhoi ma halakpa phawbadangdi ngairasine ko asumna haiduna maimuna pritambu themjinbiri asomna wari watai ngak sanaraba matung pritamsu magi yumda halakle asomna mahak yum jorabada mahaki nupi thabada waram punamak tamli
Matau asumna khul lekai ado mi kaya chanakhidrei aduga tamnabagi lai thinrakpagi warina limpu nganaduna maduna mayamgi warina phamoduna leirei somdasu khamba amadi mahake machanupa pari makhoi anisu wa kaya tanari makhoi anisu khul asita tholiba amadi makhoi gi hingkholnung aduta tawriba singado khanglabanina mabanisu khara makhaidi kirami adubu pari gi mapa khambadi tholiba thodoksin ngasida yamna ka hena kisanba haibadudi oidi adubu mahaki machanupa pari na kiriba amadi khullikai aduna awaba tariba adugi khaluraga mahak yamna sunungairamdi somda nakan amadana khullikai adubu thadoktuna lakhiba amaiba saurel asum lakpana hojikti mahaki oza amaiba aduna leiriba khulladu yausilakli asumna amaiba saurelna mahaki oza oriba adugi khungang yausilakpadadi numit tarom tausilakli somdadi tombagi khullase kanasu numidangda mapan thungna khidrei hanadi sanjaya changnapa matam masida mina chingna chaina ngamdana lamjau sorok amati kaithelda mi kaya tinbani adubu hojikti mayam singado loina kinakhibana kanasu mapan thungadrei aduna khuntak asibiga sap manarei adubu leirang amadi chaubi makhoi anigi thawai aduna ningamdaba pendaba asum helakladuna makhoi anina lekai khul aduda leiba yumsing aduda changduna tamnaba aki akhang kaya piba haurakle yumsing adugi maning mayada koicha chatpa amati angangi khonjelda chut kapa murum wale sanabana chingba kaya ama tawrakle aduga amuk thoraklaga khul lekai aduda leiriba makhoi ani pu poloi khiba mongfam aduda laktuna kappa lawba kaya tawri aduga kwak ponduna lekai aduda leiriba yumsing adugi yumthak landuna khongduna paibana chingba akiba kaya tawba haurakle adumna torokpa aduta lekai khul aduta leiriba mi singdi amukke hena kinakhrei adumna thawai anina mongfamdagi laktuna yumgi yana khai yengun leirak khulakta koicha chatuna tamnarakpa aduda lekai khul aduta leinariba huising adudi yamna kanna khongba kapna launaba kaya ama tawba haurakle adumna lekai adu leinariba huising aduna kapal lauba khongbagi makhol sing taba amadi yumda tamnabagi makhol kaya ama tarakpa aduda lekai adu leinariba mi sing adudi kinabana loina khrei matam phana yamna thenglakaba si phawba phaba kauba leiti hojik su yana kha yengunda mina dung chatpa amadi murum wari sanhabagi makhol kaya taba leptri asumna torokpa adudadi hojikti laitinda kaya thajaramdaba kungang adugi miyam punamak ado hojikti laibu thajaduna kinarakpa haurakle tasingna lai haibase lai haibasi khangnarakle somda nakal amadana amaiba saurelna khulleikai adubu kari thuklamgadaba aina hairamlabadi awaba taramgadabadagi kalamgadabani haiduna taksi sonjari aina amaibagi mahaising asi mapung phana tamjaramlabadi lekai khul aduna tariba awabado aina matam chana ngakthokpiramgadabani adubu oina thabak sangdabaga kariga khara hairabadi yare haiduna laithokluba kaya da waba taraba aduna ai lekai adubu kandabadi suya yadi aigi wazada mapung phana tamluba matung aigi khungang aduda leiriba miyam adubu sodana kangari asamna khanduna amaba saureldo adumak tumthakri masigi matung mathangi nongale somda nongalaklabasu khul adugi khunja sing adudi yumdagi mapal kaya thuknadrei kina khibana makhoi khul aduda leiba phawba kinaraklabani karigumbada thoktaba yadraba chaptaba yadraba thabak sing lakrabadi makhoi anihum haunaduna chakli asumna tawduna lekai khul aduda leiba mi singdo panthokpa phibum amada leiba haibadu oiri somda nakal amadana abaiba saureldo asum lakpana mahaki oza aduna leiriba khungang adu yausilakli matawasumna amaiba saurel mahaki oza adugi khungang yorakpada maithong maka lamduna momon nokchari aduga amaiba saurelbu takpi tambiriba amaiba saurelgi oza oriba tomsasu amaiba saurelbu yaman nungsijai maramdi amaiba saurel mabukning sengba migi awa ana tarakpa matamda mateng pangganba mi oibanina mahakna amaiba saurelbu yamna nungsijaribani
ꯃꯇꯧ ꯑꯁꯨꯝ ꯇꯧꯗꯨꯅ ꯑꯃꯥꯏꯕ ꯆꯥꯎꯔꯦꯜ ꯑꯁꯨꯝ ꯂꯥꯛꯄꯅ ꯍꯧꯖꯤꯛꯇꯤ ꯃꯍꯥꯛꯀꯤ ꯑꯣꯖꯥ ꯑꯗꯨꯒꯤ ꯌꯨꯝ ꯌꯧꯁꯤꯜꯂꯛꯂꯤ꯫ ꯑꯁꯨꯝꯅ ꯃꯍꯥꯛꯅ ꯌꯨꯝ ꯌꯧꯔꯕꯗ ꯁꯨꯃꯥꯡꯗ ꯂꯦꯞꯇꯨꯅ ꯃꯍꯥꯛꯀꯤ ꯑꯣꯖꯥ ꯑꯗꯨꯕꯨ ꯀꯧꯔꯤ꯫ ꯑꯁꯨꯝꯅ ꯑꯃꯥꯏꯕ ꯆꯥꯎꯔꯦꯜꯅ ꯀꯧꯔꯛꯄ ꯑꯗꯨꯗ ꯇꯣꯝꯆꯥꯁꯨ ꯇꯥꯔꯗꯨꯅ ꯃꯄꯥꯟꯂꯥꯡꯗ ꯊꯣꯔꯛꯂꯤ꯫ ꯑꯃꯥꯏꯕ ꯇꯣꯝꯆꯥ ꯑꯍꯜ ꯈꯔ ꯑꯣꯏꯔꯤ, ꯑꯗꯨꯕꯨ ꯃꯍꯥꯛ ꯑꯍꯜ ꯑꯣꯏꯖꯜꯂꯕꯁꯨ ꯕꯨꯙꯤ ꯂꯧꯁꯤꯡ ꯂꯩꯕ ꯑꯃꯗꯤ ꯂꯩꯀꯥꯏ ꯈꯨꯜ ꯑꯗꯨꯗ ꯃꯉꯣꯟꯗꯒꯤ ꯍꯦꯟꯅ ꯍꯩꯕ ꯂꯩꯇꯕ ꯑꯃꯥꯏꯕ ꯑꯐꯥꯎꯕ ꯑꯃꯅꯤ꯫ ꯑꯗꯨꯕꯨ ꯂꯥꯏꯕꯛ ꯊꯤꯕꯗꯤ ꯑꯃꯥꯏꯕ ꯇꯣꯝꯆꯥꯁꯨ ꯆꯥꯎꯔꯦꯜꯒꯨꯝꯅ ꯃꯍꯥꯛꯀꯤꯅꯤ ꯍꯥꯏꯕꯗ ꯀꯅꯥꯁꯨ ꯂꯩꯇ꯭ꯔꯦ꯫ ꯃꯍꯥꯛꯀꯤ ꯅꯨꯄꯤꯁꯨ ꯃꯍꯥꯛꯀꯤ ꯑꯉꯥꯡ ꯎꯅꯕꯗ ꯑꯗꯨꯃꯛ ꯃꯃꯥꯒ ꯃꯆꯥꯒ ꯄꯨꯟꯅ ꯂꯩꯈꯤꯗ꯭ꯔꯕꯅꯤ꯫ ꯆꯥꯎꯔꯦꯜꯁꯨ ꯑꯗꯨꯃꯉꯥꯏ, ꯃꯍꯥꯛꯁꯨ ꯃꯍꯥꯛꯀꯤ ꯅꯨꯄꯤꯗꯨ ꯑꯉꯥꯡ ꯎꯅꯕꯗ ꯃꯃꯥ ꯃꯆꯥ ꯄꯨꯟꯅ ꯂꯩꯈꯤꯗꯕꯅꯤ꯫ ꯊꯧꯗꯣꯛ ꯃꯥꯟꯅꯕ ꯑꯁꯤꯒꯤꯁꯨ ꯑꯃꯥꯏꯕ ꯇꯣꯝꯆꯥꯅ ꯆꯥꯎꯔꯦꯜꯕꯨ ꯌꯥꯝꯅ ꯅꯨꯡꯁꯤꯕꯤꯔꯤꯕꯅꯤ꯫ ꯑꯁꯨꯝꯅ ꯑꯃꯥꯏꯕ ꯇꯣꯝꯆꯥꯅ ꯌꯨꯝꯗꯒꯤ ꯄꯔꯞ ꯄꯔꯞ ꯊꯣꯛꯂꯛꯄꯗ ꯆꯥꯎꯔꯦꯜꯅ ꯁꯨꯃꯥꯡꯗ ꯂꯦꯞꯇꯨꯅ ꯂꯩꯔꯝꯕ ꯑꯗꯨꯗ ꯃꯍꯥꯛ ꯌꯥꯝꯅ ꯍꯔꯥꯎꯈꯤ꯫ ꯃꯁꯤꯗꯒꯤ ꯃꯍꯥꯛꯅ ꯑꯃꯥꯏꯕ ꯆꯥꯎꯔꯦꯜꯕꯨ ꯍꯔꯥꯎ ꯍꯔꯥꯎ ꯀꯧꯈꯠꯇꯨꯅ ꯃꯥꯡꯒꯣꯟꯗ ꯐꯝꯍꯜꯂꯤ꯫ ꯃꯁꯤꯗꯒꯤ ꯑꯃꯥꯏꯕ ꯆꯥꯎꯔꯦꯜꯁꯨ ꯃꯥꯡꯒꯣꯜꯗ ꯀꯥꯈꯠꯂꯛꯇꯨꯅ ꯃꯍꯥꯛꯀꯤ ꯑꯣꯖꯥ ꯇꯣꯝꯆꯥꯗ ꯃꯈꯣꯡ ꯁꯣꯛꯅ ꯈꯣꯏꯔꯝꯂꯤ꯫ ꯃꯁꯤꯒꯤ ꯃꯇꯨꯡ ꯑꯃꯥꯏꯕ ꯇꯣꯝꯆꯥꯅ ꯅꯤꯡꯊꯤꯅ ꯐꯝꯍꯜꯂꯒ ꯋꯥ ꯍꯪꯉꯤ꯫ ꯃꯇꯝ ꯑꯗꯨꯗ ꯑꯃꯥꯏꯕ ꯆꯥꯎꯔꯦꯜꯅ ꯃꯍꯥꯛꯀꯤ ꯈꯨꯡꯒꯪ ꯑꯗꯨꯗ ꯊꯣꯛꯍꯧꯔꯤꯕ ꯇꯧꯍꯧꯔꯤꯕ ꯄꯨꯝꯅꯃꯛ ꯑꯗꯣ ꯃꯍꯥꯛꯀꯤ ꯑꯣꯖꯥꯗ ꯂꯣꯏꯅꯃꯛ ꯇꯝꯂꯤ꯫ ꯃꯁꯤꯗꯒꯤ ꯑꯃꯥꯏꯕ ꯇꯣꯝꯆꯥꯁꯨ ꯈꯪꯂꯤ ꯍꯧꯖꯤꯛ ꯑꯃꯥꯏꯕ ꯆꯥꯎꯔꯦꯜꯒꯤ ꯂꯩꯀꯥꯏꯗ ꯊꯣꯛꯂꯤꯕ ꯊꯧꯗꯣꯛ ꯑꯁꯦ ꯃꯪꯊꯣꯡ ꯊꯤꯡꯕ ꯌꯧꯗꯕꯗꯒꯤ ꯊꯣꯛꯂꯤꯕꯅꯤ ꯍꯥꯏꯕꯁꯦ ꯃꯍꯥꯛꯇꯤ ꯈꯪꯂꯤ꯫ ꯑꯁꯨꯝꯅ ꯄꯨꯝꯅꯃꯛ ꯈꯪꯂꯕ ꯃꯇꯨꯡꯗ ꯇꯣꯝꯆꯥꯅ ꯆꯥꯎꯔꯦꯜꯗ ꯅꯍꯥꯛꯅ ꯂꯥꯛꯂꯤꯕꯁꯤꯅ ꯀꯔꯤꯒꯤꯅꯣ ꯍꯥꯏꯗꯨꯅ ꯍꯪꯂꯛꯏ꯫ ꯃꯇꯝ ꯑꯗꯨꯗ ꯆꯥꯎꯔꯦꯜꯅ ꯃꯍꯥꯛꯀꯤ ꯑꯣꯖꯥ ꯇꯣꯝꯆꯥꯗ ꯃꯍꯥꯛꯅ ꯇꯝꯂꯨꯔꯤꯕ ꯃꯍꯩ ꯑꯗꯣ ꯍꯧꯖꯤꯛꯇꯤ ꯃꯄꯨꯡ ꯐꯥꯅ ꯇꯝꯖꯔꯒꯦ ꯍꯥꯏꯗꯨꯅ ꯈꯣꯏꯔꯝꯃꯤ꯫ ꯃꯇꯝ ꯑꯗꯨꯗ ꯑꯃꯥꯏꯕ ꯇꯣꯝꯆꯥꯅꯁꯨ ꯃꯊꯟꯇꯒ ꯂꯩꯕꯒ ꯍꯣꯏ ꯍꯣꯏ ꯀꯔꯤꯁꯨ ꯀꯥꯏꯗꯦ, ꯅꯪꯅ ꯂꯩꯗꯨꯅ ꯇꯝꯅꯤꯡꯂꯤꯕ ꯃꯇꯝ ꯑꯗꯨ ꯐꯥꯎꯕ ꯇꯝꯖꯔꯣ ꯍꯥꯏꯗꯨꯅ ꯑꯌꯥꯕ ꯄꯤꯕꯤꯔꯛꯈꯤ꯫ ꯁꯣꯝꯗꯅ ꯆꯥꯎꯔꯦꯜꯒꯤ ꯈꯨꯜ ꯑꯗꯨꯗ ꯂꯩꯔꯤꯕ ꯃꯤꯁꯤꯡ ꯑꯗꯨꯗ ꯊꯋꯥꯏ ꯑꯅꯤꯗꯨꯅ ꯑꯌꯨꯛ ꯅꯨꯡꯊꯤꯜ ꯅꯨꯃꯤꯗꯥꯡ ꯍꯥꯏꯕ ꯑꯃ ꯂꯩꯇ꯭ꯔꯦ꯫ ꯃꯈꯣꯏꯅ ꯊꯣꯛꯄ ꯑꯃ ꯃꯤꯕు ꯂꯥꯏꯑꯣꯛ ꯇꯤꯜꯂꯣꯛꯄ ꯀꯤꯍꯟ ꯈꯪꯍꯟꯕ ꯀꯌꯥ ꯇꯧꯔꯛꯄꯗꯒꯤ ꯈꯨꯜ ꯂꯩꯀꯥꯏ ꯃꯤꯁꯤꯡ ꯑꯗꯣ ꯃꯊꯣꯡ ꯃꯔꯝ ꯑꯃꯠꯇ ꯈꯪꯅꯗ꯭ꯔꯤ꯫ ꯃꯇꯝ ꯑꯁꯤ ꯌꯧꯔꯕꯁꯤ ꯐꯥꯎꯕꯗ ꯂꯩꯀꯥꯏ ꯈꯨꯜ ꯑꯗꯨꯅ ꯑꯃꯥꯏꯕ ꯑꯃꯥꯏꯕꯤ ꯇꯥꯟꯅꯗꯨꯅ ꯂꯩꯔꯝꯂꯦꯟ ꯌꯧꯕ ꯉꯝꯗ꯭ꯔꯕ ꯊꯋꯥꯏ ꯑꯅꯤ ꯑꯗꯨꯕꯨ ꯂꯩꯔꯝꯂꯦꯟꯗ ꯍꯟꯈꯤꯅꯅꯕ ꯀꯔꯤꯃꯠꯇ ꯇꯧꯔꯛꯇꯕ ꯑꯗꯨꯗꯒꯤ ꯊꯋꯥꯏ ꯑꯅꯤꯗꯣ ꯍꯦꯟꯅ ꯍꯦꯟꯅ ꯁꯥꯎꯒꯠꯂꯛꯇꯨꯅ ꯍꯧꯖꯤꯛꯇꯤ ꯃꯄꯥꯡꯒꯜ ꯀꯟꯕ ꯌꯥꯝꯅ ꯁꯥꯊꯤꯕ ꯊꯋꯥꯏ ꯑꯃ ꯍꯥꯏꯕꯗꯣ ꯑꯣꯏꯔꯛꯂꯤ꯫ ꯃꯁꯤꯗꯒꯤ ꯑꯁꯨꯝ ꯊꯦꯡꯊꯈ꯭ꯔꯕꯗꯤ ꯊꯋꯥꯏ ꯑꯅꯤ ꯑꯗꯣ ꯐꯠꯇ꯭ꯔꯕ ꯂꯥꯏꯃꯨ ꯇꯤꯟꯃꯨ ꯁꯔꯣꯏ ꯉꯥꯔꯣꯏ ꯑꯣꯟꯗꯨꯅ ꯂꯩꯀꯥꯏ ꯈꯨꯜ ꯑꯗꯨꯗ ꯂꯩꯔꯤꯕ ꯃꯤꯁꯤꯡ ꯑꯗꯣ ꯂꯧꯕ ꯍꯧꯔꯛꯀꯗꯧꯔꯤꯕꯅꯤ꯫ ꯍꯧꯖꯤꯛꯃꯛꯀꯤꯗꯤ ꯂꯩꯀꯥꯏ ꯑꯗꯨꯗ ꯂꯩꯔꯤꯕ ꯃꯤꯁꯤꯡ ꯑꯗꯨꯗ ꯀꯤꯍꯟ ꯈꯪꯍꯟꯕ ꯅꯠꯇꯅ ꯃꯤꯁꯤ ꯃꯤꯅꯥꯗꯤ ꯊꯣꯛꯇ꯭ꯔꯤ꯫ ꯃꯁꯤꯗꯒꯤ ꯃꯈꯣꯏ ꯑꯍꯜ ꯈꯔ ꯄꯨꯟꯁꯤꯟꯅꯗꯨꯅ ꯇꯣꯝꯕꯒꯤ ꯁꯨꯃꯥꯡꯗ ꯃꯈꯣꯏ ꯈꯔ ꯄꯨꯟꯗꯨꯅ ꯃꯤꯇꯤꯡ ꯇꯧꯔꯤ꯫ ꯃꯇꯝ ꯑꯗꯨꯗ ꯈꯨꯜ ꯑꯗꯨꯒꯤ ꯃꯆꯤꯟ ꯆꯠꯂꯤꯕ ꯇꯣꯝꯕꯅ ꯃꯌꯥꯝꯗ ꯑꯁꯨꯝꯅ ꯍꯥꯏꯔꯛꯏ꯫ ꯃꯌꯥꯝ ꯍꯧꯖꯤꯛꯁꯤ ꯀꯝꯗꯧꯁꯤꯒꯦ? ꯈꯨꯜ ꯑꯁꯤꯗ ꯇꯧꯔꯛꯂꯤꯕ ꯇꯝꯅꯕ ꯑꯀꯤ ꯑꯈꯪꯕ ꯑꯍꯤꯡ ꯑꯊꯦꯡꯕꯗ ꯗꯨꯡ ꯗꯨꯡ ꯆꯠꯄ ꯌꯨꯝꯗ ꯀꯔꯤꯗ ꯒꯣꯔꯣ ꯒꯣꯔꯣ ꯈꯣꯠꯄꯒꯤ ꯃꯈꯣꯜ ꯀꯌꯥ ꯇꯥꯕ ꯑꯁꯤꯅꯆꯤꯡꯕ ꯑꯁꯤ ꯃꯍꯧꯁꯥꯗꯤ ꯑꯃꯨꯛꯇ ꯇꯧꯔꯛꯇꯕꯅꯤ꯫ ꯑꯗꯨꯕꯨ ꯍꯟꯗꯛ ꯅꯣꯡꯃ ꯅꯤꯅꯤ ꯍꯨꯝꯅꯤ ꯑꯁꯤꯗꯗꯤ ꯌꯥꯝꯅ ꯀꯥ ꯍꯦꯟꯅ ꯇꯧꯔꯛꯈ꯭ꯔꯦ꯫ ꯀꯔꯤꯒꯨꯝꯕꯗ ꯌꯨꯝ ꯑꯃꯠꯇꯗ ꯇꯧꯕ ꯑꯣꯏꯕ ꯇꯥꯔꯒꯗꯤ ꯂꯥꯏꯪꯊꯧ ꯃꯄꯥꯟ ꯊꯣꯛꯄ ꯍꯥꯏꯗꯅ ꯑꯃꯁꯨ ꯂꯩ, ꯑꯗꯨꯒꯨꯝꯕ ꯑꯣꯏꯕ ꯌꯥꯕꯅꯤ꯫ ꯑꯗꯨꯕꯨ ꯃꯁꯤꯗꯤ ꯄꯥꯛꯇꯛꯅꯅ ꯈꯨꯜ ꯑꯁꯤꯗ ꯑꯣꯏꯅ ꯑꯣꯟꯁꯤꯟꯗꯨꯅ ꯇꯝꯅꯕ ꯑꯀꯤ ꯑꯈꯪ ꯀꯌా ꯇꯧꯕ ꯍꯥꯏꯕꯗꯣ ꯑꯣꯏꯔꯦ꯫ ꯑꯗꯨꯅ ꯍꯧꯖꯤꯛ ꯑꯩꯈꯣꯏ ꯀꯔꯤ ꯀꯝꯗꯧꯁꯤꯒꯦ ꯍꯥꯏꯕꯗꯨ ꯃꯌꯥꯝꯒ ꯇꯥꯟꯅꯖꯒꯦ ꯍꯥꯏꯗꯨꯅ ꯃꯌꯥꯝꯕꯨ ꯑꯣꯏꯅ ꯑꯩꯒꯤ ꯌꯨꯝꯗ ꯀꯧꯖꯔꯤꯕꯅꯤ꯫ ꯑꯁꯨꯝꯅ ꯈꯨꯜ ꯑꯗꯨꯒꯤ ꯃꯆꯤꯟ ꯆꯠꯄ ꯇꯣꯝꯕꯅ ꯍꯥꯏꯔꯛꯄ ꯑꯗꯨꯗ ꯈꯨꯜ ꯑꯗꯨꯗ ꯂꯩꯕ ꯃꯕꯨꯛ ꯀꯌꯥ ꯐꯠꯇꯕ ꯇꯣꯝꯕꯩꯅ ꯋꯥ ꯃꯔꯛ ꯊꯠꯅ ꯑꯁꯨꯝꯅ ꯍꯥꯏꯔꯛꯏ꯫ ꯈꯨꯔꯥꯅꯁꯨ ꯇꯥꯛꯄꯤꯔꯤ, ꯍꯟꯗꯛ ꯑꯩꯈꯣꯏꯒꯤ ꯈꯨꯡꯒꯪ ꯑꯁꯤꯗ ꯊꯣꯛꯂꯛꯂꯤꯕꯁꯤ ꯑꯩꯅ ꯆꯤꯡꯅꯕ ꯑꯃꯒ ꯂꯩꯖꯩ꯫ ꯃꯃꯥꯡꯊꯛꯇ ꯈꯨꯜ ꯂꯩꯀꯥꯏ ꯑꯁꯤꯗ ꯑꯃꯥꯏꯕ ꯑꯃꯥꯏꯕꯤ ꯑꯃꯠꯇ ꯂꯩꯇ꯭ꯔꯤꯉꯩ ꯃꯇꯝꯗꯗꯤ ꯀꯔꯤꯁꯨ ꯊꯣꯏꯗꯣꯛꯄ ꯇꯧꯗꯕꯅꯤ꯫ ꯑꯗꯨꯕꯨ ꯍꯟꯗꯛ ꯑꯃꯥꯏꯕ ꯆꯥꯎꯔꯦꯜꯅ ꯃꯥꯏꯕ ꯇꯝꯂꯨꯔꯒ ꯍꯜꯂꯛꯄꯗꯗꯤ ꯂꯩꯀꯥꯏ ꯈꯨꯜ ꯑꯁꯤꯗ ꯑꯍꯣꯡꯕ ꯀꯌా ꯂꯥꯛꯂꯦ꯫ ꯃꯁꯤ ꯄꯨꯝꯅꯃꯛ ꯑꯩꯗꯤ ꯑꯃꯥꯏꯕ ꯆꯥꯎꯔꯦꯜꯁꯤ ꯌꯥꯝꯅ ꯆꯤꯡꯅꯩ ꯃꯌꯥꯝ꯫ ꯍꯧꯖꯤꯛꯁꯨ ꯃꯍꯥꯛ ꯈꯨꯜ ꯑꯁꯤꯗ ꯂꯩꯇꯦ꯫ ꯃꯍꯥꯛꯄꯨ ꯑꯩꯈꯣꯏꯅ ꯎꯅꯒꯦ ꯍꯥꯏꯗꯨꯅ ꯀꯌꯥꯔꯛ ꯍꯟꯅ ꯆꯠꯂꯕꯅꯤ, ꯑꯗꯨꯕꯨ ꯃꯍꯥꯛ ꯈꯨꯜ ꯑꯁꯦ ꯊꯥꯗꯣꯛꯇꯨꯅ ꯆꯦꯟꯈ꯭ꯔꯦ꯫ ꯃꯔꯝ ꯑꯗꯨꯅ ꯂꯩꯀꯥꯏ ꯃꯌꯥꯝꯅ ꯃꯍꯥꯛꯄꯨ ꯀꯣꯏꯊꯤ ꯊꯤꯗꯨꯅ ꯀꯔꯤꯅꯣ ꯍꯥꯏꯕꯗꯣ ꯈꯪꯗꯣꯛꯅꯅꯕ ꯇꯧꯒꯗꯕꯅꯤ꯫ ꯑꯩꯈꯣꯏꯅ ꯍꯧꯖꯤꯛ ꯑꯋꯥ ꯑꯅꯥ ꯇꯥꯔꯤꯕ ꯈꯨꯡꯒꯪ ꯑꯁꯤꯗ ꯂꯩꯔꯤꯕ ꯃꯤꯁꯤꯡꯅ ꯑꯀꯤ ꯑꯈꯪ ꯅꯪꯂꯤꯕꯁꯦ ꯃꯍꯥꯛꯅ ꯐꯠꯇꯕ ꯇꯧꯔꯝꯂꯣꯏ ꯍꯥꯏꯅꯤꯡꯉꯥꯏ ꯋꯥꯔꯤ ꯂꯩꯇꯦ꯫ ꯃꯍꯥꯛꯅ ꯇꯧꯕꯗꯒꯤ ꯑꯋꯥ ꯑꯅꯥ ꯇꯥꯔꯛꯄ ꯁꯣꯏꯗꯅ ꯑꯣꯏꯔꯝꯒꯅꯤ꯫
Maram masi laibunani mahakna kulla se thadokuna chatkriba natrabadi karigi mahakna kulle kai asibu thadokuna chatkadoribano aduna maya maidi amaiba chawrel si jamna singnai ngarang han poloi khiba misak ani dusu mahak poloi bi yauribani mahakna thawai ani dubu kauraga mahakna sanaba oiramba su yai maram aduna mayamna tawduna mahakpu thiraga wahang pahong tawgadabani aidi mahakse yamna singnai haijribasini asumna tomaina hairakpa aduda khullekai aduda leiriba ahal sing adusu chumlamgadra haibigi chingnaba amaga loinana tumin leinakhi adubu tomaina hariba wafam sing ado chawelgi mamanaba oiriba maimunati thajaba ngamlamdi mahakti chawelga pisak piklingaidagi tinarakmanina chawelgi pungning chapchana khanglibani maramaduna mahakti tomaina hariba do thajaba ngamlamdi masigi sumatakta khullekai aduna su amaiba chawelgi mabukning chapchana khanglibani adubu tomaina harekliba wafam mado chumlambasu yai haiduna haujikti makhoi tumin leinakhri maram asina tholiba thodoksing asigi khanbada leikai adugi ahal singado matha saba haibado oiri tasengmaki amaiba chawelnabu oiribara natragana karamna tarotlibano kanana kari tarotlibano kadigidamak asumna leikai asita makhel langlibano aki akhang nanglibano haiba asida ahal singado matha yamna sanari aduga tomaigi michangda leiba makhoi khara amanati tomaina hari wafam ase yamna chumi amaiba chawrena lai sanadragabu thawai ani tu kaurudragabu karigi mahakna kullase thatoktuna chatkadoribano mahakna lai ado sanarurubanina kautholurubanina mahakna lai ado tainaba ngamdabadagi kullase thatoktuna chenkribani mahakna chendrabadi lekai kullasina khangnaraknabadi mahak awaphamda taba tare haiduna mahakna chenkribani haiduna maral kaya sizinba haurakle asumna tomaigi michinga leiriba makhoi singaduna su marang hainarakba ardadi lekai khul adada leiriba ahan singaduna su chawrel se yamna phattaba amaibani aikoina mabu yamna thajana thamluraga mahakna sugumba phattaba thabaga se tawri boire haiduna lana ukhiduna tomaina hari wafam aduda makhoi su thajaki asumna mayamda hayenba aduda mayamna su thajadaraktuna mahaki maikaida leirakpa aduda tomaidi harau khibana mabukningda noklibani mafam aduda tomaina tawningliba thabak sing adudi lekai khul aduda leiriba mi sing adunadi karimata khangkhidrei asumna tawduna haujikti khananainaba adusu loisalle masidagi mayam mahai magi yumda hanakhrei pritamsu magi mayumda yauduna imung changlakli masidagi mahakna mahaki nupi thabada wafam punamak tamli paw adu tabada thabanasu karinone harisibo ta chawrelbu adumane toronggadrane mahakna toronggatabo mandida mahaki yamna phaba mini haiduna makhoi wari watai sanari tomaidi mahakna matam kuinadagi mabukningda ningjarakpa ado mangphaunarani haiduna wakhan nungaina leiri tomaigi yum masi khulgi chidaida leibani mahaki mamanaba amasu khullasidagi khara labna lei hariba mamanaba se laitin jamna sanaba amati sikraba thawaibu kauduna lai sanaba ngamba yamna haiba phattaba amaiba amani hariba mamanaba aduga tawduna khullekai asibu manghan takhananaba haiduna tomai amati mamanaba makhoi ani tawduna yamna kanna mamangaida honakhiba laikhrei adubu karisu toba ngamdana makhoi maithi khibani adubu handakti tan chap sare haiduna mahak harau nungai jaribani hariba khullasidagi yamna lamna leiriba tomaigi mamanaba amaiba adusu tomaina kauruduna mahak siyum aduda leiba kuirabani masidagi tomaina harau nokpo aduda mahaki mamanaba aduna kaidore taw haiduna hanglai itaw ataigi natini aire khulasida tawningleba thabak khodimak ado haujiki tawba yaragani taw adumna tomaina hairakpa aduda mahaki mamanaba amubodo yamna haraurami karinune hari sibuitaw nati ngasai watanarakpada kari bu hainarakini taw ngasai watanarakpada aina amaiba chawreldu phattaba amaibani haidana hu kamsinbadu mayam loina pangthakhrei yakhrabani ni aduna mahakna khulasida changlak paibase ngamleroidabani aduna taw kanadi aikoi ani pamliba thabak ado mai pakna pangthokadabani yamna phare ni taw adu wairagana ngasi numidangdagi hekta haurasidana kari khaligi taw yamna phabu wani kainodari taw hekta haurasi
asomna hainaduna makhoi ani numidangdagi lai sanaba to hauganaba sem sakhi somdana chaurelgi mamanaba maimudi chaurelgi damak khanbada mathwai yamna wajarami adubu mahakna karisu tawba ngamdabanina laigi nungdam jinglage khanduna mahaksu laikri matawasumna lekai khul aduta tamnaba aki akhang kaya laikhibana haujikti laikhidraba thawai anidugi mathau mangamsu nithina pangthokidri matawasumna lekai asina awa ana taduna leirakpa se numit phana yamna yamsilaklabani matawasumna numitto phana yamna thengjinkhri haujikti numit pungta tari tomai amati amubasu lai sananaba sem sarakhi matawasumna amuba amati tomaina tawriba thabak adodi laikai mi singadunadi karimata khangbanate masidagi tomai amati mahaki mamanaba amaiba amuba makoyani tawduna laikai khul aduda laikhidraba lairang amati chawbigi thawai bu kauduna sanaba haurakle hairiba thawai ani du khak natana makoyani di phatraba laimang kaya su sanaribani matawasumna makhoi anina thawai ani dubu kauthoklaga sanaba amati phatraba laimang kaya amasu sanaba aduda laikai khul aduda tawramba thabak ato hanadagi saruk chamanga hingatuna tamnaba aki akhang nangba kaya ma tarakle masida sunatana haujikti yum manungda tumduna leiriba mi singi manakta phawba yausilakle yumgi akoibada tawramba do adudagi hendoktana haujikti yum madugi manung yausilakle adumna torokpa asidati likai khul aduta leiriba mi singdo amukke hena kinakre somda nakal amadana amaiba saureldi mahaki waza aduta mahai mapung phana tamnanaba honari asumna tawduna haujikti amaiba saurelsu thawai yauna tambanina mapung phana hairakle somda nakal amadana khamba mapa macha ni do wa tanarami numittu numidangni khambagi macha nupa parina hairi Paba, Kulasita Tauriba Tabakase, Haradaki Asumasum Henkalakle, Guita Krabadi Apaba Weroi, Aduna, I Tangnaba Kulsinda Satuna, Amaiba Haiba Amata Tirukiki, Aduga, I Mapa Masida Amaiba to Puduna Laki, Madunatrabati Kulikayase, Swordina Mutlagani Pava. Asomna Hairak Baduda Mapa Kambasu Yari, Matawasumna, Numit Aduma Haukri, Matangin no Ngali, Nong Pung Anbaga. Khambagi machanupa paridu amaiba ama thirunabagidamakta khul ado thadukuna chakhi asomna machanupa na chatkibado khambasu yengduna lehawi khul adu da leiriba mi singnati parina asomna khul adu thadukuna ahaiba amaiba ama thinabagidamakta khul thadukuna chatkhiba se kanana su khangbanati aduga tomaigi mayumda amubana leiriba dusu leikai mi amatana khangbanati tumina lutuna leiribani Laikai aduda leiriba mi singdi ayok nungthilda phawwa kinaduna kanasu mapanda thongadrabani asum tawduna numit aduma haukhre masigi matung mathangi no ngale pari asum leptana noma phana lakpana maha khul ama yorakle khul adu yorokpada mahakna ahan khara urami masida mahakna ahan sing adugi manakta sangsillaga khul asida aphawbo ahiba amaiba leibra haiduna hanglami Matamaduda Kuladuki ahal lamana ibungo karigi wairabano Kulasidadi apawba ahibo amaiba diyam tabulayram moida aduga sidagi kulama lanthok layaraga amaiba tomsa haidana amabudi laybani mahakti yamna haibani mangonda haiphet tano ibungo asumna Kuladuki ahal lamana hairakpa aduda parido yamna harawna tomsana layriba Kuladu tamna lakle Somdana, Chaubi Amati Lerangi, Tawaina Tamnariba, Kulikai Aduda Ladiba, Kuladuki Machin Chatpa Tombado, Matayamna Sarami, Mahaksu, Kulikai Asita, Toliba Todo Asigidama, Mahaksu Matwai Wazaribani, Kari Karam Tauraga, Pan Sige Haiduna Mahaksu, Wakal Kaya Kalibani. Numit Aduki Numidangni, Matamdu, I hing Dongai Matam Oishalak Lavani, Matamatuda, Tomagi Mamanaba, Amaiba Amubana. Lairangi Tawaya dubu Korami, Masidagi Tintadana, Lairangi Tawaya du Sulakli, Matamadu the Lairangi Tawaya duna, Mahapu Lairam Lenda, Hanbangam Hanbiu, I, Mapam Masita Labasa, Yamna Wari Haiduna, Amaiba Amubata, Hairakli. Lairangi Tawaya duna, Hari Wa du Tabata, Amaiba Amubato, Yamna Sauri.
masidiki amaiba amuna yamna saungna hairi ai nangumba thawai amana aingonda chintha pigedaba nati nahakpu aina kauribase nahakpu lairamlenda thimbige law haiduna kauba natene nangna aigi iteng pangadabani karigumba natrabadi nahak lairamlen jauba ngamdana taibang panasida miran lamba waina saroi ngaroi mi kharoba lai kharoba wonduna napunchi chupado laigadoribani chahi masing khangtuna nahak wagadoribani maramaduna nahak aina haibe yaw chalu haujimak likai kulasida lairiba nupi angang khaktana takna tumna hatgadabani asumna hairakba aduda lairangi thawai aduna ai ngamloi madugi thabuk adudi ai ngamloi haiduna hanjan haiduna leiri matamaduda amaiba amubana makhutta thoidring amubagi maru khara pairaga leiwa ama sonduna lairangi thawai aduda saichinki matamaduda lairangi thawai ado akanba saina ama phangbagum masa ado yamna wana khangli masidigi lairangi thawai adusu amubana phanjuna sanaba oikibana karisu tawba ngamdana amuna hari wafam maduda yaningda yaba taki hairiba numit asigi numidang simadi thawai aduna mi kayada akia khang nanghanba amati asok apan nanghanba natana misi minadi yawhankhidi maduda amaiba amubadi yamna sauki asomdana amaiba tomsagi mayum thirakliba pari aduna amaiba tomsagi yumdabu yorobati haiduna awaba punamak khangjinduna thengnaba mi singda amaiba tomsagi yum hangduna asum lakli asomna mahangna lakpana haujikti amaiba tomsagi mayum yusilakli masidiki parina tomsagi sumangda sangsilli aduga koying yingi mahangna asum jenglakpada kanaso udraba udadi mahangna yum masibu kana leibibage amaiba tomsagi yum natabra haiduna hangli asumna mahangna kauba aduda imungdagi tomsa amati saurel makhoi ani thorakli asumna tomsa amati saurelna imungdagi tholakpa adu ubada tomsa bu kauba laiba paridi ngakpana kham thengle saureldi leikai khul aduda haina khiba ngangna khiba tana khiba ware bado karisu khangdabanina mahakti pari bu uba maktada harau kauri haima hai pari natare nangba natti nangbu asuk thapna kanaga lake nangbo ai kakhalone se mangol sida phamulawe nangbo ai di nang lakpasida ai di mangga sap mana khrene kakhalone karigino sumangda tumina leptana leiribudubo adumna amaiba saurelna haireklabasu paridi kalisu khumdana sumang aduda leptuna mangduna adumak leiri parigi tawriba mawong aduda amaiba saurelsu kharadingai masidigi mahaksu sumangda kumtharakli aduga parigi manakta sangsilli masidigi mahakna parigi sayeng maru aduda tap launa tharaga hai pari kaidoragini nangbo asumna hanglakpa aduda pari manglak narambadagi mikap tholakpagum masado khangprek khangna amaiba saruda jingi aduga kari haigadabno khangdana ia tawduna leiri aduga ipa pakhana mama karisu tawdeda ai sum wakhalamada leirura male hoine farene ado mangolda kakhallaga ningthina phamlaga wari watai do sanasine lamsang lakpagi suwaram lagani nati nangna mafam masida lakbibasibu kariginone khullei kai aduna kamdau horiba yamna thina di tahorabani hai aisu maramamakidamak laklibani nati nangna mafam masida laklibasina karigino nati nangi sibu amaiba tamling librane adumna saurena hanglakpa aduda parina mukhumlai mama di matau karamna mafam masida lebiram libano asom akhoi khullomdadi mamase khulladu thadokuna senkrabani khullei aduda tawriba phattaba singadu mamana tawhallam libani haiduna mamabu kanna thiri aduga mamana mafam masida matau karam lebiram libano pari gi wafam adu taabada amaiba saurelgi oja oiriba amaiba tomsana hairi ibungo nang madugi damakadi kaisu thudokpa lana khanganko nakoigi khullei aduda noma numidang wairam amada makoyani punna sidana hariba siriba adugi mathong mangam loisanba mangthong thingba aduda nangi mama sina tawbani adubu mahakti kaya haiba yaudabanina mangthong thingbodo khara wat khramale maramaduna laigidraba mi sing adugi thawayani aduna leikai khul aduda utpa neiba tamnaba kaya tawrakhibani madudu phanabagi damak
ꯅꯪꯒꯤ ꯃꯥꯃꯅ ꯅꯨꯃꯤꯗꯥꯡ ꯑꯃ ꯂꯥꯏ ꯈꯣꯏꯔꯝꯅꯅꯕ ꯊꯧꯔꯥꯡ ꯇꯧꯈꯤ ꯑꯗꯨꯕꯨ ꯃꯥ ꯃꯁꯥꯗ ꯑꯀꯤ ꯑꯈꯪꯕ ꯀꯌꯥ ꯑꯃ ꯄꯤꯔꯛꯄ ꯑꯃꯗꯤ ꯊꯋꯥꯏ ꯐꯥꯎꯕ ꯂꯧꯒꯦ ꯇꯧꯔꯛꯄꯗꯒꯤ ꯃꯍꯥꯛꯅ ꯉꯝꯗ꯭ꯔꯗꯨꯅ ꯂꯩꯀꯥꯏ ꯑꯗꯨꯗ ꯂꯩꯔꯤꯕ ꯈꯨꯜ ꯑꯗꯨꯗ ꯂꯩꯔꯤꯕ ꯑꯍꯟꯁꯤꯡ ꯅꯍꯥꯁꯤꯡ ꯀꯅꯥ ꯈꯪꯍꯟꯗꯅ ꯑꯌꯨꯛ ꯑꯃ ꯑꯩꯒꯤ ꯏꯅꯥꯛ ꯑꯁꯤꯗ ꯂꯥꯛꯇꯨꯅ ꯃꯄꯨꯡ ꯐꯥꯅ ꯃꯍꯩ ꯃꯁꯤꯡ ꯇꯝꯅꯕꯒꯤꯗꯃꯛꯇ ꯂꯥꯛꯈꯤꯕꯅꯤ ꯏꯕꯨꯡꯉꯣ ꯅꯪ ꯃꯥꯃꯗꯗꯤ ꯂꯥꯟꯅ ꯀꯗꯨ ꯈꯟꯒꯅꯨꯀꯣ ꯑꯃꯥꯏꯕ ꯆꯥꯎꯔꯦꯜꯒꯤ ꯑꯣꯖꯥ ꯑꯣꯏꯔꯤꯕ ꯑꯃꯥꯏꯕ ꯇꯣꯝꯆꯥꯅ ꯍꯥꯏꯔꯛꯄ ꯋꯥꯐꯝ ꯑꯗꯨ ꯇꯥꯕꯗ ꯄꯥꯔꯤꯗꯣ ꯃꯊꯃꯣꯏꯗ ꯍꯔꯥꯎꯖꯔꯤ ꯑꯗꯨꯝ ꯑꯣꯏꯅꯃꯛ ꯆꯥꯎꯔꯦꯜꯅ ꯈꯨꯜ ꯑꯗꯨꯗ ꯆꯪꯂꯨꯕ ꯍꯥꯏꯕꯁꯤ ꯈꯨꯜ ꯂꯩꯀꯥꯏ ꯃꯤꯁꯤꯡ ꯑꯗꯨꯅꯗꯤ ꯆꯥꯎꯔꯦꯜꯅ ꯐꯠꯇꯕ ꯀꯌా ꯇꯧꯕꯗꯒꯤ ꯁꯤꯈ꯭ꯔꯤꯕ ꯃꯤ ꯑꯅꯤ ꯑꯗꯨꯒꯤ ꯊꯋꯥꯏ ꯀꯧꯗꯨꯅ ꯁꯥꯟꯅꯕꯗꯒꯤ ꯂꯩꯀꯥꯏ ꯈꯨꯜ ꯑꯗꯨꯅ ꯑꯋꯥꯕ ꯇꯥꯔꯤꯕꯅꯤ ꯍꯥꯏꯗꯨꯅ ꯂꯥꯟꯅ ꯎꯈꯤꯕ ꯂꯩꯕꯅꯤꯅ ꯆꯥꯎꯔꯦꯜꯅ ꯂꯩꯀꯥꯏ ꯈꯨꯜ ꯑꯗꯨꯗ ꯆꯪꯂꯨꯕ ꯍꯥꯏꯕꯁꯤ ꯑꯐꯕꯗꯤ ꯑꯣꯏꯔꯣꯏ ꯀꯔꯤ ꯊꯣꯛꯂꯒꯕ ꯍꯥꯏꯗꯨꯅ ꯄꯥꯔꯤꯗꯣ ꯃꯊ꯭ꯋꯥꯏ ꯋꯥꯖꯔꯤ ꯑꯗꯨꯝꯅ ꯄꯥꯔꯤꯅ ꯊꯋꯥꯏ ꯋꯥꯖꯅ ꯃꯪꯗꯨꯅ ꯂꯩꯔꯤꯉꯩ ꯑꯗꯨꯗ ꯑꯃꯥꯏꯕ ꯆꯥꯎꯔꯦꯜꯅ ꯄꯥꯔꯤꯗ ꯀꯧꯔꯛꯏ ꯑꯗꯨꯒ ꯈꯨꯜ ꯂꯩꯀꯥꯏ ꯑꯗꯨꯗꯗꯤ ꯃꯈꯥ ꯇꯥꯅ ꯀꯔꯤꯁꯨ ꯊꯣꯏꯗꯣꯛꯄ ꯇꯧꯔꯛꯈꯤꯗ꯭ꯔꯕ꯭ꯔꯥ ꯇꯝꯅꯕ ꯑꯀꯤ ꯑꯈꯪꯕ ꯅꯪꯕ ꯀꯌꯥ ꯑꯃ ꯇꯧꯕꯗꯨ ꯇꯧꯔꯛꯈꯤꯗ꯭ꯔꯕ꯭ꯔꯥ ꯃꯗꯨ ꯄꯨꯝꯅꯃꯛ ꯑꯩꯅ ꯁꯣꯏꯕꯗꯒꯤ ꯑꯩꯅ ꯊꯣꯛꯍꯟꯈꯤꯕꯅꯤ ꯍꯥꯏꯗꯨꯅ ꯄꯥꯔꯤꯗ ꯍꯥꯏꯔꯛꯏ ꯑꯃꯥꯏꯕ ꯆꯥꯎꯔꯦꯜꯒꯤ ꯋꯥ ꯑꯗꯨ ꯇꯥꯕꯗ ꯄꯥꯔꯤꯅ ꯃꯥꯃ ꯑꯗꯨꯝꯅ ꯍꯥꯏꯕꯤꯒꯅꯨ ꯍꯣꯏ ꯇꯧꯕꯒꯤꯗꯤ ꯈꯨꯜ ꯂꯩꯀꯥꯏ ꯑꯗꯨꯅ ꯃꯥꯃꯕꯨ ꯂꯥꯟꯅ ꯎꯈ꯭ꯔꯦ ꯑꯗꯨꯅ ꯃꯥꯃꯅ ꯈꯨꯜ ꯂꯩꯀꯥꯏꯗ ꯆꯪꯂꯨꯕ ꯍꯥꯏꯕꯁꯤ ꯍꯧꯖꯤꯛꯃꯛꯀꯤꯗꯤ ꯄꯥꯛ ꯌꯥꯒꯗꯕ ꯃꯥꯟꯗꯦ ꯃꯥꯃ ꯋꯥ ꯑꯗꯨ ꯇꯥꯕꯗ ꯑꯃꯥꯏꯕ ꯆꯥꯎꯔꯦꯜꯒꯤ ꯑꯣꯖꯥ ꯇꯣꯝꯆꯥ ꯑꯃꯗꯤ ꯆꯥꯎꯔꯦꯜ ꯄꯥꯔꯤꯗ ꯏꯉꯛ ꯉꯛꯅ ꯌꯦꯡꯂꯛꯏ ꯃꯗꯨꯗ ꯄꯥꯔꯤꯅ ꯇꯣꯝꯆꯥ ꯑꯃꯗꯤ ꯆꯥꯎꯔꯦꯜꯗ ꯍꯧꯖꯤꯛ ꯈꯨꯜ ꯂꯩꯀꯥꯏ ꯑꯗꯨꯗ ꯂꯩꯔꯤꯕ ꯑꯍꯜꯁꯤꯡ ꯑꯗꯨꯗ ꯇꯣꯃꯩꯅ ꯍꯥꯏꯖꯤꯟꯗꯨꯅ ꯑꯃꯥꯏꯕ ꯆꯥꯎꯔꯦꯜꯕꯨ ꯂꯥꯟꯅ ꯎꯍꯟꯈ꯭ꯔꯦ ꯍꯥꯏꯗꯨꯅ ꯄꯥꯎ ꯄꯨꯝꯅꯃꯛ ꯇꯝꯂꯔꯦ ꯋꯥ ꯑꯗꯨ ꯇꯥꯕꯗ ꯆꯥꯎꯔꯦꯜ ꯑꯃꯗꯤ ꯇꯣꯝꯆꯥ ꯃꯊꯥ ꯌꯥꯝꯅ ꯁꯥꯔꯝꯃꯤ ꯃꯇꯝ ꯑꯗꯨꯗ ꯄꯥꯔꯤꯅ ꯃꯈꯥ ꯇꯥꯔꯛꯏ ꯑꯗꯨꯅ ꯃꯥꯃ ꯍꯧꯖꯤꯛꯇꯤ ꯈꯨꯜ ꯂꯩꯀꯥꯏ ꯑꯗꯨꯗ ꯇꯝꯅꯕ ꯑꯀꯤ ꯑꯈꯪ ꯅꯪꯕ ꯑꯁꯦ ꯅꯣꯡꯃ ꯀꯥꯡꯗꯅ ꯇꯧꯔꯛꯄꯗꯒꯤ ꯑꯩꯈꯣꯏꯁꯨ ꯀꯤꯔꯛꯂꯗꯨꯅ ꯀꯅꯥ ꯃꯄꯥꯟ ꯊꯣꯛꯅꯗ꯭ꯔꯦ ꯑꯗꯨꯕꯨ ꯑꯁꯨꯝꯅ ꯁꯨꯝ ꯂꯩꯕꯗꯤ ꯌꯥꯔꯣꯏ ꯍꯥꯏꯗꯨꯅ ꯑꯩꯒꯤ ꯄꯥꯕꯨꯡ ꯈꯝꯕꯒ ꯄꯨꯟꯅ ꯇꯥꯟꯅꯔꯕ ꯃꯇꯨꯡ ꯑꯩ ꯑꯍꯩꯕ ꯑꯃꯥꯏꯕ ꯑꯃ ꯊꯤꯅꯅꯕꯒꯤꯗꯃꯛꯇ ꯈꯨꯜ ꯑꯗꯨ ꯊꯥꯗꯣꯛꯇꯨꯅ ꯂꯥꯛꯈꯤꯕꯅꯤ ꯑꯗꯨꯕꯨ ꯑꯩꯅ ꯈꯨꯜ ꯑꯃ ꯌꯧꯔꯛꯄꯗꯗꯤ ꯈꯨꯜ ꯑꯗꯨꯗꯁꯨ ꯑꯍꯩꯕ ꯑꯃꯥꯏꯕ ꯑꯃꯠꯇ ꯂꯩꯔꯝꯗ꯭ꯔꯦ ꯑꯗꯨꯕꯨ ꯈꯨꯜ ꯑꯗꯨꯒꯤ ꯑꯍꯜ ꯑꯃꯈꯛꯅꯗꯤ ꯑꯩꯉꯣꯟꯗ ꯑꯣꯖꯥ ꯑꯃꯥꯏꯕ ꯇꯣꯝꯆꯥꯒꯤ ꯃꯅꯥꯛꯇ ꯆꯠꯂꯨ ꯃꯍꯥꯛꯀꯤ ꯃꯅꯥꯛꯇ ꯆꯠꯂꯕꯗꯤ ꯅꯪꯒꯤ ꯑꯋꯥꯕ ꯀꯣꯛꯀꯅꯤ ꯍꯥꯏꯔꯛꯄꯗꯒꯤ ꯑꯩꯅ ꯑꯣꯖꯥ ꯑꯃꯥꯏꯕ ꯇꯣꯝꯆꯥꯒꯤ ꯃꯌꯨꯝ ꯑꯁꯨꯝ ꯊꯤꯔꯛꯄꯗ ꯃꯐꯝ ꯑꯁꯤꯗ ꯂꯥꯛꯈꯤꯕꯅꯤ ꯃꯗꯨꯗ ꯑꯩꯅ ꯍꯦꯟꯅ ꯉꯛꯂꯤꯕꯗꯤ ꯃꯥꯃꯁꯨ ꯃꯐꯝ ꯑꯁꯤꯗ ꯂꯩꯔꯝꯂꯤꯕ ꯑꯁꯤꯅꯤ ꯄꯥꯔꯤꯒꯤ ꯋꯥ ꯑꯗꯨ ꯇꯥꯕꯗ ꯑꯃꯥꯏꯕ ꯇꯣꯝꯆꯥꯅ ꯍꯥꯏꯔꯛꯏ ꯐꯔꯦ ꯐꯔꯦ ꯑꯗꯨꯕꯨ ꯅꯪꯅ ꯑꯩ ꯊꯤꯔꯛꯂꯕꯁꯨ ꯍꯧꯖꯤꯛꯇꯤ ꯑꯩꯒꯤ ꯃꯊꯧ ꯇꯥꯗ꯭ꯔꯦ ꯅꯪꯒꯤ ꯃꯥꯃ ꯑꯃꯥꯏꯕ ꯆꯥꯎꯔꯦꯜꯁꯤ ꯍꯧꯖꯤꯛꯇꯤ ꯃꯍꯥꯛ ꯃꯄꯨꯡ ꯐꯥꯅ ꯍꯩꯊꯣꯏ ꯁꯤꯡꯊꯣꯏꯔꯕꯅꯤ ꯃꯍꯥꯛꯅ ꯊꯋꯥꯏ ꯀꯌꯥꯕꯨ ꯂꯣꯏꯁꯤꯟꯕ ꯉꯝꯒꯗꯧꯔꯤꯕꯅꯤ ꯇꯧꯕꯇꯕꯨ ꯃꯍꯥꯛꯇꯤ ꯍꯧꯖꯤꯛ ꯅꯈꯣꯏꯒꯤ ꯈꯨꯜ ꯑꯗꯨꯗ ꯆꯠꯄ ꯌꯥꯗ꯭ꯔꯦ ꯃꯔꯝꯗꯤ ꯂꯩꯀꯥꯏ ꯃꯤꯌꯥꯝ ꯑꯗꯨꯅ ꯃꯍꯥꯛꯄꯨ ꯂꯥꯟꯅ ꯎꯈ꯭ꯔꯕꯅꯤꯅ ꯆꯪꯂꯨꯕ ꯍꯥꯏꯕꯁꯦ ꯑꯐꯕꯗꯤ ꯑꯣꯏꯔꯔꯣই ꯃꯁꯤꯅꯤ ꯑꯩꯈꯣꯏꯅ ꯃꯊꯥ ꯁꯥꯔꯤꯕꯁꯤ ꯑꯁꯨꯝꯅ ꯑꯃꯥꯏꯕ ꯇꯣꯝꯆꯥꯅ ꯍꯥꯏꯔꯛꯄ ꯑꯗꯨꯗ ꯄꯥꯔꯤꯗꯣ ꯃꯨꯟꯅ ꯋꯥꯈꯜ ꯉꯥꯏꯍꯥꯛ ꯈꯜꯂꯤ ꯑꯁꯨꯝꯅ ꯉꯥꯏꯍꯥꯛ ꯋꯥꯈꯜ ꯈꯜꯂꯕ ꯃꯇꯨꯡꯗ ꯄꯥꯔꯤꯅ ꯑꯁꯨꯝꯅ ꯍꯥꯏꯔꯛꯏ ꯃꯥꯃ ꯑꯩꯉꯣꯟꯗ ꯋꯥꯈꯜ ꯑꯃꯗꯤ ꯂꯥꯛꯂꯦ ꯑꯩꯅ ꯈꯜꯂꯤꯕ ꯑꯁꯤ ꯄꯥꯡꯊꯣꯛꯂꯕꯗꯤ ꯈꯨꯜ ꯑꯗꯨꯗ ꯆꯪꯕ ꯌꯥꯒꯗꯧꯔꯤꯕꯅꯤ ꯃꯥꯃ ꯑꯁꯨꯝꯅ ꯄꯥꯔꯤꯅ ꯍꯥꯏꯔꯛꯄꯗꯨꯗ ꯆꯥꯎꯔꯦꯜꯅ ꯀꯔꯤ ꯀꯔꯝꯕ ꯋꯥꯐꯝꯅꯣꯅꯦꯍꯩ ꯇꯥꯟꯅꯕ ꯌꯥꯕ ꯑꯣꯏꯔꯕꯗꯤ ꯑꯗꯨꯛ ꯍꯥꯏꯌꯨꯗꯅ ꯇꯥꯁꯤ ꯃꯥꯃ ꯁꯨꯝꯗꯧꯔꯁꯤ ꯑꯩꯈꯣꯏ ꯈꯨꯜ ꯑꯗꯨꯗ ꯆꯪꯕꯁꯤ ꯁꯛ ꯂꯣꯠꯇ꯭ꯔꯕꯗꯤ ꯌꯥꯔꯔꯣꯏ ꯑꯗꯨꯅ ꯁꯛ ꯂꯣꯠꯂꯒ ꯆꯪꯂꯕꯗꯤ ꯃꯈꯣꯏꯅ ꯀꯔꯤꯁꯨ ꯈꯪꯂꯔꯣꯏ ꯑꯗꯨꯝꯅ ꯑꯩꯈꯣꯏꯅ ꯁꯛ ꯂꯣꯠꯂꯒ ꯈꯨꯡꯒꯪ ꯑꯗꯨꯗ ꯆꯪꯂꯕ ꯃꯇꯨꯡꯗ ꯈꯨꯡꯒꯪ ꯑꯗꯨꯗ ꯊꯣꯛꯂꯤꯕ ꯑꯋꯥ ꯑꯅꯥ ꯑꯀꯤ ꯑꯈꯪ ꯄꯨꯝꯅꯃꯛ ꯑꯗꯣ ꯑꯩꯈꯣꯏꯅ ꯐꯍꯜꯂꯁꯤ ꯑꯗꯨꯝꯅ ꯑꯩꯈꯣꯏꯅ ꯌꯦꯡꯕꯗꯒꯤ ꯐꯈ꯭ꯔꯕ ꯃꯇꯨꯡ ꯑꯩꯈꯣꯏꯕꯨ ꯃꯌꯥꯝꯗ ꯁꯛ ꯇꯥꯛꯂꯁꯤ ꯑꯗꯨꯝꯅ ꯇꯧꯔꯕꯗꯤ ꯃꯌꯥꯝꯅꯁꯨ ꯑꯩꯈꯣꯏꯗ ꯀꯔꯤꯁꯨ ꯇꯧꯕ ꯉꯝꯂꯔꯣꯏ ꯃꯔꯝꯗꯤ ꯂꯩꯀꯥꯏ ꯈꯨꯜ ꯑꯗꯨꯗ ꯊꯣꯛꯂꯤꯕ ꯑꯀꯤ ꯑꯈꯪ ꯑꯋꯥ ꯑꯅꯥ ꯄꯨꯝꯅꯃꯛ ꯑꯩꯈꯣꯏꯅ ꯐꯍꯟꯈ꯭ꯔꯕꯅꯤꯅ ꯑꯩꯈꯣꯏꯗ ꯃꯌꯥꯝꯅ ꯐꯠꯇꯅ ꯎꯔꯝꯕꯗꯣ ꯀꯔꯤꯁꯨ ꯎꯔꯔꯣꯏ ꯑꯗꯨꯒ ꯃꯥꯃ ꯆꯥꯎꯔꯦꯜꯗ ꯃꯌꯥꯝꯅ ꯐꯠꯇꯅ ꯈꯜꯂꯤꯕ ꯎꯔꯤꯕ ꯑꯁꯤꯁꯨ ꯃꯇꯝ ꯑꯗꯨꯗꯗꯤ ꯃꯥꯃ ꯆꯥꯎꯔꯦꯜꯁꯦ ꯂꯥꯟꯗꯤ ꯑꯐꯕ ꯃꯤꯁꯛꯅꯤ ꯍꯥꯏꯕꯗꯣ ꯈꯪꯂꯛꯀꯗꯧꯔꯤꯕꯅꯤ ꯑꯗꯨꯝꯅ ꯄꯥꯔꯤꯅ ꯍꯥꯏꯔꯛꯄ ꯑꯗꯨꯗ ꯆꯥꯎꯔꯦꯜ ꯑꯃꯗꯤ ꯃꯍꯥꯛꯀꯤ ꯑꯣꯖꯥ ꯇꯣꯝꯆꯥꯁꯨ ꯌꯥꯔꯦ ꯃꯁꯤꯗꯒꯤ ꯃꯈꯣꯏ ꯃꯊꯪꯒꯤ ꯅꯣꯡꯉꯥꯟꯕꯗ ꯑꯣꯏꯅ ꯆꯠꯂꯁꯤ ꯉꯁꯤꯒꯤꯗꯤ ꯌꯨꯝ ꯑꯁꯤꯗ ꯂꯩꯔꯁꯤ ꯍꯥꯏꯗꯨꯅ ꯄꯥꯔꯤꯕꯨ ꯇꯣꯝꯆꯥꯒꯤ ꯌꯨꯝꯗ ꯀꯧꯁꯤꯟꯗꯨꯅ ꯃꯈꯣꯏ ꯑꯍꯨꯝ
नुमिदांग अदुमा तोमसागी मयुमदा सा थक्तुना अहिंग लेंखी सोमदना अमाइबा चौरेलगी खुल अदुगी ख्वाई मताई थंब सिदाई अमदा युम अमसु लैरी हारिबा युम असिदना तंफासना अमदी मेमी मकोई अनिदमक लेजबनी तंफासनागी मपुरोइबदी लांफै चखिबा फन कुइरबनी मेमी हारिबा असिना तंफासनागी मचानुपीनी हारिबा तंफासनागी मचानुपी ओइरिबा मेमी असिबु खुल अदुदा लैरिबा तोमैना यामना पामजरमी अदुमकपु खुलमिया मदुना तोमैबु यामना फत्तबा मीनी हाइबा खंगनबनिना मखोइनसु तोमैबु पामलमदे अदुबु तोमैनदी तंफासनागी मचानुपी मेमीबु महाकी ओइनबता सिंदुरता लैरिबनी हारिबा नुमित असिगी नुमिदांग असिसु तोमै अमदी महाकी ममानबा अमुबगा पुन्ना मेमी होइगी मयुमदा लाक्ली अदुगा मेमीगी हिंखोल अदुगी चिदाय अमदा मखोइ अनी तुमिन्ना फमदुना पोलम चरम खरा सिन लांगली मखोइना तौरिबदु अतैगे नते तोमैना पामजरिबा मेमीदो ngauduna तोमैगी मनाक्ता चिलकननबा पोसेम तौसलिबनी अदुबु अहिंग अमम अथेंग अदुदा तोमै अमदी महाकी ममानबा अमुबना तौरिबदो मेमी ममा मसादी करिसु खंगजबा नते मखोइदी निंगाइदना अदुमक तुमली सोमदना तोमैदगी हेदा मबुक फत्रबा महाकी ममानबा अमुबदुना महाना सानबा लाई पुनमक तंफासनागी हिंखोलनुंग अदुदा थमरगे हाइदुना सिनबा हौरक्ले मसिदगी महाना सानरिबा लाइमांग फत्तबा खुदिमा कौसिंदुना तंफासनागी युम अदुगी मनिंगलोमदा लाक्लगा तुमिन्ना पोरक्लगा पोट मयोम अमा जगा अमदा फुमजिनख्रे मखोइना तौरिबा थबक अदो तुंगदा करी ओइरकथगे हाइबदी तोमैगी ममानबा अमदी तोमै मखोइ अनिदी खंगबनते मसिदगी मखोइ थबक लोइरे हाइदना यामना हराउना मखोइ मयुमदा हनख्रे आसमना तौदुना नोंग सुंगालक्ले मसिदगी नोंग आफुंग तोरकपा मतम अदुदा अमाइबा चौरेल अमदी महाकी ममाक नुपा थोकपा पारी अमदी महाकी ओजा तोमसा मखोइ पुन्ना मंगोलदा थोरकले मसिगी मतुंग मखोइ खुलदा हन्ननबगिदमक सेम साबा पुनमक लोइसिल्ले मदुगी मतुंगदा मखोइ अमाइबा चौरेलगी ओजा ओइरिबा अमाइबा तोमसागी मखोंग सोकना खुरुमजरी मतम मदुदा अमाइबा तोमसाना अमाइबा चौरेलदा यामना नुंगसिना महाना चेखिन्ना थमजबा थांग तयेतना साबा थांग खावबुमबादो अमाइबा चौरेलदा पिथोरक्ले अमाइबा चौरेल असि अमाइबा तोमसाना असुकी मतिक नुंगसिबा थाजबा अमाइबा अमनि हाइबसि महाकी खुदोल असिना खंगले मसिदगी अमाइबा चौरेलनसु थांग अदुबु मकोक नोंदुना खुरु खुदु कुंदुना लौसिल्ली मतम अदुदा अमाइबा तोमसाना हाय चौरेल थांग असि नंगना मनुंग मतम चादना पंक्षिदा सिजिन्नगनु नहाकी तंगाई फरक्त्रबा मतम नदुदा सिजिन्नगदबनिको पंक्षिदा सिजिन्नबा याबा अचंबा थांगती नहाकना हेना खंगलिबदुनी थांग असि मतिक मयाई यामना कनबनिको चेक्सिन्ना थमु मरम जादना पंक्षिदा सिजिन्नगनुको अदुगा वाफम अमना नहाकना हाइजरिबा लेवा मंत्रसिंग अदो अफबा थबक्ता सिजिन्नगदबनी अना लायेंग लायोक्ति लोकपा अवा अना तारबा मतमदा कन्ननबगिदमक्ता नहाकना लेवा मंत्रसिंग अदो सिजिन्नदुना कनबिगदबनी मधु नततना फत्तबा थबक्ता नहाकना सिजिन्नरबदी नहाकी अथीब मिंगचत फंगबनतना करिसु नंगोंदा कानबा फंगलोइको अइना नंगोंदा थमलिबा थाजबसे कैदंनुंगदा मांगहनगनो ओजा अमना थंबा थाजबा मांगहनबा हाइबसे छात्र अदुगी मखोंदा सिंजंगना यांगसिनजबगा चप मानगदौरिबनी अइना नंगबु थाजना लैवा मंत्र कयागा लोइनना थांगसी सिनरिबनी मसी खंगना नहाकना नतिक नथौना पांगल लौसिंग पुथोक्तुना अफबा थबक अदुगिदमक पांबोम तिंगना लेपकदबनिको असुमना हाइदुना अमाइबा चौरेलगी ओजा ओइरिबा अमाइबा तोमसाना चौरेलगी मकोक नाथदुना याइफमांगोल पिबिरी मसिदगी अमाइबा चौरेलनसु ओजाना ताकपिरिबा खुदिमक अइगी कोक्सक्ता हापसगनी कैदौनुंगदा फत्तबा थबक तौरोइ हाइदुना सरी वासक सकले अदुमना तौदुना मखोइ अहुमदो काइनरे अमाइबा चौरेलगा महाकी ममाक नुपा थोकपा पारीगा पुन्ना मखोइ अनिदी मखोइगी खुंगंग अदुदा अमु हन्ना लाक्ले अदुगा अमाइबा तोमसासु मखोइ अनिना चटखिबदो चिंगना येंगदुना लेहौरी सोमदना तंफासनागी युमदनी ngarang
ꯃꯈꯣꯏꯒꯤ ꯌꯨꯝ ꯑꯗꯨꯗ ꯇꯣꯃꯩ ꯑꯃꯗꯤ ꯃꯍꯥꯛꯀꯤ ꯃꯃꯥꯟꯅꯕ ꯑꯃꯨꯕꯒ ꯃꯈꯣꯏ ꯑꯅꯤ ꯇꯥꯟꯅꯗꯨꯅ ꯌꯨꯝ ꯑꯗꯨꯗ ꯐꯠꯇꯕ ꯀꯌꯥ ꯇꯧꯔꯝꯕ ꯂꯥꯏ ꯃꯌꯥꯝꯒꯤ ꯄꯣꯠ ꯄꯨꯝꯅꯃꯛ ꯃꯈꯣꯏꯒꯤ ꯌꯨꯝꯒꯤ ꯃꯅꯤꯡꯗ ꯐꯨꯝꯂꯝꯕ ꯑꯗꯨꯅ ꯍꯧꯖꯤꯛꯇꯤ ꯇꯝꯐꯥꯁꯅꯥꯒꯤ ꯌꯨꯝ ꯑꯗꯨꯗ ꯀꯔꯤꯅꯣꯃ ꯇꯧꯔꯛꯂꯤ꯫ ꯌꯨꯝ ꯑꯗꯨꯒꯤ ꯃꯥꯏꯀꯩ ꯈꯨꯗꯤꯡꯃꯛ ꯌꯦꯡꯈꯤꯕꯗ ꯑꯀꯤ ꯇꯨꯖꯨꯡꯕ ꯀꯌꯥ ꯃꯁꯥ ꯃꯇꯣꯝꯇ ꯐꯥꯎꯔꯛꯂꯤ꯫ ꯇꯝꯐꯥꯁꯅꯥꯅ ꯑꯁꯨꯝ ꯌꯨꯝꯒꯤ ꯊꯕꯛ ꯂꯣꯏꯁꯤꯟꯅꯅꯕ ꯆꯠꯊꯣꯛ ꯆꯠꯁꯤꯟ ꯇꯧꯕꯗꯁꯨ ꯃꯍꯥꯛꯀꯤ ꯃꯇꯨꯡꯗ ꯃꯤ ꯏꯟꯅꯔꯛꯄꯒꯨꯝ ꯁꯍꯨꯝ ꯀꯌꯥ ꯐꯪꯕ ꯍꯧꯔꯛꯂꯤ꯫ ꯑꯗꯨꯕꯨ ꯇꯝꯐꯥꯁꯅꯥ ꯃꯃꯥꯡꯉꯩꯗ ꯑꯁꯨꯝꯅ ꯑꯃꯨꯛꯇ ꯇꯧꯔꯛꯇꯕꯅꯤꯅ ꯀꯔꯤꯅꯣ ꯍꯥꯏꯕ ꯈꯪꯗꯕꯅꯤꯅ ꯃꯍꯥꯛꯇꯤ ꯏꯆꯝ ꯆꯝꯅ ꯑꯗꯨꯃꯛ ꯂꯩꯊꯣꯛꯏ, ꯀꯔꯤꯁꯨ ꯈꯟꯖꯤꯜꯂꯨꯗꯦ꯫ ꯃꯁꯤꯒꯤ ꯃꯇꯨꯡ ꯃꯇꯝ ꯑꯗꯨ ꯑꯁꯨꯝ ꯍꯧꯈ꯭ꯔꯦ꯫ ꯅꯨꯡꯊꯤꯜꯒꯤ ꯃꯇꯝ ꯌꯧꯔꯛꯂꯤ꯫ ꯅꯨꯃꯤꯠ ꯆꯞ ꯌꯨꯡꯕ ꯃꯇꯝ ꯑꯗꯨꯗ ꯇꯝꯐꯥꯁꯅꯥꯒꯤ ꯃꯆꯥꯅꯨꯄꯤ ꯃꯦꯃꯤꯗꯣ ꯃꯁꯥꯗ ꯀꯔꯤꯒꯨꯝꯕ ꯑꯃ ꯊꯨꯛ ꯂꯥꯎꯅ ꯐꯥꯎꯕ ꯍꯧꯔꯛꯂꯦ꯫ ꯃꯁꯤꯗꯒꯤ ꯃꯍꯥꯛ ꯐꯃꯨꯡꯗꯒꯤ ꯐꯨꯛ ꯍꯧꯒꯠꯂꯛꯂꯒ ꯃꯃꯥꯗ ꯀꯔꯤꯁꯨ ꯍꯥꯏꯔꯝꯗꯅ ꯃꯅꯤꯡꯂꯣꯝꯗ ꯄꯔꯞ ꯊꯣꯔꯛꯂꯤ꯫ ꯑꯗꯨꯒ ꯉꯔꯥꯡ ꯇꯣꯃꯩꯅ ꯐꯨꯝꯂꯝꯕ ꯄꯣꯠ ꯑꯗꯨꯒꯤ ꯃꯅꯥꯛꯇ ꯄꯔꯞ ꯆꯪꯁꯤꯜꯂꯛꯏ꯫ ꯑꯁꯨꯝꯅ ꯄꯔꯞ ꯂꯥꯛꯂꯒ ꯉꯔꯥꯡ ꯇꯣꯃꯩꯒꯤ ꯃꯃꯥꯟꯅꯕ ꯑꯃꯨꯕꯅ ꯐꯨꯝꯂꯝꯕ ꯄꯣꯠ ꯂꯩꯔꯤꯕ ꯃꯐꯝ ꯑꯗꯨꯗ ꯍꯥꯏꯐꯦꯠ ꯃꯨꯟꯅ ꯌꯦꯡꯂꯝꯂꯒ ꯏꯃꯨꯡꯂꯣꯝꯗ ꯑꯃꯨꯛ ꯄꯔꯞ ꯆꯪꯂꯛꯂꯦ꯫ ꯃꯁꯤꯗꯒꯤ ꯃꯦꯃꯤ ꯃꯁꯥꯗ ꯀꯔꯤꯒꯨꯝꯕ ꯑꯃ ꯑꯁꯨꯝ ꯇꯧꯕ ꯍꯧꯔꯛꯂꯤ꯫ ꯍꯧꯖꯤꯛ ꯃꯍꯥꯛ ꯌꯨꯝ ꯑꯁꯤꯒꯤ ꯃꯈꯥꯗ ꯉꯥꯏꯍꯥꯛꯇ ꯂꯩꯅꯤꯡꯉꯛꯇ꯭ꯔꯦ꯫ ꯃꯔꯝ ꯑꯁꯤꯗꯒꯤ ꯃꯍꯥꯛ ꯌꯨꯝꯌꯥꯏ ꯑꯗꯨꯗ ꯍꯪꯒꯠ ꯍꯟꯗꯥ ꯆꯠꯇꯨꯅ ꯂꯩꯔꯦ꯫ ꯑꯗꯨꯝꯅ ꯃꯦꯃꯤꯅ ꯉꯍꯥꯡꯉꯩ ꯇꯧꯗꯕ ꯊꯕꯛ ꯑꯃ ꯇꯧꯔꯛꯄ ꯑꯗꯨꯗ ꯃꯦꯃꯤꯒꯤ ꯃꯃꯥ ꯑꯣꯏꯔꯤꯕ ꯇꯝꯐꯥꯁꯅꯥꯗꯣ ꯀꯔꯤꯒꯨꯝꯕ ꯑꯉꯛꯄ ꯑꯃꯗꯤ ꯄꯣꯛꯂꯤ꯫ ꯃꯁꯤꯗꯒꯤ ꯇꯝꯐꯥꯁꯅꯥꯅ ꯃꯆꯥꯅꯨꯄꯤ ꯃꯦꯃꯤꯗ, "ꯍꯥꯏ ꯃꯦꯃꯤ, ꯀꯩꯗꯧꯔꯒꯦꯅꯦ ꯅꯪꯕꯨ ꯍꯪꯒꯠ ꯍꯟꯗꯥ ꯌꯨꯝꯌꯥꯏ ꯑꯗꯨꯗ ꯆꯠꯂꯤꯕꯗꯨꯕꯣ? ꯏꯆꯥꯕꯨ ꯀꯩꯗꯧꯔꯕꯒꯦ?" ꯑꯁꯨꯝꯅ ꯍꯪꯂꯛꯄ ꯑꯗꯨꯗ ꯃꯦꯃꯤꯅ ꯃꯃꯥꯗ ꯑꯣꯟꯁꯤꯟꯗꯨꯅ ꯍꯥꯏꯔꯛꯏ, "ꯏꯃꯥ, ꯑꯩꯁꯦ ꯀꯩꯗꯧꯔꯕꯅꯣ ꯈꯪꯗꯦ꯫ ꯏꯁꯥꯁꯦ ꯀꯔꯤꯅꯣꯃ ꯏꯇꯧ ꯇꯧꯏ꯫ ꯑꯗꯨꯒ ꯑꯩ ꯌꯨꯝꯁꯤꯒꯤ ꯃꯈꯥꯗ ꯁꯨꯡꯂꯩ ꯂꯩꯅꯤꯡꯗꯦ꯫ ꯌꯨꯝꯁꯤꯗ ꯁꯨꯝ ꯂꯩꯕꯁꯦ ꯋꯥꯈꯜꯁꯦ ꯂꯩꯇꯥꯐꯝ ꯈꯪꯗꯕꯗꯧꯅ ꯇꯧꯏ꯫ ꯑꯩ ꯌꯨꯝꯁꯤꯗ ꯁꯨꯡꯂꯩ ꯂꯩꯅꯤꯡꯗꯦ ꯏꯃꯥ." "ꯍꯩꯃꯥ, ꯀꯔꯤꯅꯦꯒꯤ ꯃꯁꯤꯗꯤ? ꯍꯥꯏ, ꯅꯪꯕꯨ ꯌꯨꯝꯁꯤꯗ ꯂꯩꯇ꯭ꯔꯕꯗꯤ ꯀꯗꯥꯏꯗ ꯂꯩꯒꯦ ꯍꯥꯏꯔꯤꯕꯅꯣꯅꯦ ꯅꯪꯕꯣ? ꯅꯠꯇꯦ, ꯇꯥ ꯀꯨꯟꯖ ꯍꯣꯏꯒꯤ ꯑꯣꯀꯣꯟꯗ ꯂꯩꯒꯦ ꯍꯥꯏꯔꯤꯕ꯭ꯔꯣ ꯅꯪꯕꯣ?" ꯑꯗꯨꯝꯅ ꯃꯃꯥ ꯇꯝꯐꯥꯁꯅꯥꯅ ꯍꯥꯏꯔꯨꯕ ꯑꯗꯨꯗ ꯃꯦꯃꯤꯗꯣ ꯌꯥꯝꯅ ꯁꯥꯎꯅ ꯑꯃꯨꯛꯇ ꯇꯧꯈꯤꯗ꯭ꯔꯤꯕ ꯃꯑꯣꯡꯗ ꯃꯃꯤꯠ ꯈꯥꯅ ꯌꯦꯡꯂꯝꯂꯒ ꯃꯍꯥꯛꯀꯤ ꯀꯥꯗ ꯄꯔꯞ ꯆꯪꯈꯤ꯫ ꯃꯆꯥꯅꯨꯄꯤꯒꯤ ꯇꯧꯔꯤꯕ ꯃꯇꯧ ꯑꯗꯨꯗ ꯇꯝꯐꯥꯁꯅꯥꯁꯨ ꯏꯉꯛ ꯉꯛꯅ ꯌꯦꯡꯗꯨꯅ ꯑꯗꯨꯃꯛ ꯂꯩꯍꯧꯏ꯫ ꯑꯁꯨꯝꯅ ꯃꯦꯃꯤꯅ ꯌꯥꯝꯅ ꯁꯥꯎꯅ ꯇꯨꯝꯈꯤꯕ ꯑꯗꯨꯗ ꯃꯍꯥꯛꯀꯤ ꯃꯃꯥꯁꯨ ꯀꯔꯤꯅꯣ ꯍꯥꯏꯗꯨꯅ ꯏꯉꯛ ꯉꯛꯅ ꯂꯩꯍꯧꯔꯤ꯫ ꯁꯣꯝꯗꯅ ꯅꯥꯀꯜ ꯑꯃꯗꯅ ꯂꯩꯀꯥꯏ ꯑꯗꯨꯗ ꯂꯩꯔꯤꯕ ꯄ꯭ꯔꯤꯇꯝꯗꯨ ꯈꯝꯕꯒꯤ ꯃꯅꯥꯛꯇ ꯂꯥꯛꯏ꯫ ꯁꯣꯝꯗ ꯈꯝꯕꯗꯤ ꯃꯍꯥꯛꯀꯤ ꯃꯆꯥꯅꯨꯄꯥ ꯑꯗꯨꯕꯨ ꯀꯔꯝꯕ ꯀꯥꯟꯗ ꯍꯜꯂꯛꯀꯗꯒꯦ ꯈꯟꯗꯨꯅ ꯂꯩꯔꯤꯕꯅꯤ꯫ ꯑꯁꯨꯝꯅ ꯈꯟꯗꯨꯅ ꯂꯩꯔꯤꯉꯩ ꯄ꯭ꯔꯤꯇꯝ ꯂꯥꯛꯇꯨꯅ ꯈꯝꯕꯕꯨ ꯀꯧꯔꯛꯏ꯫ ꯑꯗꯨꯝꯅ ꯄ꯭ꯔꯤꯇꯝꯅ ꯁꯨꯃꯥꯡꯗ ꯂꯦꯞꯂꯒ ꯃꯥꯃ ꯍꯥꯏꯗꯨꯅ ꯀꯧꯔꯛꯄ ꯑꯗꯨꯗ ꯈꯝꯕꯁꯨ ꯇꯥꯔꯗꯨꯅ ꯃꯄꯥꯟꯗ ꯊꯣꯔꯛꯏ꯫ ꯈꯝꯕꯅ ꯑꯁꯨꯝ ꯃꯄꯥꯟ ꯊꯣꯔꯛꯄꯗ ꯄ꯭ꯔꯤꯇꯝꯅ ꯁꯨꯃꯥꯡꯗ ꯂꯦꯞꯇꯨꯅ ꯂꯩꯔꯤꯕꯗꯨ ꯎꯔꯦ꯫ ꯃꯗꯨ ꯎꯕꯗ ꯈꯝꯕꯅ ꯄ꯭ꯔꯤꯇꯝꯕꯨ ꯀꯧꯔꯛꯏ꯫ "ꯄ꯭ꯔꯤꯇꯝ, ꯅꯪ ꯂꯥꯛꯂꯤꯕ꯭ꯔꯥ? ꯆꯪꯉꯣ꯫ ꯀꯔꯤꯅꯣ ꯉꯁꯤꯗꯤ ꯏꯊꯥ ꯊꯥꯖꯗꯅ ꯅꯪꯅ ꯂꯥꯛꯂꯤꯕꯁꯤꯕꯣ? ꯀꯩ ꯂꯩꯔꯒꯦꯅ ꯍꯩ? ꯀꯥꯈꯠꯂꯣ, ꯃꯥꯡꯒꯣꯜꯗ ꯅꯤꯡꯊꯤꯅ ꯐꯝꯂꯒ ꯋꯥꯔꯤ ꯋꯥꯇꯥꯏꯗꯨ ꯁꯥꯁꯤ." ꯑꯁꯨꯝꯅ ꯄ꯭ꯔꯤꯇꯝꯕꯨ ꯈꯝꯕꯅ ꯃꯥꯡꯒꯣꯜꯗ ꯐꯝꯁꯤ ꯂꯥꯎ ꯍꯥꯏꯗꯨꯅ ꯀꯧꯈꯠꯂꯤ꯫ ꯃꯗꯨꯗ ꯄ꯭ꯔꯤꯇꯝꯅꯁꯨ, "ꯍꯣꯏ ꯃꯥꯃ, ꯑꯩ ꯃꯥꯃꯒ ꯋꯥꯐꯝ ꯑꯃꯠꯇ ꯇꯥꯟꯅꯖꯒꯦ ꯍꯥꯏꯗꯨꯅ ꯂꯥꯛꯆꯔꯤꯕꯅꯤ" ꯍꯥꯏꯗꯨꯅ ꯃꯍꯥꯛꯁꯨ ꯃꯥꯡꯒꯣꯜꯗ ꯀꯥꯈꯠꯂꯛꯏ꯫ ꯃꯁꯤꯗꯒꯤ ꯈꯝꯕꯅ ꯄ꯭ꯔꯤꯇꯝꯗ ꯑꯣꯟꯁꯤꯟꯗꯨꯅ, "ꯀꯔꯤ ꯋꯥꯐꯝꯅꯣꯅꯦ ꯅꯪꯅ ꯑꯩꯉꯣꯟꯗ ꯇꯥꯟꯅꯕ ꯄꯥꯝꯂꯤꯕꯕꯣ? ꯀꯔꯤ ꯇꯥꯟꯅꯁꯤ ꯍꯥꯏꯕꯅꯣꯅꯦ ꯅꯪꯒꯤꯁꯤꯕꯣ?" ꯃꯗꯨꯗ ꯄ꯭ꯔꯤꯇꯝꯅ ꯃꯃꯥꯏ ꯑꯗꯣ ꯃꯈꯥꯗ ꯅꯣꯟꯊꯔꯒ ꯌꯥꯝꯅ ꯇꯞꯅ ꯍꯥꯏꯔꯛꯏ, "ꯃꯥꯃ, ꯑꯩ ꯃꯥꯃꯗ ꯋꯥꯐꯝ ꯑꯃꯠꯇ ꯍꯥꯏꯖꯒꯦ꯫ ꯃꯥꯃ ꯁꯥꯎꯕꯤꯔꯛꯀꯅꯨꯀꯣ." ꯑꯁꯨꯝꯅ ꯄ꯭ꯔꯤꯇꯝꯅ ꯍꯪꯂꯛꯄ ꯑꯗꯨꯗ ꯈꯝꯕꯅ, ꯍꯥꯏꯌꯨꯅꯦ, ꯀꯔꯤ ꯋꯥꯐꯝꯅꯣꯅꯦ? ꯁꯥꯎꯔꯣꯏꯅꯦ." ꯑꯁꯨꯝꯅ ꯍꯥꯏꯔꯛꯄꯗ ꯄ꯭ꯔꯤꯇꯝꯅ ꯃꯈꯥ ꯇꯥꯔꯛꯏ, "ꯃꯥꯃ, ꯑꯇꯩ ꯀꯔꯤꯁꯨ ꯅꯠꯇꯦꯗ. ꯏꯅꯦꯅ ꯂꯩꯈꯤꯗꯕ ꯃꯇꯝꯗꯨꯗ ꯃꯥꯃꯒꯤ ꯌꯨꯝꯗ ꯀꯔꯤꯝꯇ ꯇꯧꯔꯛꯈꯤꯗꯕ꯭ꯔꯥ ꯃꯥꯃ?" ꯄ꯭ꯔꯤꯇꯝꯒꯤ ꯋꯥ ꯑꯗꯨ ꯇꯥꯕꯗ ꯈꯝꯕꯅ ꯈꯨꯝꯂꯛꯏ, "ꯏꯕꯨꯡꯉꯣ, ꯀꯔꯤꯒꯤ ꯇꯧꯔꯛꯇꯅꯤ? ꯃꯤ ꯂꯩꯈꯤꯗꯕ ꯏꯃꯨꯡ ꯍꯥꯏꯕꯁꯤꯗꯤ ꯈꯔ ꯑꯗꯨꯝ ꯇꯧꯅꯕꯅꯤ꯫ ꯑꯩꯒꯤꯁꯨ ꯅꯅꯦ ꯂꯩꯈꯤꯗꯕ ꯅꯨꯃꯤꯠꯇꯨ ꯌꯨꯝ ꯑꯁꯤꯒꯤ ꯑꯀꯣꯏꯕꯗ ꯃꯤ ꯗꯨꯡ ꯆꯦꯟꯕ, ꯃꯨꯔꯨꯝ ꯋꯥꯔꯤ ꯁꯥꯟꯅꯕ, ꯅꯅꯦꯅ ꯃꯅꯤꯡꯗ ꯐꯤ ꯁꯨꯕꯒꯤ ꯃꯈꯣꯜ ꯑꯃꯗꯤ ꯏꯃꯨꯡꯗ ꯐꯤ ꯊꯨꯞꯄꯒꯤ ꯃꯈꯣꯜ ꯀꯌా ꯇꯥꯈ꯭ꯔꯤꯕꯅꯤꯅꯦ." ꯋꯥ ꯑꯗꯨ ꯇꯥꯕꯗ ꯄ꯭ꯔꯤꯇꯝꯅꯁꯨ ꯍꯥꯏꯔꯛꯏ, "ꯑꯗꯨꯅꯤꯅꯦ ꯃꯥꯃ,
ꯑꯩꯒꯤꯁꯨ ꯑꯩꯒꯤ ꯏꯃꯥ ꯍꯦꯛ ꯂꯩꯇꯕ ꯅꯨꯃꯤꯠ ꯑꯗꯨꯗꯒꯤ ꯌꯨꯝꯒꯤ ꯑꯀꯣꯏꯕꯗ ꯗꯨꯡ ꯗꯨꯡ ꯆꯦꯟꯕ ꯃꯤ ꯀꯌꯥ ꯀꯞꯄ ꯑꯗꯒꯤ ꯃꯤ ꯋꯥꯔꯤ ꯁꯥꯟꯅꯕꯒꯤ ꯃꯈꯣꯜ ꯀꯌꯥ ꯇꯥꯔꯤꯕꯅꯤ ꯃꯥꯃ ꯑꯗꯨ ꯃꯥꯃ ꯑꯩꯈꯣꯏ ꯑꯁꯨꯝꯅ ꯀꯤꯔꯤꯕꯅꯤ ꯍꯥꯏꯗꯨꯅ ꯌꯨꯝꯗꯒꯤ ꯃꯄꯥꯟ ꯊꯣꯛꯇꯨꯅ ꯂꯩꯕꯗ ꯀꯌꯥꯝ ꯀꯨꯏꯅ ꯂꯩꯕ ꯉꯝꯒꯗꯧꯔꯤꯒꯦ ꯑꯩꯗꯤ ꯀꯔꯤꯅꯣ ꯍꯥꯏꯕꯗꯨ ꯈꯪꯗꯣꯛꯅꯅꯕ ꯃꯪꯗ ꯆꯠꯂꯒ ꯑꯃꯨꯛꯇꯪ ꯀꯔꯤ ꯇꯧꯕꯅꯣ ꯍꯥꯏꯕꯗꯣ ꯌꯦꯡꯊꯣꯛꯅꯤꯡꯉꯤ ꯃꯥꯃ ꯍꯥꯏ ꯃꯗꯨ ꯌꯥꯕ ꯅꯠꯇꯦꯅꯦ ꯑꯗꯨꯝꯅ ꯍꯦꯛ ꯇꯧꯔꯨꯕꯗ ꯑꯩꯈꯣই ꯐꯠꯇ ꯅꯨꯡꯗ ꯊꯣꯛꯂꯛꯄꯁꯨ ꯌꯥꯔꯤꯕꯅꯤ ꯂꯩꯀꯥꯏ ꯈꯨꯜ ꯑꯁꯤꯗ ꯇꯝꯅꯕꯒꯤ ꯑꯈꯪ ꯀꯌꯥ ꯑꯃ ꯇꯧꯔꯦ ꯍꯥꯏꯗꯨꯅ ꯀꯅꯥꯁꯨ ꯃꯄꯥꯟ ꯊꯣꯛꯅꯗ꯭ꯔꯤꯕꯅꯤ ꯑꯁꯤꯒꯨꯝꯂꯕ ꯃꯇꯝ ꯑꯁꯤꯗ ꯅꯪ ꯑꯩꯅ ꯑꯗꯨꯝꯅ ꯅꯨꯃꯤꯗꯥꯡꯗ ꯆꯠꯂꯨꯔꯒ ꯃꯪꯗ ꯀꯔꯤ ꯇꯧꯕꯅꯣ ꯌꯦꯡꯕꯨꯕ ꯍꯥꯏꯕꯁꯤ ꯑꯐꯕꯗꯤ ꯑꯣꯏꯔꯛꯑꯣꯏ ꯃꯗꯨꯒꯤꯁꯨ ꯃꯊꯛꯇ ꯂꯩꯀꯥꯏ ꯈꯨꯜ ꯑꯁꯤꯅ ꯑꯩꯈꯣꯏꯕꯨ ꯆꯤꯡꯅꯈꯤꯒꯗꯧꯔꯤꯕꯅꯤ ꯑꯗꯨꯅ ꯑꯩꯈꯣꯏ ꯃꯇꯝ ꯈꯤꯇꯪꯗꯤ ꯉꯥꯏꯈꯤꯁꯤ ꯑꯩꯒꯤ ꯏꯆꯥꯅꯨꯄꯥꯗꯣ ꯑꯃꯥꯏꯕ ꯊꯤꯔꯨꯒꯅꯤ ꯍꯥꯏꯗꯨꯅ ꯆꯠꯈꯤꯕ ꯐꯅ ꯀꯨꯏꯔꯦ ꯃꯍꯥꯛꯁꯨ ꯍꯜꯂꯛꯄ ꯃꯇꯝ ꯑꯣꯏꯔꯕꯅꯤ ꯃꯍꯥꯛꯅ ꯑꯃꯥꯏꯕ ꯑꯃ ꯄꯨꯗꯨꯅ ꯁꯣꯏꯗꯅ ꯍꯜꯂꯛꯀꯅꯤ ꯍꯥꯏꯕꯁꯤ ꯑꯩꯒꯤ ꯊꯥꯖꯕꯅꯤ ꯃꯔꯝ ꯑꯗꯨꯅ ꯃꯍꯥꯛꯅ ꯑꯍꯩꯕ ꯑꯃꯥꯏꯕ ꯑꯃ ꯄꯣꯔꯛꯇꯨꯅ ꯂꯩꯇꯥꯏꯅꯗ꯭ꯔꯤ ꯐꯥꯎꯕꯗꯤ ꯑꯩꯈꯣꯏ ꯈꯔ ꯈꯥꯡꯈꯤꯁꯤ ꯃꯍꯥꯛꯁꯨ ꯑꯃꯥꯏꯕ ꯑꯗꯨ ꯄꯨꯗꯨꯅ ꯌꯥꯝꯅ ꯊꯨꯅ ꯂꯥꯛꯂꯒꯅꯤꯗ ꯑꯗꯨꯅ ꯑꯩꯈꯣꯏ ꯋꯥꯔꯕꯁꯨ ꯋꯥꯅ ꯃꯇꯝ ꯈꯤꯇꯪꯗꯤ ꯈꯥꯡꯈꯤꯁꯤꯀꯣ ꯑꯁꯨꯝꯅ ꯈꯝꯕꯅ ꯍꯥꯏꯔꯛꯄ ꯑꯗꯨꯗ ꯄ꯭ꯔꯤꯇꯝꯁꯨ ꯍꯣꯏ ꯃꯥꯃ ꯑꯗꯨꯝꯅ ꯇꯧꯔꯁꯤ ꯑꯩꯁꯨ ꯀꯔꯤ ꯇꯧꯒꯗꯕꯅꯣ ꯈꯟꯐꯝ ꯈꯪꯗꯗꯅ ꯃꯥꯃꯒ ꯇꯥꯟꯅꯔꯨꯔꯒꯦ ꯍꯥꯏꯗꯨꯅ ꯂꯥꯛꯆꯔꯤꯕꯅꯤ ꯑꯗꯨꯗꯤ ꯐꯔꯦ ꯃꯥꯃ ꯅꯃꯥꯛ ꯑꯃꯨꯛ ꯆꯠꯆꯔꯦ ꯍꯥꯏꯔꯝꯂꯒ ꯄ꯭ꯔꯤꯇꯝ ꯃꯌꯨꯝꯗ ꯍꯜꯂꯛꯂꯦ ꯄ꯭ꯔꯤꯇꯝꯅ ꯌꯨꯝ ꯌꯧꯔꯕꯗ ꯊꯕꯥꯅ ꯀꯔꯤ ꯀꯝꯗꯧꯔꯛꯂꯦ ꯃꯈꯣꯏꯒꯤꯁꯨ ꯇꯝꯅꯩ ꯍꯥꯏꯕ꯭ꯔꯥ ꯍꯥꯏꯗꯨꯅ ꯍꯪꯂꯛꯏ ꯃꯇꯝ ꯑꯗꯨꯗ ꯄ꯭ꯔꯤꯇꯝꯅ ꯃꯍꯥꯛꯅ ꯈꯝꯕꯒ ꯁꯥꯟꯅꯔꯛꯈꯤꯕ ꯋꯥꯔꯤ ꯄꯨꯝꯅꯃꯛ ꯇꯝꯐꯥꯗ ꯇꯝꯗꯨꯅ ꯈꯪꯍꯜꯂꯤ ꯑꯁꯨꯝꯅ ꯇꯧꯗꯨꯅ ꯃꯇꯝꯗꯣ ꯐꯅ ꯌꯥꯝꯅ ꯊꯦꯡꯖꯤꯟꯈ꯭ꯔꯦ ꯄꯥꯔꯤ ꯑꯃꯗꯤ ꯑꯃꯥꯏꯕ ꯆꯥꯎꯔꯦꯜꯁꯨ ꯃꯁꯛ ꯂꯣꯠꯇꯨꯅ ꯑꯁꯨꯝ ꯂꯥꯛꯄꯅ ꯍꯧꯖꯤꯛꯇꯤ ꯃꯈꯣꯏꯒꯤ ꯈꯨꯜ ꯑꯗꯨ ꯌꯧꯁꯤꯜꯂꯛꯂꯦ ꯃꯁꯤꯗꯒꯤ ꯄꯥꯔꯤꯅ ꯅꯝꯖꯤꯡꯗꯨꯅ ꯑꯃꯥꯏꯕ ꯆꯥꯎꯔꯦꯜꯕꯨ ꯃꯈꯣꯏꯒꯤ ꯌꯨꯝꯗ ꯄꯨꯁꯤꯜꯂꯛꯏ ꯃꯁꯤꯗꯒꯤ ꯄꯥꯔꯤꯅ ꯁꯨꯃꯥꯡꯗ ꯂꯦꯞꯇꯨꯅ ꯃꯍꯥꯛꯀꯤ ꯃꯄꯥꯕꯨꯡꯕꯨ ꯀꯧꯔꯤ ꯆꯥꯎꯔꯦꯜꯁꯨ ꯃꯍꯥꯛꯄꯨ ꯈꯨꯜ ꯂꯩꯀꯥꯏ ꯑꯗꯨꯅ ꯃꯁꯛ ꯈꯪꯗꯅꯕ ꯍꯥꯏꯗꯨꯅ ꯃꯁꯛ ꯂꯣꯠꯇꯨꯅ ꯂꯥꯛꯂꯤꯕꯅꯤ ꯑꯁꯨꯝꯅ ꯈꯝꯕꯗꯣ ꯃꯁꯥꯒꯤ ꯈꯣꯟꯖꯦꯜ ꯇꯥꯕꯗ ꯃꯄꯥꯟꯗ ꯄꯔꯞ ꯆꯦꯟꯊꯣꯔꯛꯏ ꯑꯗꯨꯒ ꯃꯆꯥꯅꯨꯄꯥꯕꯨ ꯆꯦꯠꯅ ꯀꯣꯟꯁꯤꯟꯖꯩ ꯃꯁꯤꯗꯒꯤ ꯈꯝꯕꯅ ꯑꯃꯥꯏꯕ ꯆꯥꯎꯔꯦꯜꯗ ꯌꯦꯡꯗꯨꯅ ꯁꯣꯝꯒꯤ ꯑꯣꯖꯥꯁꯤ ꯑꯃꯥꯏꯕ ꯑꯣꯏꯕꯤꯔꯕ꯭ꯔꯥ ꯑꯁꯨꯝꯅ ꯍꯪꯂꯛꯄꯗ ꯆꯥꯎꯔꯦꯜꯅ ꯃꯥꯅꯤ ꯑꯩꯁꯤ ꯑꯗꯣꯝꯒꯤ ꯏꯆꯥꯅꯨꯄꯥ ꯑꯁꯤꯅ ꯆꯠꯇꯕ ꯌꯥꯗ꯭ꯔꯦ ꯑꯔꯨꯕ ꯊꯕꯛꯅꯤ ꯍꯥꯏꯗꯨꯅ ꯍꯥꯏꯔꯛꯄ ꯑꯗꯨꯗ ꯑꯩꯁꯨ ꯂꯥꯛꯆꯔꯤꯕ ꯑꯗꯨꯝꯅ ꯍꯥꯏꯔꯛꯄꯗ ꯈꯝꯕꯅ ꯍꯔꯥꯎ ꯆꯥꯎꯔꯦꯜꯕꯨ ꯏꯃꯨꯡꯗ ꯄꯨꯁꯤꯜꯂꯛꯂꯦ ꯃꯁꯤꯒꯤ ꯃꯇꯨꯡ ꯃꯈꯣꯏ ꯐꯝꯃꯤꯟꯅꯗꯨꯅ ꯋꯥꯔꯤ ꯋꯥꯇꯥꯏ ꯁꯥꯟꯅꯔꯛꯏ ꯃꯇꯝ ꯑꯗꯨꯗ ꯈꯝꯕꯅ ꯑꯃꯥꯏꯕ ꯆꯥꯎꯔꯦꯜꯗ ꯃꯤꯡ ꯀꯔꯤ ꯀꯧꯕꯤꯕꯒꯦ ꯍꯥꯏꯗꯨꯅ ꯍꯪꯂꯛꯏ ꯇꯥꯟꯖꯥ ꯑꯗꯨꯗ ꯈꯝꯕꯒꯤ ꯃꯆꯥꯅꯨꯄꯥ ꯄꯥꯔꯤꯅ ꯆꯥꯎꯔꯦꯜꯕꯨ ꯃꯁꯛ ꯇꯥꯛꯂꯝꯃꯤ ꯃꯍꯥꯛꯅ ꯈꯨꯜ ꯂꯩꯀꯥꯏ ꯑꯗꯨꯒꯤꯗꯃꯛ ꯇꯧꯈꯤꯕꯁꯤꯡ ꯑꯗꯣ ꯃꯌꯦꯛ ꯁꯦꯡꯅ ꯋꯥꯔꯤ ꯂꯤꯗꯨꯅ ꯈꯪꯍꯜꯂꯤ ꯃꯁꯤꯗꯒꯤ ꯈꯝꯕꯁꯨ ꯑꯃꯥꯏꯕ ꯆꯥꯎꯔꯦꯜꯅ ꯂꯥꯜꯂꯝꯂꯣꯏ ꯍꯥꯏꯅ ꯈꯟꯈꯤꯕꯗꯣ ꯃꯌꯦꯛ ꯁꯦꯡꯅ ꯈꯪꯂꯤ ꯑꯗꯨꯃꯛꯄꯨ ꯍꯧꯖꯤꯛꯀꯤ ꯑꯣꯏꯅꯗꯤ ꯑꯃꯥꯏꯕ ꯆꯥꯎꯔꯦꯜ ꯑꯁꯤ ꯈꯨꯜ ꯂꯩꯀꯥꯏ ꯃꯤꯌꯥꯝꯗ ꯃꯁꯛ ꯇꯥꯛꯊꯣꯛꯄ ꯌꯥꯗꯕꯅꯤꯅ ꯃꯍꯥꯛ ꯃꯁꯛ ꯂꯣꯠꯇꯨꯅ ꯃꯃꯤꯡ ꯂꯣꯠꯇꯨꯅ ꯂꯩꯀꯥꯏ ꯈꯨꯜ ꯑꯗꯨꯗ ꯂꯩꯕ ꯇꯥꯈꯤ ꯑꯁꯨꯝ ꯇꯧꯗꯨꯅ ꯃꯇꯝ ꯑꯗꯣ ꯍꯧꯈ꯭ꯔꯦ ꯅꯨꯃꯤꯠ ꯑꯗꯨꯒꯤ ꯅꯨꯃꯤꯗꯥꯡ ꯑꯍꯤꯡ ꯃꯇꯝꯅꯤ ꯃꯇꯝ ꯑꯗꯨꯗ ꯑꯃꯥꯏꯕ ꯆꯥꯎꯔꯦꯜ ꯑꯗꯣ ꯊꯣꯛꯂꯛꯇꯨꯅ ꯃꯍꯥꯛꯅ ꯈꯪꯖ ꯍꯩꯖꯕ ꯂꯩꯋꯥ ꯃꯟꯇ꯭ꯔ ꯁꯤꯖꯤꯟꯅꯗꯨꯅ ꯈꯨꯜ ꯂꯩꯀꯥꯏ ꯑꯗꯨꯗ ꯇꯧꯔꯤꯕ ꯇꯞꯅꯔꯤꯕꯗꯣ ꯀꯔꯤꯅꯣ ꯍꯥꯏꯕꯗꯨ ꯌꯦꯡꯕ ꯍꯧꯔꯛꯂꯦ ꯑꯁꯨꯝꯅ ꯃꯍꯥꯛꯅ ꯌꯦꯡꯂꯛꯄꯗꯗꯤ ꯈꯪꯂꯦ ꯈꯨꯜ ꯂꯩꯀꯥꯏ ꯑꯗꯨꯗ ꯇꯧꯔꯤꯕꯁꯦ ꯂꯩꯈꯤꯗ꯭ꯔꯕ ꯂꯩꯔꯥꯡ ꯑꯃꯗꯤ ꯆꯥꯎꯕꯤꯒꯤ ꯊꯋꯥꯏ ꯑꯅꯤ ꯑꯗꯨꯕꯨ ꯐꯥꯖꯤꯟꯗꯨꯅ ꯀꯅꯥꯒꯨꯝꯕ ꯑꯃꯅ ꯁꯥꯟꯅꯕꯗꯒꯤ ꯇꯧꯔꯤꯕꯅꯤ ꯍꯥꯏꯕꯁꯦ ꯃꯍꯥꯛ ꯍꯧꯖꯤꯛꯇꯤ ꯈꯪꯂꯦ ꯃꯁꯤꯗꯒꯤ ꯃꯍꯥꯛꯅ ꯏꯃꯨꯡꯗ ꯆꯪꯂꯛꯂꯒ ꯈꯝꯕ ꯑꯃꯗꯤ ꯈꯝꯕꯒꯤ ꯃꯆꯥꯅꯨꯄꯥ ꯄꯥꯔꯤꯗ ꯍꯥꯏꯔꯛꯏ ꯇꯥꯗ ꯍꯧꯖꯤꯛ ꯈꯨꯜ ꯂꯩꯀꯥꯏ ꯑꯁꯤꯗ ꯊꯋꯥꯏ ꯑꯅꯤ ꯑꯃꯅ ꯇꯝꯅꯔꯤ ꯍꯥꯏꯔꯤꯕ ꯊꯋꯥꯏ ꯑꯅꯤꯁꯦ ꯃꯄꯥꯡꯒꯜ ꯑꯣꯟꯊꯣꯛꯅ ꯀꯟꯈ꯭ꯔꯦ ꯍꯧꯖꯤꯛꯇꯤ ꯍꯥꯏꯔꯤꯕ ꯊꯋꯥꯏ ꯑꯅꯤꯁꯦ ꯈꯨꯜ ꯑꯁꯤꯗ ꯂꯩꯕ ꯃꯤꯑꯣꯏ ꯑꯃꯅ ꯐꯥꯖꯤꯟꯗꯨꯅ ꯁꯥꯟꯅꯔꯤ ꯃꯔꯝ ꯑꯁꯤꯅꯅꯤ ꯈꯨꯜ ꯂꯩꯀꯥꯏ ꯑꯁꯤꯅ ꯑꯋꯥ ꯑꯅꯥ ꯇꯥꯔꯤꯕꯁꯤ ꯑꯁꯨꯝꯅ ꯍꯥꯏꯔꯛꯄꯗ ꯈꯝꯕꯗꯤ ꯄꯨꯡꯉꯛ ꯉꯛꯈ꯭ꯔꯦ ꯀꯔꯤꯅꯣꯅꯦ ꯍꯥꯏꯔꯤꯕꯁꯤꯕꯨ ꯏꯕꯨꯡꯉꯣ ꯆꯥꯎꯔꯦꯜ ꯈꯨꯜ ꯑꯁꯤꯗꯗꯤ ꯑꯃꯥꯏꯕ ꯀꯅꯥꯁꯨ ꯂꯩꯇꯦ ꯑꯗꯨꯒ ꯍꯧꯖꯤꯛ ꯂꯥꯏ ꯁꯥꯟꯅꯗꯨꯅ ꯂꯩꯔꯦ ꯍꯥꯏꯕ ꯀꯅꯥꯅꯣꯅꯦ ꯑꯃꯥꯏꯕꯗꯨꯕꯣ ꯑꯩꯈꯣꯏꯗꯤ ꯈꯪꯕꯨ ꯈꯪꯗꯦ
ꯑꯩꯈꯣꯏꯗ ꯅꯠꯇꯅ ꯈꯨꯜ ꯂꯩꯀꯥꯏ ꯄꯨꯝꯅꯃꯛ ꯈꯨꯜ ꯑꯁꯤꯗ ꯑꯃꯥꯏꯕ ꯂꯩ ꯍꯥꯏꯕꯁꯤ ꯀꯅꯥꯃꯠꯇꯅ ꯈꯪꯗꯕꯅꯤ ꯏꯕꯨꯡꯉꯣ ꯑꯁꯨꯝꯅ ꯋꯥꯔꯤ ꯁꯥꯟꯅꯗꯨꯅ ꯃꯈꯣꯏ ꯑꯍꯨꯝꯗꯣ ꯂꯩꯈꯤ ꯁꯣꯝꯗ ꯅꯥꯀꯜ ꯑꯃꯗꯅ ꯃꯦꯃꯤꯒꯤ ꯌꯨꯝꯗꯅꯤ ꯑꯃꯨꯕꯅ ꯂꯥꯏ ꯁꯥꯟꯅꯅꯕ ꯊꯝꯂꯝꯕ ꯄꯣꯠꯂꯝꯁꯤꯡ ꯑꯗꯨꯅ ꯍꯧꯖꯤꯛꯇꯤ ꯃꯦꯃꯤꯒꯤ ꯌꯨꯝ ꯑꯗꯨꯗ ꯊꯣꯛꯂꯛꯇꯨꯅ ꯇꯝꯅꯕ ꯑꯀꯤ ꯑꯈꯪ ꯀꯌꯥ ꯑꯃ ꯇꯧꯕ ꯍꯧꯔꯛꯂꯦ ꯑꯗꯨꯝꯅ ꯇꯧꯔꯛꯄ ꯑꯗꯨꯗ ꯃꯦꯃꯤꯒꯤ ꯃꯃꯥ ꯇꯝꯐꯥꯁꯅꯥꯗꯣ ꯃꯤꯀꯞ ꯊꯣꯛꯂꯛꯂꯦ ꯑꯁꯨꯝꯅ ꯃꯍꯥꯛꯅ ꯃꯤꯀꯞ ꯊꯣꯛꯂꯛꯄꯗ ꯇꯥꯔꯤꯕ ꯃꯈꯣꯜꯁꯤꯡ ꯑꯗꯨꯗ ꯇꯝꯐꯥꯁꯅꯥꯗꯣ ꯀꯤꯔꯗꯨꯅ ꯃꯆꯥꯅꯨꯄꯤ ꯃꯦꯃꯤꯕꯨ ꯀꯧꯔꯛꯏ ꯇꯥꯟꯖꯥ ꯑꯗꯨꯗꯗꯤ ꯃꯦꯃꯤꯗꯣ ꯇꯨꯝꯗ꯭ꯔꯤꯕꯅꯤ ꯃꯍꯥꯛ ꯍꯧꯖꯤꯛ ꯀꯅꯥꯒꯨꯝꯕ ꯑꯃꯒꯤ ꯋꯥꯈꯜꯗ ꯃꯪꯗꯨꯅ ꯂꯩꯔꯤꯕꯅꯤ ꯁꯣꯝꯗ ꯅꯥꯀꯜ ꯑꯃꯗꯅ ꯇꯣꯃꯩꯅ ꯍꯥꯏꯗꯨꯅ ꯃꯍꯥꯛꯀꯤ ꯃꯃꯥꯟꯅꯕ ꯑꯃꯥꯏꯕ ꯑꯃꯨꯕꯅ ꯃꯦꯃꯤꯒꯤ ꯊꯋꯥꯏ ꯃꯉꯥ ꯑꯗꯨꯕꯨ ꯌꯥꯝꯅ ꯀꯟꯅ ꯃꯈꯣꯏꯒꯤ ꯃꯅꯥꯛꯇ ꯆꯤꯡꯂꯤꯕꯅꯤ ꯑꯗꯨꯗ ꯅꯠꯇꯅ ꯌꯨꯝ ꯑꯗꯨꯒꯤ ꯑꯀꯣꯏꯕꯗ ꯇꯧꯔꯤꯕ ꯑꯀꯤ ꯑꯈꯪ ꯈꯨꯗꯤꯡꯃꯛ ꯑꯃꯨꯕꯅ ꯇꯧꯍꯜꯂꯤꯕꯅꯤ ꯃꯇꯝ ꯑꯗꯨꯗ ꯇꯝꯐꯥꯁꯅꯥꯗꯣ ꯃꯦꯃꯤꯒꯤ ꯀꯥꯗ ꯄꯔꯞ ꯆꯪꯉꯛꯏ ꯑꯗꯨꯕꯨ ꯃꯇꯝ ꯑꯗꯨꯗꯗꯤ ꯃꯦꯃꯤꯗꯣ ꯃꯃꯥ ꯆꯪꯂꯛꯄꯒꯤ ꯁꯥꯍꯨꯝ ꯐꯪꯕꯗꯒꯤ ꯃꯍꯥꯛ ꯐꯩꯖꯨꯞ ꯁꯨꯞꯆꯟꯗꯨꯅ ꯇꯨꯝꯕ ꯁꯥꯗꯨꯅ ꯂꯩꯈ꯭ꯔꯦ ꯃꯁꯤꯗꯒꯤ ꯇꯝꯐꯥꯁꯅꯥꯁꯨ ꯃꯦꯃꯤꯗ ꯍꯥꯏꯐꯦꯠ ꯌꯦꯡꯂꯝꯂꯒ ꯃꯍꯥꯛ ꯑꯃꯨꯛ ꯃꯍꯥꯛꯀꯤ ꯀꯥꯗ ꯂꯥꯛꯂꯤ ꯃꯇꯝ ꯑꯗꯨꯗꯗꯤ ꯌꯨꯝꯗ ꯇꯥꯔꯝꯕ ꯃꯈꯣꯜꯁꯤꯡ ꯑꯗꯣ ꯇꯞꯅ ꯇꯞꯅ ꯑꯃꯨꯛ ꯐꯈ꯭ꯔꯦ ꯑꯁꯨꯝꯅ ꯃꯃꯥꯅ ꯃꯦꯃꯤꯕꯨ ꯀꯨꯞꯁꯦꯟ ꯁꯦꯟꯅꯗꯨꯅ ꯂꯩꯈꯤꯕ ꯑꯁꯤꯅ ꯁꯣꯝꯗ ꯇꯣꯃꯩꯒꯤ ꯃꯃꯥꯟꯅꯕ ꯑꯃꯥꯏꯕ ꯑꯃꯨꯕꯅ ꯃꯦꯃꯤꯒꯤ ꯊꯋꯥꯏ ꯆꯤꯡꯂꯤꯕꯗꯣ ꯂꯥꯛꯎ ꯍꯥꯏꯕ ꯌꯥꯗ꯭ꯔꯦ ꯑꯁꯨꯝꯅ ꯇꯧꯅꯔꯤꯉꯩ ꯍꯧꯖꯤꯛꯇꯤ ꯃꯇꯝ ꯑꯗꯣ ꯑꯁꯨꯝ ꯍꯧꯈꯤꯗꯨꯅ ꯅꯣꯡ ꯉꯥꯝꯐꯨꯝ ꯇꯧꯔꯛꯂꯦ ꯑꯁꯨꯝꯅ ꯅꯣꯡ ꯉꯥꯟꯊꯣꯔꯛꯄꯗꯒꯤꯗꯤ ꯇꯣꯃꯩ ꯑꯃꯗꯤ ꯇꯣꯃꯩꯒꯤ ꯃꯃꯥꯟꯅꯕ ꯑꯃꯥꯏꯕ ꯑꯃꯨꯕꯗꯣ ꯃꯈꯣꯏꯅ ꯇꯧꯔꯤꯕꯗꯣ ꯇꯣꯛꯊꯣꯛꯇꯨꯅ ꯍꯧꯖꯤꯛꯇꯤ ꯃꯈꯣꯏ ꯌꯨꯝꯗ ꯇꯨꯃꯤꯟꯅ ꯇꯨꯝꯗꯨꯅ ꯂꯩꯊꯣꯛꯈ꯭ꯔꯦ ꯃꯁꯤꯒꯤ ꯃꯇꯨꯡ ꯍꯧꯖꯤꯛꯇꯤ ꯅꯣꯡꯁꯨ ꯃꯄꯨꯡ ꯐꯥꯅ ꯉꯥꯜꯂꯤ ꯃꯇꯝ ꯑꯗꯨꯗ ꯄꯥꯔꯤꯒꯤ ꯃꯄꯥ ꯈꯝꯕ ꯑꯗꯣ ꯈꯨꯜ ꯑꯗꯨꯒꯤ ꯃꯆꯤꯟ ꯆꯠꯄ ꯑꯍꯜ ꯑꯣꯏꯔꯕ ꯇꯣꯝꯕꯒꯤ ꯃꯅꯥꯛꯇ ꯂꯥꯛꯏ ꯃꯇꯝ ꯑꯗꯨꯗ ꯇꯣꯝꯕꯒꯤ ꯁꯨꯃꯥꯡꯗ ꯂꯦꯞꯇꯨꯅ ꯈꯝꯕꯅ ꯇꯣꯝꯕꯕꯨ ꯀꯧꯔꯤ ꯃꯇꯝ ꯑꯗꯨꯗ ꯇꯣꯝꯕꯁꯨ ꯇꯥꯔꯗꯨꯅ ꯃꯄꯥꯟꯗ ꯊꯣꯔꯛꯂꯤ ꯑꯗꯨꯒ ꯇꯣꯝꯕꯅ ꯏꯕꯨꯡꯉꯣ ꯈꯝꯕ ꯀꯔꯤ ꯂꯩꯔꯒꯦ ꯑꯌꯨꯛ ꯉꯟꯇꯥ ꯑꯁꯤꯗ ꯂꯥꯛꯂꯤꯕꯁꯤꯕꯨ ꯍꯥꯏꯗꯨꯅ ꯍꯪꯂꯛꯏ ꯃꯗꯨꯗ ꯈꯝꯕꯅ ꯇꯥꯗ ꯑꯩꯈꯣꯏꯒꯤ ꯈꯨꯜ ꯂꯩꯀꯥꯏ ꯑꯁꯤꯗ ꯇꯧꯔꯤꯕ ꯊꯣꯛꯂꯤꯕ ꯊꯕꯛ ꯑꯁꯤ ꯇꯝꯅꯔꯤꯕ ꯑꯁꯤ ꯐꯅꯅꯕꯒꯤꯗꯃꯛꯇ ꯑꯩꯒꯤ ꯏꯆꯥꯅꯨꯄꯥ ꯄꯥꯔꯤꯅ ꯑꯊꯥꯞꯄ ꯈꯨꯜ ꯑꯃꯗꯒꯤ ꯑꯃꯥꯏꯕ ꯑꯃ ꯄꯨꯗꯨꯅ ꯂꯥꯛꯂꯦ ꯍꯥꯏꯔꯤꯕ ꯑꯃꯥꯏꯕ ꯑꯁꯤꯅ ꯇꯧꯔꯒ ꯂꯩꯀꯥꯏ ꯈꯨꯜ ꯑꯁꯤꯗ ꯇꯝꯅꯔꯤꯕ ꯋꯥꯔꯤꯕꯁꯦ ꯀꯣꯛꯅꯅꯕ ꯌꯦꯡꯍꯟꯁꯤ ꯇꯥꯗꯅ ꯈꯨꯜ ꯑꯁꯤꯒꯤ ꯑꯍꯜ ꯑꯣꯏꯅ ꯂꯩꯔꯤꯕꯅꯤꯅ ꯇꯥꯗꯅ ꯈꯨꯜ ꯑꯁꯤ ꯐꯅꯅꯕ ꯀꯔꯤ ꯀꯝꯗꯧꯁꯤꯒꯦ ꯍꯥꯏꯕꯗꯨ ꯇꯥꯟꯅꯖꯒꯦ ꯍꯥꯏꯗꯨꯅ ꯂꯥꯛꯆꯔꯤꯕꯅꯤ ꯋꯥꯐꯝ ꯑꯗꯨ ꯇꯥꯕꯗ ꯇꯣꯝꯕꯗꯣ ꯌꯥꯝꯅ ꯍꯔꯥꯎꯅ ꯀꯔꯤ ꯍꯥꯏꯕ ꯏꯕꯨꯡꯉꯣ ꯅꯈꯣꯏꯒꯤ ꯌꯨꯝꯗ ꯅꯆꯥꯅꯨꯄꯥ ꯄꯥꯔꯤꯅ ꯇꯧꯗꯨꯅ ꯑꯃꯥꯏꯕ ꯑꯃ ꯄꯣꯔꯛꯍꯧꯔꯦ ꯍꯥꯏꯔꯕ ꯍꯩ ꯆꯠꯁꯤꯜꯂꯣ ꯑꯩꯒ ꯂꯣꯏꯅꯅ ꯆꯠꯁꯤ ꯑꯗꯨꯒ ꯑꯃꯥꯏꯕꯗꯣ ꯑꯩ ꯍꯛꯊꯦꯡꯅꯅ ꯎꯅꯔꯒ ꯃꯥꯒ ꯋꯥꯔꯤ ꯋꯥꯇꯥꯏ ꯁꯥꯟꯅꯅꯤꯡꯉꯤ ꯍꯩ ꯆꯠꯁꯤꯜꯂꯥꯎꯅꯦ ꯑꯁꯨꯝꯅ ꯍꯥꯏꯅꯗꯨꯅ ꯈꯝꯕ ꯑꯃꯗꯤ ꯈꯨꯜ ꯑꯗꯨꯒꯤ ꯃꯆꯤꯟ ꯆꯠꯄ ꯑꯍꯜ ꯑꯣꯏꯔꯕ ꯇꯣꯝꯕ ꯃꯈꯣꯏ ꯑꯅꯤ ꯈꯝꯕꯒꯤ ꯌꯨꯝꯗ ꯂꯥꯛꯃꯤꯟꯅꯔꯤ ꯃꯁꯤꯒꯤ ꯃꯇꯨꯡ ꯈꯝꯕꯒꯤ ꯌꯨꯝ ꯌꯧꯗꯨꯅ ꯑꯃꯥꯏꯕ ꯆꯥꯎꯔꯦꯜ ꯑꯃꯗꯤ ꯇꯣꯝꯕꯗꯣ ꯋꯥꯔꯤ ꯁꯥꯟꯅꯔꯤ ꯑꯗꯨꯕꯨ ꯇꯣꯝꯕꯗꯤ ꯃꯍꯥꯛꯀ ꯋꯥꯔꯤ ꯁꯥꯟꯅꯔꯤꯕ ꯑꯃꯥꯏꯕ ꯑꯗꯣ ꯆꯥꯎꯔꯦꯜꯅꯤ ꯍꯥꯏꯕꯗꯤ ꯃꯍꯥꯛ ꯈꯪꯕ ꯅꯠꯇꯦ ꯃꯁꯤꯗꯒꯤ ꯑꯃꯥꯏꯕ ꯆꯥꯎꯔꯦꯜꯅ ꯇꯣꯝꯕꯗ ꯍꯥꯏꯔꯛꯏ ꯃꯥꯃ ꯍꯧꯖꯤꯛ ꯑꯩꯈꯣꯏꯒꯤ ꯈꯨꯜ ꯂꯩꯀꯥꯏ ꯑꯁꯤꯗ ꯊꯣꯛꯂꯤꯕ ꯇꯧꯔꯤꯕ ꯊꯕꯛ ꯑꯁꯤ ꯐꯅꯅꯕꯒꯤꯗꯃꯛꯇ ꯍꯣꯔꯦꯟ ꯑꯍꯤꯡ ꯂꯥꯏ ꯑꯃ ꯈꯣꯏꯔꯝꯁꯤ ꯂꯥꯏ ꯈꯣꯏꯔꯝꯕ ꯑꯁꯤꯗ ꯈꯨꯜ ꯂꯩꯀꯥꯏ ꯑꯁꯤꯒꯤ ꯅꯍꯥ ꯈꯔ ꯑꯃꯒ ꯑꯍꯜ ꯈꯔ ꯑꯃꯒ ꯇꯧꯁꯤ ꯇꯧꯒꯗꯧꯔꯤꯕ ꯊꯕꯛ ꯑꯁꯦ ꯂꯨꯅ ꯊꯨꯞꯅ ꯇꯧꯁꯤ ꯂꯩꯀꯥꯏ ꯃꯤꯌꯥꯝ ꯑꯃꯠꯇ ꯈꯪꯍꯟꯒꯨꯝꯁꯤ ꯀꯔꯤꯒꯨꯝꯕ ꯂꯩꯀꯥꯏ ꯃꯤꯌꯥꯝ ꯈꯪꯗꯨꯅ ꯋꯥ ꯂꯥꯎꯔꯕꯗꯤ ꯑꯩꯈꯣꯏꯗ ꯑꯁꯣꯏꯕ ꯀꯌా ꯑꯃ ꯂꯥꯛꯄ ꯌꯥꯏ ꯀꯅꯥꯒꯨꯝꯕ ꯑꯩꯈꯣꯏꯒꯤ ꯈꯨꯜ ꯑꯁꯤꯕꯨ ꯃꯥꯡꯍꯟ ꯇꯥꯛꯍꯟꯅꯤꯡꯕ ꯃꯤ ꯂꯩꯔꯝꯂꯕꯁꯨ ꯑꯩꯈꯣꯏꯅ ꯋꯥ ꯂꯥꯎꯊꯣꯛꯂꯨꯔꯕꯗꯤ ꯃꯈꯣꯏꯒꯤ ꯈꯨꯗꯣꯡꯆꯥꯕ ꯂꯧꯈꯤꯒꯗꯧꯔꯤꯕꯅꯤ ꯃꯔꯝ ꯑꯗꯨꯅ ꯀꯅꯥꯁꯨ ꯈꯪꯍꯟꯗꯅ ꯑꯩꯈꯣꯏ ꯈꯔ ꯈꯛꯇꯃꯛ ꯇꯧꯁꯤ ꯑꯁꯨꯝꯅ ꯑꯃꯥꯏꯕ ꯆꯥꯎꯔꯦꯜꯅ ꯍꯥꯏꯔꯛꯄꯗꯒꯤ ꯇꯣꯝꯕꯅꯁꯨ ꯋꯥꯐꯝ ꯑꯗꯣ ꯌꯥꯔꯤ ꯃꯁꯤꯗꯒꯤ ꯈꯝꯕ ꯑꯃꯗꯤ ꯇꯣꯝꯕꯅ ꯀꯣꯏꯆꯦꯟ ꯆꯦꯟꯗꯨꯅ ꯂꯩꯀꯥꯏ ꯈꯨꯜ ꯑꯗꯨꯗ ꯂꯩꯕ ꯃꯈꯣꯏ ꯅꯍꯥꯁꯤꯡ ꯑꯍꯜꯁꯤꯡ ꯈꯔ ꯈꯣꯝꯅꯅꯕ ꯇꯧꯔꯤ ꯃꯁꯤꯗꯒꯤ ꯃꯍꯥꯛꯅ ꯄ꯭ꯔꯤꯇꯝ ꯁꯥꯃꯨ ꯑꯃꯗꯤ ꯃꯥꯏꯃꯨꯅꯆꯤꯡꯕ ꯃꯈꯣꯏ ꯃꯤ ꯈꯔ ꯀꯧꯔꯨꯗꯨꯅ ꯌꯨꯝ ꯑꯗꯨꯗ ꯇꯤꯜꯂꯔꯤ ꯃꯁꯤꯗꯒꯤ ꯃꯈꯣꯏ ꯃꯌꯥꯝ ꯄꯨꯟꯅ ꯂꯥꯏ ꯈꯣꯏꯔꯝꯕꯗ ꯆꯪꯒꯗꯕ ꯄꯣꯠꯂꯝ ꯆꯩꯔꯝ ꯀꯌా ꯑꯃ ꯁꯤꯜ लांदुना नुमित ताबा ngaiduna leikhrei asum tawduna matamsu asum haukrei numidangi matamni haujikti amaiba chaurel amadi
ꯃꯍꯥꯛꯀ ꯂꯣꯏꯅꯔꯛꯄ ꯈꯨꯜ ꯑꯗꯨꯒꯤ ꯅꯍꯥꯁꯤꯡ ꯑꯍꯟꯁꯤꯡ ꯃꯈꯣꯏ ꯄꯨꯝꯅꯃꯛ ꯇꯧꯗꯨꯅ ꯂꯩꯀꯥꯏꯒꯤ ꯃꯣꯡꯐꯝ ꯑꯗꯨꯗ ꯂꯥꯛꯂꯤ꯫ ꯑꯁꯨꯝꯅ ꯂꯥꯛꯂꯕ ꯃꯇꯨꯡ ꯑꯃꯥꯏꯕ ꯆꯥꯎꯔꯦꯜꯅ ꯃꯐꯝ ꯆꯥꯕ ꯑꯃꯗ ꯐꯝꯂꯒ ꯃꯍꯥꯛꯅ ꯂꯥꯏ ꯑꯗꯨ ꯈꯣꯏꯔꯝꯕ ꯍꯧꯔꯛꯏ꯫ ꯑꯗꯨꯝꯅ ꯃꯍꯥꯛꯅ ꯂꯥꯏ ꯈꯣꯏꯔꯝꯕ ꯍꯧꯔꯛꯄ ꯑꯗꯨꯗ ꯃꯐꯝ ꯑꯗꯨꯒꯤ ꯑꯀꯣꯏꯕꯗ ꯀꯞꯄ ꯂꯥꯎꯕꯒꯤ ꯃꯈꯣꯜ ꯇꯥꯕ, ꯀ꯭ꯋꯥꯛ ꯈꯣꯡꯕ ꯑꯃꯗꯤ ꯑꯀꯤꯕ ꯁꯞꯇ ꯀꯌꯥ ꯑꯃ ꯇꯧꯕ ꯍꯧꯔꯛꯂꯤ꯫ ꯑꯗꯨꯝꯅ ꯇꯧꯔꯛꯄ ꯑꯗꯨꯗ ꯑꯃꯥꯏꯕ ꯆꯥꯎꯔꯦꯜ ꯃꯃꯤꯠ ꯈꯪꯄꯥꯡ ꯄꯥꯡꯊꯣꯔꯛꯏ꯫ ꯍꯧꯖꯤꯛꯇꯤ ꯃꯍꯥꯛꯁꯨ ꯑꯍꯩꯕ ꯑꯃꯥꯏꯕ ꯑꯃ ꯑꯣꯏꯔꯕꯅꯤꯅ ꯇꯧꯔꯛꯂꯤꯕ ꯁꯞꯇꯁꯤꯡ ꯑꯗꯣ ꯃꯍꯥꯛꯅ ꯂꯩꯋꯥ ꯁꯣꯟꯗꯨꯅ ꯈꯨꯕꯥꯛ ꯑꯍꯨꯝꯂꯛ ꯈꯨꯕꯗ ꯇꯨꯃꯤꯟ ꯂꯩꯈ꯭ꯔꯦ꯫ ꯇꯧꯕꯇꯕꯨ ꯃꯍꯥꯛꯅ ꯍꯧꯖꯤꯛ ꯂꯣꯏꯁꯤꯟꯅꯅꯕꯒꯤꯗꯃꯛ ꯀꯧꯔꯤꯕ ꯊꯋꯥꯏ ꯑꯅꯤ ꯑꯗꯣ ꯂꯥꯛꯇ꯭ꯔꯦ ꯍꯥꯏꯕꯁꯦ ꯃꯍꯥꯛꯅ ꯈꯪꯂꯤ꯫ ꯊꯋꯥꯏ ꯑꯅꯤꯗꯨꯒꯤ ꯃꯍꯨꯠꯇ ꯐꯠꯇ꯭ꯔꯕ ꯇꯤꯃꯨ ꯂꯥꯏꯃꯨ ꯑꯣꯏꯅ ꯃꯈꯣꯏꯒꯤ ꯃꯅꯥꯛꯇ ꯑꯣꯏꯅ ꯂꯥꯛꯂꯦ ꯍꯥꯏꯕ ꯈꯪꯕꯗꯒꯤ ꯃꯍꯥꯛ ꯌꯥꯝꯅ ꯁꯥꯎꯔꯝꯃꯤ꯫ ꯃꯁꯤꯗꯒꯤ ꯃꯈꯣꯏ ꯃꯌꯥꯝ ꯑꯃꯨꯛ ꯍꯟꯅ ꯈꯝꯕꯒꯤ ꯌꯨꯝꯗ ꯍꯜꯂꯛꯈꯤ꯫ ꯅꯥꯀꯜ ꯑꯃꯗꯅ ꯑꯃꯥꯏꯕ ꯑꯃꯨꯕꯗꯣ ꯃꯍꯥꯛꯁꯨ ꯃꯍꯥꯛꯅ ꯁꯥꯟꯅꯔꯤꯕ ꯂꯥꯏ ꯑꯅꯤꯗꯣ ꯀꯧꯔꯛꯄꯅꯤꯅ ꯃꯁꯥꯗ ꯁꯥꯎꯍꯨꯝ ꯈꯔꯗꯤ ꯐꯪꯕ ꯍꯧꯔꯛꯂꯤ꯫ ꯍꯧꯖꯤꯛꯇꯤ ꯃꯍꯥꯛꯁꯨ ꯃꯍꯥꯛꯅ ꯁꯥꯟꯅꯔꯤꯕ ꯊꯋꯥꯏ ꯑꯅꯤꯗꯣ ꯀꯅꯥꯒꯨꯝꯕ ꯑꯃꯅ ꯆꯤꯡꯂꯝꯃꯤ ꯍꯥꯏꯕꯁꯦ ꯈꯪꯂꯛꯏ꯫ ꯃꯁꯤꯗꯒꯤ ꯃꯍꯥꯛꯅ ꯃꯤꯃꯤꯒꯤ ꯌꯨꯝꯗ ꯐꯨꯝꯂꯝꯕ ꯄꯣꯠꯂꯝ ꯆꯩꯔꯝ ꯄꯨꯝꯅꯃꯛ ꯑꯗꯣ ꯍꯧꯖꯤꯛ ꯑꯃꯨꯛ ꯂꯧꯔꯨꯕ ꯇꯥꯔꯝꯃꯤ꯫ ꯑꯁꯣꯝꯗ ꯅꯥꯀꯜ ꯑꯃꯗꯅ ꯈꯝꯕꯒꯤ ꯌꯨꯝ ꯌꯧꯔꯗꯨꯅ ꯆꯥꯎꯔꯦꯜꯅ ꯃꯌꯥꯝꯗ ꯑꯁꯨꯝꯅ ꯍꯥꯏꯔꯛꯏ, "ꯃꯌꯥꯝ ꯍꯧꯖꯤꯛꯇꯤ ꯑꯩꯅ ꯊꯋꯥꯏ ꯑꯅꯤꯗꯨ ꯀꯧꯔꯒ ꯂꯣꯏꯁꯤꯟꯅꯅꯕ ꯍꯣꯠꯅꯔꯛꯄꯗ ꯂꯥꯛꯎ ꯍꯥꯏꯕ ꯌꯥꯗ꯭ꯔꯤ꯫ ꯍꯧꯖꯤꯛ ꯈꯨꯜ ꯑꯁꯤꯗ ꯑꯃꯥꯏꯕ ꯑꯃ ꯂꯩꯔꯤ꯫ ꯍꯥꯏꯔꯤꯕ ꯑꯃꯥꯏꯕ ꯑꯁꯤꯅ ꯊꯋꯥꯏ ꯑꯅꯤ ꯑꯗꯨꯕꯨ ꯐꯥꯖꯤꯟꯗꯨꯅ ꯊꯝꯈ꯭ꯔꯦ꯫ ꯃꯔꯝ ꯑꯗꯨꯅ ꯊꯋꯥꯏ ꯑꯅꯤꯗꯣ ꯂꯥꯛꯄ ꯉꯝꯗ꯭ꯔꯦ꯫ ꯃꯔꯝ ꯑꯁꯤꯅ ꯍꯧꯖꯤꯛꯀꯤ ꯑꯣꯏꯅꯗꯤ ꯂꯥꯏ ꯑꯁꯦ ꯂꯣꯏꯁꯤꯟꯕ ꯉꯝꯈꯤꯔꯣꯏ." ꯑꯁꯨꯝꯅ ꯑꯃꯥꯏꯕ ꯆꯥꯎꯔꯦꯜꯅ ꯍꯥꯏꯔꯛꯄ ꯑꯗꯨꯗ ꯂꯩꯀꯥꯏ ꯑꯗꯨꯒꯤ ꯑꯍꯜ ꯑꯣꯏꯔꯤꯕ ꯃꯌꯥꯝꯗꯒꯤ ꯈ꯭ꯋꯥꯏ ꯑꯍꯜ ꯑꯣꯏꯔꯕ ꯇꯣꯝꯕꯅ ꯍꯥꯏꯔꯛꯏ, "ꯑꯗꯨꯗꯤ ꯏꯕꯨꯡꯉꯣ ꯑꯃꯥꯏꯕ, ꯍꯧꯖꯤꯛ ꯀꯝꯗꯧꯅꯤ? ꯀꯔꯝ ꯇꯧꯔꯒ ꯊꯋꯥꯏ ꯑꯅꯤꯁꯤꯕꯨ ꯂꯣꯏꯁꯤꯟꯒꯗꯧꯔꯤꯕꯅꯣ?" ꯑꯁꯨꯝꯅ ꯍꯪꯂꯛꯄꯗ ꯑꯃꯥꯏꯕ ꯆꯥꯎꯔꯦꯜꯅ, "ꯃꯥꯃ, ꯑꯩ ꯑꯃꯥꯏꯕ ꯑꯃꯅ ꯁꯥꯟꯅꯗꯨꯅ ꯂꯩꯔꯤꯕ ꯃꯐꯝ ꯑꯗꯨ ꯑꯩ ꯈꯪꯏ꯫ ꯃꯐꯝ ꯑꯗꯨꯗ ꯆꯠꯂꯒ ꯑꯃꯥꯏꯕ ꯑꯗꯨꯕꯨ ꯐꯥꯔꯨꯕ ꯌꯥꯒꯅꯤ." ꯑꯁꯨꯝꯅ ꯍꯥꯏꯔꯛꯄ ꯑꯗꯨꯗ ꯈꯣꯏꯁꯥꯎꯅꯔꯕ ꯇꯣꯝꯕ ꯑꯃꯗꯤ ꯃꯥꯒꯤ ꯃꯅꯥꯛꯇ ꯂꯩꯔꯤꯕ ꯈꯨꯟꯖꯥ ꯄꯨꯝꯅꯃꯛ ꯑꯗꯣ ꯁꯥꯎꯔꯛꯇꯨꯅ ꯑꯃꯥꯏꯕ ꯑꯗꯨꯅ ꯂꯥꯏ ꯁꯥꯟꯅꯔꯤꯕ ꯃꯐꯝ ꯑꯗꯨꯗ ꯆꯠꯁꯤ ꯍꯥꯏꯗꯨꯅ ꯃꯈꯣꯏ ꯃꯌꯥꯝ ꯍꯧꯅꯗꯨꯅ ꯂꯥꯛꯂꯤ꯫ ꯑꯁꯨꯝꯅ ꯃꯌꯥꯝꯗꯣ ꯊꯦꯡꯂꯕ ꯑꯍꯤꯡ ꯅꯣꯡꯌꯥꯏꯒꯤ ꯃꯇꯝ ꯑꯗꯨꯗ ꯑꯃꯥꯏꯕ ꯆꯥꯎꯔꯦꯜꯅ ꯂꯨꯆꯤꯡꯗꯨꯅ ꯃꯈꯣꯏ ꯄꯔꯞ ꯂꯥꯛꯂꯤ꯫ ꯑꯁꯨꯝꯅ ꯂꯥꯛꯂꯒ ꯑꯃꯥꯏꯕ ꯆꯥꯎꯔꯦꯜꯅ ꯃꯤꯃꯤꯒꯤ ꯊꯣꯡꯒꯥꯜꯗ ꯆꯞ ꯂꯦꯞꯄꯤ꯫ ꯑꯗꯨꯒ ꯃꯌꯥꯝꯗ ꯍꯥꯏꯔꯛꯏ, "ꯃꯌꯥꯝ ꯇꯥꯗ ꯈꯣꯏꯃꯥ ꯃꯈꯣꯏ ꯇꯥꯕꯤꯌꯨ꯫ ꯊꯣꯡꯒꯥꯜ ꯑꯁꯤꯗꯒꯤ ꯆꯪꯂꯒ ꯌꯨꯝ ꯑꯃ ꯂꯩꯔꯝꯒꯅꯤ꯫ ꯍꯥꯏꯔꯤꯕ ꯌꯨꯝ ꯑꯁꯤꯗꯒꯤꯅꯤ ꯂꯥꯏ ꯑꯁꯦ ꯁꯥꯟꯅꯔꯛꯂꯤꯕꯁꯤ꯫ ꯌꯨꯝ ꯑꯁꯤꯗꯅꯤ ꯊꯋꯥꯏ ꯑꯅꯤꯗꯣ ꯐꯥꯖꯤꯟꯗꯨꯅ ꯊꯝꯂꯤꯕꯁꯤ." ꯑꯁꯨꯝꯅ ꯑꯃꯥꯏꯕ ꯆꯥꯎꯔꯦꯜꯅ ꯍꯥꯏꯔꯛꯄ ꯑꯗꯨꯗ ꯂꯩꯀꯥꯏ ꯃꯌꯥꯝ ꯑꯗꯨꯗꯤ ꯉꯛꯄꯅ ꯈꯝ ꯊꯦꯡꯂꯤ꯫ ꯅꯨꯄꯤ ꯉꯥꯛꯇ ꯂꯩꯕ ꯌꯨꯝꯅꯤ꯫ ꯅꯨꯄꯤ ꯑꯁꯤꯒꯤ ꯃꯄꯨꯔꯣꯏꯕꯁꯨ ꯑꯊꯥꯞꯄꯗ ꯂꯥꯡꯐꯩ ꯆꯠꯈꯤꯕ ꯀꯨꯏꯔꯕꯅꯤ꯫ ꯑꯗꯨꯅ ꯃꯇꯧ ꯀꯔꯝꯅ ꯅꯨꯄꯤꯁꯤꯡ ꯑꯗꯨꯅ ꯂꯥꯏ ꯁꯥꯟꯅꯔꯝꯒꯗꯧꯔꯤꯕꯅꯣ ꯍꯥꯏꯕꯁꯤ ꯈꯟꯕꯗ ꯑꯃꯥꯏꯕ ꯆꯥꯎꯔꯦꯜꯅ ꯍꯥꯏꯔꯤꯕ ꯋꯥꯐꯝ ꯑꯗꯣ ꯀꯌꯥ ꯊꯥꯖꯅꯔꯝꯗꯦ꯫ ꯑꯗꯨꯕꯨ ꯑꯃꯥꯏꯕ ꯑꯃꯅ ꯍꯥꯏꯔꯕꯅꯤꯅ ꯃꯈꯣꯏ ꯃꯌꯥꯝ ꯑꯗꯣ ꯃꯤꯃꯤꯒꯤ ꯃꯃꯥ ꯇꯝꯐꯥ ꯁꯅꯥꯒꯤ ꯌꯨꯝ ꯑꯗꯨꯗ ꯆꯪꯁꯤꯜꯂꯛꯂꯤ꯫ ꯑꯁꯨꯝꯅ ꯇꯧꯗꯨꯅ ꯃꯈꯣꯏ ꯆꯪꯁꯤꯜꯂꯛꯄꯅ ꯍꯧꯖꯤꯛꯇꯤ ꯇꯝꯐꯥ ꯁꯅꯥꯒꯤ ꯌꯨꯝꯒꯤ ꯁꯨꯃꯥꯡ ꯌꯧꯔꯛꯂꯤ꯫ ꯃꯇꯝ ꯑꯗꯨꯗ ꯂꯩꯀꯥꯏ ꯈꯨꯜ ꯑꯗꯨꯒꯤ ꯑꯍꯜ ꯑꯣꯏꯔꯕ ꯇꯣꯝꯕꯅ ꯇꯝꯐꯥ ꯁꯅꯥꯕꯨ ꯀꯧꯊꯣꯔꯛꯏ꯫ ꯅꯥꯀꯜ ꯑꯃꯔꯣꯝꯗ ꯑꯃꯥꯏꯕ ꯆꯥꯎꯔꯦꯜꯗꯤ ꯌꯨꯝ ꯑꯗꯨꯒꯤ ꯊꯣꯡꯒꯥꯜ ꯍꯦꯛ ꯀꯥꯟꯁꯤꯜꯂꯛꯄꯒ ꯌꯨꯝ ꯑꯗꯨꯗ ꯐꯠꯇ꯭ꯔꯕ ꯂꯥꯏꯃꯥꯡ ꯀꯌꯥ ꯑꯃ ꯂꯩꯔꯤ꯫ ꯑꯗꯨꯒ ꯁꯥꯔꯣꯏ ꯉꯥꯔꯣꯏꯗ ꯅꯠꯇꯅ ꯁꯣꯔꯦꯟ ꯀꯌꯥꯁꯨ ꯃꯊꯤ ꯐꯣꯡꯗꯨꯅ ꯀꯣꯏꯆꯦꯟ ꯆꯦꯟꯗꯨꯅ ꯁꯥꯟꯅꯗꯨꯅ ꯂꯩꯔꯦ ꯍꯥꯏꯕꯁꯦ ꯃꯍꯥꯛꯇꯤ ꯉꯁꯥꯏꯅ ꯈꯪꯂꯕꯅꯤ꯫ ꯑꯗꯨꯕꯨ ꯃꯌꯥꯝꯗ ꯍꯥꯏꯔꯨꯔꯕꯗꯤ ꯍꯦꯟꯅ ꯀꯤꯈ꯭ꯔꯒꯗꯤ ꯈꯟꯗꯨꯅ ꯀꯔꯤꯃꯠꯇ ꯍꯥꯏꯗꯣꯛꯇꯅ ꯑꯁꯨꯃꯛ ꯇꯨꯃꯤꯟꯅ ꯂꯩꯔꯤꯕꯅꯤ꯫ ꯑꯁꯨꯝꯅ ꯁꯨꯃꯥꯡꯗ ꯇꯣꯝꯕꯅ ꯀꯧꯕꯗꯨ ꯇꯥꯔꯗꯨꯅ ꯇꯝꯐꯥꯁꯅꯥꯁꯨ ꯃꯆꯥꯅꯨꯄꯤ ꯃꯤꯃꯤꯒ ꯂꯣꯏꯅꯅ ꯃꯄꯥꯟꯗ ꯊꯣꯔꯛꯏ꯫ ꯑꯁꯨꯝꯅ ꯃꯃꯥ ꯃꯆꯥꯅ ꯊꯣꯛꯂꯛꯄꯗ ꯁꯨꯃꯥꯡꯗ ꯂꯩꯀꯥꯏ ꯈꯨꯜ ꯑꯗꯨꯒꯤ ꯃꯤꯌꯥꯝ ꯑꯃ ꯂꯦꯞꯇꯨꯅ ꯂꯩꯔꯝꯕꯗꯨ ꯎꯕꯗ ꯇꯝꯐꯥꯁꯅꯥ ꯏꯉꯛ ꯉꯛꯅ ꯍꯪꯖꯔꯛꯏ, "ꯂꯩꯀꯥꯏ ꯈꯨꯜ ꯑꯁꯤꯒꯤ ꯃꯈꯣꯏ ꯇꯥꯗꯈꯣꯏ ꯏꯇꯩꯈꯣꯏ ꯃꯌꯥꯝ ꯂꯥꯛꯄꯤꯔꯤꯕꯁꯤꯕꯨ ꯀꯔꯤ ꯇꯧꯔꯕꯒꯦ? ꯀꯔꯤ ꯊꯧꯗꯣꯛ ꯊꯣꯛꯂꯕꯒꯦ?" ꯑꯁꯨꯝꯅ ꯇꯝꯐꯥꯁꯅꯥꯅ ꯍꯪꯖꯔꯛꯄ ꯑꯗꯨꯗ ꯇꯣꯝꯕꯅ ꯑꯍꯜ ꯑꯃ ꯑꯣꯏꯅ ꯇꯧꯔꯤꯕꯁꯤꯡ ꯄꯨꯝꯅꯃꯛ ꯇꯝꯐꯥꯁꯅꯥꯗꯁꯨ ꯍꯥꯏꯗꯨꯅ ꯈꯪꯍꯜꯂꯤ꯫ ꯋꯥꯐꯝ ꯑꯗꯨ ꯇꯥꯕꯗ ꯇꯝꯐꯥꯁꯅꯥꯗꯤ ꯉꯛꯄꯅ ꯈꯝ ꯊꯦꯡꯂꯤ꯫ ꯑꯗꯨꯒ ꯏꯉꯛ ꯉꯛꯅ, "ꯇꯥꯗ, ꯑꯩꯈꯣꯏꯗꯤ ꯀꯗꯥꯏꯗꯒꯤ ꯂꯥꯏ ꯁꯥꯟꯅꯒꯗꯧꯔꯤꯕꯅꯣ? ꯀꯗꯥꯏꯗꯒꯤ ꯃꯥꯏꯕꯅꯣ?" ꯍꯥꯏꯗꯨꯅ ꯃꯌꯥꯝꯗ ꯍꯥꯏꯖꯔꯛꯏ꯫ ꯑꯁꯨꯝꯅ ꯋꯥꯔꯤ ꯁꯥꯟꯅꯔꯤꯉꯩ ꯁꯣꯝꯗ ꯅꯥꯀꯜ ꯑꯃꯗꯅ ꯇꯣꯃꯩ ꯑꯃꯗꯤ ꯃꯍꯥꯛꯀꯤ ꯃꯃꯥꯟꯅꯕ ꯑꯃꯨꯕ ꯑꯗꯣ
ꯃꯤꯃꯤꯒꯤ ꯃꯌꯨꯝꯗ ꯄꯔꯞ ꯄꯔꯞ ꯂꯥꯛꯄ ꯃꯇꯝꯗ ꯃꯤꯃꯤꯒꯤ ꯁꯨꯃꯥꯡꯗ ꯈꯨꯜ ꯑꯗꯨꯒꯤ ꯈꯨꯟꯖꯥ ꯃꯌꯥꯝ ꯂꯩꯔꯝꯕ ꯑꯃꯗꯤ ꯃꯤꯃꯤꯒꯤ ꯃꯃꯥ ꯇꯝꯐꯥꯁꯅꯥꯁꯨ ꯂꯦꯞꯇꯨꯅ ꯋꯥꯔꯤ ꯋꯥꯇꯥꯏ ꯁꯥꯟꯅꯗꯨꯅ ꯂꯩꯔꯝꯕ ꯑꯗꯨ ꯎꯕꯗ ꯃꯈꯣꯏ ꯑꯅꯤ ꯃꯔꯨꯝ ꯑꯃꯗ ꯂꯩꯁꯤꯟꯗꯨꯅ ꯂꯣꯠꯇꯨꯅ ꯂꯩꯔꯤ ꯑꯗꯨꯒ ꯃꯌꯥꯝꯅ ꯇꯧꯔꯤꯕꯗꯣ ꯇꯨꯃꯤꯟꯅ ꯌꯦꯡꯂꯛꯏ ꯁꯣꯝꯗ ꯅꯥꯀꯜ ꯑꯃꯗꯅ ꯇꯝꯐꯥꯁꯅꯥꯅ ꯀꯔꯤꯅꯣꯅꯦ ꯍꯥꯏꯕꯤꯔꯤꯕꯁꯤꯕꯣ ꯏꯃꯥ ꯏꯆꯥꯗꯅꯤ ꯂꯩꯕ ꯃꯇꯧ ꯀꯔꯝꯅ ꯏꯃꯥ ꯏꯆꯥ ꯑꯅꯤꯅ ꯂꯥꯏ ꯁꯥꯟꯅꯒꯗꯧꯔꯤꯕꯅꯣ ꯑꯣꯖꯥ ꯑꯃꯥꯏꯕꯅ ꯃꯇꯧ ꯀꯔꯝꯅ ꯑꯩꯈꯣꯏꯕꯨ ꯂꯥꯏ ꯁꯥꯟꯅꯕꯅꯤ ꯍꯥꯏꯗꯨꯅ ꯃꯁꯛ ꯇꯥꯛꯂꯤꯕꯅꯣ ꯍꯥꯏꯗꯨꯅ ꯃꯌꯥꯝꯗ ꯍꯥꯏꯖꯔꯛꯏ ꯋꯥꯐꯝ ꯑꯗꯨ ꯇꯥꯕꯗ ꯑꯃꯥꯏꯕ ꯆꯥꯎꯔꯦꯜꯁꯨ ꯃꯁꯥꯗ ꯑꯉꯛꯄ ꯑꯃꯗꯤ ꯐꯥꯎꯔꯤ ꯃꯍꯥꯛꯅ ꯂꯩꯋꯥ ꯃꯟꯇ꯭ꯔ ꯁꯣꯟꯗꯨꯅ ꯌꯦꯡꯂꯛꯄ ꯃꯇꯝꯗꯗꯤ ꯌꯨꯝ ꯑꯁꯤꯗꯒꯤ ꯂꯥꯏ ꯁꯥꯟꯅꯔꯛꯄꯅꯤ ꯍꯥꯏꯕꯒꯤ ꯈꯨꯗꯝ ꯆꯥꯡꯗꯝ ꯀꯌꯥ ꯑꯃ ꯃꯁꯥꯗ ꯐꯪꯂꯤꯕꯅꯤ ꯑꯗꯨꯕꯨ ꯌꯨꯝ ꯑꯁꯤꯗ ꯂꯩꯔꯝꯂꯤꯕ ꯃꯤꯁꯛ ꯑꯁꯤ ꯌꯦꯡꯕ ꯃꯇꯝꯗꯁꯨ ꯂꯥꯏ ꯁꯥꯟꯅꯕ ꯃꯤ ꯃꯥꯟꯗꯦ ꯑꯗꯨꯒ ꯃꯇꯧ ꯀꯔꯝꯅ ꯌꯨꯝ ꯑꯁꯤꯗꯒꯤ ꯂꯥꯏ ꯁꯥꯟꯅꯕꯒꯤ ꯁꯥꯎꯝ ꯐꯪꯂꯤꯕꯅꯣ ꯍꯥꯏꯕ ꯑꯁꯤꯗ ꯑꯃꯥꯏꯕ ꯆꯥꯎꯔꯦꯜꯁꯨ ꯃꯀꯣꯛ ꯃꯃꯩ ꯉꯥꯎꯔꯕꯅꯤ ꯃꯁꯤꯗꯒꯤ ꯆꯥꯎꯔꯦꯜꯅ ꯈꯨꯜ ꯑꯗꯨꯒꯤ ꯑꯍꯜ ꯑꯃ ꯑꯣꯏꯔꯤꯕ ꯇꯣꯝꯕꯗ ꯋꯥꯟꯁꯤꯟꯗꯨꯅ ꯃꯥꯃ ꯑꯩ ꯃꯥꯡꯒꯣꯜ ꯐꯥꯎꯗꯪ ꯀꯥꯈꯠꯂꯒ ꯌꯨꯝꯁꯤꯒꯤ ꯑꯀꯣꯏꯕꯁꯤ ꯀꯔꯤ ꯀꯝꯗꯧꯕꯅꯣ ꯍꯥꯏꯕꯗꯨ ꯑꯃꯨꯛꯇ ꯌꯦꯡꯖꯒꯦ ꯑꯌꯥꯕ ꯑꯃꯇꯪ ꯏꯕꯦꯝꯃ ꯇꯝꯐꯥꯁꯅꯥ ꯑꯃꯥꯏꯕꯅ ꯌꯨꯝꯒꯤ ꯃꯥꯡꯒꯣꯜꯗ ꯀꯥꯔꯒ ꯀꯔꯤꯒꯨꯝꯕ ꯑꯃꯠꯇ ꯌꯦꯡꯒꯦꯗꯅ ꯍꯥꯏꯔꯤꯅꯤ ꯅꯪꯕꯨ ꯀꯔꯤ ꯈꯜꯂꯤꯕ ꯑꯁꯨꯝꯅ ꯍꯥꯏꯔꯛꯄꯗ ꯇꯝꯐꯥꯁꯅꯥꯅꯁꯨ ꯂꯩꯀꯥꯏ ꯈꯨꯜꯒꯤ ꯌꯥꯏꯐꯅꯕꯅꯤ ꯏꯃꯥ ꯏꯆꯥꯗ ꯕꯗꯅꯥꯝꯗꯤ ꯄꯤꯕꯤꯒꯅꯨ ꯑꯗꯨꯕꯨ ꯌꯦꯡꯅꯤꯡꯕ ꯃꯑꯣꯡꯗ ꯌꯦꯡꯕꯤꯌꯨ ꯍꯥꯏꯗꯨꯅ ꯑꯌꯥꯕ ꯄꯤꯔꯛꯄꯗꯒꯤ ꯑꯃꯥꯏꯕ ꯆꯥꯎꯔꯦꯜꯁꯨ ꯃꯥꯡꯒꯣꯜꯗ ꯀꯥꯈꯠꯂꯛꯇꯨꯅ ꯀꯔꯤ ꯀꯝꯗꯧꯔꯤꯕꯅꯣ ꯍꯥꯏꯕꯗ ꯃꯃꯨꯠ ꯇꯥꯅ ꯌꯦꯡꯕ ꯍꯧꯔꯛꯏ ꯑꯁꯨꯝꯅ ꯑꯃꯥꯏꯕ ꯆꯥꯎꯔꯦꯜꯅ ꯃꯥꯡꯒꯣꯜꯗ ꯀꯥꯈꯠꯂꯛꯂꯒ ꯀꯔꯤꯒꯨꯝꯕ ꯑꯃ ꯌꯦꯡꯕ ꯍꯧꯔꯛꯄ ꯑꯗꯣ ꯂꯝꯕꯤꯗ ꯂꯨꯝꯗꯨꯅ ꯂꯩꯔꯤꯕ ꯇꯣꯃꯩ ꯑꯃꯗꯤ ꯃꯍꯥꯛꯀꯤ ꯃꯃꯥꯟꯅꯕ ꯑꯃꯥꯏꯕ ꯑꯃꯨꯕꯁꯨ ꯎꯔꯤ ꯃꯇꯝ ꯑꯗꯨꯗ ꯑꯃꯥꯏꯕ ꯑꯃꯨꯕꯅ ꯀꯔꯤꯒꯨꯝꯕ ꯑꯃ ꯃꯁꯥꯗ ꯐꯥꯎꯔꯛꯄꯗꯒꯤ ꯇꯣꯃꯩꯕꯨ ꯄꯨꯗꯨꯅ ꯃꯈꯣꯏ ꯑꯅꯤ ꯇꯣꯃꯩꯒꯤ ꯌꯨꯝ ꯇꯝꯅ ꯄꯔꯞ ꯄꯔꯞ ꯆꯠꯈ꯭ꯔꯦ ꯃꯁꯤꯗꯒꯤ ꯆꯥꯎꯔꯦꯜꯅ ꯃꯅꯥꯛ ꯑꯗꯨꯋꯥꯏꯗ ꯂꯩꯔꯤꯕ ꯃꯤꯁꯤꯡ ꯑꯗꯨꯗ ꯍꯧꯖꯤꯛ ꯍꯤꯡꯈꯣꯜ ꯑꯁꯤꯒꯤ ꯃꯇꯥꯏꯗ ꯀꯔꯤꯒꯨꯝꯕ ꯄꯣꯠꯁꯛ ꯈꯔ ꯐꯨꯝꯗꯨꯅ ꯂꯩꯔꯤ ꯃꯔꯝ ꯑꯁꯤꯅꯅꯤ ꯌꯨꯝ ꯑꯁꯤꯗ ꯑꯀꯤ ꯑꯈꯪ ꯀꯌꯥ ꯅꯪꯕꯗ ꯅꯠꯇꯅ ꯌꯨꯝ ꯑꯁꯤꯗ ꯑꯩꯅ ꯂꯥꯏ ꯌꯦꯡꯕ ꯃꯇꯝꯗ ꯂꯥꯏ ꯁꯥꯟꯅꯕ ꯏꯃꯨꯡ ꯑꯣꯏꯅ ꯎꯍꯜꯂꯤꯕꯁꯤ ꯍꯥꯏꯔꯤꯕ ꯄꯣꯠ ꯑꯗꯨꯅꯅꯤ ꯍꯥꯏꯔꯛꯄꯗꯒꯤ ꯃꯈꯣꯏ ꯃꯌꯥꯝ ꯍꯧꯅꯗꯨꯅ ꯄꯣꯠ ꯑꯗꯨꯝꯅ ꯐꯨꯝꯂꯤꯕ ꯖꯒꯥ ꯑꯗꯨꯗ ꯃꯈꯣꯏ ꯂꯥꯛꯃꯤꯟꯅꯔꯦ ꯑꯁꯨꯝ ꯂꯥꯛꯄꯅ ꯆꯥꯎꯔꯦꯜꯗꯣ ꯃꯐꯝ ꯑꯃꯗ ꯆꯞ ꯂꯦꯞꯄꯤ ꯑꯗꯨꯒ ꯈꯨꯗꯣꯝꯕꯤ ꯊꯤꯟꯗꯨꯅ ꯃꯐꯝ ꯑꯁꯤ ꯌꯥꯝꯅ ꯊꯨꯅ ꯇꯧꯊꯣꯛꯎ ꯃꯐꯝ ꯑꯁꯤꯗ ꯄꯣꯠꯂꯝꯁꯤꯡ ꯑꯗꯣ ꯐꯨꯝꯗꯨꯅ ꯂꯩꯔꯤ ꯍꯥꯏꯔꯛꯄꯗꯒꯤ ꯈꯝꯕ ꯑꯃꯗꯤ ꯃꯈꯣꯏ ꯑꯅꯤ ꯑꯍꯨꯝ ꯇꯧꯗꯨꯅ ꯃꯐꯝ ꯑꯗꯣ ꯇꯧꯊꯣꯛꯏ ꯃꯇꯧ ꯑꯁꯨꯝꯅ ꯃꯌꯥꯝ ꯆꯪꯗꯨꯅ ꯇꯧꯕꯗ ꯍꯥꯏꯕꯒ ꯇꯧꯕꯒ ꯃꯐꯝ ꯑꯗꯨꯗ ꯄꯣꯠꯂꯝ ꯈꯔ ꯐꯨꯝꯗꯨꯅ ꯂꯩꯔꯝꯂꯤ ꯃꯗꯨ ꯎꯕꯗ ꯂꯩꯀꯥꯏ ꯃꯌꯥꯝꯗꯤ ꯉꯛꯄꯅ ꯈꯝ ꯊꯦꯡꯂꯤ ꯃꯁꯤꯗꯒꯤ ꯈ꯭ꯋꯥꯏꯗꯒꯤ ꯍꯦꯟꯅ ꯉꯛꯂꯤꯕꯗꯤ ꯇꯝꯐꯥꯁꯅꯥꯅꯤ ꯃꯇꯧ ꯀꯔꯝꯅ ꯄꯣꯠꯂꯝꯁꯤꯡ ꯑꯁꯦ ꯂꯩꯔꯝꯂꯤꯕꯅꯣ ꯍꯥꯏꯗꯨꯅ ꯇꯝꯐꯥꯁꯅꯥ ꯃꯁꯥ ꯃꯇꯣꯝꯇ ꯋꯥꯍꯪ ꯀꯌꯥ ꯍꯪꯖꯔꯤ ꯑꯁꯨꯛ ꯐꯠꯇ꯭ꯔꯕ ꯊꯕꯛꯁꯤꯕꯨ ꯀꯅꯥꯅ ꯇꯧꯕꯤꯔꯤꯕꯅꯣ ꯑꯩꯈꯣꯏꯅ ꯀꯅꯥꯗ ꯀꯔꯤ ꯂꯥꯜꯂꯨꯗꯨꯅ ꯑꯩꯈꯣꯏꯗ ꯑꯁꯤꯒꯨꯝꯕ ꯊꯕꯛ ꯑꯁꯤꯕꯨ ꯇꯧꯕꯤꯔꯤꯕꯅꯣ ꯑꯁꯨꯝꯅ ꯇꯝꯐꯥꯁꯅꯥꯗꯣ ꯃꯁꯥꯗ ꯋꯥꯍꯪ ꯀꯌꯥ ꯑꯃ ꯍꯪꯖꯔꯤ ꯃꯁꯤꯗꯒꯤ ꯍꯧꯖꯤꯛꯇꯤ ꯑꯃꯥꯏꯕ ꯆꯥꯎꯔꯦꯜꯅ ꯃꯌꯥꯝꯗ ꯄꯣꯠꯂꯝꯁꯤꯡ ꯑꯗꯣ ꯍꯧꯖꯤꯛ ꯑꯩꯉꯣꯟꯗ ꯄꯤꯔꯛꯂꯣ ꯑꯗꯨꯒ ꯃꯣꯡꯐꯝꯗ ꯆꯠꯇꯨꯅ ꯂꯥꯏ ꯂꯣꯏꯁꯤꯜꯂꯨꯔꯁꯤ ꯍꯥꯏꯔꯛꯄꯗꯒꯤ ꯃꯌꯥꯝ ꯍꯧꯅꯗꯨꯅ ꯍꯧꯖꯤꯛꯇꯤ ꯑꯃꯥꯏꯕꯗ ꯄꯣꯠꯂꯝ ꯑꯗꯨ ꯄꯤꯔꯕ ꯃꯇꯨꯡ ꯃꯈꯣꯏ ꯃꯣꯡꯐꯝ ꯑꯗꯨ ꯇꯝꯅ ꯂꯥꯛꯂꯦ ꯑꯁꯨꯝꯅ ꯃꯌꯥꯝꯅ ꯆꯠꯂꯤꯉꯩ ꯑꯗꯨꯗ ꯊꯋꯥꯏ ꯑꯅꯤ ꯑꯗꯨꯗꯤ ꯃꯈꯣꯏꯒꯤ ꯃꯇꯨꯡꯂꯣꯝꯗ ꯀꯣꯏꯄꯥꯏ ꯄꯥꯏꯗꯨꯅ ꯏꯟꯅꯔꯛꯂꯤꯕꯅꯤ ꯇꯧꯔꯤꯕꯗꯣ ꯑꯃꯥꯏꯕ ꯆꯥꯎꯔꯦꯜꯗꯤ ꯎꯔꯤ ꯑꯗꯨꯕꯨ ꯂꯩꯀꯥꯏ ꯃꯤꯌꯥꯝ ꯑꯗꯨꯅꯗꯤ ꯀꯔꯤꯃꯠꯇ ꯎꯕ ꯅꯠꯇꯦ ꯃꯇꯧ ꯑꯁꯨꯝꯅ ꯃꯈꯣꯏ ꯃꯌꯥꯝ ꯑꯁꯨꯝ ꯂꯥꯛꯄꯅ ꯍꯧꯖꯤꯛꯇꯤ ꯃꯣꯡꯐꯝ ꯑꯗꯨ ꯌꯧꯔꯛꯂꯤ ꯃꯁꯤꯗꯒꯤ ꯑꯃꯥꯏꯕ ꯆꯥꯎꯔꯦꯜꯅ ꯅꯤꯡꯊꯤꯅ ꯐꯝꯊꯔꯒ ꯂꯥꯏ ꯈꯣꯏꯔꯝꯕ ꯍꯧꯔꯛꯂꯤ ꯑꯁꯨꯝꯅ ꯑꯃꯥꯏꯕ ꯆꯥꯎꯔꯦꯜꯅ ꯂꯥꯏ ꯈꯣꯏꯔꯝꯕ ꯍꯧꯔꯛꯄꯗ ꯃꯍꯥꯛꯀꯤ ꯃꯤꯠꯃꯥꯡꯃꯛꯇꯗ ꯂꯩꯔꯥꯡꯒꯤ ꯊꯋꯥꯏꯗꯣ ꯂꯦꯞꯂꯔꯤ ꯃꯇꯝ ꯑꯗꯨꯗ ꯂꯩꯔꯥꯡꯒꯤ ꯊꯋꯥꯏꯅ ꯑꯃꯥꯏꯕ ꯆꯥꯎꯔꯦꯜꯗ ꯌꯦꯡꯗꯨꯅ ꯍꯥꯏꯔꯛꯏ ꯇꯥꯔꯤꯕ꯭ꯔꯥ ꯑꯃꯥꯏꯕ ꯑꯩꯒꯤ ꯍꯛꯆꯥꯡ ꯄꯣꯂꯥꯡ ꯑꯁꯦ ꯃꯄꯨꯡ ꯐꯥꯅ ꯑꯃꯨꯛꯇ ꯄꯣꯠꯂꯣꯏꯕꯤꯌꯨ ꯃꯔꯝ ꯑꯁꯤ ꯂꯩꯕꯅ ꯑꯩ ꯍꯧꯖꯤꯛ ꯂꯩꯔꯝꯂꯦꯟꯗ ꯆꯪꯕ ꯉꯝꯗ꯭ꯔꯦ ꯑꯁꯨꯝꯅ ꯍꯥꯏꯔꯛꯄꯗ ꯑꯃꯥꯏꯕ ꯆꯥꯎꯔꯦꯜ ꯏꯉꯛ ꯉꯛꯅ ꯐꯨꯛ ꯍꯧꯒꯠꯂꯛꯏ ꯑꯗꯨꯒ ꯃꯣꯡꯐꯝꯕꯗꯒꯤ ꯑꯀꯣꯏꯕ ꯑꯗꯨꯗ ꯀꯣꯏꯆꯠ ꯆꯠꯇꯨꯅ ꯌꯦꯡꯂꯛꯏ ꯑꯁꯨꯝꯅ ꯃꯍꯥꯛꯅ ꯀꯣꯏꯆꯠ ꯆꯠꯇꯨꯅ ꯌꯦꯡꯂꯛꯄꯗꯗꯤ ꯍꯧꯖꯤꯛꯇꯤ ꯃꯍꯥꯛꯁꯨ ꯈꯪꯂꯤ ꯂꯩꯔꯥꯡꯒꯤ ꯍꯛꯆꯥꯡ ꯄꯣꯂꯥꯡ ꯑꯁꯦ ꯇꯨꯝꯗ꯭ꯔꯤ ꯍꯥꯏꯕꯁꯦ ꯃꯍꯥꯛ ꯈꯪꯂꯛꯂꯤ ꯃꯁꯤꯗꯒꯤ ꯑꯃꯥꯏꯕ ꯆꯥꯎꯔꯦꯜꯅ ꯃꯌꯥꯝꯗ ꯂꯩꯔꯥꯡꯒꯤ ꯍꯛꯆꯥꯡ ꯄꯣꯂꯥꯡ ꯑꯁꯤ ꯇꯨꯝꯅꯕ ꯃꯩ ꯊꯥꯗ꯭ꯔꯤ ꯑꯗꯨꯅ ꯇꯨꯝꯗꯕꯅꯤꯅ ꯃꯍꯥꯛ ꯂꯩꯔꯝꯂꯦꯟꯗ ꯆꯪꯕ ꯉꯝꯗ꯭ꯔꯤ ꯑꯗꯨꯅ ꯍꯧꯖꯤꯛꯃꯛ ꯄꯣꯠꯂꯣꯏꯅꯅꯕ ꯇꯧꯁꯤ ꯍꯥꯏꯕꯗꯒꯤ ꯃꯌꯥꯝ ꯁꯤꯟ ꯂꯥꯡꯕ ꯍꯧꯔꯛꯂꯤ ꯑꯁꯨꯝꯅ ꯇꯧꯗꯨꯅ ꯃꯌꯥꯝ ꯀꯣꯏꯆꯦꯟ ꯆꯦꯟꯗꯨꯅ ꯅꯨꯃꯤꯠ ꯇꯨꯝꯃꯛꯇꯗ ꯈꯨꯗꯛ ꯑꯗꯨꯗ ꯂꯩꯔꯥꯡꯒꯤ ꯂꯦꯝꯍꯧꯔꯤꯕ ꯍꯛꯆꯥꯡ ꯄꯣꯂꯥꯡꯒꯤ ꯃꯆꯦꯠꯁꯤꯡ ꯑꯗꯣ ꯃꯄꯨꯡ ꯐꯥꯅ ꯄꯣꯠꯂꯣꯏꯈꯤ
ꯑꯁꯨꯝꯅ ꯃꯄꯨꯡ ꯐꯥꯅ ꯄꯣꯂꯣꯏꯔꯕ ꯃꯇꯨꯡ ꯃꯪꯊꯣꯡ ꯅꯤꯡꯊꯤꯅ ꯊꯤꯡꯂꯤ ꯃꯁꯤꯗꯒꯤ ꯑꯍꯥꯟꯕꯗ ꯂꯩꯈꯤꯗꯕ ꯆꯥꯎꯕꯤꯒꯤ ꯊꯋꯥꯏ ꯃꯤꯔꯦꯜ ꯑꯗꯨꯁꯨ ꯑꯃꯥꯏꯕ ꯆꯥꯎꯔꯦꯜꯅ ꯇꯥꯏꯅꯗꯨꯅ ꯍꯧꯖꯤꯛꯇꯤ ꯃꯍꯥꯛꯁꯨ ꯂꯥꯏꯔꯝꯂꯦꯟꯗ ꯌꯧꯍꯟꯈ꯭ꯔꯦ ꯑꯗꯨꯒ ꯂꯩꯔꯥꯡꯒꯤ ꯍꯛꯆꯥꯡ ꯄꯣꯂꯥꯡ ꯑꯗꯨꯁꯨ ꯃꯄꯨꯡ ꯐꯥꯅ ꯄꯣꯠꯂꯣꯏꯕꯤꯕꯗꯒꯤ ꯃꯍꯥꯛꯁꯨ ꯁꯥꯟꯇꯤ ꯐꯪꯖꯗꯨꯅ ꯂꯥꯏꯔꯝꯂꯦꯟꯗ ꯌꯧꯈ꯭ꯔꯦ ꯃꯇꯧ ꯑꯁꯨꯝꯅ ꯂꯩꯀꯥꯏ ꯈꯨꯜ ꯑꯗꯨꯗ ꯇꯝꯅꯔꯝꯕ ꯑꯀꯤ ꯑꯈꯪ ꯀꯌꯥ ꯑꯃ ꯇꯧꯔꯝꯕꯗꯣ ꯍꯧꯖꯤꯛꯇꯤ ꯄꯨꯡꯐ ꯐꯔꯒꯅꯤ ꯃꯈꯣꯏꯒꯤ ꯃꯊꯧ ꯃꯉꯝ ꯅꯤꯡꯊꯤꯅ ꯄꯥꯡꯊꯣꯛꯄ ꯂꯣꯏꯈ꯭ꯔꯦ ꯍꯥꯏꯔꯛꯄꯗ ꯂꯩꯀꯥꯏ ꯃꯌꯥꯝ ꯑꯗꯣ ꯌꯥꯝꯅ ꯍꯔꯥꯎꯔꯝꯃꯤ ꯃꯁꯤꯗꯒꯤ ꯊꯕꯛ ꯊꯧꯔꯝ ꯑꯗꯨ ꯄꯨꯡꯂꯣꯏ ꯂꯣꯏꯁꯤꯜꯂꯕ ꯃꯇꯨꯡ ꯃꯌꯥꯝ ꯑꯗꯣ ꯃꯥꯒꯤ ꯌꯨꯝꯗ ꯍꯟꯅꯈ꯭ꯔꯦ ꯃꯇꯧ ꯑꯁꯨꯝ ꯇꯧꯗꯨꯅ ꯂꯩꯀꯥꯏ ꯈꯨꯜ ꯑꯗꯨꯗ ꯀꯔꯤꯁꯨ ꯇꯧꯔꯛꯈꯤꯗ꯭ꯔꯦ ꯃꯁꯤꯒꯤ ꯃꯇꯨꯡ ꯃꯊꯪꯒꯤ ꯅꯣꯡ ꯉꯥꯜꯂꯤ ꯃꯇꯝ ꯑꯗꯨꯗ ꯑꯃꯥꯏꯕ ꯆꯥꯎꯔꯦꯜꯅ ꯃꯌꯥꯝꯗ ꯃꯍꯥꯛ ꯑꯁꯤ ꯑꯃꯥꯏꯕ ꯆꯥꯎꯔꯦꯜꯅꯤ ꯍꯥꯏꯗꯨꯅ ꯃꯁꯛ ꯇꯥꯛꯂꯤ ꯃꯁꯤꯒꯤꯁꯨ ꯃꯊꯛꯇ ꯃꯃꯥꯡꯗ ꯃꯍꯥꯛꯅ ꯀꯌꯥ ꯊꯣꯏꯅ ꯍꯩꯇ꯭ꯔꯤꯉꯩ ꯈꯨꯜ ꯑꯗꯨꯗ ꯃꯤ ꯑꯅꯤ ꯊꯪꯅ ꯁꯤꯔꯛꯈꯤꯕ ꯑꯗꯨꯗ ꯃꯪꯊꯣꯡ ꯅꯤꯡꯊꯤꯅ ꯊꯤꯡꯍꯧꯗꯕꯗꯒꯤ ꯊꯕꯛꯁꯤꯡ ꯑꯁꯦ ꯇꯧꯔꯛꯂꯤꯕꯅꯤ ꯃꯁꯤꯒꯤꯗꯃꯛ ꯑꯩ ꯂꯥꯟꯖꯔꯦ ꯍꯥꯏꯗꯨꯅ ꯃꯌꯥꯝꯗ ꯍꯥꯏꯖꯔꯝꯃꯤ ꯃꯁꯤꯗꯒꯤ ꯂꯩꯀꯥꯏ ꯃꯌꯥꯝ ꯑꯗꯨꯅꯁꯨ ꯑꯃꯥꯏꯕ ꯆꯥꯎꯔꯦꯜ ꯂꯥꯟꯗꯦ ꯍꯥꯏꯕ ꯈꯪꯕꯅꯤꯅ ꯃꯍꯥꯛꯄꯨ ꯉꯥꯛꯄꯤꯔꯝꯃꯤ ꯃꯁꯤꯒꯤ ꯃꯇꯨꯡ ꯑꯃꯥꯏꯕ ꯆꯥꯎꯔꯦꯜꯅ ꯃꯈꯥ ꯇꯥꯔꯛꯏ ꯍꯧꯖꯤꯛ ꯂꯩꯀꯥꯏ ꯈꯨꯜ ꯑꯁꯤꯗ ꯊꯣꯛꯂꯤꯕ ꯇꯝꯅꯔꯤꯕ ꯑꯁꯦ ꯊꯋꯥꯏ ꯑꯅꯤꯗꯨ ꯈꯛꯇꯅ ꯇꯧꯍꯟꯕ ꯅꯠꯇꯦ ꯂꯩꯀꯥꯏ ꯈꯨꯜ ꯑꯁꯤꯗ ꯂꯥꯏ ꯁꯥꯟꯅꯕ ꯌꯥꯝꯅ ꯍꯩꯕ ꯑꯃꯥꯏꯕ ꯑꯃ ꯍꯧꯖꯤꯛ ꯂꯣꯠꯇꯨꯅ ꯂꯩꯔꯤ ꯑꯁꯨꯝꯅ ꯍꯥꯏꯔꯛꯄꯗ ꯃꯌꯥꯝ ꯑꯗꯣ ꯏꯪꯉꯛ ꯉꯛꯅꯩ ꯑꯗꯨꯒ ꯀꯅꯥꯅꯣ ꯍꯥꯏꯗꯨꯅ ꯍꯪꯅꯔꯤ ꯃꯇꯝ ꯑꯗꯨꯗ ꯑꯍꯜ ꯑꯃꯅ ꯏꯕꯨꯡꯉꯣ ꯑꯃꯥꯏꯕ ꯆꯥꯎꯔꯦꯜ ꯃꯤꯁꯛ ꯑꯗꯨ ꯅꯍꯥꯛ ꯈꯪꯕ꯭ꯔꯥ ꯈꯪꯂꯕꯗꯤ ꯇꯥꯛꯂꯨ ꯑꯩꯈꯣꯏ ꯃꯌꯥꯝ ꯆꯠꯇꯨꯅ ꯃꯍꯥꯛꯄꯨ ꯋꯥꯔꯛꯂꯨꯒꯦ ꯑꯁꯨꯝꯅ ꯍꯥꯏꯔꯛꯄꯗ ꯑꯃꯥꯏꯕ ꯆꯥꯎꯔꯦꯜ ꯃꯍꯥꯛꯅ ꯋꯥꯈꯜ ꯃꯨꯟꯅ ꯈꯜꯂꯒ ꯃꯌꯥꯝꯗ ꯍꯥꯏꯔꯛꯏ ꯉꯔꯥꯡ ꯃꯍꯥꯛꯅ ꯇꯝꯐꯥ ꯁꯅꯥꯒꯤ ꯃꯥꯡꯒꯣꯜꯗ ꯂꯦꯞꯇꯨꯅ ꯂꯥꯏ ꯈꯣꯏꯔꯝꯅꯅꯕ ꯂꯥꯏꯒꯤ ꯌꯦꯡꯅꯅꯕ ꯇꯧꯔꯛꯄ ꯃꯇꯝ ꯑꯗꯨꯗ ꯊꯣꯡꯒꯥꯜꯂꯣꯝꯗ ꯇꯣꯃꯩ ꯑꯃꯗꯤ ꯃꯍꯥꯛꯀꯤ ꯃꯃꯥꯟꯅꯕ ꯑꯃꯒ ꯄꯔꯞ ꯆꯠꯈꯤꯕꯗꯣ ꯑꯩꯅ ꯎꯍꯧꯏ ꯇꯣꯃꯩꯗꯤ ꯑꯩꯅ ꯃꯁꯛ ꯈꯪꯏ ꯑꯗꯨꯕꯨ ꯃꯍꯥꯛꯀ ꯆꯠꯃꯤꯟꯅꯈ꯭ꯔꯤꯕ ꯅꯨꯄꯥ ꯑꯗꯨꯗꯤ ꯀꯅꯥꯅꯣ ꯍꯥꯏꯕ ꯑꯩ ꯈꯪꯗ꯭ꯔꯤ ꯅꯨꯄꯥ ꯑꯗꯨ ꯑꯃꯥꯏꯕ ꯁꯣꯏꯗꯅ ꯑꯣꯏꯔꯝꯒꯅꯤ ꯃꯔꯝ ꯆꯥꯗꯅ ꯈꯨꯜ ꯑꯗꯨꯒꯤ ꯑꯗꯨꯛ ꯂꯨꯕ ꯊꯕꯛ ꯇꯧꯔꯤꯉꯩ ꯃꯇꯝ ꯑꯗꯨꯗ ꯃꯈꯣꯏ ꯑꯅꯤꯅ ꯃꯐꯝ ꯑꯗꯨ ꯊꯥꯗꯣꯛꯇꯨꯅ ꯆꯠꯈ꯭ꯔꯤꯕ ꯍꯥꯏꯕꯁꯦ ꯑꯔꯥꯏꯕ ꯑꯃꯗꯤ ꯑꯣꯏꯔꯣꯏ ꯃꯁꯤ ꯃꯌꯥꯝꯅ ꯑꯃꯨꯛꯇꯪ ꯊꯤꯗꯣꯛꯄꯤꯕꯅ ꯐꯒꯅꯤ ꯑꯃꯥꯏꯕ ꯆꯥꯎꯔꯦꯜꯒꯤ ꯋꯥ ꯑꯗꯨ ꯇꯥꯕꯗ ꯈꯨꯜꯒꯤ ꯃꯤꯌꯥꯝ ꯄꯨꯝꯅꯃꯛ ꯌꯥꯝꯅ ꯁꯥꯎꯅ ꯇꯣꯃꯩꯒꯤ ꯌꯨꯝꯗ ꯂꯥꯛꯅꯔꯤ ꯑꯁꯨꯝꯅ ꯇꯣꯃꯩ ꯑꯃꯗꯤ ꯃꯍꯥꯛꯀꯤ ꯃꯃꯥꯟꯅꯕ ꯑꯃꯨꯕ ꯃꯈꯣꯏ ꯑꯅꯤ ꯌꯥꯝꯅ ꯁꯥꯎꯅ ꯋꯥꯔꯤ ꯇꯥꯟꯅꯔꯤꯉꯩ ꯃꯇꯝ ꯑꯗꯨꯗ ꯈꯨꯟꯖꯥ ꯃꯌꯥꯝ ꯑꯃ ꯍꯧꯅꯗꯨꯅ ꯃꯈꯣꯏꯒꯤ ꯌꯨꯝ ꯇꯝꯅ ꯂꯥꯛꯄ ꯑꯗꯨ ꯎꯕꯗ ꯃꯈꯣꯏ ꯑꯅꯤ ꯄꯥꯈꯠꯄꯅ ꯂꯣꯏꯔꯦ ꯑꯗꯨꯝꯅ ꯃꯈꯣꯏ ꯑꯅꯤꯅ ꯌꯦꯡꯗꯨꯅ ꯂꯩꯔꯤꯉꯩ ꯈꯨꯟꯖꯥ ꯃꯌꯥꯝ ꯑꯗꯨꯁꯨ ꯌꯧꯁꯤꯜꯂꯛꯂꯤ ꯃꯇꯝ ꯑꯗꯨꯗ ꯇꯣꯝꯕꯅ ꯇꯣꯃꯩꯒꯤ ꯃꯅꯥꯛꯇ ꯂꯩꯔꯤꯕ ꯃꯤꯁꯛ ꯑꯗꯨꯗ ꯌꯦꯡꯗꯨꯅ ꯅꯤꯄꯥ ꯑꯁꯤ ꯀꯅꯥꯅꯣ ꯍꯥꯏꯗꯨꯅ ꯇꯣꯃꯩꯗ ꯍꯪꯂꯛꯏ ꯃꯗꯨꯗ ꯇꯣꯃꯩꯅ ꯃꯍꯥꯛ ꯑꯩꯒꯤ ꯏꯃꯥꯟꯅꯕꯅꯤ ꯊꯪꯅꯕ ꯈꯨꯜꯗꯒꯤꯅꯤ ꯃꯃꯤꯡꯅ ꯇꯣꯝꯕ ꯀꯧꯕꯅꯤ ꯑꯁꯨꯝꯅ ꯍꯥꯏꯔꯛꯄꯗ ꯑꯍꯜ ꯑꯗꯨꯅ ꯃꯍꯥꯛꯅ ꯃꯐꯝ ꯑꯁꯤꯗ ꯂꯩꯔꯒ ꯀꯔꯤꯒꯤ ꯉꯍꯥꯟ ꯃꯈꯩ ꯑꯩꯈꯣꯏꯗ ꯍꯥꯏꯗ꯭ꯔꯤꯕꯅꯣ ꯃꯍꯥꯛꯇꯤ ꯅꯣꯡꯃꯇꯁꯨ ꯂꯩꯀꯥꯏ ꯈꯨꯜ ꯑꯁꯤꯒꯤ ꯋꯥ ꯇꯥꯟꯅꯕ ꯑꯃꯗꯤ ꯑꯩꯈꯣꯏꯅ ꯆꯠꯊꯣꯛ ꯈꯣꯠꯇꯣꯛꯄꯗꯁꯨ ꯀꯔꯤꯃꯠꯇ ꯎꯗꯦ ꯌꯨꯝ ꯑꯁꯤꯗ ꯀꯔꯤꯒꯤ ꯂꯣꯠꯇꯨꯅ ꯊꯝꯂꯤꯕꯅꯣ ꯍꯥꯏꯗꯨꯅ ꯍꯪꯂꯛꯏ ꯑꯗꯨꯗ ꯇꯣꯃꯩꯅ ꯃꯥꯅ ꯊꯣꯛꯄ ꯉꯝꯅꯅꯕ ꯄꯪꯈꯨꯝꯗ ꯈꯨꯝꯂꯤ ꯃꯇꯝ ꯑꯗꯨꯗ ꯈꯣꯏꯁꯥꯎꯅꯔꯕ ꯄ꯭ꯔꯖꯥ ꯃꯌꯥꯝ ꯑꯗꯨꯅ ꯇꯣꯃꯩꯕꯨ ꯐꯨꯊꯕ ꯍꯧꯔꯛꯂꯤ ꯑꯁꯨꯝꯅ ꯐꯨꯕ ꯌꯥꯕ ꯐꯨꯔꯕ ꯃꯇꯨꯡ ꯈꯨꯟꯖꯥ ꯃꯌꯥꯝꯅ ꯈꯨꯜ ꯑꯁꯤꯗ ꯑꯃꯨꯛ ꯍꯟꯅ ꯍꯜꯂꯛꯄ ꯌꯥꯔꯣꯏ ꯍꯥꯏꯗꯨꯅ ꯈꯨꯟꯖꯥ ꯃꯌꯥꯝꯅ ꯃꯍꯥꯛꯄꯨ ꯇꯥꯟꯊꯣꯛꯈꯤ ꯃꯁꯤꯗꯒꯤ ꯇꯣꯃꯩꯁꯨ ꯈꯨꯟꯖꯥ ꯃꯌꯥꯝ ꯑꯗꯨꯗ ꯃꯃꯤꯠ ꯈꯥꯅ ꯌꯦꯡꯂꯝꯃꯤ ꯑꯗꯨꯒ ꯑꯃꯥꯏꯕ ꯆꯥꯎꯔꯦꯜꯗꯁꯨ ꯃꯃꯤꯠ ꯈꯥꯅ ꯌꯦꯡꯂꯝꯂꯒ ꯅꯪ ꯈꯪꯒꯅꯤ ꯍꯥꯏꯕꯒꯤ ꯃꯇꯥꯒꯨꯝ ꯈꯨꯇꯨꯝ ꯁꯤꯡꯂꯝꯂꯒ ꯃꯍꯥꯛꯀꯤ ꯃꯃꯥꯟꯅꯕ ꯑꯃꯨꯕꯒ ꯄꯨꯟꯅ ꯈꯨꯜ ꯑꯗꯨ ꯊꯥꯗꯣꯛꯇꯨꯅ ꯆꯠꯈꯤ ꯃꯁꯤꯒꯤ ꯃꯇꯨꯡ ꯍꯧꯖꯤꯛꯇꯤ ꯈꯨꯟꯖꯥ ꯃꯤꯌꯥꯝ ꯑꯗꯣ ꯂꯩꯀꯥꯏ ꯑꯗꯨꯗ ꯇꯧꯔꯝꯕ ꯑꯀꯤ ꯑꯈꯪ ꯄꯨꯝꯅꯃꯛ ꯂꯦꯞꯈ꯭ꯔꯕꯅꯤꯅ ꯍꯔꯥꯎ ꯅꯨꯡꯉꯥꯏꯅ ꯃꯍꯧꯁꯥꯒꯤ ꯄꯨꯟꯁꯤꯗ ꯍꯟꯖꯤꯟꯗꯨꯅ ꯅꯨꯡꯉꯥꯏꯅ ꯂꯩꯈꯤ ꯑꯁꯨꯝꯅ ꯈꯨꯜ ꯂꯩꯀꯥꯏ ꯑꯗꯨꯅ ꯇꯥꯟꯊꯣꯛꯂꯕ ꯇꯣꯃꯩ ꯑꯃꯗꯤ ꯃꯍꯥꯛꯀꯤ ꯃꯃꯥꯟꯅꯕ ꯑꯃꯨꯕ ꯃꯈꯣꯏ ꯑꯅꯤ ꯄꯨꯟꯅ ꯈꯨꯜ ꯑꯗꯨ ꯊꯥꯗꯣꯛꯇꯨꯅ ꯂꯥꯛꯂꯤ ꯑꯁꯨꯝꯅ ꯂꯥꯛꯄꯅ ꯍꯧꯖꯤꯛꯇꯤ ꯇꯣꯃꯩꯒꯤ ꯃꯃꯥꯟꯅꯕ ꯑꯃꯥꯏꯕ ꯑꯃꯨꯕꯒꯤ ꯈꯨꯜ ꯑꯗꯨ ꯌꯧꯔꯛꯂꯤ ꯃꯇꯧ ꯑꯁꯨꯝꯅ ꯃꯈꯣꯏ ꯑꯅꯤ ꯑꯃꯥꯏꯕ ꯑꯃꯨꯕꯒꯤ ꯌꯨꯝꯗ ꯃꯇꯝ ꯈꯔ ꯂꯩꯈꯤ ꯑꯗꯨꯕꯨ ꯇꯣꯃꯩ ꯑꯃꯗꯤ ꯃꯍꯥꯛꯀꯤ ꯃꯃꯥꯟꯅꯕ ꯑꯃꯥꯏꯕ ꯑꯃꯨꯕ ꯃꯈꯣꯏ ꯑꯅꯤꯗꯤ ꯌꯥꯝꯅ ꯁꯥꯎꯔꯤꯕꯅꯤ ꯈꯨꯜ ꯂꯩꯀꯥꯏ ꯑꯗꯨꯅ ꯃꯈꯣꯏ ꯑꯅꯤꯗ ꯏꯀꯥꯏꯕ ꯀꯌꯥ ꯄꯤꯗꯨꯅ ꯐꯨꯗꯨꯅ ꯇꯥꯟꯊꯣꯔꯛꯈꯤꯕ ꯑꯗꯨꯒꯤ ꯂꯃꯟ ꯁꯤꯡꯒꯅꯤ ꯍꯥꯏꯗꯨꯅ ꯃꯇꯝ ꯆꯨꯞꯄꯗ ꯈꯟꯗꯨꯅꯇ ꯂꯩꯔꯤꯕꯅꯤ ꯁꯣꯝꯗ ꯅꯥꯀꯜ ꯑꯃꯗꯅ ꯆꯥꯎꯔꯦꯜꯒꯤ ꯈꯨꯜ ꯂꯩꯀꯥꯏ ꯑꯗꯨꯗꯗꯤ ꯍꯥꯟꯅ ꯇꯧꯔꯝꯕꯁꯤꯡ ꯑꯗꯨ ꯐꯈ꯭ꯔꯕꯅꯤꯅ ꯃꯍꯧꯁꯥꯒꯤ ꯄꯨꯟꯁꯤꯗ ꯍꯟꯖꯤꯟꯗꯨꯅ ꯏꯪꯅ ꯆꯤꯛꯅ ꯇꯪꯗꯨ ꯂꯩꯇꯥꯅ ꯂꯩꯈ꯭ꯔꯕꯅꯤ
Matau asum tauduna tha ama hokri nongma numidang ama tomai amati mahaki mamanaba amaiba amuba makhoi wa tanai maduda tomaina itaw aikhoi anina asumna tumina leithokpa haibase yamna phatti aikhoi ani bu laman khumdana sumak sikhradro hera itaw karigi sigani ai leiribasidi aina matam amabu ngairibani hojik lamta tha yoksilakledana lamta thagi ahanba thangjido maduda ai thabak tawgadoribani aduna itaw warabasu wana lamta thangje ngaiminarasi tawgadabu aina lai khorambada karigumba posak ama changdaba yaroi hariba posak asi yamna maruiba posakni masi sijinnaduna laigi thoromase pangthoklabadi itaw amaiba saurelna kaidonungda namthaba ngamgadoribani mahak mathwai manggadoribani karinune harisi bita kayamo yamna luba kayamo yamna sathiba potno itaw gidaga leibro natragana karamna lorgadoribano haila leira natragana kari karamba posakno itaw posaksi nangi wakhana lambada khara waragani masidi amaiba aikhoitana khangba posakni hoidi adu kari posakno haibadu aikhoisu mamingdu haibiti yaidana taw atai karisu nateda sorengi makut waigedoribani aha sorengi makut adudi kaidagi lorgadoriba taw masi yamna laikhraba potni itawna aigi mating panglabadi thabak ase aina irai laina ngamgadoribani taw kari nui tawna haribadubo nati amaiba saurel laman khumse haibani ibani amaiba saurel du kidana sidok sai nati itaw ti leiwa mantra haibani na nangna ji hariba horendu tainaba ngamkibe yai adubu aidi madugi maramta kalimta haiba nati aingondu wona songthalaktana aigi thawai wona lokhini ko itaw nangsi anthona pangkhraida ko ai leiringa dei tawgi na tuna ma sokpa yaroine aina thokpa tainaga doribani adugira handak akhoigi khulda mayam sang net khrido itaw farese masida ibani yang thona mari naragumsi aina hoju pamliba thabakse hayeng thangjinum asida waina pangthoklake khale maramaduna ai thaurang punamak sem saba loirabani itaw su masida chatnabagi tabak thaurang tawduna layu tawgudabu itaw aina hairak pathabakato kaidra tawgudabani karigumba khajatang hek soikhibada ibani ahing du maktada thawai manggadoribani as itaw nangi wa hasidi buko hojikti hauna kire duni kire to itaw ai yauribasidi ai si amaiba amubani ne amuba hoine yare tummasalo asomna haina dona tomai amadi mahaki mamanaba amaiba amubodo makoyani phamungda ningthina tumkhrei matamdu ahing nongyai matamni matamatuda somda amaiba saurel maksu magi yumda ningaidana tumli matamaduda mahaki komlen manglanda mahaki laikhidraba nupi ado lakli matamaduda amaiba saurelbu mahaki nupi aduna makut kattuna kauri matamaduda amaiba saurel to hingolda thabak suduna leirambani masidiki mahaksu mahaki nupi na kaurokba aduda thabak ado thadoklamlaga mahaki nupi gi manakta sangsilli matam aduda mahaki nupi aduna amaiba saurelda khudom bi thinduna mafam amada chatlu haiduna takli masidigi amaiba saurel su mahaki nupi na khudom bi thiliba mafam aduda mahak asum sangsilli mahana asum changchilakpada karigumba iranglangba posak ama leiramlei madu ubada amaiba saurel mikap khakthok tholai masidigi mahakna tuminna hawgatuna phamli aduga wakhal kaya khalli karinuni ngasigi aigi mangnatubu aigi manglanda uramiba aramba posak atuna kari oirigaba aduga aigi laikhidrabi nupi aduna karigidamak aramba posak atubu aingonda tapliba karigumba amadi leirese ngarangsu aigi komlen manglanda laimu amana aibu question chenarami khullasidagi phuduna tanthokiba tomai amadi mahaki mamanaba amubana aingonda karigumba phatraba thabak khara tarotnanabagi damak sem sabagi aingonda sakina pirakliba jatla ai chakchina leitaba yadi asomna khallaga mahakna pung yengba matamda nongalamtai ki pung ahum khara henduna leiramlei
ꯃꯁꯤꯗꯒꯤ ꯃꯍꯥꯛꯁꯨ ꯇꯨꯝꯊꯕ ꯑꯃꯨꯛ ꯇꯟꯗꯨꯅ ꯍꯧꯒꯠꯂꯛꯂꯒ ꯌꯨꯝꯒꯤ ꯊꯕꯛ ꯏꯪꯈꯥꯡ ꯇꯧꯗꯨꯅ ꯂꯩꯈ꯭ꯔꯦ ꯃꯇꯧ ꯑꯁꯨꯝꯅ ꯅꯨꯃꯤꯠ ꯑꯗꯨꯃ ꯍꯧꯈ꯭ꯔꯦ ꯃꯊꯪꯒꯤ ꯅꯣꯡ ꯉꯥꯜꯂꯦ ꯆꯥꯎꯔꯦꯜꯗꯨ ꯑꯌꯨꯛ ꯉꯟꯇꯥ ꯍꯧꯒꯠꯇꯨꯅ ꯏꯔꯨꯖ ꯃꯥꯏꯊꯖꯔꯒ ꯂꯥꯏ ꯇꯤꯟ ꯈꯣꯏꯔꯝꯂꯦ ꯃꯗꯨꯒꯤ ꯃꯇꯨꯡ ꯃꯍꯥꯛ ꯂꯧꯕꯨꯛꯇ ꯊꯕꯛ ꯁꯨꯅꯕꯒꯤꯗꯃꯛꯇ ꯆꯠꯈ꯭ꯔꯦ ꯁꯣꯝꯗ ꯅꯥꯀꯜ ꯑꯃꯗꯅ ꯂꯩꯀꯥꯏ ꯈꯨꯜꯅ ꯇꯥꯟꯊꯣꯛꯈ꯭ꯔꯕ ꯇꯣꯝꯕꯩ ꯑꯃꯗꯤ ꯃꯍꯥꯛꯀꯤ ꯃꯃꯥꯟꯅꯕ ꯑꯃꯨꯕꯗꯣ ꯂꯥꯏ ꯈꯣꯏꯔꯝꯅꯅꯕꯒꯤꯗꯃꯛ ꯄꯣꯠ ꯆꯩ ꯀꯣꯏꯊꯤ ꯊꯤꯔꯤ ꯇꯣꯝꯕꯩꯗꯤ ꯀꯔꯤꯃꯠꯇ ꯈꯪꯕ ꯅꯠꯇꯦ ꯃꯍꯥꯛꯀꯤ ꯃꯃꯥꯟꯅꯕ ꯑꯃꯨꯕꯅ ꯇꯧꯔꯤꯕ ꯑꯗꯨꯇ ꯑꯗꯨꯛ ꯌꯥꯎꯁꯟꯕꯒꯤ ꯋꯥꯅꯤ ꯃꯇꯧ ꯑꯁꯨꯝꯅ ꯃꯈꯣꯏ ꯁꯤꯟꯕ ꯂꯥꯡꯕ ꯂꯣꯏꯔꯗꯨꯅ ꯑꯌꯨꯛꯀꯤ ꯆꯥꯛ ꯆꯥꯅꯅꯕ ꯁꯦꯝ ꯁꯥꯔꯤ ꯃꯇꯝ ꯑꯗꯨꯗ ꯑꯃꯨꯕꯅ ꯏꯇꯥꯎ ꯑꯩꯅ ꯅꯉꯣꯟꯗ ꯍꯥꯏꯒꯗꯕꯗꯤ ꯍꯣꯔꯦꯟ ꯏꯕꯥꯅꯤꯅ ꯅꯨꯃꯤꯗꯥꯡ ꯑꯍꯤꯡ ꯑꯊꯦꯡꯕꯗ ꯑꯩꯅ ꯄꯥꯝꯂꯤꯕ ꯄꯣꯠꯁꯛ ꯑꯗꯣ ꯂꯧꯕ ꯆꯠꯀꯗꯧꯔꯤꯕꯅꯤ ꯀꯔꯤꯅꯣꯅꯦ ꯍꯥꯏꯔꯤꯁꯤꯕꯨ ꯏꯇꯥꯎ ꯅꯪꯒꯤꯁꯤꯕꯨ ꯃꯐꯝꯗꯨ ꯈꯪꯉꯕ꯭ꯔꯣ ꯈꯪꯉꯤ ꯑꯩꯅ ꯃꯇꯝ ꯀꯌꯥꯗꯒꯤ ꯁꯦꯟꯅꯗꯨꯅ ꯂꯥꯛꯂꯕ ꯃꯐꯝꯅꯤ ꯇꯧꯒꯗꯕꯨ ꯃꯐꯝ ꯑꯗꯨ ꯌꯧꯔꯛꯄꯗ ꯑꯀꯤꯕ ꯁꯞꯇ꯭ꯔ ꯀꯌా ꯑꯃ ꯇꯧꯔꯛꯀꯅꯤ ꯇꯧꯔꯛꯂꯤꯕꯁꯤꯡ ꯑꯗꯣ ꯅꯪ ꯀꯔꯤꯃꯠꯇ ꯈꯟꯕ ꯌꯥꯗꯦꯀꯣ ꯑꯗꯨꯒ ꯅꯍꯥꯛꯅ ꯁꯨꯡꯂꯦꯞ ꯂꯦꯞꯇꯅ ꯁꯣꯟꯒꯗꯕ ꯂꯥꯏꯔꯣꯜ ꯑꯃ ꯂꯩ ꯃꯗꯨ ꯑꯩ ꯍꯧꯖꯤꯛ ꯅꯉꯣꯟꯗ ꯇꯥꯛꯀꯤ ꯍꯥꯏꯔꯤꯕ ꯂꯥꯏꯔꯣꯜ ꯑꯁꯦ ꯌꯥꯝꯅꯁꯨ ꯇꯦꯟꯕꯅꯤ ꯌꯥꯝꯅꯁꯨ ꯆꯝꯕꯅꯤ ꯃꯁꯤ ꯅꯪꯅ ꯁꯣꯟꯗꯨꯅ ꯆꯠꯀꯗꯕꯅꯤ ꯑꯩꯅ ꯍꯣꯔꯦꯟ ꯊꯕꯛ ꯇꯧꯕ ꯍꯧꯔꯛꯄꯗ ꯅꯪꯒꯤ ꯑꯀꯣꯏꯕꯗ ꯑꯉꯥꯡ ꯀꯌా ꯑꯃ ꯊꯣꯛꯂꯛꯀꯗꯧꯔꯤꯕꯅꯤ ꯑꯉꯥꯡꯁꯤꯡ ꯑꯗꯨꯅ ꯅꯪꯒꯤ ꯅꯀ꯭ꯔꯥꯡ ꯂꯤꯠꯈ꯭ꯔꯕꯗꯤ ꯅꯪ ꯃꯐꯝ ꯑꯗꯨꯗ ꯑꯗꯨꯃꯛ ꯏꯌꯣꯗꯨꯅ ꯁꯤꯒꯗꯧꯔꯤꯕꯅꯤ ꯃꯔꯝ ꯑꯗꯨꯅ ꯏꯇꯥꯎ ꯆꯦꯛꯁꯤꯟꯒꯗꯕꯅꯤꯀꯣ ꯀꯔꯤꯅꯣꯅꯦ ꯍꯥꯏꯔꯤꯁꯤꯕꯨ ꯏꯇꯥꯎ ꯅꯠꯇꯦ ꯈꯣꯡ ꯌꯦꯠꯅ ꯑꯃꯨꯛ ꯊꯥꯡ ꯑꯣꯏꯅ ꯑꯃꯨꯛ ꯊꯥꯡ ꯆꯠꯄꯁꯤꯗ ꯀꯔꯥꯡꯗꯤ ꯑꯗꯨꯝ ꯍꯣꯒꯗꯧꯕ ꯂꯩꯔꯦ ꯑꯗꯨꯒ ꯅꯪꯅ ꯑꯉꯥꯡꯒ ꯂꯤꯠꯍꯟꯒꯅꯨ ꯍꯥꯏꯔꯤꯕꯁꯤꯕꯨ ꯀꯃꯥꯏꯅ ꯌꯥꯗꯧꯕ ꯄꯣꯠꯅꯣ ꯁꯤꯕꯣ ꯈꯣꯡꯁꯤ ꯂꯪꯅ ꯄꯨꯟꯁꯤꯜꯂꯒ ꯊꯧꯔꯤꯅ ꯄꯨꯟꯁꯤꯜꯂꯒ ꯆꯣꯡꯉ ꯆꯠꯇꯧ ꯉꯥꯏꯔꯦ ꯑꯁ ꯏꯇꯥꯎ ꯑꯩꯅ ꯅꯉꯣꯟꯗ ꯇꯥꯛꯀꯗꯧꯔꯤꯕ ꯃꯟꯇ꯭ꯔ ꯑꯁꯦ ꯂꯦꯞꯇꯅ ꯁꯣꯜꯂꯕꯗꯤ ꯑꯉꯥꯡꯁꯤꯡ ꯑꯗꯨꯅ ꯅꯪꯒꯤ ꯅꯅꯥꯛ ꯆꯪꯕ ꯉꯝꯃꯣꯏꯗꯧꯔꯤꯕꯅꯤ ꯅꯪꯒꯤ ꯅꯅꯥꯛꯇ ꯆꯪꯉꯛꯇ꯭ꯔꯒꯗꯤ ꯃꯇꯧ ꯀꯔꯝꯅ ꯅꯪꯒꯤ ꯅꯀ꯭ꯔꯥꯡ ꯂꯤꯠꯀꯗꯧꯔꯤꯕꯅꯣ ꯑꯗꯨ ꯈꯜꯂꯣ ꯍꯥꯏꯕꯅꯤꯅꯦ ꯃꯗꯨ ꯂꯤꯠꯈꯤꯗꯅꯕ ꯅꯪꯅ ꯃꯟꯇ꯭ꯔꯗꯣ ꯂꯦꯞꯇꯅ ꯑꯗꯨꯃꯛ ꯁꯣꯟꯒꯗꯕꯅꯤ ꯑꯁ ꯏꯇꯥꯎ ꯅꯪꯒꯤ ꯋꯥꯁꯤ ꯑꯩ ꯈꯤrum ꯂꯥꯎꯔꯤꯗ ꯑꯗꯣ ꯑꯩ ꯌꯥꯎꯗꯕꯗꯤ ꯁꯨꯌꯥꯃꯛ ꯌꯥꯗꯕ꯭ꯔꯣ ꯏꯇꯥꯎ ꯌꯥꯗꯦ ꯏꯇꯥꯎ ꯊꯕꯛ ꯑꯁꯦ ꯏꯇꯣꯝꯇꯅ ꯇꯧꯕ ꯌꯥꯕ ꯊꯕꯛ ꯅꯠꯇꯦ ꯑꯩ ꯏꯊꯟꯇꯅ ꯇꯧꯅꯕꯒꯤꯗꯃꯛ ꯀꯌꯥꯔꯛ ꯍꯟꯅ ꯍꯣꯠꯅꯈ꯭ꯔꯕꯅꯤ ꯑꯗꯨꯕꯨ ꯃꯥꯏꯁꯨ ꯄꯥꯛꯈꯤꯗꯦ ꯃꯤ ꯑꯅꯤ ꯆꯪꯗꯕ ꯌꯥꯗꯕ ꯊꯧꯔꯝ ꯈꯔ ꯂꯩꯔꯤ ꯃꯔꯝ ꯑꯗꯨꯅꯅꯤ ꯏꯇꯥꯎ ꯍꯧꯖꯤꯛꯀꯤ ꯊꯕꯛ ꯑꯗꯨ ꯏꯕꯥꯅꯤꯅ ꯆꯠꯃꯤꯟꯅꯔꯒꯗꯧꯕꯅꯤꯅ ꯃꯤ ꯑꯅꯤ ꯆꯪꯗꯕ ꯌꯥꯔꯣꯏ ꯍꯥꯏꯔꯤꯁꯤ ꯃꯇꯧ ꯀꯔꯝꯅꯅꯣ ꯇꯧꯒꯗꯧꯔꯤꯕ ꯊꯕꯛ ꯑꯗꯨꯅ ꯀꯝꯗꯧꯕꯅꯣ ꯁꯤꯅꯤ ꯏꯇꯥꯎ ꯑꯩꯅ ꯃꯐꯝ ꯑꯗꯨ ꯍꯦꯛ ꯌꯧꯕꯒ ꯂꯩꯕꯥꯛ ꯑꯗꯣ ꯇꯧꯕ ꯍꯧꯔꯛꯀꯅꯤ ꯃꯇꯝ ꯑꯗꯨꯗ ꯅꯍꯥꯛꯅ ꯊꯣꯏꯗꯤꯡ ꯃꯔꯨꯁꯦ ꯑꯩꯅ ꯉꯧꯊꯣꯛꯀꯅꯤ ꯍꯥꯏꯔꯤꯕ ꯉꯧꯊꯣꯛꯂꯕ ꯀꯥꯔꯨꯝ ꯇꯧꯔꯕ ꯊꯣꯏꯗꯤꯡ ꯃꯔꯨꯗꯣ ꯅꯪꯅ ꯂꯦꯞꯇꯅ ꯑꯁꯨꯃꯛ ꯆꯥꯏꯔꯛꯀꯗꯕꯅꯤ ꯍꯥꯏꯔꯤꯕ ꯄꯣꯠ ꯑꯁꯤꯅ ꯂꯦꯞꯇꯅ ꯆꯥꯏꯔꯤꯕ ꯃꯈꯩ ꯊꯕꯛ ꯑꯗꯨꯗ ꯑꯌꯦꯠ ꯑꯄꯟ ꯂꯩꯔꯣꯏꯗꯧꯔꯤꯕꯅꯤ ꯀꯔꯤꯒꯨꯝꯕ ꯊꯣꯏꯗꯤꯡ ꯆꯥꯏꯕ ꯑꯗꯨꯅ ꯍꯦꯛ ꯂꯦꯞꯈꯤꯕꯒ ꯃꯐꯝ ꯑꯗꯨꯗ ꯂꯩꯔꯤꯕ ꯑꯉꯥꯡꯁꯤꯡ ꯑꯗꯨꯅ ꯑꯩꯈꯣꯏꯕꯨ ꯅꯝꯕ ꯉꯝꯈꯤꯗꯧꯔꯤꯕꯅꯤ ꯃꯔꯝ ꯑꯗꯨꯅ ꯅꯍꯥꯛꯅ ꯊꯣꯏꯗꯤꯡ ꯆꯥꯏꯔꯛꯎ ꯑꯗꯨꯒ ꯑꯩꯅ ꯂꯩꯕꯥꯛ ꯑꯗꯣ ꯍꯣꯒꯥꯏꯗꯨꯅ ꯃꯐꯝ ꯑꯗꯨꯗ ꯂꯩꯔꯤꯕ ꯁꯣꯔꯦꯟ ꯑꯗꯣ ꯑꯩꯅ ꯂꯧꯊꯣꯛꯀꯗꯧꯔꯤꯕꯅꯤ ꯑꯁ ꯏꯇꯥꯎ ꯍꯣꯏ ꯐꯔꯦꯁꯦ ꯑꯩ ꯉꯝꯅꯕ ꯇꯧꯔꯒꯦ ꯑꯩ ꯆꯥꯎꯔꯦꯟꯒꯤ ꯃꯊꯛꯀ ꯂꯃꯟ ꯈꯨꯝꯗꯕ ꯌꯥꯗꯕꯅꯤ ꯑꯗꯨꯒ ꯏꯇꯥꯎ ꯃꯦꯃꯤꯁꯨ ꯂꯧꯅꯕ ꯇꯧꯁꯤ ꯏꯇꯥꯎ ꯆꯥꯎꯔꯦꯜꯕꯨ ꯁꯤꯔꯕꯗꯤ ꯅꯪꯒꯤ ꯃꯦꯃꯤꯗꯨꯗꯤ ꯃꯁꯥ ꯃꯇꯣꯝꯗꯅ ꯅꯪꯒꯤ ꯅꯅꯥꯛꯇ ꯆꯦꯜꯂꯗꯧꯕꯅꯤꯅꯦ ꯍꯣꯏꯅꯦ ꯑꯗꯨꯒꯤ ꯈꯟꯕꯗ ꯍꯔꯥꯎꯗꯅꯅꯤ ꯅꯪꯒꯤ ꯃꯇꯦꯡ ꯄꯥꯡꯂꯤꯁꯤ ꯅꯠꯇ꯭ꯔꯗꯤ ꯑꯩꯁꯨ ꯀꯗꯥꯏꯗꯅꯣꯃ ꯆꯠꯈ꯭ꯔꯅꯤ ꯃꯁꯤꯗꯤ ꯌꯥꯔꯁꯦ ꯆꯥꯛ ꯆꯥꯅꯕ ꯇꯧꯔꯁꯤ ꯑꯁꯨꯝꯅ ꯍꯥꯏꯅꯗꯨꯅ ꯃꯃꯥꯟꯅꯕ ꯃꯔꯨꯞ ꯑꯅꯤꯗꯣ ꯆꯥꯛ ꯆꯥꯃꯤꯟꯅꯈꯤ ꯑꯗꯨꯒ ꯅꯨꯃꯤꯠ ꯇꯥꯔꯛꯄ ꯉꯥꯏꯗꯨꯅ ꯂꯩꯈꯤ ꯃꯇꯧ ꯑꯁꯨꯝꯅ ꯅꯨꯃꯤꯠ ꯇꯥꯔꯛꯂꯤ ꯑꯃꯥꯏꯕ ꯆꯥꯎꯔꯦꯜꯁꯨ ꯂꯧꯕꯨꯛꯇꯒꯤ ꯀꯥꯔꯛꯂꯤ ꯉꯁꯤꯗꯤ ꯃꯍꯥꯛ ꯂꯧꯕꯨꯛꯇ ꯑꯌꯨꯛꯇꯒꯤꯅ ꯅꯨꯃꯤꯗꯥꯡ ꯋꯥꯏꯔꯝ ꯐꯥꯎꯕ ꯂꯩꯔꯨꯔꯤꯕꯅꯤ ꯃꯍꯥꯛꯅ ꯅꯨꯡꯊꯤꯜꯗ ꯀꯥꯔꯛꯇꯨꯅ ꯆꯥꯛ ꯆꯥꯒꯗꯕꯁꯨ ꯃꯍꯥꯛꯀꯤ ꯃꯃꯥꯟꯅꯕꯁꯤꯡꯅ ꯄꯣꯔꯛꯄ ꯆꯥꯛ ꯆꯌꯣꯝ ꯑꯗꯨ ꯆꯥꯃꯤꯟꯅꯗꯨꯅ ꯃꯍꯥꯛ ꯑꯗꯨꯃꯛ ꯌꯨꯝꯗ ꯀꯥꯗ꯭ꯔꯕꯅꯤ ꯑꯁꯨꯝꯅ ꯃꯍꯥꯛꯅ ꯅꯨꯃꯤꯗꯥꯡ ꯋꯥꯏꯔꯝ ꯌꯨꯝꯗ ꯀꯥꯔꯛꯄꯗ ꯃꯍꯥꯛꯀꯤ ꯀꯣꯟꯊꯣꯡ ꯂꯥꯟꯁꯤꯜꯂꯛꯄꯗ ꯃꯍꯥꯛꯀꯤ ꯌꯨꯝꯒꯤ ꯃꯅꯤꯡꯂꯣꯝꯗ ꯀꯅꯥꯒꯨꯝꯕꯤ ꯑꯃ ꯆꯠꯈꯤꯕꯗꯣ ꯃꯍꯥꯛꯅ ꯍꯥꯏꯐꯦꯠ ꯎꯍꯧꯏ ꯃꯁꯤꯗꯒꯤ ꯃꯍꯥꯛ ꯆꯤꯡꯅꯕ ꯑꯃꯒ ꯂꯣꯏꯅꯅ ꯏꯃꯨꯡꯂꯣꯝꯗ ꯄꯔꯞ ꯆꯪꯂꯛꯂꯤ ꯑꯗꯨꯒ ꯃꯈꯨꯠꯇ ꯂꯦꯋꯥ ꯑꯃ ꯁꯣꯟꯗꯨꯅ ꯃꯁꯥꯗ ꯅꯥꯟꯊꯩ ꯃꯁꯤꯗꯒꯤ ꯃꯍꯥꯛ ꯂꯧꯕꯨꯛ ꯆꯠꯄꯗ ꯄꯨꯕ ꯈꯥꯎ ꯑꯗꯣ ꯃꯥꯡꯒꯣꯜꯒꯤ ꯎꯈꯣꯛꯇꯦꯟꯗ ꯉꯥꯁꯤꯜꯂꯝꯂꯒ ꯃꯅꯤꯡꯂꯣꯝꯗ ꯄꯔꯞ ꯂꯥꯛꯏ ꯑꯗꯨꯒ ꯌꯦꯅꯈꯥ ꯂꯨꯈꯥ ꯑꯗꯨꯗ ꯀꯣꯏꯂꯩ ꯂꯩꯗꯨꯅ ꯌꯦꯡꯉꯤ ꯑꯁꯨꯝꯅ ꯃꯍꯥꯛꯅ ꯌꯦꯡꯕꯗꯗꯤ ꯀꯔꯤꯃꯠꯇ ꯂꯩꯇ꯭ꯔꯦ ꯃꯁꯤꯗꯒꯤ ꯃꯍꯥꯛꯅ ꯄꯨꯛꯅꯤꯡꯗ ꯈꯜꯂꯤ ꯀꯔꯤꯅꯣꯅꯦ ꯍꯧꯖꯤꯛꯇ ꯑꯩꯅ ꯎꯈꯤꯕꯗꯨꯕꯨ
ꯑꯩ ꯍꯣꯔꯦꯟ ꯀꯔꯤꯅꯣ ꯍꯥꯏꯕꯗꯣ ꯑꯃꯨꯛꯇꯪ ꯌꯦꯡꯊꯣꯛꯇꯕ ꯌꯥꯔꯔꯣꯏ ꯑꯩꯅꯏꯍꯤꯡ ꯍꯤꯡꯅ ꯂꯩꯊꯣꯛꯄ ꯍꯥꯏꯕꯁꯦ ꯌꯦꯡꯅꯕꯅ ꯈꯨꯗꯣꯡꯆꯥꯕ ꯂꯧꯕꯗ ꯌꯥꯝꯅ ꯅꯨꯡꯉꯥꯏꯒꯗꯧꯔꯤꯕꯅꯤ ꯑꯗꯨꯅ ꯑꯩꯁꯨ ꯉꯁꯤ ꯑꯍꯤꯡꯗꯒꯤ ꯆꯦꯛꯁꯤꯟ ꯊꯧꯔꯥꯡ ꯂꯧꯈꯠꯇꯕ ꯌꯥꯗꯦ ꯑꯁꯨꯝꯅ ꯈꯜꯂꯒ ꯑꯃꯥꯏꯕ ꯆꯥꯎꯔꯦꯜꯁꯨ ꯏꯃꯨꯡꯂꯣꯝꯗ ꯑꯁꯨꯃꯛ ꯆꯪꯈ꯭ꯔꯦ ꯅꯨꯃꯤꯗꯥꯡ ꯑꯍꯤꯡꯒꯤ ꯃꯇꯝ ꯌꯧꯁꯜꯂꯛꯂꯦ ꯇꯣꯃꯩ ꯑꯃꯗꯤ ꯃꯍꯥꯛꯀꯤ ꯃꯃꯥꯟꯅꯕ ꯑꯃꯥꯏꯕ ꯑꯃꯨꯕꯗꯣ ꯃꯈꯣꯏ ꯑꯅꯤ ꯃꯈꯨꯠꯇ ꯀꯔꯅꯤ ꯑꯃꯗꯤ ꯈꯥꯎ ꯑꯃꯃꯝ ꯄꯥꯏꯅꯔꯗꯨꯅ ꯌꯨꯝꯗꯒꯤ ꯊꯣꯔꯛꯂꯦ ꯃꯈꯣꯏ ꯑꯅꯤꯅ ꯑꯁꯨꯝ ꯂꯥꯛꯄꯗ ꯌꯨꯝ ꯑꯗꯨꯒꯤ ꯑꯀꯣꯏꯕ ꯑꯃꯗꯤ ꯂꯝꯖꯥꯎꯗ ꯀꯅꯥ ꯀꯅꯥ ꯂꯩꯔꯤꯕꯒꯦ ꯍꯥꯏꯗꯨꯅ ꯍꯥꯏꯐꯦꯠ ꯌꯦꯡꯉꯤ ꯑꯁꯨꯝꯅ ꯌꯦꯡꯂꯛꯄꯗ ꯀꯅꯥ ꯎꯗ꯭ꯔꯕ ꯑꯗꯨꯗꯗꯤ ꯃꯈꯣꯏ ꯑꯅꯤ ꯇꯨꯃꯤꯟꯅ ꯁꯣꯠ ꯁꯣꯠ ꯊꯣꯛꯂꯛꯂꯤ ꯑꯁꯨꯝ ꯂꯥꯛꯄꯅ ꯍꯧꯖꯤꯛꯇꯤ ꯑꯃꯥꯏꯕ ꯑꯃꯨꯕꯅ ꯃꯐꯝ ꯑꯃ ꯇꯥꯛꯂꯛꯏ ꯃꯁꯤꯗꯒꯤ ꯇꯣꯃꯩ ꯑꯃꯗꯤ ꯑꯃꯥꯏꯕ ꯑꯃꯨꯕ ꯃꯈꯣꯏ ꯑꯅꯤ ꯃꯐꯝ ꯑꯗꯨꯗ ꯑꯁꯨꯝ ꯆꯪꯁꯜꯂꯛꯂꯤ ꯃꯐꯝ ꯑꯗꯣ ꯏꯁꯨꯛ ꯁꯨꯛꯏ ꯈꯨꯜꯒꯤ ꯇꯨꯔꯦꯜ ꯃꯄꯥꯜ ꯑꯃꯗꯅꯤ ꯍꯥꯏꯔꯤꯕ ꯇꯨꯔꯦꯜ ꯃꯄꯥꯜ ꯑꯁꯤꯁꯨ ꯃꯌꯥꯝꯅ ꯍꯥꯏꯅꯕ ꯂꯩꯄꯨꯡ ꯑꯃꯒꯤ ꯃꯇꯥꯏꯗ ꯂꯩꯕ ꯇꯣꯔꯕꯥꯟ ꯑꯃꯅꯤ ꯍꯥꯏꯔꯤꯕ ꯇꯣꯔꯕꯥꯟ ꯑꯁꯤꯗ ꯆꯥꯎꯔꯕ ꯍꯩꯕꯣꯡ ꯀꯌꯥ ꯑꯃ ꯍꯧꯔꯤ ꯍꯥꯏꯔꯤꯕ ꯍꯩꯕꯣꯡ ꯄꯥꯝꯕꯤ ꯑꯁꯤꯗꯁꯨ ꯅꯍꯥꯟꯋꯥꯏꯒꯤ ꯃꯇꯝꯗ ꯃꯤꯑꯣꯏ ꯀꯌꯥ ꯊꯧꯔꯤ ꯌꯥꯟꯗꯨꯅ ꯁꯤꯈꯤꯕ ꯀꯌꯥ ꯑꯃ ꯂꯩꯈ꯭ꯔꯕꯅꯤ ꯃꯇꯧ ꯑꯁꯨꯝꯅ ꯃꯐꯝ ꯑꯁꯦ ꯃꯌꯥꯝꯅ ꯍꯥꯏꯅꯕ ꯊꯥꯏꯅ ꯑꯃꯥꯏꯕ ꯀꯌꯥꯅꯁꯨ ꯂꯥꯏ ꯁꯥꯟꯅꯐꯝ ꯑꯣꯏꯔꯝꯕ ꯍꯥꯏꯅꯕꯤ ꯃꯐꯝꯅꯤ ꯀꯔꯤꯒꯨꯝꯕꯗ ꯅꯣꯡꯊꯤ ꯅꯣꯡꯃꯪꯕꯗ ꯃꯐꯝ ꯑꯁꯤ ꯐꯥꯎꯗꯨꯅ ꯀꯅꯥ ꯑꯃꯠꯇꯅ ꯆꯠꯅꯗꯦ ꯀꯔꯤꯒꯨꯝꯕ ꯆꯠꯂꯨꯔꯕꯗꯤ ꯆꯠꯂꯨꯕ ꯃꯤ ꯑꯗꯣ ꯂꯥꯏꯑꯣꯛ ꯇꯤꯜꯂꯣꯛꯄ ꯌꯥꯎꯔꯕꯗꯤ ꯁꯣꯏꯗꯅ ꯑꯗꯨꯃꯛ ꯁꯤꯒꯜꯂꯤ ꯍꯥꯏꯗꯨꯅ ꯃꯐꯝ ꯑꯁꯦ ꯌꯥꯝꯅ ꯀꯤꯅꯕ ꯃꯐꯝꯅꯤ ꯑꯗꯨꯒ ꯃꯐꯝ ꯑꯁꯤꯁꯨ ꯑꯁꯨꯛꯀꯤ ꯃꯇꯤꯛ ꯁꯣꯡꯖꯜꯂꯤ ꯎ ꯋꯥꯅ ꯃꯪꯕ ꯃꯈꯩ ꯍꯧꯔꯤ ꯃꯐꯝ ꯑꯁꯤꯗ ꯍꯧꯕ ꯎ ꯋꯥ ꯄꯨꯝꯅꯃꯛ ꯀꯅꯥ ꯑꯃꯠꯇꯅ ꯌꯥꯅꯗꯦ ꯃꯁꯤꯒꯤ ꯃꯔꯝꯗꯤ ꯀꯔꯤꯒꯨꯝꯕ ꯌꯥꯜꯂꯨꯔꯕꯗꯤ ꯃꯈꯣꯏꯅ ꯌꯥꯜꯂꯨꯔꯤꯕ ꯋꯥ ꯅꯠꯇ꯭ꯔꯒ ꯎ ꯑꯗꯣ ꯁꯤꯈ꯭ꯔꯕ ꯃꯤꯁꯤꯡ ꯑꯗꯨꯒꯤ ꯊꯋꯥꯏꯅ ꯑꯣꯟꯕ ꯑꯣꯏꯔꯝꯂꯕꯗꯤ ꯃꯤ ꯑꯗꯣ ꯃꯌꯨꯝ ꯍꯦꯛ ꯌꯧꯕꯒ ꯅꯨꯃꯤꯗꯥꯡꯗ ꯏꯋꯣꯗꯨꯅ ꯁꯤꯅꯩ ꯍꯥꯏꯗꯨꯅ ꯌꯥꯝꯅ ꯀꯤꯅꯗꯨꯅ ꯃꯐꯝ ꯑꯗꯨꯗ ꯂꯩꯕ ꯎ ꯋꯥ ꯑꯃꯠꯇ ꯌꯥꯅꯗꯦ ꯃꯔꯝ ꯑꯁꯤꯅ ꯃꯐꯝ ꯑꯗꯣ ꯑꯁꯨꯛꯀꯤ ꯃꯇꯤꯛ ꯁꯣꯡꯉꯤ ꯍꯥꯏꯔꯤꯕ ꯃꯐꯝ ꯑꯗꯨ ꯎꯕꯗ ꯇꯣꯃꯩꯗꯤ ꯀꯤꯕꯅ ꯂꯣꯏꯔꯦ ꯑꯗꯨꯕु ꯑꯃꯥꯏꯕ ꯑꯃꯨꯕꯅ ꯀꯤꯒꯅꯨ ꯍꯥꯏꯗꯨꯅ ꯇꯣꯃꯩꯒꯤ ꯃꯈꯨꯠ ꯄꯥꯏꯗꯨꯅ ꯁꯨꯝ ꯆꯤꯡꯂꯛꯏ ꯃꯇꯧ ꯑꯁꯨꯝꯅ ꯃꯈꯣꯏ ꯑꯅꯤ ꯆꯪꯁꯤꯜꯂꯛꯄꯅ ꯍꯧꯖꯤꯛꯇꯤ ꯑꯃꯨꯕꯅ ꯄꯥꯝꯂꯤꯕ ꯃꯐꯝ ꯖꯒꯥꯗꯨ ꯌꯧꯔꯛꯂꯦ ꯃꯁꯤꯗꯒꯤ ꯑꯃꯨꯕꯗꯣ ꯐꯝꯊꯈ꯭ꯔꯦ ꯑꯗꯨꯒ ꯂꯩꯋꯥ ꯑꯃ ꯁꯣꯜꯂꯛꯏ ꯑꯗꯨꯒ ꯈꯨꯕꯥꯛ ꯄꯣꯔꯣꯛ ꯄꯣꯔꯣꯛ ꯈꯨꯔꯛꯏ ꯃꯇꯝ ꯑꯗꯨꯗ ꯑꯃꯨꯕꯅ ꯃꯍꯥꯛꯀꯤ ꯃꯃꯥꯟꯅꯕ ꯇꯣꯃꯩꯗ ꯌꯦꯡꯗꯨꯅ ꯍꯥꯏꯔꯛꯏ ꯏꯇꯥꯎ ꯑꯩꯅ ꯉꯁꯥꯏ ꯅꯉꯣꯟꯗ ꯇꯥꯛꯈꯤꯕ ꯂꯩꯋꯥꯗꯣ ꯁꯣꯟꯕ ꯍꯧꯔꯛꯎ ꯀꯔꯤꯒꯨꯝꯕ ꯅꯪ ꯂꯩꯋꯥꯗꯣ ꯂꯦꯞꯄꯕ ꯅꯪ ꯑꯗꯨ ꯃꯐꯝ ꯑꯁꯤꯗ ꯁꯤꯒꯗꯧꯔꯤꯕꯅꯤ ꯑꯗꯨꯅ ꯅꯪ ꯂꯩꯋꯥ ꯁꯣꯟꯕꯗꯣ ꯂꯦꯞꯄ ꯌꯥꯗꯦ ꯃꯁꯤꯒꯤꯁꯨ ꯃꯊꯛꯇ ꯅꯪꯒꯤ ꯑꯀꯣꯏꯕꯗ ꯀꯤꯔꯕ ꯁꯞꯇ꯭ꯔ ꯀꯌꯥ ꯑꯃ ꯇꯧꯔꯛꯀꯅꯤ ꯑꯉꯥꯡꯅ ꯀꯞꯄ ꯃꯤꯅ ꯍꯦꯕ ꯑꯃꯗꯤ ꯀꯤꯔꯕ ꯈꯣꯟꯖꯦꯜ ꯀꯌꯥ ꯑꯃ ꯇꯥꯔꯛꯀꯅꯤ ꯃꯗꯨ ꯅꯪ ꯁꯨꯡꯀꯤ ꯀꯤꯕ ꯌꯥꯗꯦꯀꯣ ꯀꯔꯤꯅꯣꯅꯦ ꯍꯥꯏꯔꯤꯁꯤꯕꯨ ꯏꯇꯥꯎ ꯀꯤꯅꯕ ꯇꯧꯔꯛꯀꯅꯤꯁꯨ ꯍꯥꯏ ꯀꯤꯕ ꯌꯥꯗꯦꯁꯨ ꯍꯥꯏ ꯑꯩꯗꯤꯕ ꯃꯁꯤ ꯊꯕꯛꯁꯤ ꯀꯌꯥ ꯍꯩꯅꯗꯦꯀꯣ ꯐꯔꯦꯁꯦ ꯑꯩ ꯊꯕꯛ ꯍꯧꯔꯕꯅꯤꯀꯣ ꯑꯁꯨꯝꯅ ꯍꯥꯏꯔꯝꯂꯒ ꯑꯃꯥꯏꯕ ꯑꯃꯨꯕꯗꯤ ꯃꯐꯝ ꯑꯗꯣ ꯁꯦꯡꯗꯣꯛꯇꯨꯅ ꯇꯧꯕ ꯍꯧꯈ꯭ꯔꯦ ꯃꯁꯤꯗꯒꯤ ꯃꯍꯥꯛꯀꯤ ꯃꯇꯨꯡ ꯏꯜꯂꯤꯕ ꯃꯃꯥꯟꯅꯕ ꯇꯣꯃꯩꯁꯨ ꯂꯩꯔꯣꯟ ꯁꯣꯟꯗꯨꯅ ꯃꯨꯔꯨꯡ ꯑꯀꯣꯏꯕ ꯑꯗꯨꯗ ꯀꯣꯏꯌꯦꯡ ꯌꯦꯡꯉꯛꯏ ꯃꯍꯥꯛꯅ ꯀꯤꯅ ꯑꯁꯨꯝ ꯌꯦꯡꯂꯤꯉꯩ ꯑꯗꯨꯗ ꯂꯥꯞꯇꯛꯅ ꯀꯅꯥꯒꯨꯝꯕ ꯑꯃ ꯂꯦꯞꯇꯨꯅ ꯂꯩꯔꯤꯕꯗꯨ ꯎꯏ ꯃꯗꯨ ꯎꯕꯗ ꯇꯣꯃꯩꯗꯤ ꯁ꯭ꯋꯥꯏ ꯂꯥꯎꯈ꯭ꯔꯦ ꯃꯁꯤꯗꯒꯤ ꯃꯍꯥꯛꯅ ꯑꯃꯨꯕꯒꯤ ꯁꯌꯦꯡꯗ ꯄꯣꯞ ꯐꯨꯔꯒ ꯈꯨꯗꯣꯝꯕꯤ ꯊꯤꯜꯂꯤ ꯑꯗꯨꯒ ꯃꯆꯤꯟꯗ ꯂꯩꯔꯣꯟ ꯁꯣꯟꯕꯗꯤ ꯂꯦꯞꯇꯦ ꯃꯁꯤꯗꯒꯤ ꯑꯃꯥꯏꯕ ꯑꯃꯨꯕꯅ ꯂꯩꯈꯠꯇꯨꯅ ꯌꯦꯡꯂꯛꯄꯗ ꯂꯥꯞꯇꯛꯅ ꯑꯃꯨꯕ ꯑꯃ ꯂꯦꯞꯇꯨꯅ ꯂꯩꯔꯤꯕꯗꯣ ꯎꯔꯛꯏ ꯃꯗꯨ ꯎꯕꯗ ꯑꯃꯨꯕꯅ ꯏꯇꯥꯎ ꯑꯁꯤꯅꯤ ꯚꯨꯠ ꯍꯥꯏꯗꯣ ꯅꯪ ꯀꯔꯤꯝꯇ ꯀꯤꯒꯅꯨ ꯑꯩ ꯌꯥꯎꯔꯤꯕꯁꯤꯅꯤ ꯅꯪꯒꯤ ꯂꯩꯔꯣꯟ ꯁꯣꯟꯐꯝ ꯊꯣꯛꯄꯗꯣ ꯑꯗꯨꯝ ꯁꯣꯜꯂꯨ ꯑꯩ ꯑꯗꯨꯝ ꯇꯧꯔꯛꯀꯦ ꯑꯁꯨꯝꯅ ꯍꯥꯏꯔꯒ ꯃꯍꯥꯛꯇꯤ ꯂꯩꯕꯥꯛ ꯑꯗꯣ ꯍꯣꯠꯄ ꯂꯦꯞꯇꯦ ꯃꯁꯤꯗꯒꯤ ꯇꯣꯃꯩꯁꯨ ꯃꯆꯤꯟꯗ ꯂꯩꯔꯣꯟ ꯁꯣꯟꯅ ꯑꯀꯣꯏꯕꯗꯨꯗ ꯑꯁꯨꯝ ꯌꯦꯡꯂꯤ ꯃꯁꯥꯗꯣ ꯀꯤꯕꯅꯁꯨ ꯂꯣꯏꯔꯕꯅꯤ ꯃꯀ꯭ꯂꯥꯛ ꯑꯗꯣ ꯊꯛ ꯅꯤꯛꯂꯤꯕꯅꯤ ꯃꯇꯝ ꯑꯗꯨꯗ ꯃꯍꯥꯛꯀꯤ ꯃꯅꯥꯀꯣꯡꯗ ꯀꯅꯥꯒꯨꯝꯕ ꯑꯉꯥꯡ ꯑꯃꯅ ꯅꯣꯛꯄꯒꯤ ꯃꯈꯣꯜ ꯇꯥꯔꯛꯂꯤ ꯃꯈꯣꯜ ꯑꯗꯨ ꯇꯥꯕꯗ ꯇꯣꯃꯩꯗꯣ ꯑꯀꯣꯏꯕ ꯑꯗꯨꯗ ꯀꯣꯏꯌꯦꯡ ꯌꯦꯡꯉꯤ ꯑꯗꯨꯕꯨ ꯀꯅꯥꯃꯠꯇ ꯂꯩꯕꯗꯤ ꯎꯗꯦ ꯃꯁꯤꯗꯒꯤ ꯃꯍꯥꯛꯅ ꯂꯩꯕꯥꯛ ꯍꯣꯗꯨꯅ ꯂꯩꯔꯤꯕ ꯃꯇꯥꯎ ꯑꯃꯨꯕꯒꯤ ꯃꯅꯥꯛꯇ ꯑꯁꯨꯝ ꯆꯪꯁꯤꯟꯗꯨꯅ ꯀꯣꯏꯂꯩ ꯂꯩꯗꯨꯅ ꯑꯁꯨꯃꯛ ꯌꯦꯡꯂꯤ ꯑꯗꯨꯒ ꯃꯆꯤꯟꯗ ꯂꯩꯔꯣꯟ ꯁꯣꯟꯕꯁꯨ ꯂꯦꯞꯇꯦ ꯃꯇꯥꯡ ꯑꯗꯨꯗ ꯃꯍꯥꯛꯀꯤ ꯃꯃꯥꯟꯅꯕ ꯑꯃꯥꯏꯕ ꯑꯃꯨꯕꯅ ꯏꯇꯥꯎ ꯑꯁꯨꯝꯅ ꯀꯧꯔꯛꯄꯗ ꯇꯣꯃꯩꯗꯣ ꯈꯪꯄ꯭ꯔꯦꯛ ꯈꯪꯅ ꯀꯩꯗꯧꯔꯒꯦ ꯏꯇꯥꯎ ꯂꯣꯏꯔꯕ꯭ꯔꯣ ꯆꯠꯄ ꯌꯥꯔꯕ꯭ꯔꯣ ꯑꯁꯨꯝꯅ ꯍꯪꯂꯛꯄꯗ ꯑꯃꯨꯕꯅ ꯀꯗꯥꯏꯗꯒꯤ ꯂꯣꯏꯕꯅꯣ ꯉꯁꯥꯏ ꯑꯩꯅ ꯅꯉꯣꯟꯗ ꯍꯥꯏꯈꯤꯕ ꯊꯣꯏꯗꯤꯡ ꯑꯉꯧꯕꯗꯣ ꯆꯥꯏꯕ ꯍꯧꯔꯛꯑꯣ ꯌꯥꯔꯦ ꯍꯧꯖꯤꯛ ꯍꯥꯟꯅꯗꯒꯤ ꯍꯦꯟꯅ ꯇꯝꯅꯔꯗꯧꯅꯤꯀꯣ ꯑꯁꯨꯝꯅ ꯍꯥꯏꯔꯛꯄꯗ ꯇꯣꯃꯩꯗꯤ
ꯃꯁꯥꯗꯣ ꯍꯨꯃꯥꯡꯅ ꯄꯤ ꯀꯥꯡꯂꯛꯂꯤ ꯑꯗꯨꯕꯨ ꯇꯧꯔꯤꯕ ꯊꯕꯛ ꯑꯗꯨꯗꯤ ꯂꯦꯞꯄ ꯌꯥꯗꯕꯅꯤꯅ ꯃꯆꯤꯟꯗ ꯂꯥꯏꯔꯣꯟ ꯁꯣꯟꯅ ꯁꯣꯟꯅ ꯈꯥꯎꯔ ꯇꯧ ꯍꯨꯝꯖꯤꯜꯂꯒ ꯃꯍꯥꯛꯅ ꯄꯨꯔꯛꯈꯤꯕ ꯊꯣꯏꯗ꯭ꯔꯤꯡ ꯑꯗꯣ ꯆꯥꯏꯕ ꯍꯧꯔꯛꯏ ꯑꯁꯨꯝꯅ ꯆꯥꯏꯕ ꯍꯧꯔꯛꯄꯗ ꯃꯍꯥꯛꯀꯤ ꯑꯀꯣꯏꯕꯗ ꯑꯉꯥꯡ ꯃꯆꯥ ꯀꯌꯥ ꯑꯃꯅ ꯆꯦꯟ ꯆꯣꯡꯗꯨꯅ ꯁꯥꯟꯅꯕ ꯑꯃꯗꯤ ꯀꯞꯇꯨꯅ ꯀꯣꯏꯆꯦꯟ ꯆꯦꯟꯕꯒꯤ ꯃꯈꯣꯜ ꯀꯌꯥ ꯇꯥꯕ ꯍꯧꯔꯛꯂꯤ ꯑꯗꯨꯝꯅ ꯇꯧꯔꯛꯄ ꯑꯗꯨꯗ ꯇꯣꯃꯩꯗꯤ ꯀꯤꯈꯤꯕꯅ ꯃꯥꯅ ꯄꯥꯏꯔꯤꯕ ꯍꯪꯒꯥꯝ ꯃꯔꯨ ꯑꯗꯣ ꯂꯩꯖꯕꯤ ꯊꯥꯗꯨꯅ ꯑꯔꯥꯞꯄ ꯃꯐꯝ ꯐꯥꯎꯕ ꯆꯥꯏꯈꯥꯏꯗꯨꯅ ꯀꯨꯌꯦꯡ ꯌꯦꯡꯂꯤ ꯑꯗꯨꯝꯅ ꯇꯧꯔꯤꯉꯩ ꯁꯣꯝꯗꯅ ꯃꯍꯥꯛꯀꯤ ꯃꯃꯥꯟꯅꯕ ꯑꯃꯥꯏꯕ ꯑꯃꯨꯕꯅ ꯍꯣꯠꯄ ꯌꯥꯕ ꯍꯣꯠꯂꯨꯕꯒꯤ ꯇꯨꯡꯗ ꯆꯐꯨ ꯑꯃ ꯊꯦꯡꯅꯔꯤ ꯃꯁꯤꯗꯒꯤ ꯃꯍꯥꯛꯅ ꯆꯐꯨ ꯑꯗꯣ ꯇꯞꯅ ꯊꯥꯡꯒꯠꯂꯛꯂꯤ ꯑꯗꯨꯒ ꯃꯀꯣꯛ ꯍꯥꯏꯐꯦꯠ ꯅꯣꯟꯊꯔꯒ ꯃꯆꯤꯟꯗ ꯃꯨꯔꯨꯝ ꯃꯨꯔꯨꯝ ꯂꯩꯋꯥ ꯑꯃ ꯁꯣꯜꯂꯒ ꯆꯐꯨ ꯑꯗꯨꯒꯤ ꯃꯈꯨꯝ ꯑꯗꯣ ꯍꯥꯡꯗꯣꯛꯏ ꯃꯁꯤꯒꯤ ꯃꯇꯨꯡ ꯆꯐꯨ ꯑꯗꯨꯒꯤ ꯃꯅꯨꯡꯗ ꯌꯥꯎꯔꯝꯂꯤꯕ ꯄꯠꯂꯕ ꯍꯛꯆꯥꯡ ꯑꯗꯨꯒꯤ ꯁꯔꯨ ꯑꯃ ꯂꯧꯊꯣꯔꯛꯂꯤ ꯃꯁꯤꯒꯤ ꯃꯇꯨꯡ ꯃꯍꯥꯛꯅ ꯆꯐꯨ ꯑꯗꯣ ꯍꯥꯟꯅꯒꯨꯝꯅ ꯑꯃꯨꯛ ꯃꯈꯨꯝ ꯈꯨꯝꯖꯤꯜꯂꯝꯂꯒ ꯂꯩꯕꯥꯛ ꯃꯅꯨꯡ ꯑꯗꯨꯗ ꯐꯨꯝꯖꯤꯟꯈ꯭ꯔꯦ ꯑꯗꯨꯝꯅ ꯊꯕꯛ ꯄꯨꯝꯅꯃꯛ ꯂꯣꯏꯔꯕ ꯃꯇꯨꯡ ꯇꯣꯃꯩꯗ ꯃꯃꯥꯟꯅꯕ ꯑꯃꯨꯕꯅ ꯆꯠꯂꯁꯤ ꯂꯥꯛꯑꯣ ꯍꯥꯏꯗꯨꯅ ꯃꯈꯨꯠ ꯄꯥꯏꯗꯨꯅ ꯑꯃꯨꯛ ꯆꯤꯡꯂꯛꯏ ꯇꯣꯃꯩꯗꯤ ꯃꯍꯥꯛꯅ ꯍꯧꯖꯤꯛ ꯇꯧꯔꯤꯕ ꯑꯗꯨ ꯎꯕꯗ ꯃꯁꯥꯗꯣ ꯇꯔꯪ ꯑꯃꯗ ꯂꯩꯈ꯭ꯔꯕꯅꯤ ꯃꯆꯤꯟꯗ ꯂꯩꯋꯥ ꯁꯣꯟꯕꯁꯨ ꯂꯦꯞꯈ꯭ꯔꯦ ꯃꯇꯝ ꯑꯗꯨꯗ ꯑꯃꯨꯕꯅ ꯂꯩꯋꯥ ꯁꯣꯟꯕ ꯂꯦꯞꯂꯤꯕ ꯀꯔꯤꯒꯤꯅꯣ ꯍꯥꯏꯗꯨꯅ ꯇꯣꯃꯩꯒꯤ ꯃꯃꯥꯏꯗ ꯈꯨꯄꯥꯛꯅ ꯊꯥꯔꯛꯏ ꯃꯇꯝ ꯑꯗꯨꯗ ꯇꯣꯃꯩꯗꯣ ꯃꯪꯂꯥꯛꯅꯔꯝꯕꯗꯒꯤ ꯃꯤꯀꯞ ꯊꯣꯛꯂꯛꯄꯒꯨꯝ ꯑꯍꯥ ꯑꯩ ꯃꯟꯇ꯭ꯔ ꯁꯣꯟꯕ ꯂꯦꯞꯂꯨꯔꯕꯣ ꯑꯁꯨꯝꯅ ꯍꯥꯏꯔꯒ ꯃꯟꯇ꯭ꯔꯗꯣ ꯑꯃꯨꯛ ꯁꯣꯟꯕ ꯍꯧꯔꯛꯏ ꯃꯁꯤꯗꯒꯤ ꯃꯈꯣꯏ ꯊꯣꯏꯗꯤꯡ ꯑꯗꯨ ꯆꯥꯏꯗꯨꯅ ꯃꯈꯣꯏ ꯐꯔꯞ ꯐꯔꯞ ꯂꯥꯛꯂꯤ ꯑꯁꯨꯝꯅ ꯂꯥꯛꯄꯅ ꯍꯧꯖꯤꯛꯇꯤ ꯃꯐꯝ ꯑꯗꯨ ꯂꯥꯟꯊꯣꯔꯛꯂꯤ ꯃꯐꯝ ꯑꯗꯨꯒꯤ ꯑꯀꯣꯏꯕꯗ ꯃꯨꯁꯤꯟ ꯃꯨꯕ ꯑꯃꯨꯕ ꯃꯌꯥꯝ ꯑꯃ ꯀꯣꯏꯆꯦꯟ ꯆꯦꯟꯕ ꯑꯃꯗꯤ ꯑꯉꯥꯡꯁꯤꯡꯅ ꯀꯞꯄ ꯂꯥꯎꯕꯒꯤ ꯃꯈꯣꯜ ꯀꯌꯥ ꯑꯃ ꯇꯥꯍꯧꯔꯤ ꯃꯁꯤꯒꯤ ꯃꯇꯨꯡ ꯃꯈꯣꯏ ꯃꯌꯨꯝ ꯌꯧꯁꯤꯜꯂꯛꯂꯤ ꯃꯈꯣꯏꯅ ꯃꯌꯨꯝ ꯌꯧꯔꯛꯄꯗꯗꯤ ꯂꯩꯀꯥꯏ ꯑꯗꯨꯗ ꯂꯩꯔꯤꯕ ꯍꯨꯏꯁꯤꯡ ꯑꯗꯣ ꯌꯥꯝꯅ ꯀꯟꯅ ꯈꯣꯡꯕ ꯑꯃꯗꯤ ꯀꯞꯄ ꯂꯥꯎꯕ ꯀꯌꯥ ꯑꯃ ꯇꯧꯔꯛꯏ ꯇꯧꯔꯛꯂꯤꯕ ꯃꯑꯣꯡ ꯑꯗꯨꯗ ꯇꯣꯃꯩꯗꯤ ꯀꯤꯕꯅ ꯂꯣꯏꯔꯕꯅꯤ ꯃꯁꯥꯗꯣ ꯀꯔꯤꯒꯨꯝꯕ ꯃꯇꯝꯗ ꯇꯨꯐꯛ ꯇꯨꯐꯥꯏ ꯆꯟꯕ ꯈꯪꯄ꯭ꯔꯦꯛ ꯈꯪꯗꯨꯅꯇ ꯂꯩꯔꯤ ꯑꯗꯨꯕꯨ ꯑꯃꯥꯏꯕ ꯑꯃꯨꯕꯗꯤ ꯃꯍꯥꯛꯅ ꯃꯇꯝ ꯀꯨꯏꯅꯗꯒꯤ ꯄꯥꯝꯗꯨꯅ ꯂꯥꯛꯄ ꯄꯣꯠꯁꯛ ꯑꯃ ꯐꯪꯂꯕ ꯑꯗꯨꯗꯗꯤ ꯍꯔꯥꯎꯕꯅ ꯉꯝꯈꯩ ꯂꯩꯇ꯭ꯔꯦ ꯃꯇꯧ ꯑꯁꯨꯝꯅ ꯃꯈꯣꯏ ꯏꯃꯨꯡ ꯆꯪꯂꯛꯂꯤ ꯑꯗꯨꯒ ꯅꯤꯡꯊꯤꯅ ꯃꯐꯝ ꯆꯥꯅ ꯑꯃꯥꯏꯕ ꯑꯃꯨꯕꯅ ꯃꯍꯥꯛꯅ ꯄꯨꯔꯛꯂꯤꯕ ꯁꯣꯔꯦꯟꯒꯤ ꯁꯔꯨ ꯑꯗꯣ ꯅꯤꯡꯊꯤꯖꯅ ꯊꯝꯈ꯭ꯔꯦ ꯑꯗꯨꯒꯤ ꯃꯇꯨꯡ ꯃꯈꯣꯏ ꯇꯨꯝꯂꯁꯤ ꯍꯥꯏꯗꯨꯅ ꯐꯃꯨꯡ ꯆꯪꯂꯛꯈ꯭ꯔꯦ ꯃꯇꯝ ꯑꯗꯨ ꯐꯥꯎꯕꯗ ꯇꯣꯃꯩꯗꯤ ꯀꯤꯈꯤꯕꯅ ꯃꯁꯥꯗꯣ ꯍꯨꯃꯥꯡꯅ ꯄꯤ ꯀꯥꯡꯂꯤ ꯀꯔꯤꯕꯨ ꯊꯣꯛꯂꯒꯕ ꯀꯔꯤ ꯇꯧꯔꯛꯀꯗꯧꯔꯤꯕ ꯍꯥꯏꯕꯁꯤꯗ ꯈꯟꯕꯗ ꯃꯍꯥꯛ ꯇꯨꯝꯐꯝ ꯆꯥꯐꯝ ꯈꯪꯗ꯭ꯔꯤ ꯃꯅꯤꯡ ꯑꯃꯨꯛ ꯑꯣꯟ ꯃꯃꯥꯡ ꯑꯃꯨꯛ ꯑꯣꯟ ꯎꯔꯨ ꯂꯩꯗꯨꯅ ꯂꯩꯔꯤ ꯃꯗꯨꯗ ꯑꯃꯨꯕꯅ ꯀꯩꯗꯧꯔꯒꯦ ꯏꯇꯥꯎ ꯅꯪꯅ ꯃꯔꯦꯡ ꯁꯦꯝꯆꯤꯜꯂꯤꯁꯤꯕꯣ ꯑꯁ ꯀꯩꯁꯨ ꯇꯧꯔꯔꯣꯏ ꯍꯥꯏꯗꯅ ꯅꯪ ꯁꯤꯗꯤ ꯅꯨꯄꯥ ꯃꯥꯟꯗꯦ ꯅꯪꯒꯤ ꯑꯗꯨꯒꯤ ꯅꯅꯤꯟꯗꯨꯅ ꯀꯃꯥꯏꯅ ꯑꯃꯥꯏꯕ ꯆꯥꯎꯔꯦꯜꯗ ꯂꯃꯟ ꯈꯨꯝꯒꯗꯧꯔꯤꯕꯅꯣ ꯏꯇꯥꯎ ꯆꯨꯝꯃꯤ ꯑꯩ ꯅꯨꯄꯥ ꯊꯣꯛꯇꯕ ꯌꯥꯗꯦ ꯑꯃꯥꯏꯕ ꯆꯥꯎꯔꯦꯜꯒꯤ ꯃꯊꯛꯇ ꯑꯩ ꯂꯃꯟ ꯈꯨꯝꯗꯕ ꯁꯨꯡꯌꯥ ꯌꯥꯗꯦ ꯑꯩꯅ ꯂꯃꯟ ꯁꯣꯏꯗꯅ ꯈꯨꯝꯒꯅꯤ ꯑꯩ ꯀꯤꯗꯦ ꯏꯇꯥꯎ ꯑꯩ ꯀꯤꯗꯦ ꯀꯂꯥ ꯈꯔ ꯅꯤꯛꯄꯩ ꯋꯥꯅꯤ ꯐꯔꯦꯁꯦ ꯏꯇꯥꯎ ꯇꯨꯝꯃꯨ ꯑꯩ ꯅꯪꯅ ꯇꯨꯝꯅꯅꯕ ꯂꯩꯋꯥ ꯁꯣꯟꯕꯤꯒꯦ ꯑꯁꯨꯝꯅ ꯍꯥꯏꯔꯒ ꯑꯃꯥꯏꯕ ꯑꯃꯨꯕꯅ ꯃꯈꯨꯠꯇ ꯂꯩꯋꯥ ꯑꯃ ꯁꯣꯜꯂꯒ ꯃꯍꯥꯛꯀꯤ ꯃꯃꯥꯟꯅꯕ ꯇꯣꯃꯩꯒꯤ ꯃꯀꯣꯛꯇ ꯅꯥꯟꯊꯩ ꯑꯁꯨꯝꯅ ꯅꯥꯟꯊꯕꯗꯒꯤ ꯇꯣꯃꯩꯗꯣ ꯑꯗꯨꯃꯛ ꯇꯨꯝꯊꯈ꯭ꯔꯦ ꯃꯁꯤꯗꯒꯤ ꯑꯃꯨꯕꯁꯨ ꯑꯗꯨꯃꯛ ꯇꯨꯝꯈ꯭ꯔꯦ ꯁꯣꯝꯗ ꯅꯥꯀꯜ ꯑꯃꯗꯅ ꯑꯃꯥꯏꯕ ꯆꯥꯎꯔꯦꯜꯗꯣ ꯑꯍꯤꯡ ꯍꯧꯒꯠꯂꯛꯂꯤ ꯑꯗꯨꯒ ꯃꯍꯥꯛꯁꯨ ꯃꯅꯤꯡꯂꯣꯝꯗ ꯂꯥꯛꯇꯨꯅ ꯃꯍꯥꯛꯀꯤ ꯃꯁꯥꯗ ꯍꯟꯗꯛ ꯇꯧꯔꯛꯂꯤꯕ ꯃꯑꯣꯡ ꯑꯁꯤ ꯀꯔꯤꯅꯣ ꯍꯥꯏꯕꯗꯣ ꯈꯪꯗꯣꯛꯅꯅꯕꯒꯤꯗꯃꯛꯇ ꯂꯩꯋꯥ ꯁꯣꯟꯕ ꯍꯧꯔꯛꯂꯤ ꯑꯁꯨꯝꯅ ꯃꯍꯥꯛꯅ ꯂꯩꯋꯥ ꯁꯣꯟꯕ ꯍꯧꯔꯛꯄꯗ ꯃꯍꯥꯛꯀꯤ ꯃꯤꯠꯃꯥꯡꯃꯛꯇꯗ ꯂꯩꯈꯤꯗ꯭ꯔꯕ ꯃꯍꯥꯛꯀꯤ ꯅꯨꯄꯤꯒꯤ ꯊꯋꯥꯏ ꯑꯗꯣ ꯂꯥꯛꯇꯨꯅ ꯂꯦꯞꯂꯔꯤ ꯃꯗꯨ ꯎꯕꯗ ꯑꯃꯥꯏꯕ ꯆꯥꯎꯔꯦꯜ ꯉꯛꯄꯅ ꯈꯝ ꯊꯦꯡꯂꯤ ꯃꯁꯤꯗꯒꯤ ꯑꯃꯥꯏꯕ ꯆꯥꯎꯔꯦꯜꯅ ꯍꯩ ꯃꯃꯥ ꯅꯪꯗꯤ ꯑꯩꯅ ꯀꯧꯈꯤꯕꯁꯨ ꯂꯩꯇꯅ ꯃꯇꯧ ꯀꯔꯝꯕ ꯅꯪꯗꯤ ꯃꯐꯝ ꯑꯁꯤꯗ ꯂꯥꯛꯂꯤꯕꯅꯣ ꯍꯥꯏꯌꯨ ꯅꯪꯒꯤ ꯀꯔꯤ ꯄꯦꯟꯗꯕ ꯂꯩꯕꯅ ngasi aigi ima ngasida amu khana lep leribano asumna amaiba saure na hangba aduda mahaki loinabi oiramba laikhidraba mahaki nupi gi thawai aduna asumna hairi tabiribra haujiti ai lairamlenda ingna signal lei adubu karigumba thabak thoroma magi damak mafam masida laklibani oh hayo lairamlenda ingna signal leiribu nangna kari thabak thoromgi damak mafam masida laklibano haije ki tabiyo खुल्लसिदा लेरंबा आमाइबा अमुबा कौबा अमना अइखोइ सरoi ngaroi mayam ama natana thawai kaya amasu kauduna sanarami adubu nahang loisinkiba adudi sabnagi mongfam aduta poloi kiba chaubi amadi leirangi thawai ni adubu
ꯑꯃꯥꯏꯕ ꯑꯃꯨꯕꯅ ꯁꯥꯟꯅꯔꯝꯕ ꯊꯋꯥꯏ ꯀꯌꯥꯗꯤ ꯉꯁꯤꯁꯨ ꯈꯨꯡꯒꯪ ꯑꯁꯤꯗ ꯀꯣꯏꯆꯠ ꯆꯠꯇꯨꯅ ꯆꯪꯖꯐꯝ ꯂꯩꯇꯅ ꯂꯩꯔꯤ ꯃꯁꯤꯒꯤꯁꯨ ꯃꯊꯛꯇ ꯐꯠꯇ꯭ꯔꯕ ꯂꯩꯃꯥꯡ ꯀꯌꯥ ꯑꯃꯁꯨ ꯃꯤꯃꯤꯒꯤ ꯌꯨꯝꯗ ꯍꯥꯏꯕꯗꯤ ꯇꯝꯐꯥꯁꯅꯥꯒꯤ ꯌꯨꯝꯗ ꯀꯣꯏꯆꯠ ꯆꯠꯇꯨꯅ ꯂꯩꯔꯤꯕꯅꯤ ꯃꯁꯤ ꯄꯨꯝꯅꯃꯛ ꯅꯍꯥꯛꯅ ꯂꯣꯏꯁꯤꯟꯗꯅ ꯇꯨꯃꯤꯟꯅ ꯂꯩꯊꯣꯛꯂꯤꯕ ꯀꯔꯤꯒꯤꯅꯣ ꯃꯁꯤ ꯄꯨꯝꯅꯃꯛ ꯂꯣꯏꯁꯤꯟꯗꯨꯅ ꯑꯩꯒꯤ ꯂꯩꯔꯝꯂꯦꯟꯖꯧꯕ ꯉꯝꯗ꯭ꯔꯕ ꯊꯋꯥꯏ ꯑꯁꯤꯕꯨ ꯅꯍꯥꯛꯅ ꯂꯩꯔꯝꯂꯦꯟꯖꯧꯍꯟꯕꯤꯌꯨ ꯃꯗꯨꯒꯤꯁꯨ ꯃꯊꯛꯇ ꯍꯧꯖꯤꯛ ꯏꯀꯨꯏ ꯀꯨꯏꯗꯅ ꯑꯃꯥꯏꯕ ꯑꯃꯨꯕꯅ ꯅꯪꯒꯤ ꯅꯊꯛꯇ ꯁꯣꯗꯦꯟ ꯂꯃꯟ ꯈꯨꯝꯂꯛꯂꯒꯅꯤ ꯃꯗꯨ ꯄꯨꯝꯅꯃꯛ ꯀꯔꯤꯒꯤ ꯅꯪꯅ ꯈꯪꯗ꯭ꯔꯤꯕꯅꯣ ꯍꯧꯖꯤꯛꯇꯤ ꯑꯩꯕꯨ ꯂꯩꯔꯝꯂꯦꯟꯗ ꯌꯧꯍꯜꯂꯨ ꯑꯁꯨꯝꯅ ꯃꯍꯥꯛꯀꯤ ꯅꯨꯄꯤ ꯑꯗꯨꯅ ꯍꯥꯏꯔꯛꯄ ꯑꯗꯨꯗ ꯑꯃꯥꯏꯕ ꯁꯥꯎꯔꯦꯜ ꯄꯨꯡꯉꯛ ꯉꯛꯈ꯭ꯔꯦ ꯑꯗꯨꯒ ꯃꯕꯨꯛꯅꯤꯡꯗ ꯈꯜꯂꯤ ꯀꯔꯤ ꯑꯃꯥꯏꯕ ꯑꯃꯨꯕ ꯃꯍꯥꯛꯅ ꯈꯨꯜ ꯑꯁꯤꯗ ꯐꯠꯇ꯭ꯔꯕ ꯂꯩꯃꯥꯡ ꯀꯌꯥ ꯑꯃ ꯀꯧꯁꯤꯟꯗꯨꯅ ꯁꯥꯟꯅꯔꯝꯂꯕ ꯑꯗꯨꯒ ꯃꯍꯥꯛꯅ ꯁꯥꯟꯅꯔꯤꯕꯁꯤ ꯂꯩꯈꯤꯗ꯭ꯔꯕ ꯂꯩꯔꯥꯡ ꯑꯃꯗꯤ ꯃꯥꯃ ꯈꯝꯕꯒꯤ ꯂꯣꯏꯅꯕꯤ ꯆꯥꯎꯕꯤ ꯅꯠꯇꯅ ꯑꯇꯩ ꯃꯌꯥꯝ ꯑꯃꯁꯨ ꯁꯥꯟꯅꯗꯨꯅ ꯂꯩꯔꯝꯂꯕ ꯑꯣ ꯑꯩ ꯄꯨꯝꯅꯃꯛ ꯈꯪꯂꯦ ꯍꯧꯖꯤꯛꯇꯤ ꯑꯩꯅ ꯃꯌꯥꯝꯁꯤꯡ ꯑꯗꯨ ꯂꯩꯇꯥꯏꯅꯔꯒꯅꯤ ꯑꯣ ꯑꯃꯥꯏꯕ ꯑꯃꯨꯕꯅ ꯑꯩꯒꯤ ꯏꯊꯛꯇ ꯂꯃꯟ ꯈꯨꯝꯅꯅꯕ ꯁꯦꯝ ꯁꯥꯈ꯭ꯔꯕ ꯐꯩ ꯈꯪꯒꯅꯤ ꯃꯍꯥꯛꯅ ꯀꯔꯤ ꯇꯧꯔꯛꯄꯒꯦ ꯍꯥꯏꯕꯗꯣ ꯑꯩ ꯌꯦꯡꯈꯤꯒꯦ ꯑꯗꯨꯗꯤ ꯑꯩꯁꯨ ꯆꯦꯛꯁꯤꯟꯅ ꯂꯩꯇꯕ ꯌꯥꯗ꯭ꯔꯦꯅ ꯑꯁꯨꯝꯅ ꯈꯟꯗꯨꯅ ꯂꯩꯔꯤꯉꯩ ꯃꯍꯥꯛꯀꯤ ꯅꯨꯄꯤ ꯑꯗꯣ ꯑꯃꯨꯛ ꯃꯥꯡꯈ꯭ꯔꯦ ꯃꯗꯨꯗ ꯑꯃꯥꯏꯕ ꯆꯥꯎꯔꯦꯜꯅ ꯅꯥꯁꯣꯟꯅꯅ ꯁꯣꯜꯍꯧꯏ ꯑꯩꯅ ꯑꯩꯒꯤ ꯅꯨꯄꯤꯒꯤ ꯊꯋꯥꯏꯗ ꯅꯠꯇꯅ ꯂꯩꯔꯤꯕ ꯈꯨꯡꯒꯪ ꯑꯁꯤꯗ ꯂꯩꯔꯤꯕ ꯊꯋꯥꯏ ꯄꯨꯝꯅꯃꯛꯀꯤ ꯁꯥꯟꯇꯤ ꯐꯪꯍꯟꯒꯅꯤ ꯐꯔꯦ ꯉꯁꯤꯒꯤꯗꯤ ꯑꯩ ꯂꯥꯏ ꯈꯣꯏꯔꯝꯕꯁꯦ ꯂꯣꯏꯁꯤꯜꯂꯒꯦ ꯑꯗꯨꯒ ꯑꯩ ꯑꯐꯕ ꯅꯨꯃꯤꯠ ꯑꯃ ꯇꯧꯗꯨꯅ ꯂꯥꯏ ꯃꯌꯥꯝ ꯑꯃ ꯈꯨꯡꯒꯪ ꯑꯁꯤꯗ ꯉꯥꯎꯆꯠꯅꯗꯨꯅ ꯂꯩꯔꯤꯕ ꯂꯩꯃꯥꯡ ꯀꯌꯥꯅ ꯃꯐꯝ ꯃꯔꯥꯡ ꯈꯪꯗꯅ ꯂꯩꯔꯤꯕꯁꯦ ꯂꯣꯏꯁꯤꯟꯗꯕ ꯌꯥꯗꯦ ꯑꯁꯨꯝꯅ ꯈꯜꯂꯒ ꯃꯍꯥꯛ ꯅꯨꯃꯤꯠ ꯑꯗꯨꯒꯤ ꯂꯥꯏ ꯈꯣꯏꯔꯝꯕꯗꯨꯗꯤ ꯂꯣꯏꯁꯤꯜꯂꯤ ꯃꯗꯨꯒꯤ ꯃꯇꯨꯡ ꯃꯍꯥꯛ ꯏꯃꯨꯡꯗ ꯆꯪꯗꯨꯅ ꯀꯔꯤ ꯀꯔꯝ ꯇꯧꯔꯒ ꯂꯩꯀꯥꯏ ꯈꯨꯜ ꯑꯗꯨꯗ ꯂꯩꯔꯤꯕ ꯊꯋꯥꯏ ꯃꯤꯔꯦꯜ ꯃꯌꯥꯝ ꯑꯗꯣ ꯂꯩꯔꯝꯂꯦꯟꯗ ꯌꯧꯍꯟꯁꯤꯒꯦ ꯍꯥꯏꯗꯨꯅ ꯈꯟꯗꯨꯅ ꯁꯨꯃꯛ ꯇꯨꯝꯈ꯭ꯔꯦ ꯃꯗꯨꯒꯤ ꯃꯇꯨꯡ ꯃꯇꯝꯗꯣ ꯑꯁꯨꯝ ꯍꯧꯈ꯭ꯔꯦ ꯍꯧꯖꯤꯛꯇꯤ ꯑꯃꯥꯏꯕ ꯑꯃꯨꯕꯅ ꯉꯥꯏꯗꯨꯅ ꯂꯥꯛꯂꯤꯕ ꯂꯝꯇꯥ ꯊꯥꯒꯤ ꯑꯍꯥꯟꯕ ꯊꯥꯡꯖꯗꯣ ꯌꯧꯁꯤꯜꯂꯛꯂꯤ ꯅꯨꯃꯤꯠ ꯑꯗꯨꯗ ꯑꯃꯥꯏꯕ ꯆꯥꯎꯔꯦꯜꯁꯨ ꯑꯀꯟꯕ ꯂꯥꯏ ꯑꯃ ꯈꯣꯏꯔꯝꯗꯨꯅ ꯈꯨꯜ ꯂꯩꯀꯥꯏ ꯑꯗꯨꯗ ꯂꯩꯔꯤꯕ ꯐꯠꯇ꯭ꯔꯕ ꯂꯩꯃꯥꯡꯁꯤꯡ ꯑꯃꯗꯤ ꯂꯩꯔꯝꯂꯦꯟ ꯌꯧꯕ ꯉꯝꯗꯅ ꯍꯨꯟꯗꯣꯛꯄꯤꯔꯝꯂꯕ ꯑꯃꯨꯕꯅ ꯁꯥꯟꯅꯔꯝꯕ ꯂꯩꯀꯥꯏ ꯑꯗꯨꯗ ꯂꯩꯍꯧꯔꯤꯕ ꯊꯋꯥꯏꯁꯤꯡ ꯑꯗꯣ ꯂꯩꯔꯝꯂꯦꯟꯗ ꯌꯧꯍꯟꯈꯤꯅꯅꯕ ꯂꯥꯏ ꯈꯣꯏꯔꯝꯒꯦ ꯍꯥꯏꯗꯨꯅ ꯁꯦꯝ ꯁꯥꯗꯨꯅ ꯂꯩꯔꯤꯕꯅꯤ ꯍꯥꯏꯔꯤꯕ ꯊꯕꯛ ꯑꯁꯤ ꯃꯍꯥꯛꯅ ꯂꯩꯀꯥꯏ ꯑꯗꯨꯗ ꯂꯩꯔꯤꯕ ꯃꯤ ꯀꯅꯥꯃꯠꯇꯗ ꯍꯥꯏꯗꯣꯛꯇ꯭ꯔꯤ ꯃꯁꯤ ꯍꯦꯛ ꯈꯪꯂꯨꯕꯗ ꯂꯩꯀꯥꯏ ꯑꯗꯨꯗ ꯂꯩꯔꯤꯕ ꯃꯤꯁꯤꯡꯅ ꯍꯥꯟꯅ ꯃꯈꯣꯏꯅ ꯏꯪꯅ ꯆꯤꯛꯅ ꯂꯩꯖꯔꯝꯕ ꯑꯗꯣ ꯃꯍꯧꯁꯥꯒꯨꯝꯅ ꯃꯤꯄꯥꯏ ꯊꯕꯥꯏꯕ ꯍꯧꯔꯛꯀꯅꯤ ꯈꯟꯗꯨꯅ ꯃꯍꯥꯛꯅ ꯇꯨꯃꯤꯟꯅ ꯂꯣꯏꯁꯤꯟꯈ꯭ꯔꯒꯦ ꯀꯟꯗꯨꯅ ꯀꯅꯥꯃꯠꯇꯗ ꯍꯥꯏꯗꯣꯛꯇ꯭ꯔꯕꯅꯤ ꯍꯥꯏꯔꯤꯕ ꯅꯨꯃꯤꯠ ꯑꯁꯤꯒꯤ ꯅꯨꯃꯤꯗꯥꯡ ꯑꯍꯤꯡ ꯑꯊꯦꯡꯕꯗ ꯑꯃꯨꯕ ꯑꯃꯗꯤ ꯇꯣꯂꯦꯟꯁꯨ ꯂꯥꯏ ꯈꯣꯏꯔꯝꯗꯨꯅ ꯑꯃꯥꯏꯕ ꯆꯥꯎꯔꯦꯜꯒꯤ ꯃꯊꯛꯇ ꯂꯃꯟ ꯈꯨꯝꯅꯅꯕ ꯍꯥꯏꯗꯨꯅ ꯊꯧꯔꯥꯡ ꯄꯨꯝꯅꯃꯛ ꯁꯦꯝ ꯁꯥꯕ ꯂꯣꯏꯔꯤ ꯑꯃꯥꯏꯕ ꯑꯃꯨꯕꯅ ꯑꯃꯥꯏꯕ ꯆꯥꯎꯔꯦꯜꯒꯤ ꯃꯤꯇꯝ ꯁꯥꯗꯨꯅ ꯆꯦꯛꯁꯤꯟꯅ ꯊꯝꯈ꯭ꯔꯕꯅꯤ ꯃꯇꯝꯗꯨ ꯑꯁꯨꯝ ꯍꯧꯈꯤꯕꯅ ꯍꯧꯖꯤꯛꯇꯤ ꯑꯍꯤꯡ ꯅꯣꯡꯌꯥꯏꯒꯤ ꯃꯇꯝ ꯌꯧꯔꯛꯂꯤ ꯃꯇꯝ ꯑꯗꯨꯗ ꯑꯃꯥꯏꯕ ꯆꯥꯎꯔꯦꯜ ꯃꯄꯥꯟꯗ ꯊꯣꯔꯛꯇꯨꯅ ꯈꯨꯜ ꯑꯗꯨꯗ ꯂꯩꯔꯤꯕ ꯂꯩꯃꯥꯡꯁꯤꯡ ꯑꯃꯗꯤ ꯊꯋꯥꯏꯁꯤꯡ ꯑꯗꯣ ꯇꯥꯟꯊꯣꯛꯈꯤꯅꯅꯕ ꯑꯃꯗꯤ ꯂꯩꯔꯝꯂꯦꯟ ꯌꯧꯍꯟꯈꯤꯅꯅꯕ ꯃꯍꯥꯛꯅ ꯂꯥꯏ ꯈꯣꯏꯔꯝꯕ ꯍꯧꯔꯛꯏ ꯅꯥꯀꯜ ꯑꯃꯗꯁꯨ ꯑꯃꯥꯏꯕ ꯑꯃꯨꯕ ꯑꯃꯗꯤ ꯃꯍꯥꯛꯀꯤ ꯃꯃꯥꯟꯅꯕ ꯇꯣꯃꯩ ꯃꯈꯣꯏ ꯑꯅꯤꯁꯨ ꯂꯥꯏ ꯈꯣꯏꯔꯝꯗꯨꯅ ꯑꯃꯥꯏꯕ ꯆꯥꯎꯔꯦꯜꯒꯤ ꯃꯊꯛꯇ ꯂꯃꯟ ꯈꯨꯝꯅꯅꯕ ꯁꯦꯝ ꯁꯥꯔꯛꯏ ꯑꯗꯨꯝꯅ ꯇꯧꯔꯤꯉꯩ ꯁꯣꯝꯗ ꯑꯃꯥꯏꯕ ꯆꯥꯎꯔꯦꯜꯅ ꯂꯥꯏ ꯈꯣꯏꯔꯝꯕ ꯍꯧꯈ꯭ꯔꯦ ꯑꯗꯨꯒ ꯁꯣꯝꯗꯁꯨ ꯑꯃꯥꯏꯕ ꯑꯃꯨꯕꯗꯣ ꯃꯍꯥꯛꯅ ꯁꯥꯈꯤꯕ ꯃꯤꯇꯝ ꯑꯗꯨꯗ ꯃꯨꯟꯅ ꯌꯦꯡꯉꯤ ꯑꯗꯨꯒ ꯃꯨꯔꯨꯝ ꯃꯨꯔꯨꯝ ꯂꯩꯋꯥ ꯑꯃ ꯁꯣꯟꯕ ꯍꯧꯔꯛꯂꯤ ꯑꯁꯨꯝꯅ ꯇꯧꯔꯛꯄꯗ ꯁꯣꯝꯗ ꯑꯃꯥꯏꯕ ꯆꯥꯎꯔꯦꯜꯗꯣ ꯃꯁꯥꯗ ꯀꯔꯤꯅꯣꯃ ꯏꯇꯧ ꯇꯧꯕ ꯍꯧꯔꯛꯂꯤ ꯃꯍꯥꯛꯅ ꯍꯧꯖꯤꯛ ꯂꯥꯏ ꯈꯨꯔꯨꯝꯂꯤꯕ ꯑꯗꯣ ꯃꯄꯨꯡ ꯐꯥꯗ꯭ꯔꯕꯗꯤ ꯃꯍꯥꯛ ꯃꯁꯥꯗꯣ ꯑꯋꯥꯕ ꯇꯥꯒꯗꯧꯔꯤꯕꯅꯤ ꯑꯃꯗꯤ ꯈꯨꯜ ꯂꯩꯀꯥꯏ ꯑꯗꯨꯗꯁꯨ ꯍꯥꯟꯅꯒꯨꯝꯅ ꯑꯋꯥꯕ ꯀꯌా ꯑꯃ ꯅꯪꯒꯗꯧꯔꯤꯕꯅꯤ ꯃꯗꯨ ꯄꯨꯝꯅꯃꯛ ꯈꯪꯂꯤꯕ ꯑꯃꯥꯏꯕ ꯆꯥꯎꯔꯦꯜꯅ ꯃꯁꯥꯗ ꯀꯔꯤꯒꯨꯝꯕ ꯑꯃ ꯐꯥꯎꯔꯛꯂꯕꯁꯨ ꯂꯩꯋꯥ ꯁꯣꯟꯕ ꯑꯃꯗꯤ ꯃꯍꯥꯛꯅ ꯍꯧꯖꯤꯛ ꯇꯧꯔꯤꯕ ꯊꯧꯔꯝ ꯑꯗꯣ ꯂꯦꯞꯇꯅꯅꯕ ꯌꯥꯝꯅ ꯀꯟꯅ ꯍꯣꯠꯅꯔꯤ ꯑꯗꯨꯃꯛꯄꯨ ꯁꯣꯝꯗ ꯑꯃꯥꯏꯕ ꯑꯃꯨꯕꯅ ꯃꯍꯥꯛꯅ ꯄꯥꯏꯔꯤꯕ ꯃꯤꯇꯝ ꯑꯗꯨꯗ ꯃꯨꯟꯅ ꯁꯨꯝ ꯌꯦꯡꯂꯝꯂꯒ ꯅꯍꯥꯟꯋꯥꯏꯗ ꯃꯥꯅ ꯂꯧꯔꯛꯈꯤꯕ ꯁꯣꯔꯦꯟꯒꯤ ꯁꯔꯨ ꯑꯗꯣ ꯃꯤꯇꯝ ꯑꯗꯨꯒꯤ ꯃꯕꯨꯛꯇ ꯊꯤꯟꯖꯤꯜꯂꯤ ꯑꯗꯨꯝꯅ ꯇꯧꯔꯛꯄꯗ ꯁꯣꯝꯗ ꯑꯃꯥꯏꯕ ꯆꯥꯎꯔꯦꯜꯗꯣ ꯃꯕꯨꯛ ꯃꯅꯨꯡ ꯑꯗꯨꯗ ꯀꯔꯤꯒꯨꯝꯕ ꯑꯃꯅ ꯈꯪꯊꯤꯟ ꯊꯤꯜꯂꯛꯄꯒꯨꯝ ꯌꯥꯝꯅ ꯀꯟꯕ ꯆꯩꯅꯥ ꯑꯃ ꯐꯪꯂꯤ ꯑꯗꯨꯝꯅ ꯇꯧꯔꯛꯄꯗ ꯑꯃꯥꯏꯕ ꯆꯥꯎꯔꯦꯜ ꯃꯌꯥꯗꯒꯤ ꯏ ꯍꯩꯊꯗꯨꯅ ꯌꯥꯝꯅ ꯋꯥꯅ ꯈꯥꯡꯂꯤ
ꯃꯁꯤꯗꯒꯤ ꯃꯍꯥꯛꯅ ꯂꯩꯀꯥꯏ ꯈꯨꯜ ꯑꯗꯨꯗ ꯂꯩꯔꯤꯕ ꯊꯋꯥꯏꯁꯤꯡ ꯑꯃꯗꯤ ꯐꯠꯇ꯭ꯔꯕ ꯂꯥꯏꯃꯨ ꯂꯩꯃꯥꯡꯁꯤꯡ ꯑꯗꯣ ꯇꯥꯟꯊꯣꯛꯅꯅꯕ ꯂꯩꯋꯥ ꯑꯗꯣ ꯁꯣꯟꯕꯗꯤ ꯂꯦꯞꯇꯦ꯫ ꯁꯣꯝꯗ ꯑꯃꯥꯏꯕ ꯑꯃꯨꯕꯅ ꯁꯣꯔꯦꯟꯒꯤ ꯁꯔꯨ ꯑꯗꯨꯅ ꯂꯥꯏꯙꯤ ꯑꯗꯨꯒꯤ ꯃꯕꯨꯛ ꯑꯗꯨꯗ ꯑꯁꯨꯝ ꯑꯣꯔꯣ ꯑꯣꯠꯄ ꯍꯧꯔꯛꯏ꯫ ꯑꯗꯨꯝꯅ ꯇꯧꯔꯛꯄ ꯈꯨꯗꯤꯡꯒꯤ ꯁꯣꯝꯗ ꯑꯃꯥꯏꯕ ꯆꯥꯎꯔꯦꯜ ꯆꯩꯅꯥꯅ ꯈꯥꯡꯕ ꯉꯝꯗ꯭ꯔꯕꯅꯤ꯫ ꯑꯗꯨꯃꯛꯄꯨ ꯃꯍꯥꯛ ꯈꯨꯇꯨꯝꯁꯤꯡꯗꯨꯅ ꯂꯩꯀꯥꯏ ꯑꯗꯨꯗ ꯇꯧꯔꯤꯕꯗꯣ ꯐꯍꯜꯂꯒꯦ ꯈꯟꯗꯨꯅ ꯆꯞ ꯌꯨꯡꯅ ꯂꯦꯞꯇꯨꯅ ꯂꯩꯔꯤ꯫ ꯑꯁꯨꯝꯅ ꯃꯍꯥꯛꯅ ꯂꯩꯔꯤꯉꯩ ꯈꯪꯍꯧꯗꯅ ꯃꯉꯥꯜ ꯑꯃ ꯐꯥꯎꯗꯣꯔꯛꯂꯤ꯫ ꯑꯁꯨꯝꯅ ꯃꯉꯥꯜ ꯑꯃ ꯐꯥꯎꯗꯣꯔꯛꯄꯗ ꯑꯃꯥꯏꯕ ꯆꯥꯎꯔꯦꯜꯅ ꯃꯉꯥꯜ ꯑꯗꯨꯗ ꯌꯦꯡꯖꯔꯛꯏ꯫ ꯑꯁꯨꯝꯅ ꯌꯦꯡꯖꯔꯛꯄ ꯑꯗꯨꯗꯤ ꯃꯍꯥꯛꯀꯤ ꯃꯤꯠꯃꯥꯡꯗ ꯊꯣꯔꯛꯂꯤꯕ ꯃꯉꯥꯜ ꯑꯗꯨꯗ ꯀꯔꯤꯒꯨꯝꯕ ꯑꯃꯠꯇ ꯃꯃꯤ ꯇꯥꯗꯦ, ꯁꯨꯞꯅꯒꯤ ꯃꯉꯥꯜ ꯑꯗꯨꯗꯃꯛ ꯎꯕꯅꯤ꯫ ꯑꯁꯨꯝꯅ ꯑꯁꯨꯝ ꯌꯦꯡꯂꯝꯕꯗꯒꯤ ꯁꯣꯝꯗ ꯑꯃꯥꯏꯕ ꯆꯥꯎꯔꯦꯜꯅ ꯋꯥꯔꯝꯕ ꯅꯥꯔꯝꯕ ꯑꯗꯣ ꯇꯞꯅ ꯐꯈ꯭ꯔꯦ꯫ ꯑꯗꯨꯒ ꯁꯣꯝꯗ ꯑꯃꯥꯏꯕ ꯑꯃꯨꯕꯅ ꯂꯥꯏꯙꯤ ꯑꯗꯨꯗ ꯃꯤꯇꯝ ꯑꯗꯨꯗ ꯃꯍꯥꯛꯅ ꯁꯣꯔꯦꯟꯒꯤ ꯁꯔꯨ ꯑꯗꯨꯅ ꯂꯥꯏꯙꯤ ꯑꯗꯨꯒꯤ ꯃꯁꯥꯗ ꯊꯤꯟꯕ ꯑꯣꯠꯄ ꯀꯌꯥ ꯑꯃ ꯇꯧꯔꯛꯄ ꯃꯇꯝ ꯑꯗꯨꯗ ꯂꯥꯏꯙꯤ ꯑꯗꯨꯅ ꯀꯔꯤꯃꯠꯇ ꯇꯧꯔꯛꯈꯤꯗ꯭ꯔꯦ꯫ ꯍꯥꯟꯅꯗꯤ ꯂꯥꯏꯙꯤ ꯑꯗꯣ ꯐ꯭ꯔꯤꯡ ꯆꯣꯡꯕ ꯑꯃꯗꯤ ꯀꯔꯤꯒꯨꯝꯕ ꯑꯃꯗꯤ ꯇꯧꯔꯛꯄꯅꯤ, ꯑꯗꯨꯕꯨ ꯀꯔꯤꯃꯠꯇ ꯇꯧꯔꯛꯈꯤꯗ꯭ꯔꯦ꯫ ꯑꯁꯨꯝꯅ ꯇꯧꯔꯤꯉꯩ ꯃꯇꯝ ꯑꯗꯨꯗ ꯈꯪꯍꯧꯗꯅ ꯑꯃꯨꯕꯅ ꯄꯥꯏꯔꯤꯕ ꯂꯥꯏꯙꯤ ꯑꯗꯣ ꯃꯩ ꯆꯥꯛꯈꯠꯂꯛꯂꯦ꯫ ꯑꯗꯨꯝꯅ ꯇꯧꯔꯛꯄ ꯑꯗꯨꯗ ꯑꯃꯨꯕꯗꯣ ꯈꯪꯄ꯭ꯔꯦꯛ ꯈꯪꯗꯨꯅ ꯂꯥꯏꯙꯤ ꯑꯗꯣ ꯂꯩꯃꯥꯏꯗ ꯊꯥꯗꯩ꯫ ꯃꯁꯤꯗꯒꯤ ꯂꯥꯏꯙꯤ ꯑꯗꯣ ꯃꯩꯅ ꯉꯔꯪ ꯆꯥꯛꯇꯨꯅ ꯑꯗꯨꯃꯛ ꯇꯥꯡꯒꯣꯏ ꯑꯣꯟꯈ꯭ꯔꯦ꯫ ꯃꯗꯨꯗ ꯃꯍꯥꯛꯅ ꯈꯜꯂꯤ, ꯃꯍꯥꯛꯅ ꯇꯧꯔꯤꯕ ꯊꯕꯛ ꯑꯁꯦ ꯑꯃꯥꯏꯕ ꯆꯥꯎꯔꯦꯜꯅꯁꯨ ꯈꯪꯂꯛꯇꯨꯅ ꯃꯉꯣꯟꯗ ꯊꯕꯛ ꯑꯁꯦ ꯇꯧꯔꯛꯂꯤꯕꯅꯤ ꯍꯥꯏꯗꯨꯅ ꯃꯍꯥꯛ ꯁꯥꯎꯕ ꯍꯧꯔꯛꯂꯦ꯫ ꯃꯁꯤꯗꯒꯤ ꯃꯍꯥꯛꯅ ꯍꯧꯖꯤꯛ ꯄꯥꯏꯔꯤꯕ ꯁꯣꯔꯦꯟꯒꯤ ꯁꯔꯨ ꯑꯗꯨꯗ ꯂꯩꯋꯥ ꯁꯣꯟꯗꯨꯅ ꯆꯥꯎꯔꯦꯜꯒꯤ ꯃꯌꯨꯝꯗ ꯐꯠꯇ꯭ꯔꯕ ꯁꯣꯔꯦꯟ ꯑꯉꯥꯡ ꯀꯌꯥ ꯑꯃ ꯊꯥꯖꯤꯟꯅꯅꯕ ꯁꯦꯝ ꯁꯥꯕ ꯍꯧꯔꯛꯂꯦ꯫ ꯃꯔꯛ ꯑꯗꯨꯗ ꯆꯥꯎꯔꯕ ꯂꯥꯏꯃꯨ ꯑꯃꯁꯨ ꯌꯥꯎꯔꯤꯕꯅꯤ꯫ ꯑꯁꯨꯝꯅ ꯇꯧꯗꯨꯅ ꯑꯃꯥꯏꯕ ꯆꯥꯎꯔꯦꯜꯒꯤ ꯌꯨꯝꯗ ꯑꯃꯥꯏꯕ ꯑꯃꯨꯕꯅ ꯊꯥꯔꯛꯈꯤꯕ ꯁꯣꯔꯦꯟꯁꯤꯡ ꯑꯗꯣ ꯌꯧꯁꯤꯜꯂꯛꯂꯦ꯫ ꯁꯣꯝꯗꯅ ꯑꯃꯥꯏꯕ ꯆꯥꯎꯔꯦꯜꯗꯣ ꯃꯥꯅ ꯎꯔꯤꯕ ꯑꯔꯪꯕ ꯄꯣꯠꯁꯛ ꯑꯗꯨꯗ ꯑꯁꯨꯃꯛ ꯌꯦꯡꯗꯨꯅ ꯂꯩꯔꯤꯉꯩ ꯃꯍꯥꯛꯀꯤ ꯌꯨꯝꯒꯤ ꯑꯀꯣꯏꯕꯗꯨꯗ ꯑꯉꯥꯡꯅ ꯀꯞꯄ, ꯃꯤ ꯆꯦꯟꯕ ꯑꯃꯗꯤ ꯇꯦꯡꯊꯥ ꯅꯥꯑꯣꯏꯅ ꯃꯤ ꯅꯥꯍꯦꯕꯅꯆꯤꯡꯕ ꯀꯌꯥ ꯑꯃ ꯇꯧꯔꯛꯂꯦ꯫ ꯑꯗꯨꯝꯅ ꯇꯧꯔꯛꯂꯕꯁꯨ ꯑꯃꯥꯏꯕ ꯆꯥꯎꯔꯦꯜ ꯂꯩꯀꯥꯏ ꯈꯨꯜ ꯑꯗꯨꯗ ꯊꯣꯛꯂꯤꯕ ꯊꯧꯗꯣꯛꯁꯤꯡ ꯑꯗꯨ ꯐꯅꯅꯕꯒꯤꯗꯃꯛꯇ ꯂꯥꯏꯔꯣꯟ ꯁꯣꯟꯕ ꯑꯗꯨꯗꯤ ꯂꯦꯞꯇꯦ꯫ ꯑꯁꯨꯝꯅ ꯃꯍꯥꯛꯅ ꯁꯣꯜꯂꯛꯄꯅ ꯍꯧꯖꯤꯛꯇꯤ ꯂꯥꯏꯔꯣꯟ ꯑꯗꯣ ꯂꯣꯏꯁꯤꯟꯕꯒꯤ ꯃꯇꯝ ꯌꯧꯔꯛꯇꯨꯅ ꯃꯍꯥꯛꯅ ꯂꯥꯏ ꯈꯣꯏꯔꯝꯕꯗꯣ ꯂꯣꯏꯁꯤꯜꯂꯤ꯫ ꯑꯁꯨꯝꯅ ꯃꯍꯥꯛꯅ ꯂꯥꯏ ꯈꯣꯏꯔꯝꯕꯗꯨ ꯍꯦꯛ ꯂꯣꯏꯁꯤꯟꯕꯒ ꯃꯃꯥꯏ ꯂꯩꯊꯣꯔꯛꯄꯗ ꯃꯍꯥꯛꯀꯤ ꯃꯤꯠꯃꯥꯡꯃꯛꯇꯗ ꯑꯃꯥꯏꯕ ꯑꯃꯨꯕꯅ ꯊꯥꯔꯛꯈꯤꯕ ꯂꯥꯏꯃꯨ ꯑꯗꯣ ꯃꯍꯥꯛꯀꯤ ꯃꯤꯠꯃꯥꯡꯗ ꯂꯦꯞꯇꯨꯅ ꯂꯩꯔꯝꯂꯦ꯫ ꯃꯁꯤꯗꯒꯤ ꯈꯪꯍꯧꯗꯅ ꯂꯥꯏꯃꯨ ꯑꯗꯨꯅ ꯊꯣꯝꯗꯣꯔꯛꯄꯗ ꯑꯃꯥꯏꯕ ꯆꯥꯎꯔꯦꯜ ꯐꯅ ꯌꯥꯝꯅ ꯂꯥꯞꯅ ꯇꯥꯏ꯫ ꯃꯁꯤꯗꯒꯤ ꯃꯍꯥꯛ ꯆꯩꯅꯥꯈꯣꯜ ꯑꯗꯨꯅ ꯈꯥꯡꯕ ꯉꯝꯗꯨꯅ ꯂꯩꯃꯥꯏꯗ ꯎꯞꯁꯤꯟꯗꯨꯅ ꯈꯨꯔꯨ ꯀꯨꯟꯗꯨꯅ ꯈꯥꯡꯉꯤ꯫ ꯃꯇꯝ ꯑꯗꯨꯗ ꯃꯍꯥꯛꯀꯤ ꯃꯅꯥꯛꯇ ꯑꯔꯪꯕ ꯄꯣꯠꯁꯛ ꯑꯗꯣ ꯑꯗꯨꯃꯛ ꯄꯥꯏꯗꯨꯅ ꯂꯩꯔꯤ꯫ ꯃꯁꯤꯗꯒꯤ ꯃꯍꯥꯛꯅ ꯑꯔꯪꯕ ꯄꯣꯠꯁꯛ ꯑꯗꯣ ꯀꯔꯤꯅꯣ ꯌꯦꯡꯊꯣꯛꯀꯦ ꯍꯥꯏꯗꯨꯅ ꯃꯈꯨꯠꯅ ꯁꯣꯛꯂꯨꯔꯦ꯫ ꯑꯗꯨꯝꯅ ꯍꯦꯛ ꯁꯣꯛꯄꯒ ꯃꯍꯥꯛꯀꯤ ꯂꯩꯈꯤꯗ꯭ꯔꯕ ꯅꯨꯄꯤ ꯑꯗꯣ ꯑꯣꯟꯊꯣꯔꯛꯂꯦ꯫ ꯃꯁꯤꯗꯒꯤ ꯃꯍꯥꯛꯀꯤ ꯅꯨꯄꯤ ꯑꯗꯨꯅ ꯑꯃꯥꯏꯕ ꯆꯥꯎꯔꯦꯜꯗ ꯊꯥꯡ ꯈꯕꯣꯝꯕ ꯁꯤꯖꯤꯟꯅꯕꯒꯤ ꯃꯇꯝ ꯌꯧꯔꯦ, ꯀꯔꯤꯒꯤ ꯅꯍꯥꯛꯅ ꯑꯁꯤꯒꯨꯝꯂꯕ ꯆꯤꯔꯕ ꯃꯇꯝ ꯑꯁꯤꯗ ꯊꯥꯡ ꯑꯗꯨ ꯅꯤꯡꯁꯤꯡꯗ꯭ꯔꯤꯕꯅꯣ? ꯍꯧꯖꯤꯛꯇꯤ ꯑꯩꯍꯥꯛꯁꯨ ꯂꯩꯔꯝꯂꯦꯟꯗ ꯆꯠꯂꯒꯅꯤ꯫ ꯅꯍꯥꯛ ꯑꯁꯦ ꯂꯩꯀꯥꯏ ꯈꯨꯜ ꯑꯁꯤꯒꯤꯗꯤ ꯏꯁꯣꯔꯅꯤ ꯍꯥꯏꯔꯝꯂꯒ ꯃꯍꯥꯛꯀꯤ ꯅꯨꯄꯤꯒꯤ ꯊꯋꯥꯏ ꯑꯗꯨꯗꯤ ꯃꯃꯣꯟ ꯅꯣꯛꯇꯨꯅ ꯃꯥꯡꯈ꯭ꯔꯦ꯫ ꯑꯁꯨꯝꯅ ꯃꯍꯥꯛꯀꯤ ꯅꯨꯄꯤꯅ ꯍꯦꯛ ꯃꯥꯡꯈꯤꯕꯒ ꯑꯃꯥꯏꯕ ꯆꯥꯎꯔꯦꯜꯁꯨ ꯋꯥꯈꯜ ꯈꯪꯂꯥꯛ ꯂꯥꯛꯇꯨꯅ ꯃꯍꯥꯛꯀꯤ ꯌꯨꯝꯗ ꯍꯧꯖꯤꯛ ꯑꯣꯏꯔꯤꯕ ꯊꯥꯡ ꯈꯕꯣꯝꯕ ꯑꯗꯣ ꯅꯤꯡꯁꯤꯡꯂꯛꯇꯨꯅ ꯃꯍꯥꯛ ꯏꯃꯨꯡ ꯇꯝꯅ ꯆꯦꯟꯁꯤꯜꯂꯛꯏ꯫ ꯃꯍꯥꯛꯅ ꯑꯁꯨꯝꯅ ꯆꯦꯟꯁꯤꯜꯂꯛꯄꯗ ꯃꯍꯥꯛꯀꯤ ꯑꯀꯣꯏꯕꯗ ꯐꯠꯇ꯭ꯔꯕ ꯁꯣꯔꯦꯟ ꯀꯌꯥ ꯑꯃꯅ ꯃꯍꯥꯛꯄꯨ ꯀꯣꯏꯁꯤꯟꯗꯨꯅ ꯊꯝꯈ꯭ꯔꯦ꯫ ꯃꯁꯤꯗꯒꯤ ꯃꯍꯥꯛꯁꯨ ꯃꯆꯤꯟꯗ ꯂꯩꯋꯥ ꯀꯌꯥ ꯁꯣꯟꯗꯨꯅ ꯁꯣꯔꯦꯟꯁꯤꯡ ꯑꯗꯨꯕꯨ ꯇꯥꯟꯊꯣꯛꯅꯅꯕ ꯍꯣꯠꯅꯔꯛꯏ꯫ ꯑꯁꯨꯝꯅ ꯃꯍꯥꯛꯅ ꯂꯩꯋꯥ ꯍꯦꯛ ꯁꯣꯜꯂꯛꯄꯒ ꯃꯍꯥꯛꯀꯤ ꯇꯨꯡꯂꯣꯝꯗꯒꯤ ꯂꯥꯏꯃꯨ ꯑꯗꯨꯅ ꯑꯃꯨꯛꯀꯁꯨ ꯀꯥꯎꯔꯛꯄꯗ ꯑꯃꯥꯏꯕ ꯆꯥꯎꯔꯦꯜ ꯎꯄ꯭ꯔꯥꯡ ꯑꯣꯞꯁꯤꯟꯗꯨꯅ ꯇꯨꯏ꯫ ꯑꯁꯨꯝꯅ ꯂꯥꯏꯃꯨ ꯑꯃꯗꯤ ꯁꯣꯔꯦꯟꯁꯤꯡ ꯑꯗꯨꯅ ꯐꯨꯔꯛꯄꯗ ꯑꯃꯥꯏꯕ ꯆꯥꯎꯔꯦꯜ ꯃꯊꯣꯡ ꯃꯔꯝ ꯈꯪꯗ꯭ꯔꯦ, ꯃꯁꯥꯗꯣ ꯏꯍꯤꯡ ꯅꯥꯍꯤꯡ ꯁꯥꯔꯦ꯫ ꯃꯁꯤꯗꯒꯤ ꯎꯄꯥꯏ ꯂꯩꯇ꯭ꯔꯕ ꯑꯃꯥꯏꯕ ꯆꯥꯎꯔꯦꯜ ꯀꯔꯤ ꯇꯧꯁꯤꯒꯦ ꯍꯥꯏꯗꯨꯅ ꯈꯟꯕ ꯍꯧꯔꯛꯂꯦ꯫ ꯃꯁꯤꯗꯒꯤ ꯃꯍꯥꯛꯅ ꯋꯥꯈꯜ ꯑꯃ ꯂꯥꯛꯇꯨꯅ ꯃꯍꯥꯛꯀꯤꯁꯨ ꯃꯍꯥꯛꯅ ꯁꯥꯟꯅꯖꯕ ꯂꯥꯏ ꯑꯗꯣ ꯀꯧꯕ ꯍꯧꯔꯛꯂꯦ꯫ ꯑꯁꯨꯝꯅ ꯀꯧꯔꯛꯄꯗꯒꯤꯗꯤ ꯃꯄꯥꯡꯒꯜ ꯀꯜꯂꯕ ꯁꯥꯊꯤꯔꯕ ꯂꯥꯏꯃꯨ ꯑꯃ ꯆꯣꯡꯊꯣꯔꯛꯂꯦ꯫ ꯑꯗꯨꯒ ꯀꯔꯤ ꯁꯤꯟꯊꯥꯒꯤꯗꯃꯛ ꯃꯍꯥꯛꯄꯨ ꯀꯧꯕꯅꯣ ꯍꯥꯏꯗꯨꯅ ꯍꯪꯂꯛꯂꯤ꯫ ꯃꯇꯝ ꯑꯗꯨꯗ ꯑꯃꯥꯏꯕ ꯆꯥꯎꯔꯦꯜꯅ ꯅꯪꯒꯤ ꯅꯃꯥꯡꯗ ꯂꯩꯔꯤꯕ ꯐꯠꯇ꯭ꯔꯕ ꯂꯥꯏꯃꯨ ꯑꯁꯦ ꯅꯍꯥꯛꯀ ꯁꯌꯦꯡ ꯄꯥꯝꯕꯣꯝ ꯉꯥꯟꯅꯗꯨꯅ ꯂꯥꯟꯊꯦꯡꯅꯧ ꯍꯥꯏꯗꯨꯅ ꯌꯥꯊꯪ ꯇꯧꯊꯔꯛꯂꯤ꯫ ꯃꯁꯤꯗꯒꯤ ꯑꯃꯥꯏꯕ ꯆꯥꯎꯔꯦꯜꯅ ꯀꯧꯔꯤꯕ ꯂꯥꯏꯃꯨ ꯑꯗꯨꯅ ꯆꯣꯡꯁꯤꯜꯂꯛꯇꯨꯅ ꯑꯃꯥꯏꯕ ꯑꯃꯨꯕꯅ ꯊꯥꯔꯛꯂꯤꯕ ꯂꯥꯏꯃꯨ ꯑꯗꯨꯗ ꯅꯝꯁꯤꯟꯗꯨꯅ ꯐꯨꯕ ꯍꯧꯔꯛꯂꯤ꯫ ꯑꯗꯨꯕꯨ ꯑꯃꯥꯏꯕ ꯑꯃꯨꯕꯅ ꯊꯥꯔꯛꯈꯤꯕ ꯂꯥꯏꯃꯨ ꯑꯗꯨꯒꯤ ꯃꯇꯨꯡ ꯏꯜꯂꯛꯂꯤꯕ ꯁꯣꯔꯦꯟꯁꯤꯡ ꯑꯗꯨꯅ ꯑꯃꯥꯏꯕ ꯆꯥꯎꯔꯦꯜꯒꯤ ꯂꯥꯏꯃꯨ ꯑꯗꯨꯗ ꯑꯣꯏꯅ ꯅꯝꯁꯤꯜꯂꯛꯇꯨꯅ ꯃꯈꯣꯏ ꯃꯌꯥꯝ ꯆꯪꯗꯨꯅ ꯐꯨꯔꯛꯄꯗ ꯑꯃꯥꯏꯕ ꯆꯥꯎꯔꯦꯜꯒꯤ ꯂꯥꯏꯃꯨ ꯑꯗꯨꯁꯨ
koichen chenduna khanglei tanja aduki khudong chaba lawraga amaiba saurel imung tamna chensinki masidagi mahakna chekchinna thamjariba mahaki oja amaiba tomsana sinabirakpa thang khobomba do paiduna senthoraklei masigi matung machinda laiwa ama solaga thang khobomba du da kami madugi matung amaiba amubuna tharakliba laimu adugi thabak phauduna lengi adumna torokpada laimu ado yamna kanna law khongduna mafam adudagi mangkhre adumna thang aduna laimu adude hek thilakpaga somda amaiba amubugi thabak aduda thangna thilakpagum chaina phauduna amaiba amubodo lebakta upsanduna tui aduga machindagi I kayam haithaduna lebak aduda tharo onduna khangi adumna tawingai somdana amaiba saurelna mahaki thang aduna thangi thanglon kaidana hairakpa adudadi mahaki akoida leiramba phatraba soren sing adusu kap lauduna amaiba amubugi manak tamna chenkrei masigi matung amaiba saurelna mahakna kauriba laimu adusu mahan phamda hankinna ba yathang tori adubu laimu aduna ngasidi yamna chokthakhrei aduna aige chakha khara hena pipina ba hairakhi masidagi amaiba saurelna mahaki loijaba yemba ama kattuna mangonda pijakhrei madugi matung laimu adusu mafam adudagi mangkhre haujik amaiba saurelna kauriba laimu asidi mahaki awa ana taralaba matamda sijinarnabagi damakta kauba laimuni aduga amaiba amubuna kauriba laimu asidi mahaki thawai phawba lawba ngamba mahaki chakthak pidrabadi mahapu sijinariba amaiba adugi thawai hekama puba yamna sathiba phatraba laimu ama oiribani asomna tawduna haujikti amaiba saurelsu mahaki thabak thoram loirabanina mahak imungda sangkhre aduga ngasai laimu aduna phurambagi masado pungtiek tepa makai phamung aduta longna hiptuna chaina khangduna leikhre somdana amaiba amubodo saurelna thangna thilakhiba laimu adugi chaina ado mangonda phangkhibanina laimaida tharo olamlaga adumak mafam aduda siri asomna mahaki mataw siba aduda tomaidi pakhatpana loiri kari tawdabano haiba mahak khangdri mahaksu mafam adu thadoktuna senkhidanaba yumadudagi senthorei mahana senthorakpada thonga lomda laimu amati soren singna kap lauduna chilaklibado mahaksu uri madu ubada tomaido kidure imungda amuk chensali asonda laimu amati soren singaduna yorakpada amubana siduna taduna leirambadu ubada makoi taina pham khangana yumadugi yumthak amati maning mayada koichin chenduna law khongduna kappa hawraklei adumna torambadagi ikhang khangawdana yumadugi manungda changchillakli laimu amati soren singatuna changchillakpa aduda yumadugi lairiba pochai punama mafam amadagi mafam amada koichai chai khaiba koilang langba hawri adumna saptra kayama tawba hawrpada somda tomaidi kibuna masado thupchenduna khangi adubu upai leiti mahana thupchenduna khanglingai mahaki narumda karigumba makhol sor honbagi sahumama phangi haida leithokubodari mamit irang langna musin mura panglaba laimu ado mangonda yamna sauna yengduna leiramlei madu ubada tomaito khangprek khangduna lawi atuga yumarudadagi chenthoknana batawri adumna tawrabasu laimu aduna tomaiki makhong adu paiduna janduna yumanung adu da soro singchanki madugi matung piklaba angang macha mayam aduna tomaiki mathabakta chin chongduna sanaba amati masada bayana kanna sikpa torokpadagi chaina mayam aduna tomaisu mafam maduda adumak thawai manglei asomna numit aduma haukhre mathangi no ngalakpada amubugi leikai miyamado amaga onsinnaduna wari sanai ngarang ahing huisingna kappa lawba amati dung chenba amadi mi kayana law khongduna chenabagi makhol takhiba dugi maramda murung wari sanari asomna wari sanari ngai angang macha ama chelaktuna amaiba amuba amadi mahaki bamanaba tomai ado siduna lehore haiduna paw tamlari masidagi leikai miyam su chensellaktuna yenglari makhona yausillapadadi yumaduda mi mayam amasu tinduna leiramlei masigi matung haujikti amuba amadi mahaki mamanaba tomai makhoi anigi mathau mangamado leikai miyamna tawduna pangthoki somda nakal amadana amaiba saurelsu ngarangi thawdok adudagi masado chaina mayam aduna ana loiduna mahaksu naduna phamungda leiri asumna leiringai khuladugi machin chatpa tombado lai mahangna lakpada amaiba saurelna naduna leiramba aduda karigino haiduna hangdari maruda amaiba saurelna
ꯊꯣꯛꯈ꯭ꯔꯕ ꯊꯧꯗꯣꯛ ꯄꯨꯝꯅꯃꯛ ꯑꯃꯠꯇ ꯆꯤꯡꯅꯕ ꯂꯩꯇꯅ ꯑꯍꯜ ꯑꯗꯨꯗ ꯄꯥꯎ ꯄꯨꯝꯅꯃꯛ ꯇꯝꯂꯤ꯫ ꯄꯥꯎ ꯑꯗꯨ ꯇꯥꯕꯗ ꯑꯍꯜ ꯑꯗꯨꯗꯤ ꯄꯨꯡꯉꯛ ꯉꯛꯈ꯭ꯔꯤ꯫ ꯃꯁꯤꯗꯒꯤ ꯇꯣꯝꯕꯅ ꯑꯃꯨꯛ ꯍꯥꯏꯔꯛꯏ, ꯑꯩꯁꯦ ꯑꯩꯗꯤ ꯂꯩꯈꯤꯗ꯭ꯔꯕ ꯆꯧꯄꯤ ꯑꯃꯗꯤ ꯂꯩꯔꯥꯡꯒꯤ ꯊꯋꯥꯏ ꯃꯤꯔꯦꯜ ꯑꯗꯨꯅ ꯂꯩꯔꯝꯂꯦꯟꯗ ꯂꯩꯈ꯭ꯔꯕꯅꯤꯅ ꯍꯧꯖꯤꯛꯇꯤ ꯃꯈꯣꯏꯒꯤ ꯃꯊꯧ ꯃꯉꯝ ꯍꯥꯏꯕꯗꯤ ꯑꯁꯇꯤ ꯁꯣꯔꯥꯠꯅꯆꯤꯡꯕ ꯄꯥꯡꯊꯣꯛꯅꯅꯕꯒꯤ ꯋꯥ ꯇꯥꯟꯅꯒꯦ ꯍꯥꯏꯗꯨꯅ ꯂꯥꯛꯂꯤꯕꯅꯤ꯫ ꯐꯔꯦ ꯅꯪ ꯅꯁꯥꯗꯨ ꯉꯝꯗ꯭ꯔꯕꯅꯤꯅ ꯆꯦꯛꯁꯤꯟꯅ ꯂꯩꯔꯣ꯫ ꯅꯪꯒꯤ ꯅꯨꯡꯉꯥꯏꯇꯕ ꯂꯩꯔꯕꯁꯨ ꯑꯩꯉꯣꯟꯗ ꯍꯥꯏꯔꯛꯎ꯫ ꯍꯤꯗꯥꯛ ꯂꯥꯡꯊꯛ ꯀꯔꯤ ꯀꯔꯥ ꯅꯪꯅ ꯁꯦꯝꯅꯤꯡꯕ ꯁꯥꯅꯤꯡꯕ ꯂꯩꯔꯕꯁꯨ ꯑꯩꯉꯣꯟꯗ ꯑꯗꯨꯃꯛ ꯍꯥꯏꯔꯛꯎꯀꯣ꯫ ꯃꯥꯃꯥ, ꯑꯗꯨꯒꯤꯗꯤ ꯀꯩꯁꯨ ꯇꯧꯔꯣꯏꯗ꯫ ꯑꯗꯨ ꯉꯔꯥꯡ ꯈꯔ ꯂꯥꯏꯒ ꯅꯝꯅꯈꯤꯕ ꯑꯗꯨꯅꯅꯤ꯫ ꯑꯩꯁꯨ ꯉꯁꯤ ꯍꯌꯦꯡꯁꯤꯗ ꯑꯗꯨꯃꯛ ꯀꯟꯈꯠꯂꯛꯂꯒꯅꯤꯗ꯫ ꯑꯗꯨꯗꯤ ꯋꯥ ꯇꯥꯟꯅꯕꯗꯨ ꯅꯪꯁꯨ ꯌꯥꯎꯍꯟꯅꯤꯡꯉꯤ, ꯌꯥꯎꯕ ꯉꯝꯂꯅꯤꯅꯦꯀꯣ? ꯍꯣꯏ ꯃꯥꯃꯥ, ꯍꯌꯦꯡꯗꯨ ꯍꯦꯛꯇ ꯋꯥ ꯇꯥꯟꯅꯔꯁꯤ꯫ ꯑꯩꯁꯨ ꯁꯣꯏꯗꯅ ꯂꯥꯛꯆꯔꯒꯦ꯫ ꯐꯔꯦ ꯏꯕꯨꯡꯉꯣ꯫ ꯑꯗꯨꯗꯤ ꯅꯪ ꯃꯥꯃꯥ ꯑꯃꯨꯛ ꯆꯠꯂꯒꯦ꯫ ꯉꯥꯏꯈꯣꯅꯦ ꯅꯪꯕꯣ, ꯀꯔꯤ ꯇꯧꯔꯝꯃꯨꯒꯦ? ꯌꯥꯔꯅꯤꯗ ꯃꯥꯃꯥ, ꯑꯩ ꯑꯗꯨꯝ ꯍꯧꯒꯠꯂꯛꯂꯒꯦ꯫ ꯐꯔꯦ ꯑꯗꯨꯗꯤ ꯅꯪ ꯃꯥꯃꯥ ꯑꯃꯨꯛ ꯆꯠꯂꯒꯦꯅꯦꯀꯣ? ꯍꯣꯏ ꯃꯥꯃꯥ, ꯑꯩ ꯊꯤꯟꯗꯣꯛꯇ꯭ꯔꯦ꯫ ꯌꯥꯔꯦꯗ꯫ ꯑꯁꯨꯝꯅ ꯍꯥꯏꯅꯗꯨꯅ ꯈꯨꯜ ꯑꯗꯨꯒꯤ ꯑꯍꯜ ꯑꯃ ꯑꯣꯏꯔꯤꯕ ꯇꯣꯝꯕꯗꯣ ꯆꯠꯈ꯭ꯔꯦ꯫ ꯑꯃꯥꯏꯕ ꯆꯥꯎꯔꯦꯜꯁꯨ ꯐꯃꯨꯡꯗꯒꯤ ꯍꯧꯒꯠꯂꯛꯇꯨꯅ ꯉꯝꯗ ꯏꯃꯨꯡꯒꯤ ꯊꯕꯛ ꯏꯪꯈꯥꯡ ꯑꯗꯣ ꯂꯣꯏꯁꯤꯟꯈ꯭ꯔꯦ꯫ ꯑꯁꯨꯝꯅ ꯇꯧꯗꯨꯅ ꯅꯣꯡꯃ ꯅꯤꯅꯤ ꯍꯨꯝꯅꯤ ꯍꯧꯈ꯭ꯔꯦ꯫ ꯁꯣꯝꯗ ꯑꯃꯨꯕꯒꯤ ꯂꯩꯀꯥꯏ ꯑꯗꯨꯗꯤ ꯑꯃꯨꯕꯅ ꯁꯥꯟꯅꯔꯝꯕ ꯂꯥꯏꯁꯤꯡ ꯑꯃꯗꯤ ꯁꯣꯔꯦꯟꯁꯤꯡ ꯑꯗꯨꯅ ꯂꯩꯀꯥꯏ ꯈꯨꯜ ꯑꯗꯨꯗ ꯑꯣꯠꯄ ꯅꯩꯕ ꯑꯀꯤ ꯑꯈꯪ ꯀꯌꯥ ꯑꯃ ꯇꯧꯕ ꯍꯧꯔꯛꯂꯦ꯫ ꯅꯣꯡꯃ ꯅꯨꯃꯤꯗꯥꯡ ꯑꯃꯗ ꯑꯃꯨꯕꯒꯤ ꯂꯩꯀꯥꯏ ꯑꯗꯨꯗ ꯃꯈꯣꯏ ꯅꯍꯥ ꯈꯔ ꯂꯤꯂꯥ ꯌꯦꯡꯂꯨꯔꯒ ꯍꯜꯂꯛꯏ꯫ ꯑꯁꯨꯝꯅ ꯃꯈꯣꯏꯅ ꯂꯤꯂꯥ ꯌꯦꯡꯂꯨꯔꯒ ꯍꯜꯂꯛꯄꯒꯤ ꯂꯝꯕꯤꯗ ꯑꯃꯨꯕꯒꯤ ꯊꯣꯡꯒꯥꯜ ꯑꯗꯣ ꯐꯥꯎꯗꯨꯅ ꯆꯠꯄ ꯇꯥꯔꯝꯃꯤ꯫ ꯃꯇꯝ ꯑꯗꯨꯗ ꯑꯃꯨꯕꯒꯤ ꯊꯣꯡꯒꯥꯜꯗ ꯃꯤ ꯑꯃ ꯂꯦꯞꯇꯨꯅ ꯀꯔꯤꯒꯨꯝꯕ ꯑꯃ ꯇꯧꯗꯨꯅ ꯂꯩꯔꯤꯕꯗꯣ ꯎꯏ꯫ ꯃꯇꯝ ꯑꯗꯨꯗ ꯅꯍꯥ ꯑꯃꯅ, ꯏꯇꯥꯎ ꯃꯌꯥꯝ, ꯑꯃꯨꯕ ꯊꯣꯛꯂꯛꯑꯦ꯫ ꯀꯔꯥꯏꯅꯣ? ꯇꯨ ꯑꯥꯗ ꯑꯃꯨꯕꯅ ꯀꯣꯟꯊꯣꯡꯒ ꯂꯦꯞꯄꯒ ꯅꯪ ꯉꯥꯏ ꯂꯩꯔꯦ꯫ ꯇꯥꯏꯗꯦꯀꯣ? ꯀꯔꯥꯏꯅꯣ? ꯑꯩꯈꯣꯏꯗꯤ ꯎꯗꯦꯃꯤ꯫ ꯇꯨ ꯑꯁꯤꯗ ꯂꯩꯁꯤꯡꯒꯤꯁꯤ ꯎꯗ꯭ꯔꯣ? ꯎꯔꯦ꯫ ꯀꯩꯅꯣꯍꯦ? ꯂꯩꯀꯥꯏ ꯃꯌꯥꯝꯅ ꯂꯤꯝꯐꯨ ꯍꯥꯏꯅꯕꯗꯨ ꯆꯨꯝꯃꯖꯥꯠꯂꯣ? ꯑꯃꯨꯕꯒꯤ ꯌꯨꯝꯁꯤ ꯃꯤꯁꯨ ꯂꯩꯇꯅ ꯀꯦꯟꯗꯜ ꯊꯥꯜꯂꯒ ꯆꯥꯛ ꯊꯣꯡꯉꯤ ꯍꯥꯏꯕꯗꯨꯕꯨ ꯆꯨꯝꯃꯖꯥꯠꯂꯣ? ꯍꯣꯏ, ꯃꯤꯅꯅꯦ ꯍꯥꯏꯅꯔꯤꯕꯗꯣ ꯇꯧꯗꯨꯅꯕꯨ ꯇꯧꯋꯦ ꯍꯥꯏꯔꯤꯕꯅꯤ꯫ ꯀꯝꯗꯧꯁꯤꯒꯦ? ꯑꯩꯈꯣꯏ ꯍꯟꯈ꯭ꯔꯁꯦ ꯍꯥꯏꯕ꯭ꯔꯣ? ꯇꯥꯏꯅꯤꯡꯗꯦꯍꯦ, ꯑꯩꯈꯣই ꯃꯤ 4-5 ꯁꯨꯏꯁꯤꯗꯤ꯫ ꯌꯥꯅꯤ, ꯂꯥꯎ, ꯆꯠꯁꯤ ꯂꯥꯎ꯫ ꯂꯥꯎꯔꯒ ꯆꯦꯟꯈ꯭ꯔ ꯂꯣꯏꯔꯦ꯫ ꯌꯥꯏꯅꯦ ꯑꯗꯨꯁꯨ꯫ ꯑꯗꯣ ꯑꯩ ꯇꯨꯡ ꯊꯪꯕ ꯉꯝꯃꯣꯏꯀꯣ꯫ ꯑꯁꯨꯝꯅ ꯍꯥꯏꯅꯗꯨꯅ ꯃꯈꯣꯏ ꯃꯃꯥꯟꯅꯕ 4-5 ꯑꯗꯣ ꯌꯥꯝꯅ ꯀꯟꯅ ꯂꯥꯎꯔꯒ ꯑꯃꯨꯕꯒꯤ ꯀꯣꯟꯊꯣꯡ ꯑꯗꯣ ꯂꯥꯟꯗꯨꯅ ꯆꯦꯜꯂꯛꯏ꯫ ꯑꯁꯨꯝꯅ ꯆꯦꯜꯂꯛꯄꯅ ꯃꯈꯣꯏ ꯀꯣꯟꯊꯣꯡ ꯑꯗꯣ ꯂꯥꯟꯊꯣꯔꯛꯂꯤ꯫ ꯃꯗꯨꯗ ꯃꯈꯣꯏ ꯑꯗꯣ ꯌꯥ ꯅꯣꯛꯇꯨꯅ ꯑꯃꯨꯛ ꯂꯥꯛꯏ꯫ ꯑꯁꯨꯝꯅ ꯂꯥꯛꯄꯗꯗꯤ ꯃꯈꯣꯏꯒꯤ ꯃꯔꯛꯇ ꯁꯨꯁꯤꯜ ꯑꯗꯣ ꯌꯥꯎꯔꯝꯗ꯭ꯔꯦ꯫ ꯁꯨꯁꯤꯜ ꯌꯥꯎꯔꯝꯗꯕ ꯑꯗꯨꯗ ꯃꯈꯣꯏ ꯃꯌꯥꯝ ꯀꯣꯏꯌꯦꯡ ꯌꯦꯡꯅꯔꯛꯏ꯫ ꯃꯁꯤꯗꯒꯤ ꯃꯈꯣꯏꯅ ꯁꯨꯁꯤꯜꯕꯨ ꯀꯟꯅ ꯀꯧꯔꯛꯂꯤ꯫ ꯑꯗꯨꯝꯅ ꯃꯈꯣꯏꯅ ꯌꯥꯝꯅ ꯀꯟꯅ ꯂꯥꯎꯔꯒ ꯆꯦꯜꯂꯛꯄ ꯑꯃꯗꯤ ꯁꯨꯁꯤꯜ ꯇꯣꯏꯅ ꯀꯧꯔꯛꯄ ꯑꯗꯨꯗ ꯂꯩꯔꯛ ꯑꯗꯨꯗ ꯂꯩꯔꯤꯕ ꯌꯨꯝꯁꯤꯡ ꯑꯗꯨꯗꯒꯤ ꯃꯤꯑꯣꯏ ꯀꯌా ꯑꯃ ꯆꯦꯟꯊꯣꯔꯛꯂꯤ꯫ ꯑꯗꯨꯒ ꯀꯩꯗꯧꯔꯕꯒꯦ ꯍꯥꯏꯗꯨꯅ ꯍꯪꯅꯔꯛꯏ꯫ ꯑꯁꯨꯝꯅ ꯃꯈꯣꯏ ꯃꯌꯥꯝꯅ ꯍꯪꯂꯛꯄ ꯑꯗꯨꯗ ꯃꯃꯥꯟꯅꯕꯁꯤꯡ ꯑꯗꯨꯅ ꯑꯩꯈꯣꯏꯒ ꯂꯣꯏꯅꯅ ꯁꯨꯁꯤꯜꯗꯣ ꯂꯥꯛꯃꯤꯟꯅꯕꯅꯤ, ꯑꯗꯨꯕꯨ ꯑꯃꯥꯏꯕ ꯑꯃꯨꯕꯒꯤ ꯀꯣꯟꯊꯣꯡ ꯂꯥꯟꯊꯣꯔꯛꯄꯗ ꯁꯨꯁꯤꯜ ꯌꯥꯎꯔꯛꯂꯝꯗ꯭ꯔꯦ ꯍꯥꯏꯗꯨꯅ ꯄꯥꯎ ꯑꯗꯨ ꯇꯝꯂꯤ꯫ ꯃꯁꯤꯗꯒꯤ ꯂꯩꯀꯥꯏ ꯃꯌꯥꯝ ꯍꯧꯔꯛꯇꯨꯅ ꯃꯩꯅꯝ ꯄꯥꯏꯅꯗꯨꯅ ꯑꯃꯥꯏꯕ ꯑꯃꯨꯕꯒꯤ ꯌꯨꯝꯗ ꯆꯪꯉꯛꯇꯨꯅ ꯁꯨꯁꯤꯜꯕꯨ ꯊꯤꯔꯛꯏ꯫ ꯑꯁꯨꯝꯅ ꯊꯤꯔꯛꯄꯗ ꯁꯨꯁꯤꯜꯗꯣ ꯑꯃꯥꯏꯕ ꯑꯃꯨꯕꯒꯤ ꯁꯨꯃꯥꯡꯗ ꯒ꯭ꯌꯥꯟ ꯃꯥꯡꯗꯨꯅ ꯇꯥꯗꯨꯅ ꯂꯩꯔꯝꯂꯤ꯫ ꯃꯗꯨ ꯎꯕꯗ ꯃꯌꯥꯝ ꯆꯦꯟꯁꯤꯟꯗꯨꯅ ꯁꯨꯁꯤꯜꯕꯨ ꯄꯥꯝꯈꯠꯂꯤ꯫ ꯃꯁꯤꯒꯤ ꯃꯇꯨꯡ ꯃꯁꯤꯗꯤ ꯌꯥꯔꯔꯣꯏ ꯍꯥꯏꯗꯨꯅ ꯑꯅꯛꯄ ꯌꯨꯝ ꯑꯃꯗ ꯄꯨꯁꯜꯂꯤ꯫ ꯃꯁꯤꯒꯤ ꯃꯇꯨꯡ ꯁꯨꯁꯤꯜꯒꯤ ꯃꯃꯥ ꯃꯄꯥꯁꯨ ꯀꯧꯗꯨꯅ ꯍꯧꯖꯤꯛ ꯁꯨꯁꯤꯜꯅ ꯑꯣꯏꯔꯤꯕ ꯐꯤꯕꯝ ꯑꯗꯣ ꯈꯪꯍꯜꯂꯤ꯫ ꯃꯁꯤꯗꯒꯤ ꯃꯈꯣꯏ ꯑꯃꯥꯏꯕ ꯑꯃ ꯀꯧꯗꯨꯅ ꯌꯦꯡꯍꯟꯗ꯭ꯔꯕꯗꯤ ꯌꯥꯔꯔꯣꯏ ꯍꯥꯏꯅꯗꯨꯅ ꯀꯅꯥ ꯀꯧꯁꯤꯒꯦ ꯍꯥꯏꯗꯨꯅ ꯃꯈꯣꯏ ꯑꯃꯒ ꯋꯥꯔꯤ ꯇꯥꯅꯔꯤ꯫ ꯃꯁꯤꯗꯒꯤ ꯂꯩꯀꯥꯏ ꯑꯗꯨꯒꯤ ꯑꯍꯜꯁꯤꯡ ꯈꯔꯅ ꯑꯃꯥꯏꯕ ꯆꯥꯎꯔꯦꯜꯕꯨ ꯀꯧꯔꯨꯅꯅꯕꯒꯤ ꯍꯥꯏꯔꯛꯂꯤ꯫ ꯑꯁꯨꯝꯅ ꯇꯧꯗꯨꯅ ꯃꯈꯣꯏ ꯈꯔ ꯆꯠꯇꯨꯅ ꯑꯃꯥꯏꯕ ꯆꯥꯎꯔꯦꯜꯕꯨ ꯀꯧꯔꯨꯅꯅꯕꯒꯤꯗꯃꯛ ꯑꯍꯤꯡ ꯑꯗꯨꯗ ꯆꯠꯈ꯭ꯔꯦ꯫ ꯁꯣꯝꯗ ꯑꯃꯥꯏꯕ ꯆꯥꯎꯔꯦꯜꯗꯤ ꯃꯁꯥꯒ ꯀꯌꯥ ꯉꯝꯗꯕꯒ ꯑꯗꯨꯃꯛ ꯐꯃꯨꯡ ꯑꯗꯨꯗ ꯂꯩꯔꯤꯕꯅꯤ꯫ ꯑꯗꯨꯝꯅ ꯂꯩꯔꯤꯉꯩ ꯈꯪꯍꯧꯗꯅ ꯃꯍꯥꯛꯀꯤ ꯁꯨꯃꯥꯡꯗ ꯑꯣꯖꯥ ꯑꯃꯥꯏꯕ ꯆꯥꯎꯔꯦꯜ ꯍꯥꯏꯗꯨꯅ ꯃꯈꯣꯏ ꯃꯤꯑꯣꯏ ꯈꯔꯅ ꯀꯧꯔꯛꯏ꯫ ꯃꯇꯝ ꯑꯗꯨꯗ ꯑꯃꯥꯏꯕ ꯆꯥꯎꯔꯦꯜꯅ ꯎꯏꯔꯨꯝ ꯍꯧꯒꯠꯂꯛꯂꯒ ꯄꯨꯡ ꯌꯦꯡꯉꯤ꯫ ꯃꯍꯥꯛꯅ ꯄꯨꯡ ꯌꯦꯡꯕꯗꯗꯤ ꯅꯣꯡꯉꯥꯜꯂꯝꯗꯥꯏꯒꯤ ꯄꯨꯡ 3 ꯇꯥꯗꯨꯅ ꯂꯩꯔꯝꯂꯤ꯫ ꯃꯁꯤꯗꯒꯤ ꯑꯃꯥꯏꯕ ꯆꯥꯎꯔꯦꯜꯅ ꯀꯅꯥꯅꯣꯅꯦ ꯑꯍꯤꯡ ꯅꯣꯡꯉꯥꯜꯂꯝꯗꯥꯏꯁꯤꯗ ꯀꯧꯔꯤꯕꯁꯤꯕꯣ ꯍꯥꯏꯗꯨꯅ ꯂꯥꯎꯔꯛꯏ꯫ ꯃꯗꯨꯗ ꯁꯨꯃꯥꯡꯂꯣꯝꯗꯒꯤ, ꯑꯣꯖꯥ ꯆꯥꯎꯔꯦꯜ, ꯑꯩꯈꯣꯏ ꯊꯪꯅꯕ ꯈꯨꯜꯗꯒꯤꯅꯤ,
ꯑꯩꯈꯣꯏ ꯂꯩꯀꯥꯏꯗ ꯑꯉꯥꯡ ꯑꯃ ꯂꯥꯏꯑꯣꯡ ꯑꯗꯨꯅ ꯂꯩꯍꯧꯔꯦ ꯑꯃꯨꯛꯇ ꯌꯦꯡꯉꯨꯗꯕ ꯌꯥꯗ꯭ꯔꯦ ꯍꯥꯏꯗꯨꯅ ꯂꯥꯎꯔꯛꯏ ꯋꯥ ꯑꯗꯨ ꯇꯥꯕꯗ ꯆꯥꯎꯔꯦꯜ ꯃꯤꯠ ꯑꯗꯣ ꯈꯪꯁꯤꯡ ꯁꯤꯡꯏ ꯃꯁꯤꯗꯒꯤ ꯃꯍꯥꯛꯅ ꯊꯣꯡ ꯑꯗꯣ ꯇꯞꯅ ꯍꯥꯡꯂꯒ ꯃꯥꯡꯒꯣꯜꯗ ꯊꯣꯔꯛꯂꯤ ꯑꯁꯣꯝꯅ ꯊꯣꯛꯂꯛꯄꯗ ꯃꯈꯣꯏ ꯅꯤꯄꯥ ꯃꯔꯤ ꯃꯉꯥ ꯂꯦꯞꯇꯨꯅ ꯂꯩꯔꯝꯕꯗꯨ ꯎꯔꯤ ꯃꯗꯨ ꯎꯕꯗ ꯑꯃꯥꯏꯕ ꯆꯥꯎꯔꯦꯜꯅ ꯃꯌꯥꯝ ꯀꯔꯤ ꯀꯝꯗꯧꯔꯦ ꯍꯥꯏꯕꯅꯣꯅꯦ ꯑꯁꯣꯝꯅ ꯍꯪꯂꯛꯄꯗ ꯅꯨꯄꯥ ꯑꯃꯅ ꯑꯣꯖꯥ ꯆꯥꯎꯔꯦꯜ ꯑꯩꯈꯣꯏꯒꯤ ꯂꯩꯀꯥꯏꯗ ꯌꯥꯝꯅ ꯐꯠꯇꯕ ꯂꯥꯏ ꯇꯤꯟ ꯌꯥꯝꯅ ꯁꯥꯟꯅꯕ ꯑꯃꯥꯏꯕ ꯑꯃꯨꯕ ꯀꯧꯕ ꯑꯃ ꯂꯩ ꯍꯧꯖꯤꯛꯇꯤ ꯃꯍꯥꯛꯇꯣ ꯂꯥꯏꯅ ꯅꯝꯃꯒ ꯍꯥꯠꯈ꯭ꯔꯦ ꯑꯗꯨꯅ ꯃꯍꯥꯛꯅ ꯁꯥꯟꯅꯔꯝꯕ ꯂꯥꯏꯁꯤꯡꯗꯣ ꯍꯧꯖꯤꯛꯇꯤ ꯈꯨꯜ ꯂꯩꯀꯥꯏ ꯑꯗꯨꯗ ꯇꯝꯅꯗꯨꯅ ꯂꯩꯍꯧꯔꯦ ꯑꯗꯨꯅ ꯃꯍꯥꯛꯀꯤ ꯁꯥꯟꯅꯔꯝꯕ ꯂꯥꯏꯁꯤꯡ ꯑꯗꯨꯅ ꯍꯧꯖꯤꯛꯇꯤ ꯑꯉꯥꯡ ꯅꯨꯄꯤ ꯀꯌꯥ ꯁꯣꯛꯇꯨꯅ ꯍꯧꯖꯤꯛꯁꯨ ꯑꯉꯥꯡ ꯑꯃ ꯁꯣꯛꯇꯨꯅ ꯂꯩꯍꯧꯔꯤ ꯃꯗꯨ ꯑꯣꯖꯥꯅ ꯑꯃꯨꯛꯇ ꯌꯦꯡꯕꯤꯗ꯭ꯔꯕ ꯌꯥꯗ꯭ꯔꯦ ꯍꯥꯏꯗꯨꯅ ꯑꯩꯈꯣꯏ ꯀꯧꯕ ꯂꯥꯛꯆꯔꯤꯕꯅꯤ ꯋꯥ ꯑꯗꯨ ꯇꯥꯕꯗ ꯑꯃꯥꯏꯕ ꯆꯥꯎꯔꯦꯜꯅ ꯍꯥ ꯀꯔꯤ ꯑꯃꯥꯏꯕ ꯑꯃꯨꯕ ꯑꯣ ꯍꯣꯏ ꯑꯗꯨꯗꯤ ꯃꯌꯥꯝ ꯉꯥꯏꯍꯥꯛꯇꯪ ꯂꯩꯕꯤꯔꯝꯃꯨ ꯑꯩ ꯏꯃꯨꯡꯗ ꯀꯔꯤ ꯀꯔꯤꯅꯣ ꯑꯃꯨꯛꯇ ꯂꯣꯏꯁꯤꯜꯂꯨꯈꯤꯒꯦ ꯑꯁꯨꯝꯅ ꯍꯥꯏꯔꯒ ꯑꯃꯥꯏꯕ ꯆꯥꯎꯔꯦꯜ ꯃꯅꯤꯡꯂꯣꯝꯗ ꯄꯔꯞ ꯊꯣꯔꯛꯂꯤ ꯃꯁꯤꯗꯒꯤ ꯃꯍꯥꯛ ꯌꯥꯝꯅ ꯊꯨꯅ ꯏꯁꯤꯡ ꯆꯥꯏꯊꯗꯨꯅ ꯏꯔꯨ ꯁꯥꯗꯦꯡꯂꯤ ꯃꯗꯨꯒꯤ ꯃꯇꯨꯡ ꯈꯥꯎꯗ ꯀꯔꯤꯒꯨꯝꯕ ꯄꯣꯠꯆꯩ ꯈꯔ ꯍꯥꯞꯆꯤꯜꯂꯒ ꯃꯍꯥꯛꯁꯨ ꯃꯄꯥꯟꯗ ꯄꯔꯞ ꯊꯣꯔꯛꯂꯤ ꯃꯗꯨꯒꯤ ꯃꯇꯨꯡ ꯊꯣꯡ ꯑꯗꯣ ꯅꯤꯡꯊꯤꯅ ꯂꯣꯟꯁꯤꯜꯂꯝꯂꯒ ꯃꯌꯥꯝꯗ ꯆꯠꯂꯁꯤ ꯍꯥꯏꯅꯗꯨꯅ ꯃꯌꯥꯝꯒ ꯄꯨꯟꯅ ꯑꯃꯥꯏꯕ ꯑꯃꯨꯕꯅ ꯂꯩꯔꯤꯕ ꯈꯨꯡꯒꯪ ꯑꯗꯨꯗ ꯂꯥꯛꯂꯤ ꯑꯁꯨꯝꯅ ꯂꯥꯛꯄꯅ ꯍꯧꯖꯤꯛꯇꯤ ꯑꯃꯨꯕꯒꯤ ꯁꯨꯃꯥꯡꯗ ꯒ꯭ꯌꯥꯟ ꯉꯥꯎꯗꯨꯅ ꯇꯥꯔꯝꯕ ꯁꯨꯁꯤꯜꯒꯤ ꯃꯅꯥꯛ ꯑꯗꯣ ꯌꯧꯁꯤꯜꯂꯛꯂꯤ ꯑꯁꯨꯝꯅ ꯁꯨꯁꯤꯜꯒꯤ ꯃꯅꯥꯛ ꯌꯧꯁꯤꯜꯂꯛꯄꯗ ꯑꯃꯥꯏꯕ ꯆꯥꯎꯔꯦꯜꯅ ꯃꯌꯥꯝꯗ ꯍꯥꯏꯔꯛꯏ ꯃꯌꯥꯝ ꯄꯨꯝꯅꯃꯛ ꯀꯔꯤꯒꯨꯝꯕ ꯑꯝꯇ ꯍꯥꯏꯖꯒꯦ ꯑꯉꯥꯡꯁꯤ ꯂꯩꯃꯥꯡ ꯀꯌꯥꯅ ꯅꯝꯁꯤꯟꯗꯨꯅ ꯊꯝꯈ꯭ꯔꯦ ꯑꯗꯨꯅ ꯂꯥꯏ ꯑꯔꯨꯕ ꯑꯃ ꯈꯣꯏꯔꯝꯗꯕ ꯌꯥꯔꯔꯣꯏ ꯑꯗꯨꯅ ꯄꯣꯠꯂꯝ ꯆꯩꯔꯝ ꯈꯔ ꯁꯤꯜ ꯂꯥꯡꯁꯤ ꯂꯥꯏꯒꯤ ꯃꯤꯇꯝ ꯑꯃ ꯌꯥꯎꯒꯅꯤ ꯑꯗꯨꯒ ꯄꯣꯠꯂꯝ ꯈꯔꯁꯨ ꯆꯪꯒꯅꯤ ꯑꯁꯨꯝꯅ ꯍꯥꯏꯅꯗꯨꯅ ꯑꯃꯥꯏꯕ ꯆꯥꯎꯔꯦꯜꯅ ꯍꯥꯏꯔꯛꯂꯤꯕ ꯄꯣꯠꯂꯝ ꯆꯩꯔꯝ ꯈꯨꯗꯤꯡꯃꯛ ꯂꯩꯀꯥꯏ ꯃꯌꯥꯝ ꯆꯦꯟꯗꯨꯅ ꯁꯤꯟ ꯂꯥꯡꯂꯤ ꯃꯗꯨꯒꯤ ꯃꯇꯨꯡ ꯑꯃꯥꯏꯕ ꯆꯥꯎꯔꯦꯜꯅ ꯂꯥꯏ ꯑꯗꯣ ꯈꯣꯏꯔꯝꯃꯤ ꯑꯁꯨꯝꯅ ꯃꯍꯥꯛꯅ ꯂꯥꯏ ꯈꯣꯏꯔꯝꯂꯛꯄꯗ ꯁꯨꯁꯤꯜꯗꯣ ꯋꯥꯈꯜꯗꯤ ꯂꯥꯛꯂꯤ ꯑꯗꯨꯕꯨ ꯃꯍꯥꯛ ꯃꯤꯔꯣꯟꯗꯤ ꯇꯥꯗ꯭ꯔꯤ ꯃꯇꯝ ꯑꯗꯨꯗ ꯑꯃꯥꯏꯕ ꯆꯥꯎꯔꯦꯜꯅ ꯃꯌꯥꯝꯗ ꯍꯥꯏꯔꯛꯂꯤ ꯃꯌꯥꯝ ꯍꯧꯖꯤꯛ ꯈꯨꯜ ꯂꯩꯀꯥꯏ ꯑꯁꯤꯗ ꯐꯠꯇ꯭ꯔꯕ ꯂꯥꯏ ꯀꯌꯥ ꯑꯃ ꯁꯥꯐꯣꯡꯗꯨꯅ ꯂꯩꯔꯤ ꯃꯔꯝ ꯑꯗꯨꯅ ꯂꯩꯀꯥꯏ ꯑꯁꯤꯗ ꯂꯩꯔꯤꯕ ꯃꯤꯁꯤꯡꯁꯦ ꯈꯨꯟꯖꯥꯎ ꯂꯩꯆꯥꯎꯔꯔꯣꯏ ꯑꯅꯝ ꯃꯍꯥ ꯇꯣꯔꯩ ꯏꯔꯩ ꯆꯟꯗꯨꯅ ꯑꯀꯤ ꯑꯈꯪ ꯑꯂꯥꯛ ꯑꯈꯪꯅꯔꯒꯅꯤ ꯃꯔꯝ ꯑꯗꯨꯅ ꯍꯣꯔꯦꯟ ꯅꯨꯃꯤꯗꯥꯡ ꯂꯥꯏ ꯑꯃ ꯈꯣꯏꯔꯝꯗꯕ ꯌꯥꯔꯔꯣꯏ ꯑꯗꯨꯅ ꯂꯥꯏ ꯈꯣꯏꯔꯝꯕꯗ ꯆꯪꯒꯗꯕ ꯄꯣꯠꯂꯝ ꯆꯩꯔꯝꯁꯤꯡ ꯑꯗꯣ ꯑꯩ ꯍꯥꯏꯖꯔꯛꯀꯦ ꯃꯗꯨ ꯍꯧꯖꯤꯛ ꯁꯤꯜ ꯂꯥꯡꯕꯤꯔꯣ ꯑꯁꯨꯝꯅ ꯍꯥꯏꯔꯛꯄꯗꯒꯤ ꯂꯩꯀꯥꯏ ꯃꯌꯥꯝꯅ ꯄꯣꯠꯂꯝꯁꯤꯡ ꯑꯗꯣ ꯑꯃꯨꯛ ꯍꯟꯅ ꯑꯅꯧꯕ ꯁꯤꯜ ꯂꯥꯡꯕ ꯍꯧꯔꯛꯂꯤ ꯃꯁꯤꯒꯤ ꯃꯇꯨꯡ ꯃꯈꯣꯏ ꯅꯨꯃꯤꯠ ꯇꯥꯕ ꯉꯥꯏꯗꯨꯅ ꯂꯩꯈꯤ ꯍꯧꯖꯤꯛꯇꯤ ꯎꯆꯤꯟ ꯅꯥꯆꯤꯟꯅ ꯅꯨꯃꯤꯠꯁꯨ ꯇꯥꯁꯤꯜꯂꯛꯂꯤ ꯅꯨꯃꯤꯠ ꯇꯥꯔꯛꯄ ꯑꯗꯨꯗꯗꯤ ꯑꯃꯥꯏꯕ ꯆꯥꯎꯔꯦꯜꯅ ꯌꯥꯡꯀꯣꯛ ꯑꯃꯗ ꯃꯈꯣꯏꯅ ꯁꯤꯜ ꯂꯥꯡꯕ ꯄꯨꯝꯅꯃꯛ ꯂꯣꯏꯔꯕ ꯄꯣꯠꯂꯝꯁꯤꯡ ꯑꯗꯣ ꯍꯥꯞꯆꯤꯜꯂꯒ ꯑꯃꯥꯏꯕ ꯑꯃꯨꯕꯒꯤ ꯌꯨꯝꯗ ꯂꯥꯛꯂꯤ ꯑꯗꯨꯒ ꯑꯃꯥꯏꯕ ꯑꯃꯨꯕꯅ ꯁꯤꯗꯨꯅ ꯇꯥꯔꯝꯕ ꯃꯐꯝ ꯑꯗꯨꯗ ꯌꯥꯡꯀꯣꯛ ꯑꯗꯨ ꯊꯝꯃꯤ ꯑꯗꯨꯒ ꯌꯥꯡꯀꯣꯛ ꯑꯗꯨꯗ ꯌꯥꯎꯔꯤꯕ ꯄꯣꯠꯂꯝ ꯆꯩꯔꯝꯁꯤꯡ ꯑꯗꯣ ꯂꯧꯊꯣꯔꯛꯂꯒ ꯂꯥꯏ ꯈꯣꯏꯔꯝꯕ ꯍꯧꯔꯛꯏ ꯑꯁꯨꯝꯅ ꯃꯍꯥꯛꯅ ꯂꯥꯏ ꯈꯣꯏꯔꯝꯕ ꯍꯧꯔꯛꯄꯗ ꯂꯩꯀꯥꯏ ꯃꯤꯌꯥꯝ ꯑꯗꯣ ꯃꯁꯤꯗ ꯁꯂꯨꯞ ꯂꯩꯔꯤ ꯃꯁꯤꯒꯤ ꯃꯇꯨꯡ ꯑꯃꯥꯏꯕ ꯆꯥꯎꯔꯦꯜꯅ ꯃꯌꯥꯝꯗ ꯍꯥꯏꯔꯛꯏ ꯃꯌꯥꯝ ꯍꯧꯖꯤꯛ ꯂꯥꯏ ꯈꯣꯏꯔꯝꯕꯁꯦ ꯍꯧꯔꯒꯦ ꯑꯩꯅ ꯂꯥꯏ ꯈꯣꯏꯔꯝꯕ ꯍꯧꯔꯛꯄꯗ ꯌꯨꯝ ꯑꯁꯤꯒꯤ ꯃꯅꯨꯡꯗ ꯃꯤ ꯀꯞꯅ ꯂꯥꯎꯅꯕ ꯑꯃꯗꯤ ꯇꯨꯡꯗꯨꯡ ꯆꯦꯟꯕꯒꯤ ꯃꯈꯣꯜ ꯀꯌꯥ ꯑꯃ ꯇꯥꯔꯛꯀꯅꯤ ꯑꯗꯨꯕꯨ ꯂꯩꯀꯥꯏ ꯃꯌꯥꯝꯅ ꯃꯗꯣ ꯀꯔꯤꯁꯨ ꯀꯤꯕꯤꯒꯅꯨ ꯂꯩꯅꯔꯤꯕ ꯃꯐꯝ ꯑꯗꯨꯗꯒꯤ ꯃꯁꯤ ꯂꯦꯡꯕꯤꯒꯅꯨ ꯍꯣꯔꯦꯟ ꯑꯩꯅ ꯂꯥꯏ ꯈꯣꯏꯔꯝꯕꯁꯦ ꯂꯣꯏꯔꯦ ꯃꯌꯥꯝ ꯌꯨꯝꯗ ꯍꯟꯅꯔꯁꯤ ꯍꯥꯏꯔꯛꯇ꯭ꯔꯤꯕ ꯐꯥꯎꯕꯗꯤ ꯃꯌꯥꯝ ꯑꯗꯨꯃꯛ ꯂꯦꯡꯗꯨꯅ ꯂꯩꯕꯤꯌꯨ ꯑꯁꯨꯝꯅ ꯍꯥꯏꯔꯝꯂꯒ ꯃꯍꯥꯛꯅ ꯂꯥꯏ ꯈꯣꯏꯔꯝꯕꯗ ꯍꯧꯔꯛꯏ ꯑꯁꯨꯝꯅ ꯂꯥꯏ ꯈꯣꯏꯔꯝꯕ ꯍꯦꯛ ꯍꯧꯔꯛꯄꯒ ꯍꯥꯏꯕꯒ ꯇꯧꯕꯒ ꯌꯨꯝ ꯑꯗꯨꯒꯤ ꯃꯅꯨꯡꯗ ꯀꯣꯜ ꯂꯤꯛ ꯂꯦꯡꯈꯥꯏꯕ ꯑꯃꯗꯤ ꯃꯤ ꯑꯃꯅ ꯂꯥꯎ ꯈꯣꯡꯗꯨꯅ ꯀꯞꯄꯒꯤ ꯃꯈꯣꯜ ꯀꯌꯥ ꯇꯥꯕ ꯍꯧꯔꯛꯂꯤ ꯈꯣꯟꯖꯦꯜꯁꯤꯡ ꯑꯗꯨ ꯇꯥꯕꯗ ꯂꯩꯔꯤꯕ ꯃꯌꯥꯝ ꯑꯗꯨꯗꯤ ꯀꯤꯅꯈꯤꯗꯨꯅ ꯃꯈꯣꯏ ꯃꯁꯦꯜ ꯑꯃꯒ ꯃꯈꯨꯠ ꯆꯦꯠꯅ ꯄꯥꯏꯅꯗꯨꯅ ꯂꯩꯔꯤ ꯑꯁꯨꯝꯅ ꯇꯧꯔꯤꯉꯩ ꯁꯣꯝꯗ ꯑꯃꯥꯏꯕ ꯆꯥꯎꯔꯦꯜꯁꯨ ꯂꯩꯋꯥ ꯀꯟꯅ ꯁꯣꯜꯂꯛꯏ ꯑꯁꯨꯝꯅ ꯂꯩꯋꯥ ꯃꯟꯇ꯭ꯔ ꯀꯌꯥ ꯁꯣꯜꯂꯛꯄꯗꯒꯤꯗꯤ ꯌꯨꯝ ꯑꯗꯨꯗ ꯇꯧꯔꯝꯕ ꯁꯞꯇ꯭ꯔꯁꯤꯡ ꯑꯗꯣ ꯇꯞꯅ ꯐꯈ꯭ꯔꯦ ꯃꯁꯤꯗꯒꯤ ꯑꯃꯥꯏꯕ ꯆꯥꯎꯔꯦꯜꯅ ꯆꯐꯨ ꯑꯃ ꯂꯧꯊꯣꯔꯛꯂꯒ ꯆꯐꯨ ꯑꯗꯣ ꯃꯈꯨꯝ ꯍꯥꯡꯗꯣꯛꯇꯨꯅ ꯂꯩꯋꯥ ꯑꯃ ꯁꯣꯜꯂꯤ ꯑꯗꯨꯝꯅ ꯁꯣꯜꯂꯕ ꯃꯇꯨꯡ ꯆꯐꯨ ꯑꯗꯣ ꯑꯃꯨꯛ ꯃꯈꯨꯝ ꯈꯨꯝꯖꯤꯟꯈ꯭ꯔꯦ ꯃꯗꯨꯒꯤ ꯃꯇꯨꯡ ꯂꯥꯏ ꯈꯣꯏꯔꯝꯕꯗ ꯂꯣꯏꯔꯗꯨꯅ ꯂꯩꯀꯥꯏ ꯃꯌꯥꯝꯗ ꯃꯍꯥꯛꯅ ꯍꯥꯏꯔꯛꯏ ꯃꯌꯥꯝ ꯍꯧꯖꯤꯛꯇꯤ ꯂꯥꯏ ꯈꯣꯏꯔꯝꯕꯁꯦ ꯃꯄꯨꯡ ꯐꯥꯅ ꯂꯣꯏꯁꯤꯜꯂꯛꯀꯗꯧꯔꯦ ꯍꯧꯖꯤꯛ ꯑꯩꯅ ꯄꯥꯏꯖꯔꯤꯕ ꯆꯐꯨ ꯑꯁꯦ ꯍꯧꯖꯤꯛꯃꯛ ꯂꯩꯀꯥꯏꯒꯤ ꯃꯪꯗ ꯄꯨꯗꯨꯅ ꯄꯣꯠꯂꯣꯏꯕꯤꯒꯗꯕꯅꯤ ꯃꯗꯨ ꯅꯠꯇ꯭ꯔꯕꯗꯤ ꯐꯕ ꯀꯧꯕ ꯂꯩꯔꯣꯏ ꯑꯗꯨꯗꯤ ꯃꯌꯥꯝ ꯑꯩꯈꯣꯏ ꯃꯣꯡꯐꯝꯗ ꯆꯠꯂꯁꯤ ꯑꯁꯨꯝꯅ ꯍꯥꯏꯅꯗꯨꯅ ꯃꯈꯣꯏ ꯃꯌꯥꯝ ꯑꯗꯣ ꯃꯣꯡꯐꯝꯂꯣꯝꯗ ꯂꯥꯛꯂꯤ ꯃꯗꯨꯒꯤ ꯃꯇꯨꯡ
ꯑꯃꯥꯏꯕ ꯆꯥꯎꯔꯦꯜꯅ ꯆꯐꯨ ꯑꯗꯣ ꯃꯐꯝꯗ ꯁꯤꯡꯒꯪ ꯄꯩꯈꯠꯇꯨꯅ ꯆꯐꯨ ꯑꯗꯨꯕꯨ ꯄꯣꯠꯂꯣꯏꯔꯝꯃꯤ ꯑꯁꯨꯝꯅ ꯆꯐꯨ ꯑꯗꯨ ꯃꯩ ꯊꯥꯕ ꯃꯇꯝꯗ ꯆꯐꯨ ꯑꯗꯨꯗꯒꯤ ꯄꯥꯏꯊꯣꯔꯛꯄ ꯃꯩꯈꯨꯁꯤꯡ ꯑꯗꯨꯅ ꯑꯃꯨꯕ ꯃꯤꯒꯤ ꯁꯑꯣꯡ ꯃꯥꯟꯕ ꯑꯃ ꯑꯣꯟꯊꯣꯔꯛꯂꯤ ꯑꯗꯨꯕꯨ ꯃꯩ ꯆꯥꯛꯂꯤꯕ ꯑꯗꯨꯒꯤ ꯃꯩ ꯃꯔꯛ ꯑꯗꯨꯗ ꯂꯦꯞꯄ ꯌꯥꯕ ꯂꯦꯞꯂꯝꯂꯕ ꯃꯇꯨꯡ ꯃꯐꯝ ꯈꯪꯗꯅ ꯑꯁꯨꯃꯛ ꯃꯥꯡꯈ꯭ꯔꯦ ꯑꯗꯨꯝꯅ ꯇꯧꯗꯨꯅ ꯍꯧꯖꯤꯛꯇꯤ ꯃꯩ ꯊꯥꯕ ꯄꯣꯠꯂꯣꯏꯕ ꯑꯗꯨꯁꯨ ꯂꯣꯏꯁꯤꯜꯂꯤ ꯑꯁꯨꯝꯅ ꯄꯣꯠꯂꯣꯏꯕ ꯂꯣꯏꯔꯕ ꯃꯇꯨꯡ ꯑꯃꯥꯏꯕ ꯆꯥꯎꯔꯦꯜꯅ ꯃꯌꯥꯝꯗ ꯍꯥꯏꯔꯛꯏ ꯃꯌꯥꯝ ꯍꯧꯖꯤꯛꯇꯤ ꯈꯨꯜ ꯂꯩꯀꯥꯏ ꯑꯁꯤꯗ ꯀꯔꯤꯁꯨ ꯇꯧꯔꯛꯂꯔꯣꯏ ꯐꯠꯇ꯭ꯔꯕ ꯑꯃꯥꯏꯕ ꯑꯃꯨꯕꯅ ꯁꯥꯟꯅꯔꯝꯕ ꯂꯥꯏꯁꯤꯡ ꯑꯗꯨꯒꯤ ꯃꯔꯛꯇ ꯈ꯭ꯋꯥꯏꯗꯒꯤ ꯁꯥꯊꯤꯕ ꯑꯃ ꯑꯣꯏꯔꯤꯕ ꯂꯥꯏꯃꯨ ꯑꯗꯣ ꯍꯧꯖꯤꯛꯇꯤ ꯑꯩꯅ ꯃꯥꯡꯍꯟꯈ꯭ꯔꯕꯅꯤ ꯑꯗꯨꯅ ꯀꯔꯤꯁꯨ ꯊꯣꯏꯗꯣꯛꯄ ꯇꯧꯔꯛꯂꯔꯣꯏ ꯍꯧꯖꯤꯛꯇꯤ ꯂꯥꯏ ꯈꯣꯏꯔꯝꯕꯁꯨ ꯂꯣꯏꯔꯕꯅꯤꯅ ꯃꯌꯥꯝ ꯌꯨꯝ ꯌꯨꯝꯗ ꯍꯟꯕꯤꯔꯣ ꯑꯩꯁꯨ ꯌꯨꯝ ꯃꯣꯡꯕ ꯏꯔꯥꯟꯖꯥꯏꯗ ꯍꯟꯋꯥꯏꯈ꯭ꯔꯒꯦ ꯑꯁꯨꯝꯅ ꯍꯥꯏꯔꯛꯄꯗ ꯂꯩꯀꯥꯏ ꯑꯗꯨꯒꯤ ꯑꯍꯜ ꯑꯃꯅ ꯑꯣꯖꯥ ꯉꯥꯏꯕꯤꯈꯣ ꯑꯩꯈꯣꯏ ꯑꯣꯖꯥꯗ ꯇꯔꯦꯠ ꯁꯦꯟꯖꯥ ꯈꯔ ꯀꯠꯆꯒꯤ ꯑꯗꯨꯒ ꯑꯉꯥꯡꯁꯤꯡ ꯈꯔꯅꯁꯨ ꯑꯣꯖꯥꯕꯨ ꯌꯨꯝ ꯐꯥꯎꯕ ꯊꯤꯜꯍꯟꯖꯒꯤ ꯑꯁꯨꯝꯅ ꯍꯥꯏꯔꯛꯄꯗ ꯑꯃꯥꯏꯕ ꯆꯥꯎꯔꯦꯜꯅꯁꯨ ꯌꯥꯔꯗꯨꯅ ꯃꯈꯣꯏ ꯃꯤꯑꯣꯏ ꯈꯔꯒ ꯂꯣꯏꯅꯅ ꯃꯌꯨꯝ ꯇꯝꯅ ꯍꯜꯂꯛꯈꯤ ꯑꯁꯨꯝꯅ ꯇꯧꯗꯨꯅ ꯍꯧꯖꯤꯛꯇꯤ ꯑꯃꯥꯏꯕ ꯆꯥꯎꯔꯦꯜꯒꯤ ꯂꯩꯀꯥꯏ ꯑꯗꯨꯗ ꯇꯧꯔꯝꯕ ꯐꯠꯇꯕꯁꯤꯡ ꯑꯗꯨꯁꯨ ꯑꯃꯥꯏꯕ ꯆꯥꯎꯔꯦꯜꯅ ꯇꯧꯗꯨꯅ ꯀꯟꯕꯤꯈ꯭ꯔꯦ ꯑꯗꯨꯒ ꯑꯃꯥꯏꯕ ꯑꯃꯨꯕꯅ ꯁꯥꯟꯅꯔꯝꯕ ꯐꯠꯇ꯭ꯔꯕ ꯂꯥꯏꯁꯤꯡ ꯑꯗꯨꯅ ꯑꯣꯠ ꯅꯩꯔꯛꯂꯕ ꯂꯩꯀꯥꯏ ꯑꯗꯨꯁꯨ ꯃꯤꯁꯤ ꯃꯤꯅꯥ ꯅꯪꯗ꯭ꯔꯤꯉꯩ ꯑꯃꯥꯏꯕ ꯆꯥꯎꯔꯦꯜꯅ ꯂꯩꯇꯥꯏꯅꯗꯨꯅ ꯍꯧꯖꯤꯛꯇꯤ ꯃꯍꯧꯁꯥꯒꯤ ꯄꯨꯟꯁꯤꯗ ꯍꯟꯖꯤꯟꯈ꯭ꯔꯦ ꯑꯗꯨꯒ ꯑꯃꯥꯏꯕ ꯑꯃꯨꯕꯅ ꯁꯥꯟꯅꯔꯝꯕ ꯐꯠꯇ꯭ꯔꯕ ꯂꯥꯏꯃꯨꯁꯤꯡ ꯑꯗꯨꯅ ꯅꯝꯁꯤꯟꯗꯨꯅ ꯊꯝꯂꯝꯕ ꯁꯨꯁꯤꯜꯁꯨ ꯑꯃꯥꯏꯕ ꯆꯥꯎꯔꯦꯜꯅ ꯂꯥꯌꯦꯡꯕꯤꯕꯗꯒꯤ ꯒ꯭ꯌꯥꯟ ꯇꯥꯔꯛꯇꯨꯅ ꯃꯍꯥꯛꯁꯨ ꯃꯃꯥꯟꯅꯕꯁꯤꯡꯒ ꯄꯨꯟꯈ꯭ꯔꯦ ꯃꯇꯧ ꯑꯁꯨꯝꯅ ꯋꯥꯔꯤ ꯑꯁꯤ ꯃꯇꯥꯡ ꯑꯁꯤꯗ ꯂꯣꯏꯁꯤꯟꯖꯔꯤ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯑꯔꯥꯠ ꯑꯍꯣꯏ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ ꯃꯇꯨꯡ ꯇꯥꯔꯛꯄꯗ ꯅꯨꯡꯉꯥꯏꯕ ꯋꯥꯔꯤ ꯀꯌꯥ ꯃꯌꯥꯝꯒꯤꯗꯃꯛꯇ ꯑꯃꯨꯛ ꯄꯨꯗꯨꯅ ꯂꯥꯛꯆꯒꯦ ꯉꯁꯤꯒꯤꯗꯃꯛꯇꯗꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ